ꯂꯤꯂꯥ ꯑꯁꯤꯕꯨ ꯇꯥꯛꯄꯤ ꯇꯝꯕꯤꯔꯤꯕꯅ ꯒꯤꯠꯆꯟꯗ꯭ꯔ ꯆꯣꯡꯊꯥꯝ꯫ ꯍꯧꯖꯤꯛ ꯂꯧꯕꯤꯔꯁꯤ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯊꯋꯥꯏꯒꯤ ꯊꯋꯥꯏ꯫ ꯅꯨꯄꯤ ꯍꯥꯠꯄ ꯅꯨꯄꯥꯗꯨ ꯄꯨꯊꯣꯔꯛꯑꯣ! ꯍꯥꯠꯇꯣꯛꯀꯗꯕꯅꯦ! ꯍꯣꯏ, ꯌꯨꯝ ꯃꯩ ꯆꯥꯏ, ꯌꯨꯝ ꯃꯩ ꯆꯥꯏ, ꯌꯨꯝ ꯃꯩ! ꯍꯣꯏ, ꯀꯩꯅꯣ ꯃꯌꯥꯝ ꯇꯧꯁꯤꯕꯣ? ꯃꯌꯥꯝ ꯑꯃꯇ ꯊꯝꯕꯤꯌꯣ! ꯃꯌꯥꯝ ꯑꯩꯅ ꯋꯥꯁꯦ ꯇꯥꯕꯤꯌꯣ! ꯀꯔꯤꯒꯨꯝꯕ ꯃꯥꯅ ꯃꯥꯒꯤ ꯃꯤꯁꯦ ꯍꯥꯠꯄ ꯑꯣꯏꯔꯝꯃꯒꯗꯤ ꯃꯥꯒꯤ ꯃꯔꯥꯟꯗꯣ ꯑꯝꯇ ꯀꯣꯟꯅ ꯈꯦꯠꯅꯒꯗꯕꯅꯤ꯫ ꯌꯥꯏ, ꯌꯥꯏ, ꯌꯥꯏ꯫ ꯌꯥꯔꯣꯏ, ꯄꯨꯂꯤꯁ, ꯄꯨꯂꯤꯁ ꯂꯥꯛꯑꯁꯨ ꯃꯌꯥꯝ ꯆꯦꯟꯈ꯭ꯔꯣ꯫ ꯀꯩꯅꯣ ꯃꯌꯥꯝ ꯏꯔꯥꯡ ꯁꯥꯒꯠꯂꯤꯁꯤ ꯀꯩꯅꯣ? ꯃꯥꯒꯤ ꯃꯔꯥꯟꯗꯣ ꯀꯣꯟꯅ ꯈꯦꯠꯅꯒꯗꯕꯅꯤ꯫ ꯌꯥꯔꯦ, ꯃꯈꯥ ꯇꯥꯕ ꯌꯥꯗ꯭ꯔꯦ꯫ ꯍꯣꯏ, ꯃꯤ ꯍꯥꯠꯄ, ꯃꯤ ꯍꯥꯠꯄ ꯅꯨꯄꯥꯁꯦ ꯍꯥꯠꯂꯣ꯫ ꯃꯁꯤ ꯍꯥꯠꯀꯗꯕꯅꯦ꯫ ꯃꯌꯥꯝ ꯆꯦꯟꯈ꯭ꯔꯣ꯫ ꯄꯨꯝꯅꯃꯛ ꯑꯩꯅ ꯊꯃꯣꯏ ꯁꯦꯡꯅ ꯍꯥꯏꯖꯕꯅꯤ, ꯇꯥꯖꯧ꯫ ꯑꯩꯅ ꯑꯩꯒꯤ ꯅꯨꯄꯤ ꯍꯥꯠꯄ ꯅꯠꯇꯦ꯫ ꯍꯣꯏ, ꯅꯨꯄꯥ, ꯃꯁꯤ ꯍꯥꯠꯄ ꯄꯥꯔꯤꯗꯨ ꯃꯩ ꯊꯥꯔꯣ꯫ ꯌꯨꯝ ꯌꯨꯝ ꯊꯥꯔꯣ꯫ ꯍꯣꯏ, ꯃꯌꯥꯝ ꯊꯥꯗꯣꯔꯛꯑꯣ꯫ ꯑꯩ ꯅꯨꯄꯤ ꯍꯥꯠꯄ ꯅꯨꯄꯥ ꯍꯥꯠꯀꯗꯕꯅꯦ꯫ ꯑꯩ ꯁꯤꯐꯥꯏꯁꯤꯡ! ꯌꯥꯎꯕꯤꯌꯨ, ꯌꯥꯎꯕꯤꯌꯨ! ꯑꯩ ꯅꯨꯡꯁꯤꯔꯤꯕ ꯍꯜꯂꯣ? ꯀꯩꯅꯣ, ꯀꯥꯏ ꯌꯧꯔꯛꯑꯒꯦ? ꯑꯩ ꯂꯣꯏꯁꯤꯜꯂ ꯉꯥꯏ ꯂꯩꯔꯕꯅꯤꯀꯣ꯫ ꯍꯣꯏ, ꯈꯤꯇꯪ ꯊꯨꯕꯤꯔꯛꯑꯣꯕ꯫ ꯄꯣꯔꯛꯑꯣ ꯁꯤꯗ, ꯌꯥꯔꯦ, ꯌꯦꯡꯉꯒꯦ꯫ ꯊꯝꯃꯦ꯫ ꯊꯣꯏꯕꯤꯅ! ꯀꯅꯥꯅꯣ ꯍꯧꯖꯤꯛ ꯀꯧꯔꯤꯗꯨꯕꯣ? ꯁꯤꯒꯨꯝꯕ ꯃꯇꯝꯁꯦ ꯁꯨꯃꯥꯏꯅ ꯂꯣꯏꯅꯃꯛ ꯐꯥꯎꯅꯕ ꯖꯥꯠꯂꯅꯦ? ꯅꯤꯉꯣꯜ ꯑꯣꯏꯕꯤꯁꯤꯡꯁꯤꯅ ꯁꯥꯒꯩ ꯍꯣꯡꯉꯝꯗꯥꯏꯁꯦ ꯁꯨꯃꯥꯏꯅ ꯂꯣꯏꯅꯃꯛ ꯇꯧꯅꯕ ꯖꯥꯠꯂꯥ? ꯊꯣꯏꯕꯤꯅ! ꯑꯩꯒꯤ ꯈꯨꯠꯁꯤ ꯄꯥꯏꯔꯒ ꯃꯥꯒꯤ ꯃꯅꯥꯛꯇ ꯆꯤꯡꯁꯤꯟꯕ ꯑꯃꯒꯨꯝ ꯁꯨꯝ ꯐꯥꯎꯔꯤꯁꯤꯕꯣ? ꯀꯩꯅꯣꯅꯦ ꯏꯕꯦꯝꯃ, ꯅꯪꯒꯤ ꯃꯥꯃꯅꯤ, ꯀꯩꯗꯧꯔꯒꯦ ꯅꯪꯕꯣ? ꯀꯩꯅꯣ ꯃꯥꯃꯕꯨ ꯉꯥꯎꯕ꯭ꯔꯣ? ꯀꯩꯗꯧꯔꯒꯦ ꯍꯥꯏꯕ? ꯇꯨꯃꯤꯟꯅ ꯆꯪꯉꯒ ꯏꯅꯥꯛꯁꯤꯗ ꯂꯦꯞ ꯂꯩꯔꯝꯃꯤꯅꯦ꯫ ꯆꯠꯂꯣꯍꯦ, ꯀꯗꯥꯏꯗꯒꯤ ꯇꯨꯃꯤꯟꯅ ꯆꯪꯉꯒ ꯂꯦꯞꯀꯗꯒꯦꯅꯦ? ꯉꯥꯏꯈꯣ, ꯀꯥꯁꯤꯗ ꯀꯅꯥꯝꯇꯁꯨ ꯂꯩꯕ ꯎꯗꯦ, ꯅꯊꯟꯇ ꯃꯨꯔꯨꯝ ꯃꯨꯔꯨꯝ ꯁꯣꯟꯗꯨꯅ ꯂꯩꯔꯝꯃꯤꯗꯨꯕꯨ ꯀꯩꯗꯧꯕ ꯌꯥꯎꯔꯒꯦ ꯍꯥꯏꯕ? ꯃꯥꯃꯅꯔ ꯑꯩ ꯀꯧꯏꯗꯣ? ꯀꯔꯤ ꯈꯨꯀꯧ ꯆꯥꯛꯀꯧꯅꯣꯗꯨꯕꯣ? ꯑꯗꯨꯃꯥꯏꯅ ꯀꯧꯕ ꯍꯧꯅꯕ꯭ꯔꯣ? ꯍꯩꯃꯥ, ꯑꯩꯗꯤ ꯅꯪ ꯀꯧꯁꯨ ꯀꯧꯗꯅ꯫ ꯃꯥꯃꯅ ꯑꯩ ꯀꯧꯗꯦ ꯍꯥꯏꯕ? ꯀꯧꯗꯦ ꯍꯥꯏꯕꯅꯤꯅꯦ ꯏꯕꯦꯝꯃ, ꯑꯩꯅ ꯀꯧꯕꯗꯤ ꯅꯃꯥꯅꯤ꯫ ꯉꯥꯏꯈꯣ, ꯅꯃꯥꯕꯨ ꯂꯩꯇ꯭ꯔꯣ? ꯏꯃꯥꯕꯨꯗꯤ ꯏꯃꯨꯡꯗ ꯂꯩꯕꯅꯦ꯫ ꯑꯣ, ꯑꯣ꯫ ꯑꯗꯣ ꯃꯥꯃ꯫ ꯀꯩꯅꯣ? ꯑꯩꯁꯦ ꯀꯅꯥꯒꯨꯝꯕ ꯑꯃꯅ ꯁꯣꯟꯊꯥꯡꯅꯅ ꯀꯧꯕ ꯑꯃꯒꯨꯝ ꯁꯨꯝ ꯇꯥꯈꯤꯕ꯫ ꯇꯥꯔꯛꯈꯤꯅꯤ, ꯇꯥꯔꯛꯈꯤꯅꯤ꯫ ꯀꯩꯒꯤꯅꯣ ꯃꯥꯃ? 2 ꯁꯨꯔꯝꯗꯥꯏꯅꯤ꯫ ꯑꯁ! ꯏꯕꯦꯝꯃ, ꯅꯣꯏꯗꯤ ꯅꯔꯥꯏꯕꯛ ꯐꯔ ꯄꯣꯠꯅꯤ꯫ ꯅꯪꯒꯤ ꯃꯥꯃꯗꯤꯅꯦ ꯑꯇꯣꯞꯄ ꯄꯣꯠꯅꯤ꯫ ꯏꯆꯦꯅꯦꯅ ꯂꯩꯔꯤꯁꯤꯅꯅꯦ, ꯃꯧꯄ꯭ꯋꯥ ꯅꯨꯄꯥ ꯑꯇꯣꯝꯕꯒꯤ ꯅꯣꯡꯇꯅꯦ ꯈꯟꯕꯤ ꯄꯣꯟꯇꯦ꯫ ꯃꯥꯒꯤ ꯃꯆꯥ ꯃꯁꯨ ꯁꯣꯏꯗ꯭ꯔꯒ ꯂꯣꯏꯔꯦ, ꯁꯤ ꯋꯥꯈꯜꯗ ꯇꯥꯎ ꯂꯩꯔꯝꯅꯤ꯫ ꯈꯤꯇꯪ ꯉꯟꯅ ꯂꯥꯛꯎꯀꯣ ꯏꯕꯨꯡꯉꯣ, ꯏꯕꯨꯡꯉꯣꯅ ꯉꯔꯥꯡꯗꯒꯤ ꯆꯤꯡꯁꯨ ꯄꯥꯛꯁꯨꯅꯅ ꯍꯥꯏꯕꯗꯨ ꯊꯦꯡꯉꯦ ꯂꯥꯛꯑꯦ꯫ ꯅꯪ ꯃꯥꯃꯩ ꯐꯤꯗꯥ ꯄꯤꯌꯨ ꯌꯥꯗ꯭ꯔꯣ? ꯈꯤꯇꯪ ꯉꯟꯅ ꯂꯥꯛꯎꯀꯣ꯫ ꯅꯃꯧꯒ ꯏꯆꯦꯒ ꯊꯕꯛ ꯆꯠꯀꯗꯧꯕꯅꯦꯅ꯫ ꯅꯪꯁꯤꯗꯤ ꯏꯕꯨꯡꯉꯣ ꯉꯥꯡꯅꯕ ꯑꯣꯟꯊꯣꯛꯅ ꯋꯥꯈ꯭ꯔꯦ꯫ ꯅꯪꯅ ꯉꯥꯡꯉꯤꯗꯨꯕꯨ ꯌꯨꯝꯂꯣꯟ ꯀꯩꯔꯣꯟꯅꯕ ꯀꯩꯔꯣꯏ ꯂꯩꯀꯥꯏꯁꯤꯅ ꯇꯥꯔꯒ ꯃꯆꯦꯁꯤꯕꯨ ꯉꯥꯎꯔꯕ ꯃꯧꯄ꯭ꯋꯥ ꯅꯨꯄꯥ ꯏꯇꯣꯟ ꯇꯣꯟꯕꯁꯤꯕꯨ ꯀꯔꯤꯝꯇ ꯍꯣꯠꯅꯕꯤꯗꯦ ꯌꯦꯡꯁꯤꯟꯕꯤꯗꯦ ꯍꯥꯏꯔꯣꯏꯗ꯭ꯔꯦꯕ? ꯏꯆꯦꯅ ꯍꯣꯠꯅꯕ ꯃꯌꯥꯝꯁꯤ ꯅꯪ ꯂꯣꯏ ꯎꯠꯇꯒꯤ ꯍꯥꯏꯕꯅꯤꯅꯦ꯫ ꯈꯨꯝꯃꯨꯅꯦ ꯑꯝꯇ꯫ ꯏꯆꯦꯅ ꯍꯣꯠꯅꯕꯁꯤ ꯅꯪ ꯅꯣꯡꯇ ꯍꯔꯥꯎ ꯍꯔꯥꯎ ꯌꯥꯕ꯭ꯔꯥ ꯑꯩꯅ? ꯑꯃ ꯍꯥꯏꯔꯨꯏ, ꯃꯌꯥ ꯆꯥꯎꯏ ꯈꯔ ꯍꯥꯏꯅꯤ꯫ ꯑꯃ ꯍꯥꯏꯔꯨꯏ, ꯃꯤ ꯃꯈꯣꯡ ꯆꯨꯝꯅ ꯆꯠꯂꯤꯗꯨꯕꯨ ꯃꯈꯣꯡ ꯑꯅꯤꯗꯨ ꯑꯃꯅ ꯁꯥꯡꯕ ꯍꯦꯜꯂꯦꯌꯦ꯫ ꯌꯥꯔꯦ, ꯇꯣꯛꯑꯣ꯫ ꯅꯪ ꯅꯃꯤꯠꯇꯨ ꯀꯗꯥꯏꯗ ꯌꯦꯡꯉꯤꯅꯣ ꯈꯪꯗꯦ꯫ ꯑꯃ ꯍꯦꯛ ꯍꯥꯏꯔꯨꯏ, ꯁꯒꯣꯜ ꯃꯩꯗꯥ ꯇꯥ ꯍꯥꯏꯅꯤ꯫ ꯅꯪ ꯅꯨꯄꯤ ꯂꯝꯗꯝꯗ ꯂꯩꯇꯦ ꯏꯕꯨꯡꯉꯣ꯫ ꯏꯆꯦ ꯕꯤꯍꯥꯔ ꯆꯠꯂ ꯊꯤꯔꯨꯕ꯭ꯔꯥ ꯈꯪꯗꯦ ꯑꯩ꯫ ꯑꯁ, ꯏꯆꯦꯅ ꯍꯦꯟꯅ ꯉꯥꯎꯔꯦꯅꯦ꯫ ꯁꯒꯣꯜꯅ ꯆꯥꯛ ꯊꯣꯡꯉ ꯅꯧꯄꯥꯏꯅ ꯀꯔꯝꯍꯥꯏ ꯆꯥꯗꯣꯏꯅꯣ? ꯀꯩꯅꯣ ꯃꯥ ꯉꯥꯡꯉꯤꯁꯤꯕꯣ? ꯃꯥꯃꯁꯨ ꯈꯔ ꯈꯟꯕ ꯍꯦꯟꯃꯟꯈ꯭ꯔꯦꯀꯣ꯫ ꯑꯦ, ꯍꯩ, ꯈꯟꯗ ꯌꯥꯔꯤꯕ꯭ꯔꯣ? ꯅꯪꯒꯤ ꯃꯥꯃ ꯑꯩꯒꯤꯗꯤ ꯄꯨꯟꯁꯤ ꯆꯨꯞꯄꯒꯤ ꯂꯩꯃꯤꯟꯅꯒꯗꯧꯔꯤꯕ꯫ ꯊꯋꯥꯏꯅ ꯈꯣꯏꯗꯥꯕ ꯊꯤꯈꯤꯅꯤ, ꯐꯪꯗ ꯐꯪꯉꯛꯇ꯭ꯔꯦꯗꯅ ꯀꯣꯛ ꯇꯣꯛꯊꯣꯛ ꯂꯣꯏꯔꯦ꯫ ꯌꯨꯝ ꯄꯥꯟꯗꯕꯒꯤꯗꯃꯛꯇꯕꯨ ꯄꯦꯅꯥꯜꯇꯤ ꯂꯩꯒꯗ꯭ꯔꯅꯦ ꯑꯉꯥꯎꯕꯤ? ꯄꯦꯅꯥꯜꯇꯤ ꯄꯤꯅꯤ ꯍꯥꯏꯕꯅꯦ ꯃꯥꯃ꯫ ꯑꯦ꯫ ꯌꯨꯝ ꯄꯥꯟꯕ ꯈꯪꯗꯕ ꯄꯥꯈꯪ ꯑꯔꯤꯕ ꯃꯈꯩ ꯄꯦꯅꯥꯜꯇꯤ ꯄꯤꯅꯤ ꯍꯥꯏꯕꯅꯤ꯫ ꯀꯅꯥꯅ? ꯌꯦꯜꯍꯧꯃꯤ ꯀꯟꯕ ꯂꯨꯞꯅ꯫ ꯑꯦ, ꯃꯣꯏꯗꯤ ꯀꯔꯤꯒꯤ? ꯑꯣ, ꯑꯗꯨꯕꯨꯔꯣ, ꯆꯍꯤ 45ꯒꯤ ꯃꯊꯛꯇ ꯂꯩꯕ ꯄꯥꯈꯪ ꯑꯔꯤꯕꯁꯤꯡꯁꯦ ꯌꯦꯜꯍꯧꯃꯤ ꯀꯟꯕ ꯂꯨꯞꯀꯤ ꯌꯦꯛꯅꯕꯅꯤ ꯍꯥꯏꯅ ꯂꯥꯎꯊꯣꯛꯀꯅꯤ ꯍꯥꯏꯕꯅꯤ꯫ ꯑꯗꯨꯒ ꯃꯄꯥꯟ ꯀꯥꯡꯖꯩꯕꯨꯡꯗ ꯄꯨꯊꯣꯛꯑꯒ ꯌꯨꯝ ꯄꯥꯟꯖꯔꯒꯦ ꯍꯥꯏꯗ꯭ꯔꯤ ꯐꯥꯎꯕ ꯍꯪꯉꯣꯏ ꯆꯣꯡꯍꯟꯒꯅꯤ ꯍꯥꯏꯕꯅꯤ꯫ ꯍꯩ, ꯍꯥꯏꯔꯤꯁꯤꯡꯗꯣ ꯅꯪꯒꯤ ꯃꯥꯃ ꯑꯩꯅꯅꯦ, ꯃꯋꯥ ꯁꯨꯛꯂꯧ ꯂꯧꯗꯦꯌꯨ꯫ ꯌꯦꯜꯍꯧꯃꯤ ꯀꯟꯒꯗꯕꯅꯦꯅ ꯍꯧꯈꯤꯕ ꯏꯔꯥꯡ ꯀꯌꯥ ꯑꯃ ꯀꯔꯝꯕ ꯃꯇꯝꯗ ꯅꯥꯈꯩ ꯁꯦꯡꯅ ꯂꯣꯏꯁꯤꯟꯕ ꯌꯥꯎꯈ꯭ꯔꯦ? ꯍꯥ? ꯃꯣꯏꯅ ꯍꯧꯔꯤꯕ ꯏꯔꯥꯡꯗꯨꯗꯤ ꯏꯕꯦꯝꯃ, ꯁꯔꯀꯥꯔꯁꯦ ꯍꯣꯡꯗꯣꯛ ꯍꯣꯡꯖꯤꯟ ꯌꯥꯅꯅꯕꯒꯤꯗꯃꯛꯇ ꯍꯧꯕ ꯏꯔꯥꯡ ꯑꯣꯏꯔꯝꯃꯦ꯫ ꯁꯔꯀꯥꯔ ꯍꯥꯏꯕꯗꯨꯗꯤ ꯑꯃꯃꯨꯛ ꯂꯥꯛꯅꯤ, ꯑꯃꯃꯨꯛ ꯆꯠꯈꯤꯅꯤ꯫ ꯍꯥ? ꯉꯔꯥꯡ ꯅꯍꯥꯟꯁꯨꯅꯤ, ꯃꯇꯝ ꯁꯥꯡꯅ ꯄꯥꯜꯂꯝꯕ ꯁꯔꯀꯥꯔ ꯑꯃ ꯂꯧꯊꯣꯛꯈ꯭ꯔꯦꯗꯅ, ꯆꯠꯈ꯭ꯔꯦꯗꯅ, ꯑꯃꯅ ꯑꯃꯨꯛ ꯄꯥꯜꯂꯦ, ꯃꯣꯏꯅ ꯍꯧꯔꯝꯕ ꯏꯔꯥꯡꯗꯨ ꯆꯨꯞ ꯂꯨꯞꯈ꯭ꯔꯦ, ꯃꯋꯥ ꯁꯨꯡꯂꯧ ꯂꯧꯗꯦ꯫ ꯏꯆꯥ ꯊꯣꯏꯕꯤ, ꯇꯧꯕꯅꯦ, ꯃꯥꯃ꯫ ꯅꯪ ꯃꯥꯃꯒꯤ ꯑꯁꯤꯒꯤ ꯋꯥꯁꯤꯃꯗꯤ ꯀꯛꯄ ꯌꯥꯗꯦꯍꯦ, ꯆꯨꯝꯃꯦ ꯌꯥꯝꯅ ꯅꯪ ꯃꯥꯃꯒꯤ ꯋꯥꯁꯤꯃꯗꯤ꯫ ꯁꯣꯝꯗꯅ ꯃꯔꯣꯜ ꯑꯃ ꯌꯨꯝ ꯄꯥꯟꯕ ꯈꯪꯗꯕꯒꯤ ꯃꯩꯆꯥꯛ ꯃꯔꯛꯁꯤꯗ ꯃꯣꯏꯅ ꯑꯁꯤ ꯅꯨꯡꯉꯥꯏꯒꯨꯝ ꯍꯪꯉꯣꯏ ꯆꯣꯡꯍꯟꯗꯧꯔꯤꯃꯤꯅꯦ꯫ ꯍꯥ? ꯍꯪꯉꯣꯏ ꯆꯣꯡꯕ ꯊꯕꯛꯇꯨ ꯅꯨꯡꯉꯥꯏꯕ ꯊꯕꯛꯅꯦꯔꯣ? ꯉꯔꯥꯡ ꯅꯍꯥꯟꯁꯨꯅꯤ, ꯍꯩ, VDP ꯀꯥꯡꯕꯨ ꯈꯔꯅꯅꯦ ꯅꯪꯒꯤ ꯃꯥꯃꯩꯁꯦ ꯍꯪꯉꯣꯏ ꯁꯥꯡꯅ ꯆꯣꯡꯍꯜꯂꯛꯄꯒꯤ ꯐꯥꯏꯒꯟ ꯐꯩꯔꯨꯒꯅꯦ ꯊꯣꯛꯑꯄꯣꯠꯅꯤ, ꯏꯕꯦꯝꯃ꯫ ꯀꯩꯒꯤꯅꯣ ꯆꯣꯡꯍꯜꯂꯛꯏꯅꯣ, ꯃꯥꯃ? ꯑꯩꯅ ꯈꯔ ꯊꯛꯆꯜꯂꯨꯔꯒꯅꯦ, ꯀꯩꯁꯥꯝꯄꯥꯠꯄꯨ ꯄꯥꯠꯂꯥ, ꯐꯕꯧ ꯉꯥꯕꯨ ꯉꯥꯔꯥ, VDP ꯊꯅꯥꯔꯥꯅ ꯍꯥꯏꯔꯨꯔꯦ, ꯃꯗꯒꯤ ꯁꯦꯠ ꯁꯥ ꯍꯦꯛꯇ ꯊꯥꯖꯤꯜꯂꯛꯏ꯫ ꯚꯥꯞ ꯃꯦꯟ ꯇꯥꯗꯦ, ꯏꯕꯦꯝꯃ꯫ ꯐꯨꯕꯨ ꯐꯨꯗꯦ, ꯅꯈꯣꯡꯗꯣ ꯊꯨꯗꯦꯛꯄꯤꯔ ꯐꯗꯧꯅꯤ꯫ ꯃꯤ ꯄꯜꯂꯒ ꯋꯥ ꯉꯥꯡꯉꯨꯕꯒꯤ ꯋꯥꯗꯨ ꯌꯥꯝ ꯉꯥꯡꯃꯜꯂꯦ, ꯋꯥꯔꯅꯤ꯫ ꯀꯗꯥꯏꯅꯣ ꯅꯪꯕꯨ ꯏꯆꯦꯅ ꯄꯥꯟꯖꯤ ꯃꯅꯥꯛꯇ ꯑꯝꯇ ꯆꯪꯉꯣ, ꯑꯗꯨ ꯆꯪꯉꯛꯇ꯭ꯔꯕ, ꯄꯨꯔꯛꯇ꯭ꯔꯕ꯭ꯔꯥ ꯍꯥꯏꯕ? ꯆꯪꯉꯨꯔꯕꯅꯦ, ꯑꯗꯨꯒꯤ ꯄꯥꯎ ꯇꯝꯒꯦ꯫ ꯅꯃꯧꯒ ꯏꯕꯥꯅꯤ ꯊꯕꯛ ꯆꯠꯀꯗꯧꯕꯅꯤ, ꯈꯤꯇꯪ ꯉꯟꯅ ꯂꯥꯛꯎꯀꯣ ꯏꯕꯨꯡꯉꯣ, ꯏꯕꯨꯡꯉꯣꯅ ꯑꯗꯨꯝ ꯋꯥꯅ ꯀꯩ ꯍꯥꯏꯔꯒꯦ ꯃꯥꯃꯗꯣ? ꯉꯥꯏꯔꯦ꯫ ꯆꯤꯊꯤ ꯃꯔꯣꯟꯗꯤ ꯉꯥꯏꯔꯤꯅꯤꯅꯦ꯫ ꯃꯣꯏ ꯑꯁꯣꯝꯒꯤ ꯑꯍꯜ ꯂꯃꯟꯁꯤꯡꯒ ꯏꯆꯦꯒ ꯅꯣꯡꯃ ꯄꯥꯟꯖꯤꯗꯨꯒꯤ ꯌꯨꯝꯗ ꯆꯠꯄꯤꯔꯨ ꯃꯥꯜꯂꯦ꯫ ꯑꯗꯨꯗ ꯄꯥꯟꯖꯤ ꯑꯣꯖꯥꯗꯨꯅ ꯇꯥꯛꯄꯤꯔꯛꯄ ꯋꯥꯗꯨꯒ ꯆꯦꯗꯨꯗ ꯏꯔꯩꯗꯨꯒ ꯆꯞ ꯃꯥꯟꯅꯔꯦꯅ ꯇꯥꯛꯄꯤꯔꯛꯏ꯫ ꯑꯗꯣ ꯑꯩꯈꯣꯏ ꯏꯕꯦꯝꯃꯒꯤ ꯄꯨꯖꯥ ꯇꯧꯒꯗꯕ ꯑꯃ ꯂꯩ ꯃꯥꯜꯂꯦ꯫ ꯑꯗꯨꯗꯤ ꯂꯨꯍꯣꯡꯕꯒ ꯑꯗꯨꯝ ꯁꯪꯅꯔꯁꯨ ꯌꯥꯅꯤꯅ ꯇꯥꯛꯄꯤꯔꯛꯏ꯫ ꯏꯕꯦꯝꯃ, ꯁꯤꯗꯤ ꯆꯤꯡꯁꯣꯝꯕ ꯍꯣꯏꯒꯤ ꯃꯃꯥ ꯍꯣꯏꯒ ꯅꯍꯥꯟ ꯄꯨꯊꯤ ꯌꯦꯡꯐꯝꯗ ꯆꯠꯂꯒ ꯄꯥꯟꯖꯤ ꯎꯅꯔꯨꯕꯗ ꯋꯥꯔꯤ ꯁꯥꯕꯗ ꯍꯥꯏꯔꯛꯄꯗꯨ ꯆꯞ ꯃꯥꯟꯅꯅ ꯑꯗꯨꯝ ꯍꯥꯏꯔꯛꯑꯦꯅꯦ꯫ ꯅꯃꯧꯒꯤ ꯀꯔꯃ ꯖꯨꯛ ꯇꯥꯏꯌꯦ, ꯑꯗꯨꯒꯤ ꯄꯨꯖꯥ ꯑꯝꯇꯪ ꯇꯧ ꯍꯥꯏꯕ꯫ ꯍꯣꯏ, ꯍꯣꯏ꯫ ꯑꯗꯨ ꯂꯨꯍꯣꯡꯕꯒ ꯁꯪꯅꯔꯁꯨ ꯌꯥꯔꯦꯅ ꯍꯥꯏꯔꯦ꯫ ꯁꯨꯃꯥꯡ ꯂꯥ ꯇꯥꯕꯗꯨꯁꯨ ꯂꯨꯍꯣꯡꯕꯒ ꯂꯣꯏ ꯁꯪꯅꯔꯗꯤ ꯀꯩꯗꯧꯔꯨꯅꯤ? ꯅꯨꯡꯉꯥꯏꯇꯦ, ꯅꯃꯧꯒꯤꯗꯤ ꯀꯔꯃ ꯖꯨꯛ ꯇꯥꯕꯅꯤꯅ ꯂꯨꯍꯣꯡ ꯃꯃꯥꯡꯗ ꯏꯆꯦ ꯄꯨꯖꯥ ꯑꯝꯇꯪꯗꯤ ꯍꯥꯟꯅ ꯇꯧꯍꯧꯈꯤꯒꯦ꯫ ꯍꯣꯏ, ꯃꯣꯏ ꯂꯨꯍꯣꯡꯕꯒ ꯄꯨꯟꯖꯟꯅꯕꯗꯨ ꯌꯥꯗꯦ꯫ ꯑꯗꯨ ꯏꯕꯨꯡꯉꯣ, ꯏꯆꯦ꯫ ꯏꯆꯦꯒꯤꯗꯤ ꯀꯅꯥꯝꯇ ꯂꯩꯇꯦ, ꯅꯃꯧꯒ ꯏꯆꯦꯒꯗꯅꯤ꯫ ꯅꯪꯕꯨ ꯅꯣꯏꯒꯤ ꯃꯣꯛ ꯄꯥꯟꯅꯕꯒꯤ ꯊꯕꯛꯇꯨꯕꯨ ꯈꯔ ꯀꯣꯝꯃꯗꯤ ꯈꯔꯒ ꯇꯣꯏꯅ ꯑꯝꯇ ꯂꯥꯛꯎ ꯀꯩꯗꯧꯒꯦ ꯏꯕꯨꯡꯉꯣ? ꯏꯆꯦꯒꯤ ꯊꯕꯛ ꯏꯪꯈꯥꯡ ꯃꯐꯝ ꯃꯇꯥꯡꯗꯤ ꯈꯤꯇꯪ ꯏꯆꯦ, ꯍꯥꯟꯅꯕꯨꯗꯤ ꯏꯊꯟꯇ ꯄꯨꯖꯔꯝꯕꯅꯦ, ꯍꯧꯖꯤꯛꯇꯤ ꯑꯩꯈꯣꯏꯅꯤ ꯄꯨꯔꯕꯅꯤꯅ ꯁꯤꯟꯗꯣꯛ ꯁꯤꯟꯖꯤꯟ ꯇꯧꯖꯔꯒ ꯑꯩ ꯇꯣꯏꯅ ꯇꯣꯏꯅ ꯍꯦꯛ ꯂꯥꯛꯆꯔꯒ ꯍꯣꯏ, ꯍꯣꯏ, ꯂꯣꯏꯔꯦ꯫ ꯈꯤꯇ ꯑꯗꯣ ꯃꯥꯃ, ꯀꯔꯤꯅꯣ? ꯃꯥꯃꯒꯤ ꯃꯣꯛ ꯄꯥꯟꯅꯕ ꯊꯕꯛꯇꯣ ꯀꯤꯖꯗ꯭ꯔꯣ? ꯆꯠꯂꯣ ꯍꯩ, ꯀꯔꯤ ꯇꯧꯕ ꯀꯤꯗꯣꯏꯅꯣ? ꯅꯪꯒꯤ ꯃꯥꯃꯩꯗꯤ ꯑꯗꯨꯅꯕꯨ ꯍꯦꯟꯅ ꯅꯨꯡꯉꯥꯏꯔꯦ꯫ ꯑꯁ꯫ ꯑꯁꯤꯕ ꯄꯥꯟꯅꯕꯁꯦ ꯅꯨꯡꯉꯥꯏꯈ꯭ꯔꯕꯖꯥꯠꯅꯤ ꯏꯕꯦꯝꯃ꯫ ꯑꯩꯅ ꯊꯤꯅ ꯆꯩꯔꯁꯨꯅꯦ, ꯃꯣꯏ ꯁꯨꯛꯈꯨꯝ ꯈꯨꯝꯗꯦ, ꯂꯣꯛꯈ꯭ꯔꯥꯛ ꯂꯣꯡ ꯇꯥꯗꯅ ꯑꯗꯨꯝ ꯇꯨꯝ ꯂꯩ꯫ ꯅꯪ ꯈꯪꯗ ꯇꯧꯏꯅꯤꯅꯦ, ꯅꯪꯒꯤ ꯃꯥꯃ ꯑꯩꯁꯦ, ꯏꯕꯦꯝꯃ, ꯃꯩꯇꯩ ꯄꯨꯌꯥ ꯑꯁꯦꯡꯕꯗꯣ ꯄꯥꯔꯒꯅꯦ ꯃꯇꯝ ꯂꯦꯜꯂꯤꯕꯅꯤꯅꯦ꯫ ꯅꯪꯅ ꯈꯪꯗ ꯇꯧꯏꯅꯤ, ꯅꯪꯒꯤ ꯃꯥꯃꯒꯤ ꯍꯛꯆꯥꯡꯁꯦ ꯁꯥꯔꯛꯄꯗꯅꯦ ꯑꯀꯤꯕꯒꯤ ꯃꯆꯦꯠ ꯑꯝꯇ ꯌꯥꯎꯔꯛꯄ ꯅꯠꯇꯦꯅꯦ ꯅꯪ ꯃꯥꯃꯁꯦ꯫ ꯄꯨꯔꯥ ꯕꯤ ꯇꯤꯀꯦꯟꯗ꯭ꯔꯖꯤꯠꯅꯤꯀꯣ꯫ ꯃꯔꯤꯡꯖꯦꯟꯒ ꯈꯥꯈ꯭ꯔ ꯄꯣꯠꯅꯤꯗ ꯏꯕꯦꯝꯃ, ꯑꯉꯥꯡ ꯑꯣꯏꯔꯤꯉꯩꯗ ꯏꯃꯥ ꯏꯕꯦꯝꯃ ꯅꯨꯡꯗꯥꯡ ꯆꯥꯛ ꯆꯥ ꯇꯣꯛꯑꯒ ꯈꯨꯖꯥꯏ ꯄꯥꯏꯗꯅ ꯃꯈꯨꯠ ꯍꯥꯝꯃꯦ ꯊꯣꯛꯑꯒ ꯇꯨꯂꯁꯤꯕꯣꯡꯗ ꯍꯧꯔꯤꯕ ꯁꯅꯥꯔꯩꯗꯨꯕꯨ ꯀꯩꯅꯣꯝ ꯀꯨꯜꯂꯦꯅ ꯂꯥꯎꯔ ꯆꯦꯟꯖꯜꯂꯛꯏ꯫ ꯌꯥꯔꯦ, ꯇꯣꯛꯑꯣ, ꯏꯆꯦ꯫ ꯏꯕꯨꯡꯉꯣ꯫ ꯑꯩꯃ, ꯏꯕꯨꯡꯉꯣ꯫ ꯌꯥꯔꯦ, ꯌꯥꯔꯦ꯫ ꯆꯪꯉꯣ, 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 ꯐꯝꯃꯨ ꯂꯥꯎ꯫ ꯏꯕꯦꯝꯃ, ꯈꯤꯇ ꯍꯥꯞꯄꯤꯌꯨ꯫ ꯏꯕꯨꯡꯉꯣ, ꯍꯩ, ꯍꯩ꯫ ꯏꯕꯨꯡꯉꯣ, ꯈꯨꯔꯝꯃꯨꯅꯦ, ꯅꯅꯦꯝꯕꯣꯛꯁꯤꯗ ꯄꯪꯈꯨꯗ ꯈꯨꯔꯝꯃꯨ꯫ ꯈꯨꯔꯝꯕꯒꯤ ꯆꯥꯡ ꯌꯥꯝ ꯅꯦꯝꯃꯤ, ꯅꯪ ꯃꯤ ꯑꯣꯏꯔꯔꯣꯏ꯫ ꯅꯪꯒꯤꯗꯤ ꯅꯀꯨꯕꯣꯛꯁꯨ ꯂꯩꯈꯤꯗ꯭ꯔꯦꯗꯣ꯫ ꯅꯁꯦꯟꯅꯕꯥꯏ ꯀꯅꯥꯝꯇ ꯂꯩꯕ ꯅꯠꯇꯦ ꯍꯥꯏꯔꯤꯕ꯫ ꯃꯌꯥꯝꯗꯨꯒꯤ ꯃꯍꯨꯠ ꯁꯤꯜꯂꯒꯅꯦ, ꯅꯅꯦꯝꯕꯣꯛꯁꯤꯗ ꯆꯥꯡ ꯅꯥꯏꯅ ꯈꯨꯔꯝꯃꯨ꯫ ꯅꯪꯒꯤ ꯃꯥꯃꯗꯤ ꯇꯣꯛꯑ ꯄꯣꯠꯅꯤꯕꯣ꯫ ꯀꯩꯅꯣ ꯍꯥꯏꯁꯦ, ꯃꯥꯃꯣ? ꯏꯅꯦꯗꯨꯒꯤꯁꯨ ꯀꯅꯥꯝꯇ ꯂꯩꯇ꯭ꯔꯕꯣ ꯍꯥꯏꯁꯤꯕꯣ? ꯆꯠꯂꯣꯍꯦ! ꯀꯗꯥꯏꯗꯒꯤ ꯅꯅꯦꯅꯣꯅꯦ? ꯑꯩꯁꯦ ꯄꯥꯈꯪꯅꯤꯅꯦ, ꯄꯥꯈꯪ꯫ ꯑꯣ꯫ ꯍꯩ, ꯏꯕꯦꯝꯃ, ꯈꯪꯗ꯭ꯔꯤꯕ ꯑꯉꯥꯡꯁꯦ ꯈꯪꯅꯕ ꯃꯤꯉꯣꯟꯗꯁꯨ ꯈꯔ ꯇꯥꯛꯑꯣ꯫ ꯏꯆꯦꯁꯨ ꯑꯍꯜ ꯑꯃ ꯑꯣꯏꯅ ꯁ꯭ꯋꯥꯏ ꯍꯥꯏ꯫ ꯊꯣꯛꯄꯅꯤꯗꯀꯣ, ꯈꯣꯏꯗꯣꯡ ꯅꯪꯁꯤꯗꯤ꯫ ꯂꯨꯍꯣꯡꯕꯁꯨ ꯅꯠꯇ꯭ꯔꯤꯉꯩꯗ ꯑꯉꯥꯡꯁꯤꯅ ꯁꯥꯒꯩꯁꯤꯒꯤ ꯃꯤ ꯄꯨꯝꯅꯃꯛ ꯃꯤꯡꯒꯧ ꯀꯗꯥꯏꯗꯒꯤ ꯂꯣꯏ ꯈꯪꯗꯣꯏꯅꯣ? ꯍꯣꯏꯗ, ꯍꯣꯏꯗ꯫ ꯍꯌꯦꯡ ꯂꯨꯍꯣꯡꯉ ꯃꯇꯨꯡꯗ ꯏꯆꯦꯅ ꯁꯤꯅ ꯁꯤꯗ ꯀꯧꯗꯧꯅꯤ, ꯁꯤꯗ ꯀꯧꯗꯧꯅꯤ ꯑꯗꯣ ꯏꯆꯦꯅ ꯃꯌꯦꯛ ꯁꯦꯡꯅ ꯇꯥꯛꯑ ꯂꯣꯏꯔꯦ꯫ ꯍꯦꯛ ꯉꯥꯏꯉꯝꯗꯕꯁꯤ ꯉꯥꯏ ꯀꯩꯗꯧꯒꯦ? ꯍꯣꯏ, ꯍꯣꯏ꯫ ꯑꯗꯨ ꯀꯩꯗꯧꯔꯕ ꯏꯕꯨꯡꯉꯣ? ꯅꯪꯕꯨ ꯏꯃꯥꯒ ꯅꯅꯦꯒ ꯌꯥꯎꯔꯛꯀꯅꯤ ꯍꯥꯏꯗꯨ ꯅꯇꯣꯟꯗ ꯂꯥꯛꯏꯁꯦ ꯀꯩꯗꯧꯔꯕꯅꯣ? ꯏꯃꯥ, ꯑꯩꯈꯣꯏ ꯃꯥꯒ ꯏꯅꯦꯒꯗꯤ ꯁꯅꯥ ꯁꯥꯐꯝꯂꯣꯝꯗ ꯂꯩꯔꯝꯃꯒꯦꯅ ꯍꯥꯏꯔꯛꯑꯦ꯫ ꯍꯩꯃꯥ, ꯍꯩꯃꯥ꯫ ꯑꯩꯅ ꯃꯥꯒ ꯑꯗꯨꯝ ꯂꯥꯛꯃꯤꯟꯅꯔꯣꯅ ꯍꯥꯏꯔꯛꯄ꯫ ꯏꯃꯥꯗ ꯉꯁꯥꯏꯅ ꯑꯌꯨꯛ ꯇꯦꯂꯤꯐꯣꯟ ꯇꯧꯔꯛꯄꯅꯦ꯫ ꯏꯃꯥꯗꯤ ꯄꯨꯀꯥꯎ ꯍꯣꯏ, ꯀꯥꯎꯔꯨꯔꯦꯗꯅ꯫ ꯏꯃꯥꯗꯁꯨ ꯍꯥꯟꯅ ꯄꯥꯎ ꯄꯤꯈ꯭ꯔꯦ ꯍꯥꯏꯔꯛꯑꯦ, ꯏꯃꯥ꯫ ꯏꯃꯥꯁꯨ ꯌꯥꯎꯔꯛꯇ ꯌꯥꯗꯦ, ꯄꯨꯟꯅ ꯆꯠꯀꯗꯧꯕꯅꯦꯅ ꯀꯟꯅ ꯍꯥꯏꯔꯛꯄꯅꯤ꯫ ꯑꯩꯗꯤ ꯌꯥꯎꯔꯔꯣꯏ꯫ ꯀꯔꯤ? ꯃꯟꯗꯣꯝꯆꯥꯏ ꯃꯅꯥꯛꯇ ꯏꯃꯥꯁꯦ ꯑꯔꯨꯕ ꯊꯕꯛ ꯑꯃ ꯂꯩꯔꯦ, ꯑꯩ ꯃꯟꯗꯣꯝꯆꯥꯏ ꯃꯅꯥꯛ ꯂꯩꯍꯧꯔꯒꯦ꯫ ꯏꯕꯦꯝꯃ, ꯑꯩ ꯅꯣꯏꯅ ꯗ꯭ꯔꯣꯞ ꯇꯧꯕꯤꯔꯝꯃꯣ ꯅꯟꯗꯣꯝꯆꯥꯏ ꯃꯅꯥꯛꯇ, ꯍꯣꯔꯦꯟ ꯑꯃꯨꯛ ꯏꯃꯥꯕꯨ ꯄꯤꯛ ꯑꯞ ꯇꯧꯕ ꯏꯃꯥ, ꯂꯥꯛꯀꯗꯧꯕ꯫ ꯕꯕꯥꯅꯁꯨ ꯍꯪꯉꯛꯑꯦ, ꯃꯥꯒꯤ ꯄꯥꯟꯖꯤ ꯌꯦꯡꯊꯣꯛꯏ, ꯀꯨꯊꯤꯗ ꯀꯩ ꯀꯩꯅꯣ ꯈꯔ ꯀꯠꯊꯣꯛꯁꯤ ꯈꯣꯠꯇꯣꯛꯁꯤ ꯑꯣ, ꯅꯪ ꯃꯥꯃꯅ ꯀꯨꯊꯤ ꯃꯔꯣꯟꯗꯣ ꯍꯧꯖꯤꯛ ꯄꯨꯔꯛꯇ ꯉꯥꯏꯔꯤ꯫ ꯑꯣ꯫ ꯐꯠꯇꯕꯕꯨꯗꯤ ꯑꯝꯇ ꯌꯥꯎꯗꯦ ꯏꯕꯨꯡꯉꯣ꯫ ꯅꯍꯥꯟ ꯏꯃꯥ ꯍꯣꯏꯒ ꯆꯠꯃꯤꯟꯅꯕꯗ ꯍꯥꯏꯔꯛꯄꯗꯣ ꯑꯗꯨ ꯆꯞ ꯃꯥꯟꯅꯅ ꯑꯗꯨꯝ ꯍꯥꯏꯔꯛꯑꯦ꯫ ꯀꯩꯁꯨ ꯀꯥꯏꯗꯦ, ꯑꯗꯨꯝ ꯄꯥꯟꯖꯤꯅ ꯍꯥꯏꯔꯛꯄꯗꯣ ꯏꯕꯨꯡꯉꯣ, ꯑꯗꯨꯝ ꯂꯧ꯫ ꯀꯨꯊꯤꯒꯤ ꯋꯥꯗꯤ ꯇꯣꯛꯊꯣꯛꯑꯁꯤ꯫ ꯀꯩꯒꯤꯅꯣ ꯃꯥꯃ? ꯅꯪꯒꯤ ꯃꯥꯃ ꯑꯩꯁꯨꯅꯦ, ꯑꯩꯒꯤ ꯀꯨꯊꯤꯗꯣ ꯁꯦꯒꯥꯏꯈ꯭ꯔꯒꯦ ꯈꯜꯂꯤꯕꯅꯤ꯫ ꯅꯠꯇꯦ, ꯀꯔꯤꯒꯤꯅꯣ ꯍꯥꯏꯕꯅꯤꯗ? ꯑꯩꯕꯨ ꯑꯩꯒꯤ ꯀꯨꯊꯤꯗꯨꯗ ꯄꯥꯟꯖꯤꯗꯨꯅ ꯍꯥꯏꯔꯤꯕ ꯏꯆꯥ ꯍꯥꯛꯇꯛꯇ ꯅꯨꯡꯉꯥꯏꯌꯣꯏꯅ ꯇꯝꯃꯦꯅꯦ꯫ ꯏꯆꯥꯗꯤ ꯂꯥꯏꯗꯅ ꯁꯣꯝꯗꯅ ꯃꯃꯥ ꯐꯥꯎ ꯂꯩꯄꯣꯟꯇ꯭ꯔꯤ꯫ ꯁꯣꯝꯗꯅ ꯑꯃꯨꯛ ꯚꯦꯂꯤꯗꯤꯇꯤ ꯂꯣꯏꯁꯤꯜꯂꯛꯏꯅꯤ ꯇꯧꯔꯤꯁꯦ꯫ ꯑꯗꯣ ꯃꯥꯃ, ꯀꯔꯤꯅꯣ? ꯃꯥꯃꯒꯤ ꯀꯨꯊꯤꯗꯨꯕꯨ ꯑꯣꯟꯅꯅꯒꯦ ꯏꯔꯖꯥꯠꯂꯣ ꯍꯥꯏꯕ? ꯈꯪꯗ꯭ꯔꯦ ꯏꯕꯦꯝꯃ, ꯑꯩ ꯁꯤꯕꯤ ꯍꯣꯁꯄꯤꯇꯥꯜꯗ ꯎꯅꯔꯛꯄ ꯃꯇꯝꯗꯅꯦ, ꯃꯤꯒꯤ ꯃꯆꯥꯒꯤ ꯄꯨꯡꯁꯤꯡꯗꯣ ꯅꯪꯒꯤ ꯃꯥꯃꯒꯤ ꯄꯨꯡꯁꯤꯡꯒ ꯑꯣꯟꯅ ꯇꯩꯅꯅ ꯏꯁꯤꯜꯂꯛꯑꯕ꯭ꯔꯥ ꯀꯩꯅꯣ, ꯚꯥꯞ ꯃꯦꯟ ꯁꯨꯡꯇꯥ ꯇꯥꯗꯦ꯫ ꯏꯆꯦ꯫ ꯀꯩꯗꯧꯕꯒꯤ? ꯏꯄꯥꯒꯤ ꯀꯨꯊꯤꯕꯨ ꯀꯩꯗꯧꯕꯩ ꯃꯤꯒꯤ ꯄꯨꯡꯁꯤꯡꯗꯣ ꯀꯩꯗꯧꯕꯩ ꯏꯔꯛꯀꯗꯣꯏꯅꯣ, ꯏꯃꯦ? ꯏꯆꯦ, ꯑꯩꯁꯤꯕꯨ ꯏꯝꯐꯥꯜ ꯗꯤꯁꯇ꯭ꯔꯤꯛ ꯍꯣꯁꯄꯤꯇꯥꯜꯗ ꯎꯅꯔꯛꯑꯦ ꯍꯥꯏꯗꯥꯏꯅꯦ? ꯍꯣꯏ, ꯃꯇꯝꯗꯨꯗ ꯁꯤꯒꯤ BT ꯔꯣꯗꯀꯤ ꯑꯋꯥꯡ ꯊꯪꯕꯗ ꯂꯩꯕꯗꯣ, ꯑꯗꯨꯗ ꯗꯤꯁꯇ꯭ꯔꯤꯛ ꯍꯣꯁꯄꯤꯇꯥꯜ ꯍꯥꯏꯅ ꯆꯥꯎꯅ ꯂꯩꯔꯝꯃꯤ꯫ ꯍꯣꯏ, ꯍꯣꯏ꯫ ꯑꯗ ꯎꯅꯔꯛꯄꯅꯤ꯫ ꯅꯪ ꯊꯕꯛ ꯊꯦꯡꯉꯅꯤ, ꯆꯠꯂꯣ, ꯏꯆꯦ ꯍꯣꯏꯁꯨ ꯊꯕꯛ ꯆꯠꯀꯗꯧꯕꯅꯤꯅ꯫ ꯑꯦ, ꯏꯕꯨꯡꯉꯣ, ꯌꯥꯗ꯭ꯔꯦꯅꯦꯍꯦ, ꯃꯇꯝꯁꯦ ꯃꯣꯞꯇꯦ ꯑꯁꯤꯕ ꯃꯌꯥꯝꯒꯅꯦ ꯃꯤꯇꯤꯡ ꯇꯧꯗꯧ ꯂꯩꯍꯧꯔꯤ꯫ ꯅꯪ ꯉꯥꯛꯇꯪ ꯐꯝꯃꯝꯃꯨꯀꯣ, ꯃꯥꯃ꯫ ꯅꯪ ꯏꯆꯦꯅ ꯍꯥꯏꯕ ꯀꯥꯎꯅꯤꯀꯣ꯫ ꯈꯔ ꯇꯣꯏ ꯇꯣꯏ ꯂꯥꯛꯎꯀꯣ, ꯏꯕꯨꯡꯉꯣ꯫ ꯑꯣꯟꯊꯣꯛꯅ ꯃꯉꯥꯎ ꯊꯤꯈ꯭ꯔꯕ ꯏꯄꯥ ꯅꯨꯄꯥ ꯏꯇꯣꯟ ꯇꯣꯟꯕꯅꯦ, ꯏꯕꯨꯡꯉꯣ꯫ ꯍꯣꯏ, ꯍꯣꯏ, ꯏꯃꯥ꯫ ꯃꯌꯨꯝ ꯃꯀꯩ ꯄꯥꯜꯂꯣꯁꯨ ꯌꯥꯗꯕꯤ, ꯑꯃ ꯍꯥꯏꯔꯨꯏ ꯃꯤꯒꯤ ꯆꯤꯇ꯭ꯔꯒꯨꯞꯇ ꯊꯤꯗꯅ ꯑꯗꯨꯝ ꯂꯩꯕꯤ꯫ ꯃꯥꯏ ꯍꯥꯛꯇꯛꯇ ꯏꯃꯥꯁꯨ ꯉꯥꯎꯗꯅ ꯆꯠꯀꯗꯧꯔꯤꯕꯅꯤ꯫ ꯀꯗꯥꯏ ꯄꯤꯔꯣ ꯌꯦꯡꯒꯦ꯫ ꯌꯦꯡꯒꯦ ꯄꯤꯔꯣ ꯍꯥꯏꯕ꯫ ꯏꯃꯥ, ꯃꯃꯥ꯫ ꯈꯣꯏꯃꯥ ꯇꯥꯗꯅ ꯄꯤꯔꯛꯑꯣ ꯌꯥꯔꯦ꯫ ꯏꯃꯥ꯫ ꯏꯃꯥ, ꯀꯩꯁꯨꯝ ꯍꯥꯏꯗꯦꯕ꯫ ꯀꯔꯤꯅꯣ? ꯏꯃꯥ, ꯀꯩꯁꯨ ꯅꯠꯇꯦꯗ꯫ ꯑꯩꯅ ꯑꯩꯈꯣꯏ ꯃꯥꯒ ꯇꯥꯟꯅꯔꯒ ꯃꯥꯒꯤ ꯈꯨꯗꯣꯞ ꯃꯆꯥ ꯑꯃꯈꯛ ꯁꯥꯕꯤꯔꯛꯄꯅꯤ꯫ ꯑꯗꯣ ꯆꯠꯂꯤꯉꯩꯁꯤꯗ ꯃꯉꯣꯟꯗ ꯆꯥꯕ꯭ꯔꯥ ꯌꯦꯡꯍꯟꯒꯦꯅ ꯄꯨꯔꯛꯄ, ꯑꯗꯨꯒꯤꯅꯤ ꯃꯃꯥꯅ ꯍꯪꯉꯤꯁꯦ꯫ ꯅꯣꯏ ꯏꯆꯥꯒꯤꯗꯃꯛꯇꯗꯤ ꯅꯣꯏ ꯀꯔꯤꯝꯇ ꯍꯣꯠꯅꯕꯤꯔꯅꯨ꯫ ꯃꯃꯥ ꯑꯩꯅ ꯂꯩꯔꯤꯉꯩꯗ ꯏꯆꯥꯒꯤꯗꯤ ꯀꯔꯤꯝꯇ ꯅꯣꯏꯗ ꯍꯥꯏꯔꯣꯏꯅ ꯆꯥꯝꯃꯔꯛ ꯍꯥꯏꯈ꯭ꯔꯗꯨꯕꯨ ꯀꯔꯤꯗꯧꯕꯅꯣ ꯅꯣꯏ ꯈꯨꯗꯣꯞꯀ ꯑꯃꯨꯛ ꯁꯥꯔꯨꯔꯤꯗꯨꯕꯣ? ꯏꯅꯝꯃꯗꯨꯁꯨꯅꯦ ꯑꯉꯛꯄꯅꯤ꯫ ꯃꯃꯧꯒꯤꯅꯦ ꯍꯥꯏꯔꯗꯤ ꯏꯃꯥꯁꯨ ꯑꯣꯟꯊꯣꯛꯅ ꯁꯥꯅꯤꯡꯈ꯭ꯔ ꯄꯣꯠꯅꯤ꯫ ꯐꯔꯦ, ꯐꯔꯦ, ꯐꯔꯦ꯫ ꯑꯗꯨꯅꯦ ꯑꯩꯈꯣꯏ ꯃꯥꯅꯁꯨ ꯁꯥꯔꯨꯔꯅꯨꯅ ꯍꯥꯏꯔꯦ꯫ ꯑꯗꯣ ꯀꯗꯥꯏꯅ ꯌꯦꯡꯒꯦ ꯍꯥꯏꯕ? ꯍꯩꯃꯥ, ꯏꯕꯦꯝꯃ꯫ ꯃꯁꯤꯗꯤ ꯅꯪꯅꯤ ꯀꯩꯗꯧꯔꯒꯦ? ꯏꯃꯥ ꯆꯠꯈ꯭ꯔ ꯀꯣꯟꯅ ꯇꯞꯅ ꯑꯗꯨꯝ ꯎꯠꯂꯁꯨ ꯌꯥꯕ꯫ ꯁꯤꯕꯨ ꯅꯪ, ꯑꯁ! ꯀꯩꯅꯣꯅꯦ? ꯅꯠꯇꯦ꯫ ꯀꯩꯅꯣ, ꯇꯥꯍꯧꯔꯕꯅꯦ? ꯌꯥꯎꯔꯝꯗ꯭ꯔꯦ꯫ ꯅꯠꯇꯦ, ꯑꯩꯗꯤ ꯉꯁꯥꯏ ꯆꯠꯂꯝꯗꯥꯏꯒꯤ ꯍꯣꯕꯦ ꯍꯣꯕꯦ ꯇꯧꯕꯗꯨꯗ ꯗ꯭ꯔꯦꯁꯤꯡ ꯇꯦꯕꯜ ꯃꯃꯥꯡꯗ ꯀꯥꯎꯔꯝꯃꯦꯗꯅ꯫ ꯑꯁ, ꯅꯪ ꯁꯥꯎꯔꯨꯅꯨꯁꯦ꯫ ꯑꯩ ꯆꯠꯂꯒꯅꯦ, ꯐꯠ ꯂꯥꯎ ꯂꯧꯔꯨꯔꯒꯦ, ꯉꯥꯛꯇ ꯂꯩꯔꯝꯃꯨꯀꯣ꯫ ꯑꯩ ꯆꯠꯂꯒꯦ꯫ ꯉꯥꯏꯈꯣ, ꯉꯥꯏꯈꯣ꯫ ꯂꯧꯔꯅꯨ ꯌꯥꯔꯦ꯫ ꯍꯣꯔꯦꯟ ꯏꯃꯥ ꯍꯣꯏꯒ ꯄꯨꯂꯞ ꯊꯣꯛꯄꯗ ꯌꯦꯡꯉꯁꯤ, ꯏꯕꯦꯝꯃ꯫ ꯍꯧꯖꯤꯛ ꯑꯃꯨꯛ ꯆꯠꯂꯨꯔꯒ ꯃꯥꯅ ꯉꯥꯏꯗꯅ ꯆꯪꯊꯣꯛ ꯆꯪꯁꯤꯟ ꯇꯧꯕꯗꯣ ꯅꯨꯡꯉꯥꯏꯇꯦ꯫ ꯍꯣꯔꯦꯟ ꯀꯣꯟꯅ ꯄꯨꯂꯞ ꯌꯦꯡꯃꯤꯟꯅꯔꯁꯤ ꯆꯠꯈꯤꯕꯗ꯫ ꯌꯥꯔꯣꯏ, ꯌꯥꯔꯣꯏ, ꯏꯃꯥ꯫ ꯑꯩꯗꯤ ꯁꯤꯗ ꯌꯦꯡꯈꯤꯅꯤ ꯍꯥꯏꯁꯤꯅꯤꯀꯣ꯫ ꯏꯃꯥ ꯊꯕꯛ ꯆꯠꯇꯣꯏꯗꯤ ꯑꯗꯨꯝ ꯆꯠꯈ꯭ꯔꯣ ꯌꯥꯔꯦ, ꯏꯃꯥ꯫ ꯀꯔꯤꯅꯣ ꯉꯥꯡꯉꯤꯗꯨꯕꯣ? ꯍꯣꯔꯦꯟ ꯀꯣꯟꯅ ꯆꯠꯂ ꯂꯧ꯫ ꯅꯪꯗꯤ ꯂꯥꯏꯔꯤꯛꯁꯨ ꯐꯅ ꯃꯇꯝꯃꯦ, ꯂꯥꯏꯁꯨ ꯈꯪꯗꯦ, ꯏꯕꯦꯝꯃ꯫ ꯂꯨꯍꯣꯡꯉꯝꯗꯥꯏꯁꯤꯗ ꯆꯤꯡꯁꯣꯝꯕꯅ ꯑꯩꯈꯣꯏꯗ ꯉꯥꯏꯗꯅ ꯆꯪꯊꯣꯛ ꯆꯪꯁꯤꯟ ꯇꯧꯕꯁꯤ ꯐꯖꯕ꯭ꯔꯣ? ꯅꯣꯏ ꯅꯁꯥ ꯅꯁꯥ ꯌꯥꯅꯔꯦ, ꯏꯃꯨꯡ ꯃꯁꯦꯟ ꯌꯥꯅꯔꯦ ꯍꯥꯏꯗꯅꯁꯨ ꯀꯩꯔꯣꯏ ꯂꯩꯀꯥꯏ ꯍꯥꯏꯕ ꯑꯃ ꯂꯩꯔꯤ꯫ ꯂꯩꯀꯥꯏꯅ ꯃꯤꯅꯣꯛ ꯆꯪꯉꯣꯏꯗ꯭ꯔꯣ? ꯈꯤꯇꯕꯨ ꯈꯟꯊꯗꯦ ꯏꯕꯦꯝꯃ꯫ ꯍꯣꯔꯦꯟ ꯆꯠꯈꯤꯕꯗ ꯄꯨꯂꯞ ꯌꯦꯡꯉꯗꯤ ꯏꯃꯥꯒ ꯌꯥꯎꯅ ꯆꯠꯂꯗꯤ ꯀꯩꯁꯨ ꯊꯣꯏꯗꯣꯛꯄ ꯑꯀꯥꯏꯕꯁꯨ ꯂꯩꯇ꯭ꯔꯦꯗꯅ꯫ ꯍꯜꯂꯛꯄꯁꯨ ꯏꯃꯥꯒ ꯍꯜꯂꯛꯀꯗꯧꯕꯅꯤ꯫ ꯁꯨꯃꯥꯏꯅ ꯇꯧꯔꯁꯦ ꯃꯁꯤ꯫ ꯑꯗꯨꯒ ꯏꯃꯥ ꯏꯃꯥ ꯊꯣꯔꯛꯑꯒꯦ, ꯑꯗꯨꯒ ꯂꯝꯕꯤꯗ ꯉꯥꯏꯅꯔꯒ ꯏꯃꯥꯒ ꯍꯟꯃꯤꯟꯅꯔꯛꯀꯗꯧꯕꯅꯤ꯫ ꯅꯣꯏ ꯅꯊꯟꯗ ꯆꯠꯊꯣꯛ ꯆꯠꯁꯤꯟ ꯇꯧꯕ ꯌꯥꯗꯦ꯫ ꯍꯣꯏ, ꯍꯣꯏ, ꯏꯃꯥ꯫ ꯃꯤ ꯃꯃꯥꯡꯗ ꯐꯣꯡꯅꯈꯤꯅꯤ꯫ ꯏꯃꯥ, ꯀꯨꯏꯕꯤꯔꯅꯨꯀꯣ, ꯏꯃꯥ꯫ ꯍꯣꯏ, ꯍꯣꯏ꯫ ꯑꯁ꯫ ꯅꯨꯡꯁꯤꯕ ꯑꯝꯇ꯫ ꯃꯁꯤꯗꯤ ꯁꯥꯎꯔꯨꯅꯨ ꯍꯥꯏꯕꯅꯤ꯫ ꯁꯣꯔꯤ꯫ ꯑꯗꯨꯅꯒ ꯌꯥꯔꯣꯏ꯫ ꯅꯅꯥꯛꯇ ꯂꯥꯛꯅꯤꯡꯕꯅ ꯍꯦꯟꯃꯟꯈꯤꯗꯅ ꯅꯪꯒꯤ ꯈꯨꯇꯣꯛꯇꯣ ꯄꯨꯔꯛꯄ ꯀꯥꯎꯕꯅꯦꯕ꯫ ꯁꯥꯎꯔꯅꯨ ꯍꯥꯏꯕ꯫ ꯍꯦ, ꯁꯥꯎꯔꯅꯨ ꯍꯥꯏ, ꯃꯁꯤ, ꯃꯁꯤ꯫ ꯅꯥꯕ꯭ꯔꯥ? ꯁꯤꯛꯑꯀꯥꯟꯗ ꯃꯔꯣꯟ ꯊꯣꯛꯏꯅꯦ꯫ ꯉꯁꯤꯗꯤ ꯌꯥꯝ ꯐꯖꯔꯝꯃꯤꯅ꯫ ꯑꯗꯣ ꯈꯖꯥꯏꯗ ꯁꯤꯛꯇ꯭ꯔꯁꯨ ꯑꯗꯨꯝ ꯍꯥꯏꯌꯨ ꯌꯥꯗ꯭ꯔꯣ? ꯑꯩꯕꯨ ꯍꯥꯟꯅ ꯌꯥꯝ ꯊꯤꯕ꯭ꯔꯣ? ꯍꯥꯟꯅꯁꯨ ꯌꯥꯝ ꯊꯤꯗꯦꯗ꯫ ꯑꯗꯨ ꯅꯍꯥꯟꯒꯤ ꯐꯖꯕꯗꯒꯤ ꯉꯁꯤ ꯐꯖꯕꯅ ꯌꯥꯝ ꯍꯦꯜꯂꯝꯃꯦ ꯍꯥꯏꯕꯒꯤ ꯋꯥꯅꯤꯗ꯫ ꯌꯥꯔꯦ ꯏꯕꯨꯡꯉꯣ, ꯀꯗꯔ ꯇꯧꯔꯅꯨ꯫ ꯁꯥꯎꯔꯤꯕꯅꯦ ꯑꯩꯁꯦ꯫ ꯄꯨꯡꯗꯣ ꯀꯌꯥ ꯇꯥꯔꯒꯦ ꯌꯦꯡꯉꯨ, ꯅꯪ ꯂꯥꯛꯏꯁꯦ꯫ ꯁꯤ ꯑꯁꯨꯛ ꯌꯥꯝ ꯉꯜꯂꯤꯁꯤꯁꯦ? ꯉꯟꯅꯤ ꯅꯉꯣꯟꯗꯗꯤ, ꯒꯥꯔꯤ ꯆꯠꯇꯕ ꯑꯃ ꯁꯤꯖꯜꯂꯒ꯫ ꯀꯩꯅꯣ ꯃꯁꯤ ꯅꯨꯄꯤꯁꯤ ꯃꯁꯤ? ꯈꯨꯗꯣꯞꯇ ꯌꯦꯡꯍꯟꯒꯗꯣꯏꯅꯤ, ꯗꯤꯖꯥꯏꯟꯗꯣ ꯎꯕꯗ, ꯅꯪ ꯎꯕꯗ ꯉꯥꯎꯗꯣꯏꯅꯤ ꯀꯥꯏꯁꯨ ꯍꯥꯏꯗꯣꯏꯅꯦ꯫ ꯍꯣꯔꯦꯟ ꯆꯠꯂꯒꯅꯦ, ꯂꯝꯕꯤꯗꯩ ꯂꯧꯈ꯭ꯔꯁꯦ, ꯅꯪ ꯉꯥꯛꯇꯪ ꯒꯥꯔꯤ ꯃꯅꯨꯡ ꯂꯩꯔꯝꯃꯣ, ꯆꯪꯉ ꯂꯧꯔꯨꯒꯦ ꯌꯥꯔꯦ ꯍꯥꯏꯕꯅꯦ꯫ ꯏꯕꯨꯡꯉꯣ, ꯄꯥꯝꯖꯗ꯭ꯔꯦ ꯈꯨꯗꯣꯞꯇꯣ꯫ ꯅꯪ ꯁꯤꯖꯔꯣ꯫ ꯃꯁꯤ ꯆꯠꯁꯤ ꯂꯥꯎ꯫ ꯏꯁꯧ ꯌꯥꯝ ꯂꯥꯡꯉꯤ ꯀꯩꯅꯣ ꯃꯁꯤ? ꯆꯠꯁꯤ ꯂꯥꯎ, ꯃꯇꯝ ꯊꯦꯡꯉꯦ꯫ ꯊꯣꯡ ꯂꯣꯟꯁꯤꯟꯕꯤꯔꯝꯃꯣ, ꯊꯣꯛꯑꯦ꯫ ꯗꯦꯃꯣꯀ꯭ꯔꯦꯁꯤꯒꯤ ꯃꯔꯤꯁꯨꯕ ꯌꯨꯝꯕꯤꯅꯤ ꯍꯥꯏꯅꯤ꯫ ꯑꯗꯨꯕꯨ ꯁꯔꯀꯥꯔꯒꯤ ꯑꯁꯣꯏꯕ ꯑꯔꯥꯟꯕ ꯈꯔ ꯏꯕꯒꯤꯗꯃꯛꯇꯕꯨ ꯀꯔꯤꯅꯣꯅꯦ ꯏꯗꯤꯇꯔ ꯐꯥꯖꯤꯟꯕꯤꯈ꯭ꯔꯤꯁꯤꯕꯨ? ꯁꯨꯝꯕ ꯂꯩꯕꯥꯛꯁꯨ ꯄ꯭ꯔꯤꯊꯤꯕꯤꯗ ꯂꯩꯔꯝꯒꯗ꯭ꯔꯅꯦ? ꯂꯩꯔꯣꯏ꯫ ꯃꯤꯌꯥꯝꯗ ꯃꯔꯝ ꯇꯝꯍꯟꯒꯗꯕꯅꯤ꯫ ꯑꯇꯣꯞꯄ ꯂꯩꯕꯥꯛ ꯄꯥꯕꯨꯡ, ꯑꯩꯈꯣꯏ ꯂꯥꯛꯄ꯫ ꯀꯩꯅꯣ ꯏꯕꯨꯡꯉꯣ? ꯀꯔꯤ ꯍꯥꯏ? ꯄꯥꯕꯨꯡ, ꯑꯩ ꯑꯗꯨꯝ ꯆꯪꯖꯔꯛꯀꯦ꯫ ꯌꯥꯔꯦ ꯏꯕꯨꯡꯉꯣ, ꯑꯌꯣ꯫ ꯂꯦꯡꯉꯣ꯫ ꯏꯆꯥꯗꯣ ꯐꯤꯔꯣꯏ ꯌꯧꯗꯧꯔꯦ꯫ ꯊꯥ ꯑꯃꯇ ꯉꯥꯏꯔꯦ꯫ ꯆꯠꯂꯣ꯫ ꯅꯣꯏ ꯅꯁꯧ ꯎꯍꯜꯂꯅꯨ꯫ ꯆꯠꯂꯣ, ꯅꯣꯏ ꯅꯋꯥ ꯂꯧꯗ꯭ꯔꯦ꯫ ꯆꯠꯄꯤꯈ꯭ꯔꯣ꯫ ꯄꯥꯕꯨꯡ꯫ ꯂꯥꯛꯑꯅꯨ꯫ ꯄꯥꯕꯨꯡꯅ ꯁꯥꯎꯕꯗꯨꯗ ꯐꯥꯗꯕꯤꯌꯨ꯫ ꯑꯩꯅ ꯉꯁꯤ ꯄꯥꯕꯨꯡꯒꯤ ꯌꯨꯝꯁꯤ ꯂꯥꯛꯆꯕꯗꯤ ꯑꯩ ꯃꯔꯨꯞꯀꯤ ꯃꯇꯦꯡ ꯄꯥꯡꯕ ꯑꯣꯏꯅ ꯄꯥꯕꯨꯡꯒꯤ ꯌꯨꯝꯁꯤꯗ ꯑꯩ ꯂꯥꯛꯆꯕꯅꯤ꯫ ꯃꯔꯨꯞ ꯍꯥꯏꯕꯗꯤ ꯀꯅꯥ? ꯄꯥꯕꯨꯡ꯫ ꯇꯧꯔꯤꯁꯦ? ꯍꯥ? ꯑꯩ ꯃꯤꯍꯥꯠꯄ ꯊꯥꯡꯒꯅꯨ꯫ ꯀꯩꯅꯣ ꯅꯣꯏ ꯄꯥꯝꯃꯤꯁꯦ? ꯄꯥꯕꯨꯡ, ꯄꯥꯕꯨꯡ ꯑꯝꯇ ꯇꯞꯊꯕꯤꯌꯨ꯫ ꯑꯩꯁꯨ ꯅꯤꯡꯊꯦꯝꯕꯅ ꯌꯥꯗꯗꯨꯅ ꯌꯥꯎꯔꯛꯏꯕꯅꯤ꯫ ꯑꯩ ꯑꯦꯗꯚꯣꯀꯦꯠ ꯆꯤꯡꯂꯦꯝꯕꯤꯅꯦ, ꯄꯥꯕꯨꯡ꯫ ꯌꯥꯔꯦ, ꯏꯕꯦꯝꯃ ꯎꯀꯤꯜ ꯑꯍꯩꯕꯤ ꯑꯈꯪꯕꯤ꯫ ꯌꯥꯔꯦ, ꯅꯁꯛꯇꯨ ꯏꯃꯥꯡꯗ ꯎꯠꯄꯤꯔꯅꯨ꯫ ꯑꯩ ꯃꯤꯍꯥꯠꯄ ꯇꯥꯍꯟꯅꯤꯡꯗꯦ꯫ ꯑꯩ ꯃꯤꯍꯥꯠꯄ ꯇꯥꯍꯟꯒꯅꯨ꯫ ꯆꯠꯂꯣ, ꯅꯣꯏ ꯂꯣꯏꯅ ꯆꯠꯈ꯭ꯔꯣ꯫ ꯄꯥꯕꯨꯡ, ꯄꯥꯕꯨꯡꯅ ꯁꯥꯎꯕꯗꯣ ꯑꯃꯨꯛꯇꯗꯤ ꯐꯥꯊꯕꯤꯌꯨ ꯀꯩꯗꯧꯒꯦ? ꯉꯁꯤꯁꯦ ꯑꯩꯁꯤ ꯄꯥꯕꯨꯡꯅ ꯑꯥꯏ ꯑꯣ ꯑꯃ ꯑꯣꯏꯅ ꯎꯕꯤꯒꯅꯨ꯫ ꯑꯩꯒꯤ ꯃꯔꯨꯞꯁꯤꯗ ꯀꯟꯅ ꯅꯤꯡꯉꯥꯏ ꯇꯧꯕꯗꯒꯤ ꯃꯔꯨꯞꯀꯤ ꯃꯇꯦꯡ ꯄꯥꯡꯕ ꯑꯣꯏꯅ ꯃꯔꯨꯞꯁꯤꯒ ꯂꯣꯏꯅꯖꯔꯒ ꯄꯥꯕꯨꯡ ꯌꯨꯝꯁꯤꯗ ꯑꯩ ꯂꯥꯛꯆꯕꯅꯤ꯫ ꯄꯥꯕꯨꯡꯁꯨ ꯑꯝꯇ ꯈꯟꯊꯕꯤꯌꯨꯅꯦ꯫ ꯄꯥꯕꯨꯡꯒꯤ ꯅꯨꯡꯁꯤꯔꯕ ꯏꯆꯥꯅꯨꯄꯤ, ꯑꯩꯒꯤ ꯃꯔꯨꯞꯀꯤ ꯅꯨꯄꯤ, ꯃꯥꯒꯤ ꯅꯨꯄꯤꯗꯨꯕꯨ ꯃꯥꯒꯤ ꯃꯈꯨꯠꯅ ꯃꯇꯧ ꯀꯔꯝ ꯇꯧꯔꯒ ꯍꯥꯠꯀꯗꯣꯏꯅꯣꯅꯦ? ꯃꯍꯥꯛ ꯉꯁꯤꯗꯤ ꯃꯤꯍꯥꯠꯄ ꯅꯠꯇꯦ ꯍꯥꯏꯗꯅ ꯀꯣꯔꯠꯀꯤ ꯊꯣꯡꯗꯒꯤ ꯃꯥꯕꯨ ꯊꯥꯗꯣꯛꯏ꯫ ꯃꯍꯥꯛ ꯖꯦꯜ ꯊꯥꯗꯣꯛꯄꯗꯒꯤ ꯌꯨꯝ ꯌꯧꯗ꯭ꯔꯤ꯫ ꯄꯥꯕꯨꯡꯒꯤ ꯌꯨꯝꯗ ꯑꯃꯨꯛꯇꯪ ꯌꯧꯔꯁꯦꯅ ꯀꯟꯅ ꯃꯥꯅ ꯅꯤꯡꯉꯥꯏ ꯇꯧꯕꯗꯒꯤ ꯑꯩ ꯃꯔꯨꯞꯀꯤ ꯃꯇꯦꯡ ꯄꯥꯡꯕ ꯑꯣꯏꯅ ꯃꯔꯨꯞꯀ ꯂꯣꯏꯅꯖꯔꯒ ꯄꯥꯕꯨꯡꯒꯤ ꯌꯨꯝꯁꯤꯗ ꯑꯩ ꯂꯥꯛꯄꯅꯦ꯫ ꯑꯩꯈꯣꯏꯅ ꯍꯥꯏꯕꯁꯤ ꯄꯥꯕꯨꯡꯁꯨ ꯑꯃꯨꯛꯇ ꯊꯥꯖꯕꯤꯌꯨ ꯀꯩꯗꯧꯔꯒꯦ? ꯄꯥꯕꯨꯡꯅ ꯅꯆꯥ ꯑꯩꯕꯨ ꯂꯥꯟꯅ ꯂꯧꯕꯤꯈꯤ꯫ ꯑꯗꯨ ꯑꯩ ꯂꯥꯟꯗꯤ ꯂꯥꯟꯈꯤꯗꯕꯅꯦ ꯄꯥꯕꯨꯡ꯫ ꯑꯩꯅ ꯑꯩꯒꯤ ꯇꯝꯐꯥꯕꯨ ꯍꯥꯠꯈꯤꯕ ꯅꯠꯇꯦ ꯄꯥꯕꯨꯡ꯫ ꯑꯗꯨꯕꯨ ꯅꯆꯥ ꯃꯤ ꯍꯥꯠꯄꯒꯤ ꯗꯟꯗꯤ ꯐꯪꯗꯨꯅ ꯊꯥ ꯀꯌꯥ ꯖꯦꯜꯗ ꯂꯩꯖꯔꯨꯔꯦ꯫ ꯑꯗꯨꯕꯨ ꯉꯁꯤꯗꯤ ꯑꯩꯒꯤ ꯃꯔꯨꯞ ꯏꯟꯁꯄꯦꯛꯇꯔ ꯈꯥꯒꯦꯝꯕ, ꯑꯩꯒꯤ ꯃꯔꯨꯞ ꯑꯦꯗꯚꯣꯀꯦꯠ ꯆꯤꯡꯂꯦꯝꯕ ꯑꯅꯤꯅ ꯀꯟꯅ ꯍꯣꯠꯅꯕꯤꯗꯨꯅ ꯑꯩꯕꯨ ꯁꯨꯄ꯭ꯔꯤꯝ ꯀꯣꯔꯠꯅ ꯏꯔꯥꯜ ꯂꯩꯇꯦ ꯍꯥꯏꯗꯨꯅ ꯊꯥꯗꯣꯛꯄꯤꯔꯛꯄꯅꯦ꯫ ꯑꯩ ꯖꯦꯜꯗꯒꯤ ꯊꯣꯛꯂꯛꯄꯗ ꯉꯥꯏꯔꯤꯕꯅꯤ, ꯌꯨꯝ ꯐꯥꯎ ꯌꯧꯖꯔꯨꯗ꯭ꯔꯤ꯫ ꯄꯥꯕꯨꯡ ꯑꯃꯨꯛꯇꯪ ꯈꯨꯔꯨꯝꯖꯒꯦ ꯍꯥꯏꯗꯨꯅ ꯆꯪꯖꯔꯛꯄꯅꯤ꯫ ꯌꯥꯔꯦ! ꯅꯪꯒꯤ ꯅꯁꯛꯇꯨ ꯑꯩꯒꯤ ꯏꯃꯥꯡꯗ ꯎꯠꯀꯅꯨ꯫ ꯅꯪꯕꯨ ꯁꯨꯄ꯭ꯔꯤꯝ ꯀꯣꯔꯠꯅ ꯅꯔꯥꯜ ꯂꯩꯇꯦꯅ ꯊꯥꯗꯣꯛꯑꯕꯁꯨ ꯑꯩꯅ ꯌꯥꯔꯣꯏ꯫ ꯑꯩꯒꯤ ꯑꯃꯠꯇ ꯌꯥꯎꯖꯕꯤ ꯊꯥꯗ ꯊꯣꯛꯍꯜꯂꯕ ꯏꯆꯥꯗꯣ ꯅꯪꯒꯤ ꯅꯈꯨꯠꯅ ꯍꯥꯠꯈꯤꯕꯅꯦ꯫ ꯅꯈꯨꯠꯅ ꯅꯪꯅ ꯍꯥꯠꯄꯅꯦ꯫ ꯑꯩꯈꯣꯏꯅ ꯍꯥꯏꯕ ꯋꯥꯁꯤ ꯄꯥꯕꯨꯡ ꯆꯪꯕ ꯊꯥꯖꯕꯤꯌꯨ ꯀꯩꯗꯧꯒꯦ? ꯃꯍꯥꯛ ꯉꯁꯤꯗꯤ ꯃꯤꯍꯥꯠꯄ ꯅꯠꯇ꯭ꯔꯦ, ꯃꯔꯥꯜ ꯂꯩꯇ꯭ꯔꯦ ꯍꯥꯏꯗꯅ ꯃꯥ ꯊꯥꯗꯣꯛꯑꯕꯅꯤ꯫ ꯑꯩꯈꯣꯏꯒ ꯂꯣꯏꯅ ꯂꯥꯛꯆꯁꯤꯅꯤ꯫ ꯑꯩꯈꯣꯏꯅ ꯍꯥꯏꯕ ꯋꯥꯁꯨ ꯄꯥꯕꯨꯡ ꯆꯪꯕ ꯊꯥꯖꯕꯤꯌꯨ ꯀꯩꯗꯧꯒꯦ? ꯍꯥꯏ, ꯑꯗꯩꯅꯤ ꯅꯣꯏ ꯄꯨꯂꯤꯁ, ꯃꯅꯤꯄꯨꯔ ꯄꯨꯂꯤꯁꯄꯨ, ꯂꯝꯗꯝꯁꯤꯒꯤ ꯊꯥꯅꯥꯁꯤꯡꯕꯨ ꯑꯩꯅ ꯊꯥꯖꯗ꯭ꯔꯤꯕ, ꯅꯋꯥ ꯂꯧꯗ꯭ꯔꯤꯕꯁꯦ ꯅꯣꯏꯅꯅꯤ ꯂꯩꯕꯥꯛꯁꯤ ꯆꯦꯟꯊꯍꯜꯂꯤꯕꯁꯦ꯫ ꯁꯥꯔ, ꯁꯤꯗꯤ ꯈꯔ ꯍꯦꯟꯃꯜꯂꯦꯗ, ꯈꯔ ꯍꯦꯟꯃꯜꯂꯦ꯫ ꯀꯩꯅꯣ? ꯍꯦꯟꯃꯟꯕ ꯍꯥꯏꯗꯤ? ꯍꯥ? ꯀꯠ! ꯋꯥꯔꯤ ꯁꯥꯔꯁꯤ ꯅꯊꯛ ꯊꯣꯡꯕꯒꯅꯤ꯫ ꯈꯨꯄꯥꯛꯅ ꯊꯥꯖꯜꯂꯨꯔꯅ꯫ ꯁꯥꯎꯔꯥ? ꯄꯥꯕꯨꯡ, ꯄꯥꯕꯨꯡꯁꯦ ꯁꯥꯎꯕ ꯍꯟꯊꯕꯤꯕ ꯃꯇꯝ ꯑꯣꯏꯔꯦ꯫ ꯑꯩꯒꯤ ꯀ꯭ꯂꯥꯏꯟꯁꯦ ꯃꯔꯥꯜ ꯂꯩꯇꯦ꯫ ꯃꯍꯥꯛ ꯃꯤ ꯍꯥꯠꯄ ꯅꯠꯇꯦ꯫ ꯃꯍꯥꯛꯅ ꯉꯥꯡꯂꯤꯕ ꯃꯌꯥꯝꯁꯦ ꯑꯣꯏꯗꯕ ꯃꯤꯅꯝ ꯑꯃꯠꯇ ꯅꯠꯇꯦ, ꯑꯩꯈꯣꯏꯅ ꯍꯥꯏꯖꯤꯟꯕ ꯋꯥ ꯅꯠꯇꯦꯅꯦ ꯄꯥꯕꯨꯡ꯫ ꯌꯦꯡꯕꯤꯌꯨ, ꯚꯥꯔꯠꯀꯤ ꯃꯅꯨꯡꯗ ꯑꯃꯠꯇ ꯉꯥꯏꯔꯕ ꯅꯥꯔꯀꯣꯇꯤꯛꯁ ꯆꯥꯎꯈꯨꯝꯗꯨꯗ ꯂꯩꯔꯤꯕ ꯃꯤꯅꯝ ꯑꯉꯥꯡꯕ ꯐꯥꯅꯕ ꯂꯩꯔꯤꯕ ꯂꯥꯏ ꯗꯤꯇꯦꯛꯇꯤꯡ ꯃꯦꯆꯤꯟꯗꯨꯗ ꯃꯈꯜ ꯃꯈꯥ ꯀꯌꯥꯒꯤ ꯆꯥꯡꯌꯦꯡ ꯆꯠꯊꯔꯕ ꯃꯇꯨꯡꯗ ꯑꯦꯛꯁꯄꯥꯔꯠ ꯃꯌꯥꯝꯅ ꯄꯤꯔꯛꯄ ꯃꯣꯠꯅꯤꯅꯦ ꯄꯥꯕꯨꯡ꯫ ꯃꯁꯤ ꯑꯩꯈꯣꯏꯅ ꯍꯥꯏꯖꯤꯟꯕ ꯋꯥ ꯅꯠꯇꯤꯌꯦ꯫ ꯃꯗꯨꯅꯤ ꯅꯣꯏꯕꯨ ꯑꯩꯅ ꯑꯣꯟꯊꯣꯛ ꯑꯣꯟꯊꯣꯛ ꯁꯥꯎꯅꯤꯡꯉꯤꯕꯁꯤ꯫ ꯑꯗꯨ ꯍꯧꯖꯤꯛꯇꯤ ꯃꯤꯍꯥꯠꯄꯗꯨ ꯄꯨꯊꯣꯛꯑꯣꯗꯅ꯫ ꯀꯔꯤ ꯑꯩꯒꯤ ꯏꯆꯥꯅꯨꯄꯤ ꯍꯥꯠꯄ ꯃꯤꯍꯥꯠꯄꯗꯨ ꯄꯨꯊꯣꯛꯄ ꯉꯝꯗꯦ? ꯍꯥ? ꯅꯣꯏꯅ ꯏꯆꯥꯅꯨꯄꯤꯗꯨ ꯑꯦꯛꯁꯤꯗꯦꯟꯇꯦꯜ ꯗꯦꯊ ꯑꯣꯏꯅꯕ, ꯁꯨꯏꯁꯥꯏꯗ ꯗꯦꯊꯅꯤ ꯍꯥꯏꯅꯕꯒꯤꯗꯃꯛꯇ ꯃꯗꯨ ꯃꯄꯥ ꯑꯣꯏꯅ ꯌꯥꯔꯣꯏ꯫ ꯑꯩꯗꯤ ꯌꯥꯕ ꯉꯝꯃꯣꯏꯌꯦ꯫ ꯄꯥꯕꯨꯡ, ꯅꯆꯥꯅ ꯊꯃꯣꯏ ꯁꯦꯡꯅ ꯍꯥꯏꯖꯕꯁꯦ ꯄꯥꯕꯨꯡꯅ ꯑꯃꯨꯛꯇꯗꯤ ꯊꯥꯖꯕꯤꯌꯨ꯫ ꯑꯩꯅ ꯑꯩꯒꯤ ꯇꯝꯐꯥ ꯍꯥꯠꯈꯤꯕ ꯅꯠꯇꯦ ꯍꯥꯏꯕꯁꯤꯃꯇꯪ ꯄꯥꯕꯨꯡꯅ ꯑꯃꯨꯛꯇ ꯊꯥꯖꯕꯤꯌꯨ, ꯄꯥꯕꯨꯡ꯫ ꯑꯩꯒꯤ ꯏꯆꯥꯅꯨꯄꯤ ꯅꯪꯒ ꯆꯦꯟꯈꯤ꯫ ꯑꯩꯅ ꯈꯥꯏꯗꯣꯛꯏ꯫ ꯅꯪ ꯂꯥꯏꯔꯩ, ꯂꯝ ꯊꯥꯞꯄꯤ ꯍꯥꯏꯗꯅ ꯏꯄꯥꯅ ꯅꯣꯏꯕꯨ ꯈꯥꯏꯗꯣꯛꯄ ꯅꯠꯇꯦ꯫ ꯅꯣꯏ ꯑꯉꯥꯡ ꯑꯣꯏꯔꯤ, ꯃꯅꯨꯡ ꯃꯇꯝ ꯆꯥꯗ꯭ꯔꯤꯅ ꯈꯥꯏꯗꯣꯛꯅꯕꯅꯦ꯫ ꯑꯗꯨꯕꯨ ꯅꯕꯥꯅꯤ ꯅꯨꯡꯁꯤꯅꯕꯗꯒꯤ ꯑꯃꯨꯛ ꯍꯟꯅ ꯆꯦꯟꯁꯤꯟꯈꯤ꯫ ꯑꯩ ꯅꯣꯏꯕꯨ ꯂꯨꯍꯣꯡꯕꯤꯔꯒꯦ, ꯁꯥꯒꯩ ꯅꯥꯇꯩ ꯈꯪꯍꯜꯂꯒꯦ, ꯃꯤꯌꯥꯝ ꯈꯪꯍꯜꯂꯒ ꯂꯧꯈꯠꯄꯤꯔꯒꯦ, ꯂꯥꯏꯇꯤꯟ ꯊꯥꯕꯤꯔꯒꯦ ꯇꯧꯔꯤꯉꯩ ꯅꯣꯏꯅ ꯏꯆꯥꯅꯨꯄꯤꯗꯨꯕꯨ ꯑꯎꯟꯄꯣꯠ ꯎꯠꯂꯛꯏ, ꯎꯠꯂꯛꯇꯦ꯫ ꯂꯨꯍꯣꯡꯉꯤ, ꯂꯨꯍꯣꯡꯗꯦ ꯍꯥꯏꯗꯅ ꯅꯈꯨꯠꯃꯛꯅ ꯅꯪꯒꯤ ꯅꯨꯄꯤꯕꯨ, ꯑꯩꯒꯤ ꯏꯆꯥꯕꯨ ꯅꯪꯅ ꯍꯥꯠꯄ ꯅꯠꯇ꯭ꯔꯥ? ꯅꯠꯇꯦ, ꯄꯥꯕꯨꯡ꯫ ꯐꯔꯦ, ꯄꯥꯕꯨꯡ꯫ ꯅꯆꯥꯅ ꯊꯃꯣꯏ ꯁꯦꯡꯅ ꯍꯥꯏꯖꯔꯕꯁꯨ ꯄꯥꯕꯨꯡꯅ ꯊꯥꯖꯕꯤꯗ꯭ꯔꯦ꯫ ꯑꯗꯨ ꯄꯥꯕꯨꯡ, ꯅꯣꯡꯃ ꯅꯠꯇ꯭ꯔꯒ ꯅꯣꯡꯃꯗꯤ ꯑꯆꯨꯝꯕ ꯑꯁꯦꯡꯕꯗꯣ ꯁꯣꯏꯗꯅ ꯈꯪꯂꯛꯀꯅꯤꯀꯣ, ꯄꯥꯕꯨꯡ꯫ ꯄꯥꯕꯨꯡ, ꯑꯩꯒꯤ ꯂꯥꯏꯑꯣꯏꯈ꯭ꯔꯕꯤ ꯇꯝꯐꯥꯅꯁꯨ ꯑꯩꯕꯨ ꯁꯣꯏꯗꯅ ꯋꯥꯔꯧꯔꯝꯒꯅꯤ꯫ ꯇꯥꯏꯕꯪꯄꯥꯟꯁꯤꯗ ꯍꯤꯡꯂꯤꯉꯩ ꯃꯇꯝꯗ ꯃꯥꯕꯨ ꯅꯣꯡꯃꯇ ꯑꯩꯅ ꯃꯅꯤꯡ ꯊꯨꯡꯍꯟꯕ ꯉꯝꯈꯤꯗꯕꯅꯤ꯫ ꯑꯩꯗꯤ ꯂꯥꯏꯑꯣꯏꯈ꯭ꯔꯕꯤ ꯃꯥꯒꯤ ꯃꯐꯝꯗ ꯉꯁꯤ ꯐꯥꯎꯕ ꯂꯩ ꯃꯅꯥ ꯑꯃꯠꯇꯁꯨ ꯀꯠꯄ ꯐꯪꯂꯛꯇ꯭ꯔꯤꯕꯅꯤ꯫ ꯑꯩ ꯃꯥꯒꯤ ꯃꯐꯝꯗ ꯂꯩ ꯃꯅꯥ ꯑꯃꯇꯪ ꯑꯣꯏꯔꯕꯁꯨ ꯀꯠꯆꯔꯝꯒꯦ꯫ ꯃꯥꯒꯤ ꯃꯐꯝꯗ ꯅꯆꯥꯗ ꯑꯃꯨꯛꯇ ꯇꯥꯛꯄꯤꯌꯨ, ꯄꯥꯕꯨꯡ꯫ ꯑꯩ ꯂꯩ ꯃꯅꯥ ꯀꯔꯤ ꯍꯥꯏꯕ? ꯍꯥ? ꯑꯩꯕꯨ ꯍꯥꯠꯇꯣꯛꯄꯤꯌꯨ꯫ ꯃꯥ ꯍꯤꯡꯗ꯭ꯔꯦ, ꯃꯇꯨꯡꯗꯗꯤ ꯑꯩ ꯍꯤꯡꯅꯤꯡꯗ꯭ꯔꯦ꯫ ꯑꯩ ꯁꯤꯔꯤꯒꯦ, ꯄꯥꯕꯨꯡ꯫ ꯑꯩꯕꯨ ꯍꯥꯠꯇꯣꯛꯄꯤꯌꯨ, ꯄꯥꯕꯨꯡ꯫ ꯑꯩ ꯁꯤꯔꯤꯒꯦ, ꯄꯥꯕꯨꯡ꯫ ꯑꯩꯕꯨ ꯍꯥꯠꯇꯣꯛꯄꯤꯌꯨ꯫ ꯄꯥꯕꯨꯡ, ꯄꯥꯕꯨꯡꯒꯤ ꯁꯥꯎꯕꯗꯨ ꯑꯃꯨꯛꯇꯗꯤ ꯐꯥꯗꯕꯤꯌꯨ, ꯀꯩꯗꯧꯔꯒꯦ? ꯑꯩꯒꯤ ꯃꯔꯨꯞꯁꯦ ꯑꯩꯒ ꯃꯥꯒ ꯑꯉꯥꯡ ꯄꯤꯁꯛ ꯑꯣꯏꯔꯤꯉꯩꯗꯒꯤ ꯂꯣꯏꯅꯔꯛꯄꯅꯦ꯫ ꯑꯩꯅ ꯃꯥꯒꯤ ꯄꯨꯛꯆꯦꯜ ꯑꯩꯅ ꯆꯞ ꯆꯥꯅ ꯈꯪꯉꯤ꯫ ꯄꯥꯕꯨꯡꯒꯤ ꯏꯆꯥꯅꯨꯄꯤꯗꯣ ꯃꯥꯒꯤ ꯃꯈꯨꯠꯅ ꯍꯥꯠꯄ ꯅꯠꯇꯦꯅꯦ ꯄꯥꯕꯨꯡ꯫ ꯐꯔꯦ, ꯄꯥꯕꯨꯡꯅ ꯄꯥꯝꯕꯤꯔꯤ ꯃꯤꯍꯥꯠꯄꯗꯣ ꯅꯣꯡꯃꯇꯒ ꯅꯣꯡꯃꯗ ꯑꯩꯈꯣꯏꯅ ꯐꯥꯔꯒ ꯁꯣꯏꯗꯅꯃꯛꯀꯤ ꯄꯥꯕꯨꯡ ꯌꯨꯝꯁꯤꯗ ꯑꯩꯈꯣꯏꯅ ꯄꯨꯔꯛꯈꯤꯒꯅꯤ꯫ ꯃꯇꯝꯗꯨ ꯐꯥꯎꯕꯗꯤ ꯄꯥꯕꯨꯡꯁꯨ ꯋꯥꯔꯁꯨ ꯋꯥꯅ ꯉꯥꯏꯕꯤꯌꯨ꯫ ꯍꯣꯏ꯫ ꯏꯄꯥ ꯇꯝꯐꯥ, ꯏꯆꯥꯕꯨ ꯍꯥꯠꯄ, ꯅꯪꯕꯨ ꯍꯥꯠꯄ, ꯃꯤꯍꯥꯠꯄꯗꯨ ꯏꯄꯥ ꯏꯃꯥꯡꯗ ꯂꯦꯞꯄꯔꯕꯗ ꯏꯄꯥꯅ ꯂꯃꯟ ꯈꯨꯝꯕ ꯉꯝꯗ꯭ꯔꯦ꯫ ꯅꯪꯒꯤ ꯐꯤꯔꯣꯏ ꯌꯧꯒꯗꯕꯗꯨ ꯊꯥ ꯐꯥꯗ꯭ꯔꯦ꯫ ꯏꯄꯥ ꯀꯩꯗꯧ ꯍꯥꯏꯕꯅꯣ? ꯎꯁꯤꯠ ꯊꯑꯣꯏꯗꯕ꯫ ꯂꯩ ꯃꯅꯥ ꯆꯠꯇꯦ꯫ ꯀꯩ ꯀꯥꯟꯗꯕ? ꯑꯁꯣꯛꯄꯁꯦ ꯍꯣꯁꯄꯤꯇꯥꯜꯗ ꯑꯝꯇ ꯄꯨꯁꯦ꯫ ꯃꯌꯥꯝ ꯑꯝꯇ ꯉꯥꯏꯕꯤꯀꯣ꯫ ꯍꯣꯁꯄꯤꯇꯥꯜꯗ ꯑꯗꯨꯝ꯫ ꯃꯃꯥ, ꯑꯩ ꯌꯦꯡꯒꯦ ꯌꯥꯗꯦ꯫ ꯀꯔꯝꯍꯥꯏꯅ ꯇꯧꯅꯤ ꯇꯧꯔꯤꯁꯦ? ꯅꯪ ꯍꯣꯁꯄꯤꯇꯥꯜꯗꯒꯤ ꯁ꯭ꯇꯥꯐ ꯑꯃ ꯅꯠꯇ꯭ꯔꯣ? ꯏꯆꯦ꯫ ꯏꯆꯥꯒꯤ ꯃꯅꯥꯛꯇ ꯃꯃꯥ ꯂꯩꯕ ꯃꯣꯏꯅ ꯌꯥꯗ꯭ꯔꯤꯁꯤ ꯀꯔꯤꯒꯤꯅꯣ? ꯏꯆꯦ, ꯌꯥꯔꯣꯏ ꯍꯥꯏꯕꯅꯤ ꯏꯆꯦ꯫ ꯀꯞꯐꯩꯅꯣ ꯍꯥꯏꯕ꯫ ꯑꯩꯈꯣꯏ ꯏꯁꯣꯔ ꯈꯨꯔꯨꯝꯃꯒ ꯂꯣꯏꯔꯦ ꯍꯥꯏꯕꯅꯤꯅꯦ ꯏꯆꯦ꯫ ꯏꯃꯥ ꯏꯕꯦꯝꯃ, ꯃꯉꯥꯗ ꯊꯣꯛꯀꯗꯕ ꯊꯧꯗꯣꯛꯁꯤ ꯇꯥꯏꯕꯪꯗ ꯑꯩꯉꯣꯟꯗ ꯊꯣꯛꯏꯁꯤ ꯀꯔꯤꯒꯤꯅꯣ? ꯏꯆꯦ꯫ ꯌꯥꯔꯣꯏ, ꯑꯩꯒꯤ ꯃꯥꯡꯗꯅꯤ꯫ ꯅꯈꯣꯏ ꯏ ꯌꯨꯅꯤꯠ 5 ꯀꯥꯞꯀꯅꯤ ꯑꯗꯨ ꯀꯥꯞꯈ꯭ꯔꯕ? ꯏꯆꯦ, ꯀꯥꯞꯄꯗꯤ ꯍꯧꯈ꯭ꯔꯕꯅꯤ꯫ ꯀꯔꯤꯒꯨꯝꯕ ꯋꯥꯠꯂꯕꯁꯨ ꯅꯧꯄꯥ ꯅꯨꯄꯥ ꯑꯩꯉꯣꯟꯗ ꯁꯣꯏꯗꯅ ꯍꯥꯏꯔꯛꯈꯤꯅꯤ꯫ ꯅꯃꯧ ꯅꯨꯄꯤꯗꯣ ꯑꯩꯒꯤ ꯃꯥꯡꯗꯅꯤ ꯊꯣꯛꯏꯗꯣ꯫ ꯏꯆꯦ꯫ ꯑꯩ ꯂꯥꯛꯑꯦ ꯊꯣꯛꯂꯛꯑꯣ ꯍꯥꯏꯗꯅ ꯇꯦꯂꯤꯐꯣꯟ ꯇꯧꯔꯀꯥꯟꯗ ꯏꯆꯦ ꯄꯔꯞ ꯄꯔꯞ ꯊꯣꯛꯂꯛꯄꯅꯤ꯫ ꯑꯩꯅ ꯌꯧꯔꯛꯄꯒ ꯏꯆꯥꯒꯤ ꯃꯅꯥꯛ ꯌꯧꯁꯜꯂꯛꯄꯒ ꯃꯇꯥꯏꯗ ꯈꯥꯝꯗꯨꯅ ꯂꯩꯕ ꯏꯆꯥꯒꯤ ꯒꯥꯔꯤꯗꯨꯗ ꯀꯟꯅ ꯊꯧꯔꯛꯄ ꯇꯥꯇꯥꯗꯨꯅ ꯊꯣꯝꯕꯗꯣ ꯑꯩ꯫ ꯏꯆꯦ, ꯇꯥꯇꯥꯗꯨꯒꯤ ꯅꯝꯕꯔꯒꯗꯤ ꯏꯆꯦ ꯍꯣꯏꯅ ꯀꯔꯤꯝꯇ ꯈꯪꯕꯤꯍꯧꯗ꯭ꯔꯕ꯭ꯔꯥ ꯍꯥꯏꯕ? ꯀꯗꯥꯏꯗꯒꯤ ꯏꯆꯥ ꯁꯣꯛꯄꯒ ꯌꯦꯡꯉꯤꯕ? ꯀꯗꯥꯏꯗꯒꯤ ꯇꯥꯇꯥꯗꯨ ꯊꯦꯡꯅꯕ ꯅꯪꯗꯣꯏꯅꯣ ꯑꯩꯈꯣꯏꯗꯣ? ꯑꯩ ꯏꯆꯥꯗꯣ ꯌꯥꯔꯔꯣꯏ꯫ ꯏꯆꯦ, ꯏꯆꯦ, ꯑꯩꯈꯣꯏ ꯏꯃꯥ! ꯌꯥꯔꯔꯣꯏ꯫ ꯅꯠꯇꯦ, ꯃꯥꯃꯣ꯫ ꯃꯥꯕꯨ ꯀꯔꯝꯕ ꯐꯤꯕꯝꯗ ꯂꯩꯔꯤꯒꯦ? ꯗꯣꯛꯇꯔꯅ ꯀꯔꯤ ꯍꯥꯏꯒꯦ ꯃꯥꯕꯨꯁꯤꯕꯣ? ꯀꯩꯅꯣ? ꯏꯃꯥ꯫ ꯅꯪꯗꯤ ꯀꯩꯁꯨ ꯁꯣꯛꯇꯕ꯭ꯔꯣ? ꯅꯠꯇꯦ, ꯏꯃꯥ, ꯑꯩꯒꯤꯗꯤ ꯑꯔꯥꯏꯕꯅꯤ꯫ ꯃꯥꯕꯨ ꯀꯔꯝꯕ ꯐꯤꯕꯝꯗ ꯂꯩꯔꯤꯒꯦ ꯍꯥꯏꯕꯅꯤ ꯏꯃꯥ ꯍꯧꯖꯤꯛꯁꯤꯕꯣ, ꯏꯃꯥ? ꯏꯆꯥꯒꯤ ꯋꯥꯔꯤꯗꯤ ꯏꯃꯥ ꯀꯔꯤ ꯍꯥꯏꯅ ꯇꯝꯃꯨꯒꯦ? ꯀꯩꯗꯧꯔꯒꯦ, ꯏꯃꯥ? ꯇꯥꯏꯕꯪ ꯇꯥꯏꯕꯪ ꯏꯃꯥ ꯏꯃꯥꯡꯗꯅꯦ, ꯏꯃꯥ꯫ ꯅꯠꯇꯦ, ꯅꯠꯇꯦ, ꯃꯥꯃꯣ꯫ ꯄꯥꯕꯨꯡꯁꯤ ꯀꯗꯥꯏꯗ ꯂꯩꯈꯤꯔꯦ ꯍꯥꯏꯕꯅꯣ, ꯃꯥꯃꯣ, ꯅꯪꯕꯣ? ICUꯗ ꯄꯨꯁꯟꯈꯤꯕꯗ ꯉꯥꯏꯔꯤ꯫ ICUꯗ? ꯀꯔꯤꯅꯣ ꯇꯧꯕꯤꯔꯤꯁꯤꯕꯣ? ꯑꯝꯇꯗꯤ ꯍꯧꯒꯠꯄꯤꯌꯨ꯫ ꯍꯧꯒꯠꯄꯤꯌꯨ ꯍꯥꯏꯕ꯫ ꯁꯤ ꯍꯧꯒꯠꯂꯣ, ꯏꯃꯥ, ꯁꯤ ꯀꯩꯁꯨ ꯇꯧꯔꯣꯏꯌꯦ, ꯁꯤ꯫ ꯑꯩ ꯏꯆꯥꯗꯣ, ꯑꯩ ꯃꯃꯥꯒꯤ ꯃꯥꯡꯗꯅꯦ ꯊꯣꯛꯄ ꯊꯧꯗꯣꯛꯇꯣ꯫ ꯑꯩꯈꯣꯏ ꯏꯃꯥ ꯇꯥꯏꯕꯪꯁꯤ ꯈꯨꯔꯨꯝꯁꯤ꯫ ꯀꯩꯁꯨ ꯇꯧꯔꯣꯏꯌꯦ, ꯏꯃꯥ, ꯁꯤ꯫ ꯃꯉꯥꯗ ꯊꯣꯛꯀꯗꯕ ꯊꯧꯗꯣꯛꯇꯨꯕꯨ꯫ ꯁ꯭ꯋꯥꯏꯗ ꯌꯥꯝ ꯂꯥꯡꯕ ꯌꯥꯗꯦꯀꯣ꯫ ꯊꯣꯏꯕꯤꯅꯥꯎꯒꯤ ꯃꯤ ꯌꯥꯎꯕ꯭ꯔꯣ? ꯊꯣꯏꯕꯤꯅꯥꯎ? ꯏꯆꯥꯒꯤ ꯃꯅꯥꯛꯇ ꯑꯝꯇ ꯄꯨꯁꯜꯂꯨ ꯑꯝꯇ꯫ ꯑꯩ ꯏꯆꯥꯒꯤ ꯃꯁꯛꯇꯣ ꯑꯝꯇ ꯌꯦꯡꯖꯒꯦ꯫ ꯏꯃꯥꯗꯨꯔꯣ ꯂꯥꯛꯄꯤꯔꯤꯁꯤꯕꯣ? ꯑꯩꯈꯣꯏꯁꯨ ꯌꯥꯎꯖꯔꯤ, ꯁꯤꯁꯇꯔ꯫ ꯀꯔꯤ ꯄꯥꯎ ꯂꯩꯕꯒꯦ ꯑꯝꯇ ꯍꯥꯏꯕꯤꯌꯨ, ꯄ꯭ꯂꯤꯖ꯫ ꯑꯗꯣ ꯃꯅꯨꯡꯗꯗꯤ ꯃꯤ ꯑꯃꯗꯤ ꯍꯦꯟꯅ ꯆꯪꯕ ꯌꯥꯗꯦꯀꯣ꯫ ꯏꯃꯥ ꯂꯥꯛꯄꯤꯗ ꯊꯨꯅ꯫ ꯃꯇꯧ ꯂꯩꯕꯤ ꯑꯝꯇ ꯉꯥꯏꯕꯤꯀꯣ꯫ ꯀꯔꯤ ꯀꯔꯤ ꯄꯥꯎ ꯂꯩꯒꯦ ꯃꯅꯨꯡꯒꯤ? ꯇꯥ ꯈꯣꯏꯗꯣꯡ, ꯃꯥꯒꯤ ꯐꯤꯕꯝꯁꯤ ꯈꯤꯇꯪ ꯂꯨꯏ꯫ ꯑꯗꯣ ꯍꯤꯗꯥꯛꯁꯦ ꯀꯅꯥ ꯂꯩꯔꯛꯀꯗꯕꯅꯣ? ꯈꯤꯇꯪ ꯊꯨꯅ ꯑꯝꯇ ꯄꯨꯕꯤꯔꯛꯎꯀꯣ꯫ ꯃꯥꯃꯣ, ꯈꯔ ꯇꯧꯕꯤꯔꯛꯑꯣ꯫ ꯌꯥꯔꯦ, ꯌꯥꯔꯦ꯫ ꯃꯥꯃꯣ, ꯈꯔ ꯇꯧꯕꯤꯔꯛꯑꯣ꯫ ꯅꯪ ꯏꯔꯦꯟꯅꯅꯦ ꯄꯣꯊꯥꯔꯣ꯫ ꯉꯥꯏꯍꯥꯛꯀꯤ ꯃꯃꯥꯡꯗ ꯑꯩꯈꯣꯏ ꯀꯌꯥꯗ ꯅꯨꯡꯉꯥꯏꯅ ꯅꯣꯛꯃꯤꯟꯅꯔꯝꯕ, ꯑꯗꯨꯒ ꯊꯪꯅꯕ ꯃꯤꯀꯨꯞꯁꯤꯗ ꯊꯣꯛꯂꯤꯕ ꯊꯧꯗꯣꯛꯁꯤꯒ꯫ ꯍꯦ ꯇꯥꯏꯕꯪ ꯁꯦꯝꯕꯤꯔꯤꯕ ꯃꯄꯨ, ꯑꯩꯒꯤ ꯊꯣꯏꯕꯤꯅꯥꯎꯕꯨ ꯀꯩꯁꯨ ꯇꯧꯍꯟꯕꯤꯒꯅꯨꯀꯣ꯫ ꯃꯥꯕꯨ ꯀꯩꯁꯨ ꯇꯧ꯫ ꯅꯨꯡꯉꯥꯏꯔꯤꯍꯦ꯫ ꯑꯉꯥꯎꯕ ꯌꯦꯡꯕ ꯗꯣꯛꯇꯔ ꯑꯩꯈꯣꯏꯁꯦ ꯍꯌꯦꯡ ꯑꯉꯥꯎꯕ ꯃꯌꯥꯝ ꯐꯥꯔ ꯑꯩꯈꯣꯏ ꯑꯃꯨꯛ ꯉꯥꯎꯋꯦꯕꯅꯤ꯫ ꯑꯩꯒꯤꯅ ꯀꯔꯝ ꯀꯥꯟ ꯉꯥꯎꯗꯣꯏꯅꯣ ꯈꯪꯗꯦ꯫ ꯅꯣꯡꯉꯥꯟꯕ ꯅꯨꯃꯤꯠ ꯇꯥꯕ ꯑꯩꯅ ꯂꯥꯏꯌꯦꯡꯉꯤꯁꯦ ꯑꯉꯥꯎ ꯑꯐꯩ ꯉꯥꯛꯇꯅꯤ, ꯃꯔꯤ ꯃꯈꯣꯡ ꯁꯝꯅꯗꯕ ꯉꯥꯡꯕ ꯃꯌꯥꯝ꯫ ꯃꯁꯤꯒ ꯋꯥꯔꯤ ꯋꯥꯇꯥꯏ ꯁꯥꯕꯗ ꯍꯧꯖꯤꯛꯐꯥꯎ ꯉꯥꯎꯗ꯭ꯔꯤꯕ ꯗꯥꯛꯇꯔ ꯂꯣꯡꯖꯣꯝꯕ ꯑꯩꯁꯦ ꯄꯥꯛ ꯉꯥꯎꯗꯧ ꯃꯥꯟꯗ꯭ꯔꯦ꯫ ꯕꯦꯗ ꯅꯝꯕꯔ 6ꯀꯤ ꯂꯩꯁꯥꯕꯤ ꯃꯆꯥꯁꯤ ꯃꯁꯛꯁꯨ ꯐꯅ ꯐꯖꯩ꯫ ꯃꯥ ꯉꯥꯎꯔꯤꯁꯤꯗꯤ ꯀꯨꯞꯅ ꯊꯤꯔꯨꯀꯥꯟꯗ ꯃꯥꯗꯤ ꯑꯦꯜꯕꯝ ꯀꯨꯝꯍꯟꯗꯕꯩ ꯉꯥꯎꯕ ꯑꯣꯏ ꯂꯩꯔꯝꯃꯦꯅꯦ꯫ ꯃꯥꯁꯤ ꯔꯤꯍꯥꯔꯁꯦꯜ ꯇꯞ ꯇꯥꯏꯅ ꯇꯧꯉꯩ ꯇꯧꯔꯒ ꯃꯥꯒ ꯌꯥꯅꯗꯕꯤꯗꯨ ꯀꯨꯝꯍꯟꯈ꯭ꯔꯦ, ꯑꯗꯨꯒꯤ ꯉꯥꯎꯔꯤꯅꯦ꯫ ꯆꯥꯛ ꯇꯞ ꯇꯥꯏꯅ ꯆꯥꯔ ꯇꯨꯝꯕ ꯌꯥꯕ ꯇꯨꯝꯈ꯭ꯔꯅꯤ꯫ ꯃꯗꯨꯒꯤꯗꯤ ꯍꯧꯒꯠꯂꯛꯄꯒ ꯐꯣꯇꯣꯁꯤꯅ ꯃꯊꯟꯇ ꯀꯥꯞꯈꯤꯕꯁꯤꯅ ꯀꯥꯞꯈꯤꯕꯁꯤꯅ ꯃꯁꯤꯗ꯫ ꯃꯣꯏ ꯍꯧꯖꯤꯛꯀꯥꯟꯒꯤ ꯁꯦꯜꯐꯤꯅ ꯏꯁꯥꯅ ꯏꯁꯥꯗ ꯐꯣꯇꯣ ꯀꯥꯞꯄꯁꯦ ꯃꯁꯤ ꯑꯩꯈꯣꯏ ꯆꯤꯟ ꯇꯨꯝ ꯍꯨꯛꯇ꯭ꯔꯗꯤ ꯌꯥꯗ ꯃꯥꯅꯦꯅꯦ꯫ ꯇꯨꯝ ꯍꯦꯛ ꯇꯨꯝ ꯍꯧꯒꯠꯂꯛꯄ ꯅꯨꯡꯉꯥꯏꯔꯤ꯫ ꯃꯗꯒꯤ ꯕꯦꯠ ꯅꯝꯕꯔ 11ꯒꯤ ꯑꯍꯟꯁꯤꯅ ꯃꯁꯤ ꯚꯣꯠ ꯀꯥꯍꯧꯗꯕꯩ ꯉꯥꯎꯕꯅꯦ꯫ ꯇꯨꯝ ꯍꯦꯛ ꯇꯨꯝꯃꯒ ꯍꯦꯛ ꯍꯧꯒꯠꯂꯛꯄꯒ "ꯇꯤꯟꯕꯤꯔꯤꯕ ꯃꯌꯥꯝ ꯄꯨꯝꯅꯃꯛ" ꯍꯥꯏꯅ ꯇꯧꯔꯛꯀꯅꯤ꯫ ꯑꯗꯩ ꯑꯃꯨꯛ ꯆꯥꯛ ꯇꯞ ꯇꯥꯏ ꯆꯥꯔ ꯇꯨꯝꯈ꯭ꯔꯦ꯫ ꯃꯗꯒꯤꯗꯤ ꯆꯣꯏꯔꯣꯟ ꯑꯣꯏ ꯄꯥꯔꯣꯟ ꯑꯣꯏ ꯑꯃꯨꯛ ꯉꯥꯡꯕ ꯍꯧꯔꯦ꯫ ꯃꯥꯅ ꯄꯩꯁꯥ ꯌꯦꯜꯂꯣꯅ ꯁꯤꯟꯅꯈꯤꯕ ꯅꯨꯄꯥꯗꯨꯅ ꯄꯩꯁꯥ ꯌꯦꯜꯂꯝꯗꯕꯗꯒꯤ ꯃꯥ ꯀꯥꯍꯧꯗꯕꯅꯤ꯫ ꯃꯗꯨꯏ ꯃꯤꯗꯣ ꯍꯥꯠꯀꯅꯦꯅ ꯋꯥꯔꯗ ꯃꯅꯨꯡꯁꯤꯗ ꯀꯣꯏꯆꯦꯟ ꯍꯦꯛꯇ ꯆꯦꯜꯂꯤ꯫ ꯕꯦꯠ ꯅꯝꯕꯔ ꯑꯁꯤ 13ꯒꯤꯁꯤꯁꯨ ꯅꯨꯡꯉꯥꯏꯔꯤꯅꯦ ꯁꯤꯅ꯫ ꯃꯥ ꯉꯥꯎꯔꯤꯁꯤꯅ ꯅꯍꯥ ꯑꯣꯏꯔꯤꯉꯩ ꯃꯍꯧꯁꯥ ꯍꯧꯃꯤꯟ ꯀꯥꯃꯤꯟꯅꯔꯛꯄꯗ ꯂꯥꯏꯔꯤꯛ ꯐꯕꯁꯨ ꯃꯥ ꯍꯦꯜꯂꯤ, ꯄꯩꯁꯥ ꯄꯥꯏꯕꯁꯨ ꯃꯥ ꯍꯦꯜꯂꯤ꯫ ꯍꯧꯖꯤꯛ ꯑꯍꯟ ꯑꯣꯏꯔꯀꯥꯟꯁꯤꯗ ꯃꯃꯥꯟꯅꯕ ꯄꯩꯁꯥ ꯄꯥꯏ ꯍꯦꯟꯈꯤꯕꯒꯤ ꯉꯥꯎꯔꯤꯅꯦ ꯁꯤ꯫ ꯅꯨꯡꯉꯥꯏꯔꯤ꯫ ꯃꯁꯤ ꯃꯔꯛꯁꯤꯗ ꯋꯥ ꯁꯨꯡꯉꯥꯡ ꯉꯥꯡꯗꯅ ꯉꯥꯎꯕꯁꯨ ꯌꯥꯎꯔꯤ꯫ ꯅꯣꯡꯉꯥꯟꯕ ꯅꯨꯃꯤꯠ ꯇꯥꯕ ꯍꯣꯁꯄꯤꯇꯥꯜꯁꯤꯗ, ꯋꯥꯔꯗꯁꯤꯗ ꯍꯦꯛ ꯑꯦꯗꯃꯤꯠ ꯇꯧꯗꯨꯅ ꯆꯪꯉꯛꯄ ꯅꯨꯃꯤꯠꯇꯒꯤ ꯆꯤꯟꯇꯥꯒꯤ ꯄꯣꯠꯂꯨꯝ ꯄꯨꯔ ꯃꯁꯤꯗꯅꯤ ꯃꯥ ꯐꯝꯃꯤꯁꯦ꯫ ꯀꯔꯤꯅꯣ ꯃꯁꯤ ꯉꯥꯎꯗꯅ ꯉꯥꯎꯏ ꯍꯥꯏꯖꯜꯂꯕ ꯖꯥꯠꯂ ꯀꯔꯤꯅꯣ ꯍꯥꯏꯅ ꯃꯥꯅ ꯐꯝꯃꯤ ꯐꯥꯟꯗꯨꯒꯤ ꯃꯅꯤꯡꯗꯨꯗ ꯑꯩꯅ ꯍꯦꯛ ꯂꯥꯎ ꯐꯝꯊꯔꯨꯕꯨ, ꯃꯥꯗꯤ ꯑꯣꯇꯣꯗ ꯉꯥꯎꯕ ꯑꯣꯏ ꯂꯩꯔꯝꯃꯦꯅꯦ꯫ ꯑꯩꯅ ꯍꯦꯛ ꯐꯝꯊꯈꯤꯕ ꯃꯥ ꯀꯗꯥꯏ ꯌꯧꯕꯤꯗꯧꯅꯣ ꯍꯥꯏꯅꯦ꯫ ꯃꯥꯗꯤ ꯄꯦꯁꯦꯟꯖꯔ ꯉꯥꯏꯔꯝꯃꯤꯕꯖꯥꯠꯅꯦ꯫ ꯃꯁꯤ ꯃꯌꯥꯝꯁꯤ ꯋꯥꯔꯤ ꯋꯥꯇꯥꯏ ꯁꯥꯕꯗ ꯍꯧꯖꯤꯛꯐꯥꯎ ꯉꯥꯎꯗ꯭ꯔꯤꯕ ꯁꯥꯏꯀꯦꯇ꯭ꯔꯤꯁꯀꯤ ꯗꯥꯛꯇꯔ ꯂꯣꯡꯖꯣꯝꯕ ꯍꯥꯏꯁꯦ ꯄꯥꯛ ꯉꯥꯎꯗꯧ ꯃꯥꯟꯗ꯭ꯔꯦ꯫ ꯍꯥꯏ꯫ ꯃꯁꯤ ꯑꯩꯈꯣꯏ ꯃꯣꯛ ꯄꯥꯅꯕ ꯈꯣꯏꯗꯣꯡꯗꯨꯅꯤꯅꯦ꯫ ꯍꯥꯏ꯫ ꯍꯩꯃꯥ, ꯁꯤꯗꯤ ꯀꯔꯤ ꯆꯥꯁꯤꯜꯂꯨꯔꯦ ꯁꯤꯗꯤ? ꯁꯤꯅ ꯀꯌꯥꯝ ꯀꯨꯏꯔꯖꯥꯠꯅꯣ ꯁꯤꯕꯨ? ꯍꯥꯏ꯫ ꯍꯜꯂꯣ? ꯍꯜꯂꯣ? ꯁꯤꯕꯨ ꯗꯥꯛꯇꯔ ꯂꯣꯡꯖꯣꯝꯕ꯭ꯔꯣ? ꯍꯜꯂꯣ꯫ ꯑꯩꯒꯤ ꯃꯤꯡꯒꯁꯨ ꯄꯜꯂꯤꯅꯦ ꯃꯁꯤ꯫ ꯑꯩ ꯃꯁꯛ ꯈꯪꯗ꯭ꯔꯕ ꯅꯪꯕꯣ? ꯑꯩꯒꯤ ꯈꯣꯟꯖꯦꯜ ꯅꯪ ꯑꯃꯨꯛꯇ ꯇꯥꯗ꯭ꯔꯤꯕꯣ? ꯗꯥꯛꯇꯔ ꯂꯣꯡꯖꯣꯝꯕ, ꯈꯗꯥꯡꯒꯤ ꯗꯥꯛꯇꯔꯗꯣ꯫ ꯃꯁꯤꯕꯨ ꯀꯔꯤ ꯆꯥꯁꯤꯟ ꯊꯛꯆꯜꯂꯨꯔꯒꯦꯅꯦ? ꯍꯥꯏ ꯈꯣꯏꯗꯣ꯫ ꯍꯣꯏ, ꯐꯣꯟ ꯄꯥꯏꯌꯣ꯫ ꯑꯩꯅ ꯐꯣꯟ ꯄꯥꯏꯌꯨ ꯍꯥꯏꯔꯒ ꯅꯪꯅ ꯐꯣꯟ ꯄꯥꯏꯕꯒꯤ ꯃꯍꯨꯠꯇ ꯐꯣꯟꯗꯨꯗ ꯅꯪꯅ ꯁꯪꯇ꯭ꯔꯤꯛ ꯁꯪꯅ ꯌꯦꯡꯗꯨꯅ ꯂꯩꯔꯤ ꯀꯔꯤꯒꯤꯅꯣ? ꯑꯩ, ꯐꯣꯟ ꯄꯥꯏꯌꯨ꯫ ꯑꯩꯅ ꯇꯧꯔꯛꯏꯕ ꯐꯣꯟꯁꯤ ꯅꯪꯅ ꯀꯔꯤꯒꯨꯝꯕ ꯄꯥꯏꯗꯕ ꯇꯥꯔꯕ, ꯑꯩꯅ ꯅꯪꯕꯨ ꯁꯣꯏꯗꯅꯃꯛꯀꯤ ꯋꯥꯀꯠꯀꯅꯤ ꯃꯤꯌꯥꯝꯒꯤ ꯅꯨꯃꯤꯠꯇ꯫ ꯑꯗꯨꯁꯨ ꯇꯥꯡ 15꯫ ꯅꯠꯇ꯭ꯔꯒꯅ ꯑꯩꯅ ꯅꯪꯕꯨ ꯑꯦꯟꯇꯤ ꯀꯔꯞꯁꯟ ꯁꯦꯟꯗ ꯂꯦꯝꯅ ꯈꯛ ꯊꯥꯔꯣꯏ꯫ ꯐꯣꯟ ꯄꯥꯏꯌꯨ, ꯐꯣꯟ ꯄꯥꯏꯌꯨ! ꯃꯁꯤ ꯃꯤ ꯎꯗꯕ ꯖꯥꯠꯂꯅꯦ ꯑꯩ ꯇꯧꯔꯤꯁꯤꯕꯣ? ꯍꯜꯂꯣ? ꯍꯥꯏ, ꯄꯥꯏꯔꯦ, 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 ꯈꯣꯏꯗꯣꯡ꯫ ꯀꯔꯤ ꯂꯩꯔꯦ? ꯀꯔꯤ ꯂꯩꯔꯦ? ꯑꯩ ꯈꯨꯗꯛꯀꯤ ꯄꯥꯎꯅꯤ꯫ ꯀꯔꯤ ꯂꯩꯔꯦ ꯍꯥꯏꯌꯨ꯫ ꯌꯥꯝꯅ ꯑꯊꯨꯕ꯫ ꯍꯥꯏꯌꯨꯅꯦ, ꯀꯔꯤ ꯂꯩꯔꯒꯦ? ꯑꯩꯈꯣꯏꯅ ꯑꯩꯈꯣꯏꯒꯤ ꯂꯝꯗꯝ ꯃꯅꯤꯄꯨꯔꯁꯤꯗ ꯃꯤꯇꯣꯞ ꯆꯪꯉꯛꯄ ꯌꯥꯔꯣꯏ, ꯍꯥꯟꯅ ꯂꯩꯔꯝꯕ ꯃꯤꯇꯣꯞꯁꯤꯡꯁꯨ ꯆꯠꯈꯤꯒꯗꯕꯅꯤ ꯍꯥꯏꯕ ꯑꯀꯟꯕ ꯋꯥꯔꯅꯤꯡ ꯄꯤꯔꯨꯕꯗꯒꯤ ꯑꯩꯈꯣꯏ ꯃꯅꯤꯄꯨꯔꯒꯤ ꯆꯤꯐ ꯁꯦꯀ꯭ꯔꯦꯇꯔꯤꯗꯣ ꯍꯥꯟꯅ ꯃꯌꯥꯡ ꯃꯆꯥꯅ ꯑꯣꯏꯔꯝꯃꯤꯗꯅ, ꯃꯤꯇꯩ ꯃꯆꯥꯅ꯫ ꯑꯗꯨ ꯃꯤꯇꯩ ꯃꯆꯥꯗꯨ ꯂꯧꯊꯣꯛꯈ꯭ꯔꯦ, ꯍꯧꯖꯤꯛꯇꯤ ꯃꯌꯥꯡ ꯃꯆꯥꯅ ꯑꯣꯏꯔꯦ꯫ ꯁꯤ ꯈꯛ ꯅꯠꯇꯅ ꯑꯩꯈꯣꯏ ꯃꯅꯤꯄꯨꯔ ꯌꯨꯅꯤꯚꯔꯁꯤꯇꯤꯒꯤ VCꯗꯣ, ꯍꯥꯏꯕꯗꯤ ꯚꯥꯏꯁ ꯆꯥꯟꯁꯦꯂꯔꯗꯣ, ꯍꯣꯏꯅꯦ, ꯍꯣꯏꯅꯦ꯫ ꯍꯥꯟꯅ ꯃꯩꯇꯩ ꯃꯆꯥꯅ ꯑꯣꯏꯔꯝꯕꯗꯣ ꯂꯧꯊꯣꯛꯈ꯭ꯔꯦ, ꯑꯗꯨꯒꯤ ꯃꯍꯨꯠ ꯃꯌꯥꯡ ꯃꯆꯥꯅ ꯑꯣꯏꯔꯦ꯫ ꯁꯤꯅꯁꯨ ꯂꯣꯏꯗ꯭ꯔꯤ꯫ ꯍꯜꯂꯣ, ꯅꯪ ꯇꯥꯏꯀꯣ? ꯇꯥꯔꯤ, ꯇꯥꯔꯤ, ꯇꯥꯔꯤ꯫ ꯍꯥꯏꯌꯨ, ꯍꯥꯏꯌꯨ꯫ ꯑꯩꯈꯣꯏ ꯃꯅꯤꯄꯨꯔ ꯁꯔꯀꯥꯔꯒꯤ ꯑꯦꯗꯚꯥꯏꯖꯔꯗꯣ, ꯑꯗꯨꯁꯨ ꯍꯥꯟꯅ ꯃꯩꯇꯩ ꯃꯆꯥꯅ ꯐꯝꯃꯝꯕ ꯆꯤꯌꯥꯔꯗꯣ ꯂꯧꯊꯣꯛꯈ꯭ꯔꯦ, ꯑꯗꯨꯒꯤ ꯃꯍꯨꯠ ꯃꯌꯥꯡ ꯃꯆꯥ ꯄꯨꯛꯆꯥꯎꯕ ꯑꯃꯅ ꯐꯝꯃꯦ꯫ ꯅꯪ ꯅꯨꯡꯉꯥꯏꯕ꯭ꯔꯥ? ꯍꯥ? ꯑꯩꯈꯣꯏꯅ ꯆꯤꯡꯗ ꯆꯠꯂꯤ꯫ ꯆꯤꯡꯃꯤ ꯇꯝꯃꯤ ꯑꯃꯠꯇꯅꯤ ꯍꯥꯏꯕꯒꯤ ꯋꯥꯈꯜꯂꯣꯟ ꯁꯥꯒꯠꯅꯅꯕꯒꯤꯗꯃꯛꯇ꯫ ꯑꯗꯨꯒ ꯆꯤꯡꯃꯤ ꯏꯆꯤꯜ ꯏꯅꯥꯎꯁꯤꯡꯅ ꯅꯥꯒꯥꯂꯦꯟꯗ ꯆꯦꯜꯂꯤ꯫ ꯑꯗꯨꯒ ꯃꯈꯣꯏ ꯅꯥꯒꯥ ꯃꯁꯦꯟ ꯄꯨꯟꯒꯗꯕꯅꯤ, ꯄꯨꯟꯒꯗꯕꯅꯤꯇ ꯍꯥꯏ꯫ ꯑꯗꯨ ꯑꯣꯏꯕ ꯇꯥꯔꯕꯗꯤ ꯑꯩꯈꯣꯏꯁꯨ ꯅꯥꯒꯥ ꯑꯣꯜꯂꯁꯤꯔꯥ? ꯍꯥꯏ, ꯍꯥꯏ, ꯉꯥꯏꯈꯣ, ꯉꯥꯏꯈꯣ, ꯉꯥꯏꯈꯣ꯫ ꯍꯥ? ꯑꯩꯈꯣꯏꯅ ꯅꯥꯒꯥ ꯑꯣꯟꯕ ꯇꯥꯔꯕꯗꯤ ꯑꯩꯈꯣꯏ ꯁꯦꯗꯨꯜ ꯇ꯭ꯔꯥꯏꯕꯁꯨ ꯑꯣꯏꯔꯅꯤ, ꯏꯔꯝꯗꯝ ꯃꯅꯤꯄꯨꯔꯒꯤ ꯉꯝꯈꯩꯁꯨ ꯁꯨꯛꯀꯥꯏ ꯀꯥꯏꯔꯔꯣꯏ꯫ ꯑꯩꯁ, ꯐꯖꯔꯤ꯫ ꯀꯥꯟꯅꯗꯦ꯫ ꯑꯩꯈꯣꯏ ꯅꯥꯒꯥ ꯑꯣꯜꯍꯧꯕꯅ ꯐꯅꯗꯤ꯫ ꯑꯩꯈꯣꯏ ꯅꯥꯒꯥ ꯑꯣꯜꯂꯁꯦ꯫ ꯉꯁꯤ ꯍꯥꯏꯕ ꯀꯣꯔꯧ ꯅꯨꯃꯤꯠꯁꯤꯗꯒꯤ ꯑꯩꯈꯣꯏ ꯅꯥꯒꯥ ꯑꯣꯜꯂꯁꯦ꯫ ꯑꯩ, ꯈꯣꯏꯗꯣꯡ! ꯇꯣ, ꯑꯗꯨꯃꯥꯏꯅ ꯏꯪꯅ ꯆꯤꯛꯅ ꯋꯥꯔꯤ ꯁꯥꯟꯅꯔꯤ ꯚꯥꯞ ꯇꯥꯔꯦꯗꯅ꯫ ꯃꯥꯁꯦ ꯑꯣꯟꯅ ꯇꯩꯅꯕꯤꯅꯤꯅꯦ ꯃꯥꯏꯁꯦ, ꯍꯩꯃꯥ꯫ ꯑꯗꯣ, ꯑꯩꯅ ꯅꯈꯣꯏ ꯍꯣꯁꯄꯤꯇꯥꯜꯁꯤꯗ ꯂꯥꯛꯑꯝꯃꯦꯗꯅ ꯅꯪꯅ ꯅꯈꯣꯏꯒꯤ ꯗꯥꯛꯇꯔ ꯂꯣꯡꯖꯣꯝꯕꯗ ꯇꯝꯃꯣ꯫ ꯍꯣꯏ꯫ ꯑꯗꯨꯒ ꯅꯈꯣꯏꯒꯤ ꯍꯣꯁꯄꯤꯇꯥꯜꯁꯤꯗ ꯑꯩꯕꯨ ꯄꯥꯈꯪꯅꯦ ꯍꯥꯏꯕꯁꯦ ꯅꯈꯣꯏꯒꯤ ꯅꯔꯁꯁꯤꯡꯗꯨꯗ ꯅꯪꯅ ꯇꯝꯃꯨꯀꯣ꯫ ꯉꯁꯤꯒꯤꯗꯃꯛꯇ ꯑꯣꯏꯅꯗꯤ ꯑꯩ ꯆꯠꯂꯒꯦ꯫ ꯒꯨꯗ ꯕꯥꯏ, ꯃꯦꯗꯥꯝ꯫ ꯁꯣꯔꯤ, ꯁꯤꯁꯇꯔ꯫ ꯑꯩ, ꯈꯣꯏꯗꯣꯡ, ꯋꯥꯔꯤ ꯁꯥꯒꯦꯁꯨ ꯌꯥꯔꯣꯏ, ꯅꯪ ꯆꯠꯄ ꯌꯥꯒꯤꯔꯣꯏ꯫ ꯂꯥꯛꯑꯣ, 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 ꯐꯝꯁꯤ ꯂꯥꯛꯑꯣ, ꯐꯝꯁꯤ ꯂꯥꯛꯑꯣ꯫ ꯑꯗꯨꯒ ꯃꯤ ꯄꯣꯠꯂꯣꯏꯕꯗ ꯌꯨ ꯌꯥꯎꯗ꯭ꯔꯕ ꯃꯤꯗꯣ ꯑꯗꯨꯝ ꯃꯨꯜꯂꯔꯣꯏ꯫ ꯑꯗꯨꯒ ꯌꯨꯗꯣ ꯏꯁꯤꯡ ꯌꯥꯜꯂꯨꯅꯨ꯫ ꯏꯁꯤꯡ ꯌꯥꯜꯂꯕꯗꯤ ꯂꯣꯛ ꯌꯥꯝ ꯈꯨꯕꯅꯦ, ꯍꯥꯛꯊꯤ ꯌꯥꯝ ꯈꯟꯕꯅꯦ꯫ ꯑꯩ ꯏꯁꯤꯡ ꯌꯥꯟꯗꯕ ꯌꯨ ꯊꯤꯕ ꯆꯠꯂꯦꯀꯣ, ꯏꯆꯦ꯫ ꯑꯩꯃꯥ, ꯏꯕꯥꯏ꯫ ꯇꯥ ꯈꯣꯏꯗꯣꯡ! ꯁꯥꯔ, ꯑꯩꯈꯣꯏ ꯇꯥ ꯈꯣꯏꯗꯣꯡꯁꯤ ꯃꯔꯤ ꯃꯈꯣꯡ ꯁꯨꯅꯗ ꯋꯥ ꯃꯌꯥꯝ ꯉꯥꯡꯂꯛꯑꯦ, ꯁꯥꯔ꯫ ꯑꯩꯗꯤ ꯃꯍꯧꯁꯥ ꯃꯥꯁꯤ ꯐꯥꯒꯤ ꯇꯧꯒꯟꯕꯗꯨꯗ ꯐꯥꯒꯤ ꯇꯧꯔꯤꯔꯥ ꯍꯥꯏꯔꯒ ꯃꯥꯗꯤ ꯃꯁꯤ ꯆꯥꯟꯅꯅ ꯍꯦꯟꯖꯜꯂꯕ ꯀꯩꯅꯣꯝ ꯇꯧꯔꯦꯅꯦ꯫ ꯃꯁꯤꯒ ꯃꯔꯤ ꯂꯩꯅꯕ ꯋꯥꯐꯝꯅꯤ ꯁꯥꯔ ꯑꯩ ꯂꯥꯛꯆꯔꯤꯕꯁꯤ꯫ ꯀꯔꯤ ꯂꯩꯔꯦ? ꯑꯩꯈꯣꯏ ꯗꯥꯏꯔꯦꯛꯇꯔꯅ ꯈꯤꯇꯪ ꯊꯨꯅ ꯂꯥꯛꯄꯤꯌꯨ ꯍꯥꯏꯔꯦ, ꯑꯦꯃꯥꯔꯖꯦꯟꯁꯤꯅꯤ꯫ ꯍꯣꯏ, ꯗꯥꯏꯔꯦꯛꯇꯔꯅ ꯑꯩ ꯀꯧꯔꯤꯗꯤ ꯀꯔꯤꯒꯤꯅꯦꯒꯦ? ꯑꯣꯟꯊꯣꯛꯄ ꯍꯥꯏꯕꯗꯨꯅꯤ ꯁꯥꯔ꯫ ꯉꯔꯥꯡꯁꯤ ꯑꯦꯛꯁꯤꯗꯦꯟꯠꯇ ꯄꯨꯈꯠꯂꯛꯄꯤ ꯅꯨꯄꯤ ꯃꯆꯥ ꯑꯃ ꯀ꯭ꯂꯤꯅꯤꯀꯦꯜ ꯗꯦꯗ ꯑꯣꯏꯔꯦ ꯍꯥꯏꯗꯨꯅ ꯃꯍꯥꯛꯁꯨ ꯃꯣꯔꯒꯇ ꯊꯝꯂꯨꯔꯕꯅꯤ꯫ ꯄꯣꯁꯃꯣꯔꯇꯦꯝꯅꯤ ꯉꯁꯤꯗꯤ ꯈꯔ ꯊꯦꯡꯉꯦ꯫ ꯅꯣꯡꯉꯥꯜꯂꯒ ꯇꯧꯁꯦ ꯍꯥꯏꯗꯨꯅ ꯂꯩꯅꯔꯤꯉꯩ ꯄꯨꯡꯈꯥꯏꯃꯨꯛ ꯅꯨꯄꯤ ꯃꯆꯥꯗꯣ ꯃꯣꯔꯒꯇ ꯊꯝꯂꯦ ꯁꯥꯔ꯫ ꯑꯗꯨ ꯁꯥꯔ, ꯅꯨꯄꯤ ꯃꯆꯥꯗꯣ ꯑꯃꯨꯛ ꯍꯤꯡꯒꯠꯂꯦ ꯁꯥꯔ꯫ ꯑꯗꯣ ꯑꯩꯈꯣꯏ ꯇꯥ ꯈꯣꯏꯗꯣ ꯏꯍꯥꯟ ꯍꯥꯟ ꯊꯦꯡꯅꯔꯛꯄ ꯑꯣꯏ ꯃꯥꯜꯂꯦ꯫ ꯃꯥꯗꯤ ꯃꯗꯨ ꯊꯦꯡꯅꯔꯨꯕꯗꯒꯤ ꯃꯔꯤ ꯃꯈꯣꯡ ꯁꯝꯅꯗꯕ ꯋꯥ ꯃꯌꯥꯝ ꯉꯥꯡ ꯂꯩꯔꯦ ꯁꯥꯔ꯫ ꯅꯨꯄꯤ ꯃꯆꯥꯗꯨꯁꯨ ꯃꯈꯣꯏ ꯏꯃꯨꯡ ꯃꯅꯨꯡ ꯑꯣꯏꯔ ꯃꯥꯜꯂꯦ꯫ ꯍꯣꯁꯄꯤꯇꯥꯜꯒꯤ ꯃꯥꯏꯀꯩꯗꯒꯤ ꯗꯦꯊ ꯁꯥꯔꯇꯤꯐꯤꯀꯦꯠ ꯄꯤꯈ꯭ꯔꯕ꯭ꯔꯥ ꯍꯥꯏꯁꯦ? ꯍꯣꯏ, ꯇꯦꯛꯅꯤꯀꯦꯜꯒꯤ ꯑꯣꯏꯕ ꯑꯁꯣꯏꯕ ꯈꯔ ꯂꯩꯈꯤꯕꯗꯤ ꯃꯥꯜꯂꯤ꯫ ꯑꯗꯣ ꯂꯩꯕꯥꯛ ꯋꯥꯊꯣꯛ ꯑꯣꯏꯗ꯭ꯔꯤꯉꯩꯗ ꯀꯔꯤ ꯀꯔꯤꯅꯣ ꯈꯤꯇ ꯇꯥꯟꯅꯁꯤ ꯁꯥꯔ꯫ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒꯤ ꯃꯇꯧꯁꯤꯒ ꯍꯣꯁꯄꯤꯇꯥꯜ ꯃꯩ ꯍꯧꯗꯨꯅ ꯇꯣꯛꯀꯅꯤꯀꯣ꯫ ꯂꯥꯎ꯫ ꯐꯔꯦ ꯁꯥꯔ꯫ ꯑꯃꯨꯛ ꯍꯦꯛ ꯑꯩꯅ ꯉꯥꯛꯄꯤꯒꯅꯤ꯫ ꯅꯪ ꯋꯥꯔꯝꯃꯅꯤ꯫ ꯁ꯭ꯋꯥꯏꯗ ꯉꯥꯏꯍꯥꯛ ꯐꯝꯒꯦꯔꯣ ꯅꯪꯕꯣ? ꯌꯥꯔꯅꯤ, ꯁꯨꯝ ꯂꯦꯞꯀꯦ꯫ ꯀꯩꯅꯣ, ꯅꯪꯕꯨ ꯅꯊꯟꯗ ꯂꯦꯞꯄ ꯉꯝꯃꯗ꯭ꯔꯣ? ꯉꯝꯅꯤ꯫ ꯍꯣꯏꯗ, ꯉꯁꯤꯗꯤ ꯌꯥꯝ ꯐꯒꯠꯂꯦ꯫ ꯑꯗꯨ ꯅꯪ ꯉꯥꯏꯍꯥꯛ ꯂꯩꯌꯨꯀꯣ꯫ ꯑꯗꯣ ꯁꯤꯁꯇꯔ, ꯑꯩ ꯀꯔꯤꯒꯨꯝꯕ ꯑꯝꯇ ꯍꯪꯖꯒꯦꯕ꯫ ꯀꯩꯅꯣ, ꯍꯪꯉꯨꯅꯦ꯫ ꯑꯩꯕꯨ ꯃꯐꯝꯁꯤꯗ ꯀꯃꯥꯏꯅ ꯂꯥꯛꯈꯤꯕꯅꯣ? ꯅꯪꯁꯦ ꯑꯦꯛꯁꯤꯗꯦꯟ ꯑꯃ ꯊꯣꯛꯄꯗꯒꯤ ꯑꯩꯈꯣꯏꯅ ꯃꯐꯝ ꯑꯁꯤꯗ ꯂꯥꯌꯦꯡꯉꯒ ꯂꯩꯔꯤꯕꯅꯤ ꯅꯪꯁꯦ꯫ ꯑꯦꯛꯁꯤꯗꯦꯟ ꯊꯣꯛꯄ? ꯀꯩꯅꯣ, ꯌꯨꯝꯗ ꯁꯨꯝ ꯂꯩꯕꯗꯨꯕꯨ ꯀꯃꯥꯏꯅ ꯑꯦꯛꯁꯤꯗꯦꯟ ꯊꯣꯛꯇꯣꯏꯕ? ꯑꯩꯅ ꯑꯦꯛꯁꯤꯗꯦꯟ ꯊꯣꯛꯑꯒ ꯃꯥ ꯂꯥꯛꯇ꯭ꯔꯤꯁꯤꯅ ꯀꯩꯒꯤ? ꯀꯩꯅꯣ, ꯃꯥ ꯍꯥꯏꯁꯤ ꯀꯅꯥ ꯑꯣꯏꯔꯕꯅꯣ? ꯑꯩꯒꯤ ꯍꯁꯕꯦꯟꯅꯤ꯫ ꯃꯥꯗꯤ ꯑꯩꯉꯣꯟꯗꯒꯤꯁꯨ ꯍꯥꯟꯅ ꯑꯗꯨꯝ ꯇꯨꯝꯊꯈ꯭ꯔꯕꯅꯤ꯫ ꯑꯦꯛꯁꯤꯗꯦꯟꯁꯤ ꯀꯗꯥꯏꯗ ꯀꯃꯥꯏꯅ ꯊꯣꯛꯄꯅꯣ? ꯅꯪ ꯋꯥ ꯌꯥꯝ ꯉꯥꯡꯒꯅꯨꯁꯦ꯫ ꯅꯀꯣꯛ ꯉꯥꯎꯕ ꯑꯃ ꯍꯧꯔꯛꯀꯅꯦꯕ꯫ ꯃꯥꯁꯨ ꯁꯣꯛꯇꯅ ꯁꯤꯗ ꯂꯥꯌꯦꯡꯉꯒ ꯂꯩꯔꯤꯕꯅꯤ꯫ ꯅꯪꯒꯤ ꯏꯃꯥꯁꯨ ꯂꯥꯛꯑꯅꯤ꯫ ꯅꯪ ꯉꯥꯏꯍꯥꯛ ꯄꯣꯊꯥꯎꯀꯣ꯫ ꯅꯪ ꯐꯝꯒꯦꯔꯣ ꯅꯪꯕꯣ? ꯑꯩꯒꯤ ꯏꯃꯥ ꯍꯥꯏꯕ? ꯍꯣꯏꯕ, ꯅꯪꯒꯤ ꯏꯃꯥꯁꯨ ꯂꯥꯛꯑꯅꯤꯕ꯫ ꯅꯪ ꯉꯥꯏꯍꯥꯛ ꯂꯩꯌꯨ꯫ ꯀꯩꯅꯣ ꯁꯤꯁꯇꯔꯅ ꯍꯥꯏꯕꯤꯔꯤꯁꯤꯕꯣ? ꯏꯕꯦꯝꯃ, ꯏꯆꯥ ꯀꯩꯁꯨ ꯇꯧꯗꯕꯁꯤꯕꯨ ꯀꯩꯅꯣ ꯃꯣꯏꯅ ꯍꯥꯏꯗꯣ? ꯏꯆꯥ ꯀꯗꯥꯏ ꯀꯗꯥꯏꯗ ꯁꯣꯛꯏ? ꯏꯃꯥ, ꯏꯆꯥꯒꯤ ꯃꯁꯛ ꯎꯗ꯭ꯔꯤꯉꯩ ꯏꯃꯥ ꯌꯨꯝꯗ ꯆꯠꯂꯣꯏꯅ ꯅꯍꯥꯟꯗꯒꯤ ꯆꯥꯛ ꯀ ꯑꯝ ꯆꯥꯗ꯭ꯔꯤ ꯏꯃꯥ꯫ ꯐꯤꯒ ꯑꯝꯇ ꯍꯣꯡꯗ꯭ꯔꯤꯅꯦ꯫ ꯀꯗꯥꯏ, ꯏꯁ, ꯈꯨꯠꯁꯤꯒ ꯏꯆꯥꯒꯤ ꯀꯣꯛꯁꯤꯗꯤ ꯌꯥꯝ ꯊꯤꯅ ꯁꯣꯛꯄ ꯃꯥꯜꯂꯦ꯫ ꯌꯦꯡꯒꯦ꯫ ꯑꯣ, ꯁꯣꯝꯕꯨ ꯀꯅꯥ ꯑꯣꯏꯕꯤꯔꯕꯅꯣ? ꯊꯣꯏꯕꯤ, ꯀꯩꯅꯣ? ꯏꯃꯥꯒ ꯅꯪ ꯅꯍꯥꯟ ꯅꯪꯒꯤ ꯑꯎꯟꯄꯣꯠ ꯌꯦꯡꯕ ꯆꯠꯂꯨꯕꯗꯨ ꯀꯥꯎꯔꯕꯣ? ꯅꯟꯗꯣꯆꯥ ꯍꯣꯏꯗ ꯏꯃꯥ ꯅꯪꯅ ꯗ꯭ꯔꯣꯞ ꯇꯧꯕꯤꯔꯝꯃꯒ ꯅꯣꯏꯅ ꯍꯜꯂꯛꯄꯗ ꯏꯃꯥ ꯂꯥꯛꯑꯦ ꯊꯣꯔꯛꯑꯣꯅ ꯏꯃꯥ ꯆꯦꯟꯊꯣꯔꯛꯏꯗꯨꯗꯤ꯫ ꯀꯩꯅꯣ ꯅꯪ? ꯋꯥꯔꯧꯕꯤꯒꯅꯨ ꯑꯟꯇꯤ꯫ ꯑꯩ ꯑꯟꯇꯤꯕꯨ ꯃꯁꯛ ꯈꯪꯖꯗꯦ꯫ ꯏꯕꯦꯝꯃ! ꯏꯕꯦꯝꯃ! ꯀꯩꯅꯣ ꯅꯪ? ꯏꯃꯥꯗꯨ ꯃꯨꯟꯅ ꯌꯦꯡꯉꯨ꯫ ꯁꯤꯁꯇꯔ꯫ ꯑꯩ ꯏꯆꯥꯗꯤ ꯃꯀꯣꯛꯇ ꯁꯣꯛꯄꯁꯤꯗ ꯏꯆꯥꯁꯤ ꯒ꯭ꯌꯥꯟ ꯂꯥꯛꯑꯔꯣꯏꯗ꯭ꯔꯣ? ꯀꯩꯁꯨ ꯇꯧꯔꯣꯏꯁꯦ, ꯀꯩꯁꯨ ꯇꯧꯔꯣꯏꯀꯣ꯫ ꯊꯣꯏꯕꯤꯅꯥꯎ, ꯑꯩ ꯋꯥ ꯍꯥꯏꯒꯦꯀꯣ꯫ ꯌꯦꯡꯉꯨ, ꯃꯥꯡꯗ ꯂꯦꯞꯄꯤꯁꯤ ꯅꯪꯒꯤ ꯏꯃꯥꯅꯤ꯫ ꯅꯪꯒꯤ ꯏꯃꯥ ꯐꯥꯎꯕ ꯅꯪꯕꯨ ꯃꯁꯛ ꯈꯪꯗ꯭ꯔꯕꯣ ꯀꯩꯅꯣ? ꯑꯃꯨꯛꯇ ꯉꯥꯏꯕꯤꯈꯣꯕ, ꯁꯤꯁꯇꯔ꯫ ꯀꯩꯅꯣ? ꯍꯧꯖꯤꯛꯀꯤ ꯊꯣꯏꯕꯤꯅꯥꯎ ꯍꯥꯏꯗꯨꯕꯨ ꯀꯅꯥꯅꯣ? ꯕꯦꯕꯤ, ꯅꯪꯒꯤ ꯃꯤꯡꯅꯤ ꯀꯩꯅꯣ꯫ ꯁꯦ, ꯅꯪ ꯋꯥ ꯌꯥꯝ ꯉꯥꯡꯒꯅꯨꯁꯦ, ꯅꯀꯣꯛ ꯉꯥꯎꯕ ꯑꯃꯨꯛ ꯍꯧꯔꯛꯀꯅꯤ ꯋꯥꯅꯤ꯫ ꯊꯣꯏꯕꯤ, ꯁꯣꯔ ꯁꯥꯡ ꯁꯥꯡꯅ ꯍꯣꯜꯂꯒ ꯅꯪ ꯏꯃꯥꯗ ꯑꯝꯇ ꯌꯦꯡꯉꯨ, ꯀꯩꯗꯧꯒꯦ ꯅꯪ? ꯀꯩꯅꯣ? ꯀꯩꯅꯣ ꯅꯪ? ꯃꯥꯗꯤ ꯐꯖꯅ ꯂꯦꯞꯄ ꯉꯝꯃꯝꯃꯤꯅꯦ꯫ ꯅꯠꯇꯦ, ꯏꯃꯥ, ꯑꯩꯈꯣꯏꯅ ꯅꯍꯥꯟꯗꯒꯤ ꯑꯁꯨꯛ ꯌꯥꯝ ꯄꯥꯈꯠꯅꯔꯨꯔꯒ, ꯅꯠꯇꯦ, ꯌꯨꯝꯗꯁꯨ ꯂꯣꯏ ꯄꯥꯈꯠꯅꯍꯧꯔꯕꯅꯤꯅꯦ, ꯏꯃꯥ꯫ ꯍꯦ, ꯊꯣꯏꯕꯤ, ꯀꯥꯏ ꯀꯥꯏ ꯁꯣꯛꯀꯦ? ꯍꯥ? ꯁꯤ ꯌꯦꯡꯒꯦ, ꯁꯤ꯫ ꯀꯣꯛꯇ ꯀꯥꯏ ꯀꯥꯏ ꯁꯣꯛꯀꯦ ꯑꯝꯇ ꯌꯦꯡꯒꯦ꯫ ꯍꯦ, ꯀꯩꯅꯣ? ꯀꯩꯒꯤꯅꯣ? ꯀꯔꯤ? ꯏꯕꯦꯝꯃ! ꯏꯕꯦꯝꯃ! ꯁꯣꯔꯗꯣ ꯁꯥꯡ ꯁꯥꯡꯅ ꯑꯝꯇ ꯍꯣꯜꯂꯨꯁꯦ꯫ ꯏꯃꯥꯒꯤ ꯊꯣꯏꯕꯤ꯫ ꯈꯔ ꯐꯔꯕ ꯅꯪꯕꯣ? ꯀꯩꯅꯣ ꯅꯪ ꯇꯧꯔꯤꯁꯤꯕꯣ? ꯊꯣꯏꯕꯤꯅꯥꯎ꯫ ꯀꯩꯅꯣ ꯃꯥ ꯃꯁꯛ ꯈꯪꯗ꯭ꯔꯕꯣ? ꯍꯨꯗꯦ꯫ ꯅꯪ ꯀꯅꯥꯅꯣ? ꯑꯩꯁꯤ ꯂꯨꯍꯣꯡꯂꯕꯤ ꯌꯨꯝ ꯄꯥꯜꯂꯕꯤ ꯃꯧꯅꯤ꯫ ꯀꯩꯅꯣ ꯅꯪꯅ ꯉꯥꯡꯉꯤꯗꯨꯕꯣ? ꯅꯪ ꯑꯩ ꯃꯁꯛ ꯈꯪꯗ꯭ꯔꯕꯣ? ꯏꯕꯦꯝꯃ꯫ ꯑꯩ ꯅꯪꯒꯤ ꯆꯤꯡꯁꯣꯝꯕꯅꯦ꯫ ꯏꯕꯦꯝꯃ꯫ ꯑꯩꯒꯤ ꯆꯤꯡꯁꯣꯝꯕꯅꯤ ꯍꯥꯏꯔꯤꯕ ꯅꯪ ꯀꯅꯥꯅꯣ? ꯃꯌꯥꯝ ꯑꯝꯇ ꯉꯥꯏꯈꯣ꯫ ꯅꯪ ꯆꯤꯡꯁꯣꯝꯕꯕꯨ ꯃꯁꯛ ꯈꯪꯗ꯭ꯔꯕ꯭ꯔꯣ, ꯏꯕꯦꯝꯃ? ꯀꯩꯅꯣ ꯃꯥꯅ ꯉꯥꯡꯉꯤ ꯃꯌꯥꯝꯁꯤꯕꯣ? ꯏꯕꯦꯝꯃ, ꯅꯪꯅ ꯂꯩꯔꯤꯕꯁꯤ ꯍꯣꯁꯄꯤꯇꯥꯜꯅꯤ ꯍꯥꯏꯕꯁꯤ ꯅꯪ ꯈꯪꯉꯤꯀꯣ? ꯑꯩ ꯈꯪꯖꯩ, ꯗꯣꯛꯇꯔ꯫ ꯑꯣꯀꯦ꯫ ꯑꯗꯨ ꯃꯥꯡꯗ ꯂꯦꯞꯄꯤꯕ ꯏꯃꯥꯁꯤꯒ ꯏꯕꯨꯡꯉꯣꯁꯤꯒꯁꯤ ꯅꯪꯒꯤ ꯄꯨꯟꯁꯤꯗ ꯍꯥꯟꯅ ꯑꯃꯨꯛꯇ ꯎꯈꯤꯗ꯭ꯔꯤꯕ꯭ꯔꯣ? ꯑꯩ ꯑꯃꯨꯛꯇ ꯎꯈꯤꯗ꯭ꯔꯤ꯫ ꯉꯁꯤ ꯎꯔꯤꯕꯁꯤꯅ ꯑꯍꯥꯟꯕꯅꯤ꯫ ꯀꯩꯅꯣ ꯃꯥꯅ ꯉꯥꯡꯉꯤꯁꯤꯕꯨ? ꯅꯠꯇꯦ, ꯗꯣꯛꯇꯔ꯫ ꯃꯥꯅ ꯉꯥꯡꯉꯤ ꯃꯌꯥꯝꯁꯤ ꯀꯩꯅꯣ, ꯗꯣꯛꯇꯔ? ꯏꯕꯦꯝꯃꯒꯤ ꯌꯨꯝꯗꯤ ꯀꯗꯥꯏꯗꯒꯤ? ꯂꯥꯡꯃꯩꯗꯣꯡꯗꯒꯤꯅꯤ꯫ ꯂꯥꯡꯃꯩꯗꯣꯡ ꯃꯃꯥꯡ ꯂꯩꯀꯥꯏꯗꯒꯤ꯫ ꯑꯗꯨꯒ ꯏꯕꯦꯝꯃꯒꯤ ꯏꯄꯨꯔꯣꯏꯕꯒꯤ ꯃꯤꯡꯅ ꯀꯔꯤ ꯀꯧꯕ? ꯅꯤꯡꯊꯦꯝꯕ ꯀꯧꯕꯅꯤ꯫ ꯃꯍꯥꯛꯇꯤ ꯂꯥꯏ ꯌꯦꯛꯄꯅꯤ꯫ ꯀꯩꯅꯣ ꯃꯥꯅ ꯉꯥꯡꯉꯤ ꯃꯌꯥꯝꯁꯤꯕꯨ? ꯏꯟꯖꯦꯛꯁꯟꯗꯨ ꯀꯌꯥꯝ ꯀꯨꯏꯔꯦ ꯄꯤꯈꯤꯕ? ꯁꯥꯔ, ꯃꯤꯅꯤꯠ 10ꯃꯨꯛ ꯐꯥꯔꯛꯀꯗꯧꯔꯦ, ꯁꯥꯔ꯫ ꯑꯣꯀꯦ꯫ ꯏꯕꯦꯝꯃꯒꯤ ꯏꯄꯥꯝꯁꯤꯅ ꯀꯗꯥꯏꯗꯒꯤꯅꯣ ꯑꯝꯇ ꯍꯥꯏꯕꯤꯌꯨ꯫ ꯀꯩꯁꯥꯝꯄꯥꯠꯇꯒꯤ꯫ ꯏꯕꯦꯝꯃꯒꯤ ꯏꯄꯥꯝꯁꯤ ꯀꯩꯁꯥꯝꯄꯥꯠ ꯀꯔꯤ ꯂꯩꯀꯥꯏꯅꯣ? ꯕꯕꯥꯒꯤ ꯃꯤꯡꯒ ꯑꯝꯇ ꯍꯥꯏꯁꯤ꯫ ꯀꯩꯅꯣ ꯁꯤꯁꯇꯔ, ꯉꯁꯥꯏ ꯑꯩꯉꯣꯟꯗ ꯄꯤꯔꯤꯕ ꯏꯟꯖꯦꯛꯁꯟꯗꯣ? ꯑꯩꯁꯤ ꯇꯨꯝꯅꯤꯡꯕ꯭ꯔꯥ ꯀꯣꯛ ꯉꯥꯎꯕ꯭ꯔꯥ? ꯀꯔꯤꯁꯨ ꯇꯧꯔꯣꯏ, ꯍꯛꯆꯥꯡ ꯀꯟꯈꯠꯅꯕ ꯄꯤꯕ ꯏꯟꯖꯦꯛꯁꯟꯅꯤꯀꯣ꯫ ꯑꯗꯣ ꯏꯄꯥꯝꯁꯤ ꯀꯩꯁꯥꯝꯄꯥꯠ ꯀꯔꯤ ꯂꯩꯀꯥꯏ? ꯕꯕꯥꯒꯤ ꯃꯤꯡ ꯑꯝꯇ ꯍꯥꯏꯁꯤꯀꯣ꯫ ꯀꯩꯁꯥꯝꯄꯥꯠ ꯊꯣꯛꯆꯣꯝ ꯂꯩꯀꯥꯏꯗꯒꯤ꯫ ꯕꯕꯥꯒꯤ ꯃꯤꯡꯅ ꯇꯣꯝꯆꯧ ꯍꯥꯏꯅ ꯀꯧꯕꯅꯤ꯫ ꯑꯩ ꯀꯣꯛ ꯌꯥꯝ ꯉꯥꯎꯔꯦ, ꯉꯥꯏꯍꯥꯛꯇ ꯄꯣꯊꯥꯁꯤ꯫ ꯍꯦ, ꯊꯣꯏꯕꯤ, ꯅꯪ ꯏꯃꯥꯁꯦ ꯃꯁꯛ ꯈꯪꯗ꯭ꯔꯕꯣ ꯅꯪꯕꯣ? ꯑꯣꯕꯖꯔꯕꯦꯁꯟꯒꯤ ꯔꯨꯝꯗ ꯄꯨꯁꯤꯟꯕꯤꯔꯣ, ꯑꯗꯨꯒ ꯃꯤꯅꯤꯠ 20ꯒꯨꯝꯕ ꯂꯩꯔꯒ ꯑꯅꯤꯁꯨꯕ ꯏꯟꯖꯦꯛꯁꯟꯗꯨ ꯄꯤꯒꯗꯕꯅꯤꯀꯣ꯫ ꯅꯪ ꯏꯃꯥꯁꯦ ꯃꯁꯛ ꯈꯪꯗ꯭ꯔꯕꯣ ꯍꯥꯏꯕꯅꯤ? ꯏꯃꯥꯒꯤ ꯊꯣꯏꯕꯤ꯫ ꯏꯕꯨꯡꯉꯣ, ꯏꯕꯨꯡꯉꯣ, ꯑꯟꯇꯤ꯫ ꯑꯃꯨꯛꯇ, ꯅꯠꯇꯦ, ꯅꯠꯇꯦ, ꯑꯃꯨꯛꯇ ꯂꯦꯡꯕꯤꯔꯛꯈꯣ꯫ ꯋꯥꯔꯤ ꯋꯥꯇꯥꯏ꯫ ꯏꯕꯨꯡꯉꯣ, ꯋꯥꯔꯤ ꯋꯥꯇꯥꯏ ꯈꯔ ꯀꯨꯞꯅ ꯁꯥꯕ ꯑꯃꯈꯛ ꯆꯪꯉꯤ, ꯑꯃꯨꯛꯇ ꯂꯥꯛꯄꯤꯈꯣ, ꯑꯟꯇꯤ꯫ ꯏꯕꯨꯡꯉꯣ꯫ ꯏꯆꯥꯁꯦ ꯃꯣꯔꯒꯇꯩ ꯍꯦꯛ ꯄꯨꯊꯣꯔꯛꯄꯗꯒꯤ ꯃꯔꯤ ꯃꯈꯣꯡ ꯁꯝꯅꯗꯕ, ꯃꯃꯩ ꯃꯀꯣꯛ ꯈꯪꯗꯕ ꯋꯥ ꯃꯌꯥꯝ ꯑꯃ ꯉꯥꯡꯉꯤꯁꯦ, ꯗꯣꯛꯇꯔ꯫ ꯏꯆꯥꯁꯦ ꯒ꯭ꯌꯥꯟ ꯂꯥꯛꯑꯔꯣꯏꯗ꯭ꯔꯣ, ꯃꯁꯤ ꯗꯣꯛꯇꯔ? ꯃꯥꯒꯤ ꯑꯦꯛꯁꯤꯗꯦꯟꯗ ꯀꯣꯛꯇ ꯁꯣꯛꯈꯤꯕꯗꯨꯅ ꯃꯔꯝ ꯑꯣꯏꯔꯒ, ꯑꯦꯛꯁꯤꯗꯦꯟꯒꯤ ꯇ꯭ꯔꯣꯃꯥꯗꯨꯅ ꯃꯔꯤ ꯃꯈꯣꯡ ꯁꯝꯅꯗꯕ ꯉꯥꯡꯕꯒꯨꯝꯕ, ꯍꯦꯛ ꯍꯥꯏꯈꯤꯕ ꯋꯥꯁꯤ ꯉꯥꯏꯍꯥꯛ ꯂꯩꯔꯒ ꯀꯥꯎꯕꯒꯨꯝꯕꯁꯨ ꯊꯣꯛꯍꯜꯂꯤ꯫ ꯁꯤꯗꯤ ꯄ꯭ꯔꯣꯕ꯭ꯂꯦꯝ ꯅꯠꯇꯦ꯫ ꯃꯥꯒꯤ ꯊꯋꯥꯏ ꯀꯟꯕ ꯉꯝꯍꯧꯔꯤꯕꯁꯤ ꯂꯥꯏꯕꯛ ꯌꯥꯝ ꯐꯔꯕꯅꯤ꯫ ꯑꯗꯣ ꯑꯩ ꯀꯔꯤꯒꯨꯝꯕ ꯑꯝꯇ ꯍꯥꯏꯖꯒꯦ, ꯑꯩꯈꯣꯏꯗꯗꯤ ꯃꯤꯅꯝꯕꯤꯒꯅꯨ, ꯋꯥ ꯂꯣꯠꯄꯤꯒꯅꯨ꯫ ꯍꯧꯖꯤꯛ ꯃꯥꯅ ꯑꯩꯉꯣꯟꯗ ꯍꯥꯏꯈꯤꯕ ꯃꯥꯒꯤ ꯃꯌꯨꯝꯁꯤ ꯂꯥꯡꯃꯩꯗꯣꯡ ꯃꯃꯥꯡ ꯂꯩꯀꯥꯏꯗꯒꯤ, ꯃꯥꯒꯤ ꯃꯄꯨꯔꯣꯏꯕꯒꯤ ꯃꯤꯡꯅ ꯅꯤꯡꯊꯦꯝ꯫ ꯃꯁꯤꯕꯨ ꯃꯥꯒꯤ ꯄꯨꯟꯁꯤꯒ ꯅꯤꯡꯊꯦꯝ ꯍꯥꯏꯔꯤꯕ ꯃꯤꯁꯛꯁꯤꯒ ꯍꯥꯟꯅ ꯑꯔꯣꯟꯕ ꯃꯔꯤ ꯂꯩꯅꯈꯤꯕ ꯀꯔꯤꯒꯨꯝꯕ? ꯅꯠꯇꯦ, ꯅꯠꯇꯦ, ꯗꯣꯛꯇꯔ꯫ ꯑꯩ ꯏꯆꯥꯒ ꯂꯝꯗꯝꯁꯤꯗ ꯈꯪꯅꯕ ꯀꯅꯥꯒꯨꯝꯕ ꯃꯤꯁꯛ ꯑꯝꯇ ꯂꯩꯇꯦ, ꯗꯣꯛꯇꯔ꯫ ꯏꯆꯥꯁꯦ ꯄꯤꯁꯛ ꯄꯤꯛꯏꯉꯩꯗꯒꯤ ꯃꯥꯡꯗ ꯂꯦꯞꯄꯤꯕ ꯏꯆꯥꯁꯤꯒ ꯂꯨꯍꯣꯡ ꯈꯣꯡꯗꯣꯡꯅꯅꯕ ꯃꯄꯥꯟ ꯂꯝꯗ ꯂꯥꯏꯔꯤꯛ ꯇꯝꯃꯨꯔꯒ ꯑꯍꯜ ꯂꯃꯟ ꯌꯥꯅꯔꯒ ꯏꯃꯨꯡ ꯑꯅꯤ ꯂꯨꯍꯣꯡꯕꯒꯤ ꯅꯨꯃꯤꯠ ꯂꯦꯞꯅꯗꯨꯅ ꯑꯋꯨꯟꯄꯣꯠ ꯈꯔ ꯌꯦꯡꯕ ꯆꯠꯃꯤꯟꯅꯔꯨꯕꯅꯤ꯫ ꯍꯜꯂꯛꯄꯒꯤ ꯂꯝꯕꯤꯗ ꯁꯤꯒꯨꯝꯕ ꯂꯥꯏꯕꯛ ꯊꯤꯕ ꯊꯧꯗꯣꯛꯁꯦ ꯊꯣꯛꯈꯤꯕꯅꯤ꯫ ꯍꯣꯏ, ꯋꯥꯔꯤꯗꯨꯕꯨꯗꯤ ꯑꯩꯁꯨ ꯍꯥꯟꯅ ꯇꯥꯖꯔꯦ꯫ ꯑꯗꯨꯗ ꯑꯩꯅ ꯍꯥꯏꯖꯔꯤꯕꯁꯤꯅ ꯃꯥꯅ ꯍꯧꯖꯤꯛ ꯄꯜꯂꯤꯕ꯫ ꯑꯩꯈꯣꯏꯁꯨ ꯋꯥꯐꯝꯗꯨ ꯚꯥꯞ ꯇꯥꯖꯔꯦ, ꯗꯣꯛꯇꯔ꯫ ꯍꯣꯏ꯫ ꯑꯗꯨꯕꯨ ꯗꯣꯛꯇꯔ, ꯑꯗꯨꯒꯨꯝꯕ ꯀꯩꯝꯇ ꯂꯩꯖꯗꯦ, ꯗꯣꯛꯇꯔ꯫ ꯃꯥꯒ ꯑꯩꯒꯗꯤ ꯄꯤꯁꯛ ꯄꯤꯛꯂꯤꯉꯩꯗꯒꯤ ꯃꯄꯥꯟꯗ ꯁ꯭ꯀꯨꯜ ꯑꯃꯠꯇꯗ, ꯀꯣꯂꯦꯖ ꯑꯃꯠꯇꯗ ꯄꯨꯟꯅ ꯂꯥꯏꯔꯤꯛ ꯇꯝꯃꯤꯟꯅꯖꯔꯛꯄꯅꯤ꯫ ꯁꯦꯝ ꯌꯨꯅꯤꯚꯔꯁꯤꯇꯤꯗ ꯄꯨꯟꯅ ꯃꯥꯁꯇꯔ ꯂꯣꯏꯃꯤꯟꯅꯖꯔꯛꯄꯅꯤ, ꯗꯣꯛꯇꯔ꯫ ꯑꯗꯨꯒ ꯍꯧꯖꯤꯛꯅ JNUꯒꯤ ꯑꯦꯀꯥꯗꯃꯤꯛ ꯁ꯭ꯇꯥꯐ ꯑꯣꯏꯅ ꯄꯨꯟꯅ ꯊꯕꯛ ꯐꯪꯃꯤꯟꯅꯖꯕꯅꯤ꯫ ꯃꯥꯅ ꯁꯣꯁꯤꯌꯣꯂꯣꯖꯤ ꯗꯤꯄꯥꯔꯠꯃꯦꯟ, ꯑꯗꯨꯒ ꯑꯩꯅ ꯍꯤꯁꯇ꯭ꯔꯤ ꯗꯤꯄꯥꯔꯠꯃꯦꯟꯗ꯫ ꯑꯗꯨꯒꯨꯝꯕ ꯀꯩꯝꯇ ꯂꯩꯇꯤꯌꯦ, ꯗꯣꯛꯇꯔ꯫ ꯗꯣꯛꯇꯔ, ꯍꯣꯁꯄꯤꯇꯥꯜꯁꯤꯒꯤ ꯁ꯭ꯇꯥꯐꯁꯤꯡꯁꯤꯒꯤ ꯌꯥꯝ ꯆꯦꯛꯁꯤꯟꯗꯕ, ꯗꯣꯛꯇꯔꯁꯤꯡꯒꯤ ꯌꯥꯝ ꯀꯤꯌꯥꯔ ꯂꯧꯕꯤꯗꯕ ꯃꯥꯟꯕ ꯃꯑꯣꯡꯁꯤꯗꯤ ꯑꯩ ꯌꯥꯝ ꯄꯦꯟꯗꯦ, ꯗꯣꯛꯇꯔ꯫ ꯑꯟꯇꯤ꯫ ꯂꯥꯏꯕꯛ ꯊꯤꯕꯤ ꯃꯄꯣꯛ ꯑꯣꯏꯔꯨꯕꯅ ꯁꯪꯉꯁꯨ ꯂꯩꯖꯗꯦ, ꯈꯨꯀꯟ ꯄꯥꯡꯒꯟꯕꯁꯨ ꯑꯣꯏꯗꯦ꯫ ꯁꯥꯒꯩ ꯆꯥꯎꯕ ꯈꯨꯀꯟ ꯄꯥꯡꯒꯟꯕ ꯏꯃꯨꯡꯗ ꯉꯁꯤꯒꯤ ꯊꯧꯗꯣꯛꯁꯤ ꯊꯣꯛꯄ ꯑꯣꯏꯔꯝꯂꯕꯗꯤ, ꯗꯣꯛꯇꯔ, ꯍꯣꯁꯄꯤꯇꯥꯜꯁꯤ ꯀꯔꯤ ꯑꯣꯏꯔꯝꯒꯗꯒꯦ? ꯑꯗꯨꯕꯨ ꯑꯩ ꯃꯗꯨꯁꯨ ꯇꯧꯖꯅꯤꯡꯗꯦ꯫ ꯁꯤꯁꯨ ꯁꯤꯗꯕ ꯏꯆꯥꯕꯨ ꯁꯤꯔꯦ ꯑꯗꯨꯅ ꯃꯣꯔꯒꯇ ꯍꯦꯛꯇ ꯄꯨꯁꯤꯟꯕꯤꯕ, ꯄꯣꯁꯃꯣꯔꯇꯦꯝ ꯇꯧꯅꯕ ꯍꯦꯛꯇ ꯍꯣꯠꯅꯕꯤꯕꯒꯤ ꯃꯇꯧꯁꯤꯗꯤ ꯃꯃꯥ ꯑꯃ ꯑꯣꯏꯅ ꯌꯥꯝ ꯄꯦꯟꯗꯦ꯫ ꯍꯧꯈꯤꯕꯅ ꯍꯧꯈ꯭ꯔꯦ, ꯑꯁꯥꯎꯕ ꯄꯨꯝꯅꯃꯛ ꯐꯥꯖꯤꯟꯕꯤꯌꯨ꯫ ꯇꯁꯦꯡꯅ ꯑꯦꯛꯁꯤꯗꯦꯟꯗꯨꯗ ꯏꯕꯦꯝꯃꯁꯤꯒꯤ ꯚꯥꯏꯇꯦꯜ ꯑꯣꯔꯒꯥꯟ ꯄꯨꯝꯅꯃꯛ ꯐꯪꯁꯟ ꯂꯦꯞꯈ꯭ꯔꯕꯅꯤ꯫ ꯄꯜꯁ ꯃꯥꯡꯈ꯭ꯔꯦ꯫ ꯀꯣꯃꯥꯗ ꯂꯩꯔꯝꯕꯗꯒꯤ ꯑꯣꯜꯃꯣꯁ ꯃꯍꯥꯛꯁꯤ ꯀ꯭ꯂꯤꯅꯤꯀꯦꯂꯤ ꯗꯦꯗ꯫ ꯑꯩꯈꯣꯏꯁꯨ ꯈꯪꯖꯩꯌꯦ, ꯗꯣꯛꯇꯔ꯫ ꯍꯣꯏ꯫ ꯑꯗꯨꯕꯨ ꯗꯣꯛꯇꯔ, ꯃꯇꯝ ꯈꯤꯇꯪꯗ ꯁꯥꯡꯊꯅ ꯑꯣꯕꯖꯔꯕꯦꯁꯟ ꯇꯧꯗꯨꯅ ꯊꯝꯕꯤꯔꯝꯃꯒꯗꯤ ꯌꯥꯝ ꯅꯨꯡꯉꯥꯏꯔꯝꯒꯗꯕꯅꯤ꯫ ꯍꯣꯏ, ꯃꯥꯕꯨ ꯁꯦꯟꯅꯕꯤꯕꯗ, ꯃꯥꯕꯨ ꯂꯥꯌꯦꯡꯅꯕ ꯍꯣꯠꯅꯕꯤꯕꯗ ꯗꯣꯛꯇꯔ ꯃꯌꯥꯝ, ꯅꯔꯁ ꯃꯌꯥꯝ ꯁꯣꯏꯗꯅ ꯑꯋꯥꯕ ꯃꯥꯌꯣꯛꯅꯕꯤꯔꯝꯒꯅꯤ ꯍꯥꯏꯕ ꯈꯪꯖꯩ꯫ ꯑꯗꯨꯃꯛꯄꯨ ꯃꯤ ꯑꯃꯒꯤ ꯄꯨꯟꯁꯤꯕꯨ, ꯃꯤꯑꯣꯏꯕ ꯑꯃꯒꯤ ꯊꯋꯥꯏꯕꯨ ꯍꯦꯛꯇ ꯁꯤꯔꯦ ꯍꯥꯏꯗꯨꯅ ꯏꯔꯥꯏ ꯂꯥꯏꯅ ꯈꯟꯕꯗꯨꯃꯛꯇꯤ ꯏꯅꯥꯎ, ꯈꯤꯇꯪꯗꯤ ꯄꯦꯟꯖꯗꯦ, ꯗꯣꯛꯇꯔ꯫ ꯃꯥ ꯍꯤꯡꯂꯛꯄꯁꯤꯗ ꯑꯩꯈꯣꯏ ꯄꯦꯟꯊꯣꯛꯂꯁꯤ ꯀꯩꯗꯧꯕꯒꯦ? ꯑꯗꯨꯒ ꯗꯣꯛꯇꯔꯁꯤꯡ ꯆꯦꯛꯁꯤꯟꯗꯦꯁꯨ ꯍꯥꯏꯕꯤꯒꯅꯨ꯫ ꯗꯣꯛꯇꯔꯁꯤꯡꯒꯤ ꯁꯦꯔꯤꯌꯁ ꯏꯐꯣꯔꯠꯅ ꯏꯕꯦꯝꯃꯁꯤꯒꯤ ꯊꯋꯥꯏ ꯀꯟꯕ ꯉꯝꯖꯕꯅꯤ ꯍꯥꯏꯕꯁꯤꯃꯁꯨ ꯃꯌꯥꯝꯅ ꯀꯥꯎꯕꯤꯗꯕ ꯐꯩꯀꯣ꯫ ꯗꯣꯛꯇꯔ, ꯗꯣꯛꯇꯔꯁꯤꯡꯅ ꯏꯆꯥꯕꯨ ꯌꯥꯝ ꯀꯟꯅ ꯁꯦꯟꯅꯕꯤ ꯍꯥꯏꯕꯁꯨ ꯑꯩ ꯈꯪꯖꯩ꯫ ꯑꯩ ꯏꯆꯥꯁꯦ ꯌꯥꯝ ꯊꯤꯅ ꯁꯣꯛꯑꯦ ꯍꯥꯏꯕꯁꯨ ꯈꯪꯉꯤ꯫ ꯑꯗꯨꯕꯨ ꯊꯥꯕꯨꯝ ꯇꯔꯥ ꯅꯥꯎꯄꯨꯗꯨꯅ ꯏꯆꯥ ꯑꯅꯤ ꯁꯨꯖꯕꯁꯨ ꯅꯠꯇꯕ, ꯃꯤꯠꯀꯤ ꯃꯅꯤꯒꯨꯝ ꯅꯨꯃꯤꯠ ꯊꯥ ꯑꯣꯏꯅ ꯌꯦꯡꯗꯨꯅ ꯂꯩꯖꯔꯤꯕ ꯏꯆꯥꯕꯨ ꯃꯃꯥꯏꯒꯤ ꯃꯤꯃꯥꯡꯃꯛꯇꯗ ꯌꯥꯗ꯭ꯔꯦ ꯍꯥꯏꯗꯨꯅ ꯃꯣꯛ ꯇꯝꯅ ꯄꯨꯈꯤꯕꯗꯨꯗꯤ ꯇꯥꯏꯕꯪꯄꯥꯟꯁꯤꯗ ꯂꯩꯔꯤꯕ ꯃꯃꯥ ꯑꯣꯏꯕꯤ ꯀꯅꯥꯅ ꯈꯥꯡꯗꯨꯅ ꯂꯩꯕ ꯉꯝꯃꯝꯒꯅꯤ, ꯗꯣꯛꯇꯔ? ꯏꯆꯥꯒꯤ ꯃꯇꯨꯡ ꯏꯟꯕꯁꯨ ꯉꯝꯗ ꯐ꯭ꯔꯪ ꯐ꯭ꯔꯪ ꯆꯣꯡꯗꯨꯅ ꯃꯤꯀꯨꯞ ꯈꯨꯗꯤꯡ ꯁꯤꯕꯗꯒꯤ ꯍꯦꯟꯅ ꯋꯥꯈꯤꯕꯅꯤ ꯃꯃꯥ ꯑꯩ꯫ ꯑꯗꯨꯗꯁꯨ ꯅꯠꯇꯅ ꯌꯥꯗꯦ ꯍꯥꯏꯕꯗꯨꯗ ꯏꯆꯥꯕꯨ ꯃꯊꯧ ꯃꯉꯝ ꯄꯥꯡꯊꯣꯛꯅꯕ ꯌꯨꯝꯗꯁꯨ ꯊꯧꯔꯥꯡ ꯄꯨꯝꯅꯃꯛ ꯂꯣꯏꯔ ꯃꯇꯨꯡꯗ ꯑꯉꯛꯄ ꯃꯑꯣꯡꯗ ꯃꯣꯛꯇꯒꯤ ꯑꯁꯤꯕ ꯍꯤꯡꯒꯠꯂꯦ ꯍꯥꯏꯕ ꯋꯥꯁꯤꯕꯨ ꯄ꯭ꯔꯤꯊꯤꯕꯤꯗ ꯂꯩꯔꯤꯕ ꯊꯋꯥꯏ ꯄꯥꯟꯕ ꯖꯤꯕ ꯀꯅꯥꯅ ꯗꯣꯛꯇꯔꯁꯤꯡꯕꯨ ꯊꯥꯖꯕ ꯉꯝꯒꯅꯤ? ꯑꯟꯇꯤ, ꯇꯁꯦꯡꯅ ꯍꯥꯏꯔꯕꯗ ꯃꯁꯤ ꯑꯩꯈꯣꯏ ꯗꯥꯏꯔꯦꯛꯇꯔꯅꯁꯨ ꯍꯥꯏꯕꯤꯕꯗꯨꯅꯤ, ꯃꯤꯔꯥꯀꯜ ꯑꯃꯅꯤ꯫ ꯑꯩꯈꯣꯏꯗꯁꯨ ꯑꯉꯛꯄ ꯑꯃ ꯄꯣꯛꯆꯔꯤꯕꯅꯤ꯫ ꯁꯤꯒꯨꯝꯕ ꯀꯦꯁ ꯑꯁꯤ ꯑꯩꯈꯣꯏ ꯑꯃꯨꯛꯇ ꯊꯦꯡꯅꯖꯈꯤꯗ꯭ꯔꯤ ꯃꯃꯥꯡꯗ꯫ ꯍꯧꯖꯤꯛ ꯏꯕꯦꯝꯃꯁꯤꯒꯤ ꯊꯧꯗꯣꯛꯁꯤꯒꯤ ꯃꯇꯥꯡꯗ ꯁꯣꯁꯤꯌꯦꯜ ꯃꯦꯗꯤꯌꯥꯗ ꯑꯞꯂꯣꯗ ꯇꯧꯅꯔꯤꯕ ꯃꯌꯥꯝ, ꯑꯗꯒꯤ ꯄ꯭ꯔꯤꯟꯠ ꯃꯦꯗꯤꯌꯥ, ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎ ꯃꯌꯥꯝ ꯂꯥꯛꯑꯒ ꯍꯣꯁꯄꯤꯇꯥꯜꯗ ꯍꯪꯅꯔꯤꯕ ꯋꯥꯍꯪ ꯃꯌꯥꯝꯒꯤ ꯄꯥꯎꯈꯨꯝ ꯄꯤꯅꯕ ꯍꯣꯠꯅꯖꯕꯗ ꯍꯣꯁꯄꯤꯇꯥꯜꯒꯤ ꯑꯣꯊꯣꯔꯤꯇꯤ ꯑꯩꯈꯣꯏ ꯇꯁꯦꯡꯅ ꯀꯣꯛ ꯉꯥꯎꯖꯔꯤꯕꯅꯤ꯫ ꯑꯗꯨꯒꯤ ꯁꯤ ꯃꯊꯛꯇ ꯃꯥꯕꯨ ꯂꯥꯌꯦꯡꯕꯗ ꯌꯥꯎꯕ ꯄꯦꯔꯥꯃꯦꯗꯤꯀꯦꯜ ꯁ꯭ꯇꯥꯐ ꯄꯨꯝꯅꯃꯛ, ICUꯒꯤ ꯁ꯭ꯇꯥꯐ ꯃꯌꯥꯝ ꯄꯨꯝꯅꯃꯛꯀꯤ ꯃꯊꯛꯇ ꯗꯥꯏꯔꯦꯛꯇꯔꯒꯤ ꯏꯟꯁꯇ꯭ꯔꯛꯁꯟ ꯃꯇꯨꯡ ꯏꯟꯅ ꯍꯧꯖꯤꯛ ꯍꯧꯖꯤꯛ ꯏꯟꯀ꯭ꯋꯥꯔꯤ ꯆꯠꯊꯖꯔꯤꯕꯅꯤ꯫ ꯁꯤꯒꯤ ꯃꯔꯛꯁꯤꯗ ꯄꯦꯁꯦꯟ ꯄꯥꯔꯇꯤꯒꯤ ꯃꯥꯏꯀꯩꯗꯒꯤ ꯌꯥꯝꯅ ꯅꯦꯒꯦꯇꯤꯚ ꯑꯣꯏꯕ ꯀꯃꯦꯟꯇꯤ ꯈꯤꯇꯪ ꯔꯤꯖꯥꯔꯚ ꯇꯧꯕꯤꯕ ꯐꯒꯗ꯭ꯔꯥ? ꯍꯣꯏ ꯗꯣꯛꯇꯔ, ꯑꯩꯈꯣꯏꯁꯨ ꯌꯥꯔꯤꯕ ꯃꯈꯩꯗꯤ ꯄꯣꯖꯤꯇꯤꯚ ꯑꯣꯏꯅꯕ ꯍꯣꯠꯅꯖꯒꯦ꯫ ꯍꯣꯏ꯫ ꯏꯔꯦꯁꯄꯣꯟꯁꯤꯕꯜ ꯑꯣꯏꯕ ꯃꯑꯣꯡ ꯑꯃꯠꯇ ꯎꯠꯆꯔꯣꯏ ꯗꯣꯛꯇꯔ꯫ ꯑꯣꯀꯦ꯫ ꯑꯗꯨꯕꯨ ꯗꯣꯛꯇꯔ, ꯑꯩꯅ ꯍꯪꯖꯅꯤꯡꯕ ꯋꯥꯐꯝ ꯑꯃꯈꯛꯇꯤ꯫ ꯇꯥꯟꯅꯁꯤ, ꯀꯔꯤ? ꯃꯥꯅ ꯍꯦꯛ ꯒ꯭ꯌꯥꯟ ꯇꯥꯔꯛꯄꯗꯒꯤ, ꯃꯥꯅ ꯀꯣꯟꯁꯤꯌꯁ ꯍꯦꯛ ꯑꯣꯏꯔꯛꯄꯗꯒꯤ ꯃꯥꯅ ꯉꯥꯡꯉꯤꯕ, ꯄꯜꯂꯤꯕ ꯃꯤꯑꯣꯏꯁꯤꯡꯁꯤ ꯑꯃꯨꯛꯇꯪ ꯂꯩꯕ꯭ꯔꯥ ꯍꯥꯏꯗꯨꯅ ꯌꯦꯡꯊꯣꯛꯁꯤꯔꯥ? ꯑꯁ, ꯀꯩꯗꯧꯗꯣꯏꯅꯣ ꯏꯕꯨꯡꯉꯣ? ꯁꯤꯅꯁꯨ ꯃꯣꯏ ꯏꯆꯥꯅ ꯉꯥꯡꯉꯤꯕꯗꯨ ꯂꯧꯕ ꯌꯥꯕ ꯋꯥꯁꯨ ꯑꯝꯇꯅ ꯃꯔꯤ ꯃꯈꯣꯡ ꯁꯝꯅꯗꯕ ꯉꯥꯛꯇ ꯉꯥꯡꯉ ꯃꯗꯨꯗ ꯑꯟꯅꯦꯁꯦꯁꯔꯤꯗ ꯃꯇꯝ ꯃꯥꯡꯍꯜꯂꯨꯔ ꯀꯩꯗꯧꯗꯣꯏꯅꯣ? ꯇꯁꯦꯡꯅ ꯍꯥꯏꯔꯕꯗ ꯏꯕꯨꯡꯉꯣꯅ ꯍꯧꯗꯣꯛꯏꯕ ꯋꯥꯐꯝꯁꯤ ꯑꯩꯁꯨ ꯍꯥꯏꯖꯒꯦ ꯇꯧꯖꯔꯝꯕꯅꯤ꯫ ꯂꯩꯕꯨ ꯂꯩꯔꯝꯃꯤ, ꯂꯩꯕꯨ ꯂꯩꯔꯝꯗ꯭ꯔꯦ꯫ ꯃꯁꯤ ꯈꯪꯗꯣꯛꯄꯁꯤꯅ ꯃꯥꯕꯨ ꯂꯥꯌꯦꯡꯕꯗꯁꯨ ꯑꯩꯈꯣꯏꯗ ꯈꯤꯇꯪ ꯁꯄꯣꯔꯠ ꯑꯣꯏꯒꯗ꯭ꯔꯥ ꯍꯥꯏꯅ ꯈꯟꯖꯩ꯫ ꯂꯩꯔꯝꯃꯣꯏꯗ ꯗꯣꯛꯇꯔ꯫ ꯑꯟꯇꯤ꯫ ꯏꯆꯥꯅ ꯉꯁꯥꯏ ꯉꯥꯡꯈꯤꯕ ꯃꯌꯥꯝꯗꯨ ꯑꯃꯠꯇ ꯂꯧꯕ ꯌꯥꯕ ꯋꯥ ꯑꯝꯇ ꯅꯠꯇꯦ꯫ ꯃꯥ ꯂꯥꯡꯃꯩꯗꯣꯡꯗꯒꯤꯅꯤ ꯍꯥꯏꯔꯦ, ꯃꯄꯥꯝꯅ ꯀꯩꯁꯥꯝꯄꯥꯠꯇꯒꯤꯅꯤ ꯍꯥꯏꯔꯦ꯫ ꯑꯩꯒꯤ ꯌꯨꯝꯗꯤ ꯄꯥꯡꯒꯩꯗꯒꯤꯅꯤ꯫ ꯀꯌꯥꯝ ꯗꯤꯐꯔꯦꯟꯁ ꯂꯩꯈ꯭ꯔꯦ ꯏꯆꯥꯅ ꯉꯥꯡꯉꯤꯕ ꯃꯌꯥꯝꯗꯣ? ꯃꯗꯨ ꯀꯔꯝ ꯍꯥꯏꯅ ꯑꯣꯏꯊꯣꯛꯄ ꯌꯥꯗꯣꯏꯅꯣ ꯗꯣꯛꯇꯔ? ꯐꯔꯦ, ꯑꯩ ꯍꯣꯁꯄꯤꯇꯥꯜꯒꯤ ꯃꯥꯏꯀꯩꯗꯒꯤ ꯗꯣꯛꯇꯔ ꯑꯃ ꯑꯣꯏꯅ ꯑꯩꯒꯤ ꯃꯣꯠ ꯐꯣꯡꯗꯣꯛꯆꯕꯅꯤ꯫ ꯋꯥꯔꯦꯞꯁꯤꯗꯤ ꯏꯃꯨꯡ ꯃꯅꯨꯡꯅ ꯂꯧꯕꯤꯒꯗꯕꯅꯤꯀꯣ꯫ ꯗꯣꯛꯇꯔꯅ ꯍꯥꯏꯕꯤꯔꯤꯕ ꯃꯌꯥꯝꯗꯨ ꯚꯥꯞ ꯇꯥꯖꯔꯦ꯫ ꯉꯁꯤ ꯅꯣꯡ ꯅꯤꯅꯤꯁꯤꯒꯤ ꯃꯅꯨꯡꯗ ꯀꯔꯤ ꯂꯩꯒꯦ ꯍꯥꯏꯕꯗꯨ ꯑꯃꯨꯛꯇ ꯊꯤꯗꯣꯛꯅꯕ ꯍꯣꯠꯅꯖꯒꯦ꯫ ꯑꯗꯨꯗꯤ ꯑꯩꯁꯨ ꯄꯦꯁꯦꯟ ꯑꯇꯩ ꯎꯅꯖꯒꯗꯕꯁꯨ ꯂꯩꯔꯤ꯫ ꯃꯌꯥꯝ ꯈꯟꯅꯕꯤꯔꯣ, ꯑꯩ ꯑꯃꯨꯛ ꯂꯥꯛꯆꯒꯦ, ꯑꯗꯨꯒ ꯋꯥꯔꯤ ꯋꯥꯇꯥꯏꯗꯣ ꯑꯃꯨꯛ ꯇꯧꯁꯤ꯫ ꯏꯃꯥ, ꯏꯆꯥꯒꯤ ꯊꯧꯗꯣꯛꯁꯦ ꯃꯪꯗ ꯑꯣꯏꯔꯗꯤ ꯅꯨꯡꯉꯥꯏꯅꯤꯗꯀꯣ, ꯏꯃꯥꯒꯤ ꯊꯣꯏꯕꯤ꯫ ꯏꯃꯥꯕꯨ ꯀꯔꯤ ꯑꯣꯏꯌꯨ ꯍꯥꯏꯕꯅꯣ? ꯏꯃꯥ, ꯑꯩꯈꯣꯏꯕꯨ ꯗꯣꯛꯇꯔꯅ ꯍꯥꯏꯕ ꯃꯤꯁꯤꯡꯗꯨ ꯂꯥꯡꯃꯩꯗꯣꯡ ꯇꯥꯟꯅ ꯆꯠꯂꯒ ꯊꯤꯒꯦ ꯈꯜꯂꯤꯕ꯭ꯔꯅꯦ ꯅꯪꯕꯨ? ꯑꯁꯦꯡꯕꯗꯣ ꯑꯃꯨꯛꯇꯪ ꯆꯠꯂꯒ ꯊꯤꯗꯣꯛꯎꯕꯅ ꯆꯨꯝꯃꯣꯏ ꯈꯜꯂꯤ꯫ ꯑꯩꯗꯤ ꯊꯥꯖꯗꯦꯗ꯫ ꯏꯆꯥꯅ ꯉꯥꯡꯉꯤꯕꯁꯤꯡꯗꯨ ꯑꯣꯏꯕ ꯌꯥꯕꯁꯨ ꯑꯝꯇ ꯅꯠꯇꯅ꯫ ꯑꯩ ꯏꯆꯥꯒꯤ ꯃꯅꯥꯛꯇ ꯆꯪꯒꯦ ꯌꯥꯗ꯭ꯔꯤꯁꯤ ꯀꯔꯤꯒꯤꯅꯣ? ꯃꯈꯣꯏꯅ ꯑꯩꯕꯨ ꯏꯆꯥꯒꯤ ꯃꯅꯥꯛꯇ ꯆꯪꯒꯦ ꯌꯥꯗ꯭ꯔꯤꯁꯤ? ꯇꯥꯏꯕꯪ ꯁꯦꯝꯕꯤꯔꯤꯕ ꯃꯄꯨ, ꯊꯣꯛꯂꯤꯕ ꯊꯧꯗꯣꯛꯁꯤꯡ ꯑꯁꯤ ꯃꯪ ꯑꯣꯏꯕꯤꯔꯝꯃꯕꯗꯤ ꯌꯥꯝ ꯅꯨꯡꯉꯥꯏꯔꯝꯒꯅꯤꯗꯀꯣ꯫ ꯆꯩꯅꯥꯅ ꯌꯣꯝꯂꯕ ꯄꯨꯟꯁꯤꯅ ꯃꯩꯁꯥꯛꯁꯦ ꯈꯥꯡꯂꯤ ꯉꯁꯤꯁꯨ ꯑꯩꯅ꯫ ꯆꯩꯅꯥꯅ ꯌꯣꯝꯂꯕ ꯄꯨꯟꯁꯤꯅ ꯃꯩꯁꯥꯛꯁꯦ ꯈꯥꯡꯂꯤ ꯉꯁꯤꯁꯨ ꯑꯩꯅ꯫ ꯅꯨꯡꯁꯥꯋꯥ ꯇꯥꯟꯅꯕꯤ ꯑꯁꯤ ꯂꯝꯗ ꯆꯠꯅꯕꯤ ꯊꯋꯥꯏꯒꯤ ꯊꯋꯥꯏ ꯑꯣꯏꯔꯤꯕꯤ ꯅꯪꯕꯨ ꯅꯤꯡꯁꯤꯡ ꯅꯤꯡꯁꯤꯡꯅ꯫ ꯂꯩꯀꯪ ꯂꯥꯛꯑꯣꯅꯦ ꯄꯨꯟꯁꯤꯁꯦ, ꯇꯥꯡꯒꯣꯏ ꯇꯥꯅ ꯆꯥꯛꯂꯦ ꯊꯃꯣꯏꯁꯦ, ꯈꯪꯍꯧꯗ ꯆꯠꯈ꯭ꯔꯕꯗ ꯅꯪꯅ꯫ ꯂꯩꯀꯪ ꯂꯥꯛꯑꯣꯅꯦ ꯄꯨꯟꯁꯤꯁꯦ, ꯇꯥꯡꯒꯣꯏ ꯇꯥꯅ ꯆꯥꯛꯂꯦ ꯊꯃꯣꯏꯁꯦ, ꯈꯪꯍꯧꯗ ꯆꯠꯈ꯭ꯔꯕꯗ ꯅꯪꯅ꯫ ꯍꯤꯡꯈꯤꯁꯤꯔ ꯀꯥꯟꯅꯗꯕ ꯄꯨꯟꯁꯤꯁꯦ, ꯅꯪꯕꯨ ꯅꯤꯡꯁꯤꯡ ꯅꯤꯡꯁꯤꯡꯅ꯫ ꯊꯋꯥꯏꯒꯤ ꯊꯋꯥꯏ ꯑꯣꯏꯔꯤꯕꯤ, ꯊꯋꯥꯏꯒꯤ ꯊꯋꯥꯏ ꯑꯣꯏꯔꯤꯕꯤ꯫ ꯗꯗꯥ, ꯑꯩꯕꯨ ꯄꯨꯟꯁꯤ ꯆꯨꯞꯄ ꯅꯊꯥꯅꯨꯡꯗ ꯊꯝꯕꯤꯌꯨ꯫ ꯃꯄꯣꯛ ꯃꯄꯣꯛ ꯈꯨꯗꯤꯡ ꯑꯋꯥ ꯅꯨꯡꯉꯥꯏ ꯑꯅꯤꯃꯛꯇ ꯁꯔꯨꯛ ꯌꯥꯕ ꯐꯪꯖꯒꯦꯀꯣ꯫ ꯃꯄꯣꯛ ꯈꯨꯗꯤꯡ ꯀꯥꯏꯅꯔꯣꯏꯁꯤ ꯍꯥꯏꯔꯝꯕꯗꯥꯏ ꯅꯪꯅ, ꯀꯔꯤꯒꯤ ꯆꯠꯈꯤꯕ ꯅꯗꯣꯝ ꯇꯔꯥ, ꯅꯗꯣꯝ ꯇꯔꯥ? ꯃꯄꯣꯛ ꯈꯨꯗꯤꯡ ꯀꯥꯏꯅꯔꯣꯏꯁꯤ ꯍꯥꯏꯔꯝꯕꯗꯥꯏ ꯅꯪꯅ, ꯀꯔꯤꯒꯤ ꯆꯠꯈꯤꯕ ꯅꯗꯣꯝ ꯇꯔꯥ, ꯅꯗꯣꯝ ꯇꯔꯥ? ꯍꯨꯟꯗꯣꯛꯂꯝꯂꯒ ꯑꯩꯕꯨ ꯃꯩꯁꯥ ꯃꯔꯛ, ꯑꯩꯒꯤ ꯊꯋꯥꯏ, ꯊꯋꯥꯏ ꯅꯪꯅ, ꯊꯋꯥꯏꯒꯤ ꯊꯋꯥꯏ ꯑꯣꯏꯔꯤꯕꯤ, ꯊꯋꯥꯏꯒꯤ ꯊꯋꯥꯏ ꯑꯣꯏꯔꯤꯕꯤ, ꯊꯋꯥꯏꯒꯤ ꯊꯋꯥꯏ ꯑꯣꯏꯔꯤꯕꯤ꯫ ꯅꯤꯡꯊꯦꯝꯕ, ꯀꯩꯅꯣ? ꯅꯨꯡꯉꯥꯏꯇꯕ ꯋꯥꯈꯜ ꯁꯨꯝ ꯈꯟꯗ ꯂꯩꯔꯕꯗꯤ ꯅꯁꯥꯗꯣ ꯌꯥꯔꯔꯣꯏꯌꯦ, ꯅꯤꯡꯊꯦꯝ꯫ ꯁꯂꯤꯝꯕꯤ, ꯆꯪꯉꯣ, ꯐꯝꯁꯤ ꯂꯥꯎ꯫ ꯌꯦꯡꯉꯨ ꯆꯤꯡꯂꯦꯝꯕꯤ, ꯑꯩꯒꯤ ꯇꯝꯐꯥꯒꯤ ꯑꯌꯦꯛꯄ ꯁꯛꯇꯝꯅꯤ꯫ ꯊꯋꯥꯏꯒꯤ ꯊꯋꯥꯏ꯫ ꯑꯩꯒꯤ ꯈꯨꯠꯁꯤꯃꯛꯅ ꯌꯦꯛꯂꯝꯕꯅꯤ꯫ ꯈꯪꯍꯧꯗꯅ ꯍꯧꯔꯛꯈꯤꯕ ꯅꯨꯃꯤꯠꯇꯨꯒꯤ ꯊꯧꯗꯣꯛꯇꯨꯗ ꯑꯁꯨꯝ ꯑꯔꯥꯟ ꯈꯟꯖꯗꯅ ꯃꯤꯌꯥꯝꯅ ꯑꯩꯒꯤ ꯌꯨꯝ ꯃꯩ ꯊꯥꯗꯣꯛꯄꯤꯈ꯭ꯔꯦ꯫ ꯃꯥꯒꯤ ꯑꯩꯒꯤꯅꯤ ꯍꯥꯏꯕ ꯄꯣꯠꯁꯛ ꯑꯃꯠꯇ ꯂꯩꯍꯧꯗ꯭ꯔꯦ꯫ ꯃꯩꯅ ꯇꯨꯝꯅ ꯂꯣꯏꯅ ꯆꯥꯛꯈ꯭ꯔꯦ꯫ ꯑꯗꯨꯕꯨ ꯆꯤꯡꯂꯦꯝꯕꯤ, ꯑꯩꯒꯤ ꯇꯝꯐꯥꯒꯤ ꯅꯤꯡꯁꯤꯡ ꯁꯛꯇꯝꯗꯤ ꯉꯁꯤꯁꯨ ꯑꯩꯒꯤ ꯊꯝꯃꯣꯏꯁꯤꯗ ꯂꯦꯡꯗꯅ ꯑꯗꯨꯃꯛ ꯂꯩꯔꯤ꯫ ꯌꯥꯔꯦꯕ ꯅꯤꯡꯊꯦꯝ, ꯍꯧꯈ꯭ꯔꯕꯗꯤ ꯍꯧꯈ꯭ꯔꯦ꯫ ꯅꯨꯡꯉꯥꯏꯇꯕ ꯋꯥꯈꯜ ꯈꯜꯂꯅꯣꯕ꯫ ꯑꯩꯁꯨ ꯅꯪꯒ ꯑꯃꯨꯛꯇꯪ ꯎꯅꯁꯤꯔꯅ ꯈꯜꯂꯝꯕꯅꯦ꯫ ꯅꯪꯒ ꯋꯥꯔꯤ ꯈꯔ ꯁꯥꯟꯅꯅꯤꯡꯉꯝꯕꯅꯦ ꯑꯩꯁꯨ꯫ ꯀꯔꯤ ꯋꯥꯔꯤ ꯂꯩꯒꯦ? ꯁꯥꯁꯤ ꯀꯩꯅꯣ ꯍꯧꯖꯤꯛ꯫ ꯆꯤꯡꯂꯦꯝꯕꯤ, ꯅꯣꯏ ꯄꯥꯕꯨꯡ ꯍꯣꯏ ꯃꯌꯥꯝꯅ ꯑꯩꯒꯤꯗꯃꯛꯇ ꯍꯣꯠꯅꯕꯤꯔꯤꯕ ꯄꯨꯝꯅꯃꯛꯁꯦ ꯑꯩꯒꯤꯗꯃꯛꯇꯗꯤ ꯂꯥꯏꯕꯛ ꯌꯥꯝꯅ ꯐꯕꯅꯤ꯫ ꯑꯗꯨꯕꯨ ꯑꯁ, ꯑꯗꯨꯕꯨ ꯍꯥꯏꯕ ꯋꯥꯍꯩꯗꯨꯗꯤ ꯍꯥꯏꯕꯤꯔꯅꯨ꯫ ꯃꯌꯥꯝꯅ ꯍꯣꯠꯅꯔꯤꯕꯁꯦ ꯌꯥꯗꯕ ꯌꯥꯔꯣꯏꯀꯣ, ꯅꯤꯡꯊꯦꯝꯕ꯫ ꯆꯤꯡꯂꯦꯝꯕꯤ, ꯑꯩꯒꯤ ꯑꯣꯏꯅꯗꯤ ꯏꯈꯨꯔꯥ ꯏꯇꯣꯟꯁꯤꯡꯅ ꯁꯥꯕꯤꯔꯤꯕ ꯑꯩꯒꯤ ꯄꯥꯈꯜ ꯃꯆꯥꯁꯦ, ꯁꯤꯅ ꯑꯩꯒꯤ ꯄꯨꯟꯁꯤꯒꯤ ꯑꯗꯨꯝ ꯂꯩꯕ ꯌꯥꯒꯅꯤꯅ ꯈꯜꯂꯦ꯫ ꯃꯗꯨ ꯌꯥꯔꯣꯏ, ꯅꯤꯡꯊꯦꯝ꯫ ꯃꯩꯅ ꯇꯨꯝꯅ ꯆꯥꯛꯁꯤꯈ꯭ꯔꯕ ꯑꯇꯦꯛ ꯑꯀꯥꯏ ꯃꯌꯥꯝꯁꯤ ꯂꯣꯏꯅ ꯁꯤꯗꯣꯛꯑꯒ ꯍꯧꯖꯤꯛꯇꯤ ꯌꯨꯝ ꯑꯃ ꯁꯥꯅꯕ ꯇꯧꯔꯁꯤ꯫ ꯅꯠꯇꯦ, ꯆꯤꯡꯂꯦꯝꯕꯤ꯫ ꯑꯁꯨꯝ ꯑꯔꯥꯟ ꯈꯪꯗꯅ ꯃꯤꯌꯥꯝ ꯍꯧꯔꯛꯇꯨꯅ ꯃꯩ ꯊꯥꯗꯣꯛꯄꯤꯈ꯭ꯔꯕ ꯑꯩꯒꯤ ꯌꯨꯝꯁꯦ, ꯑꯩ ꯁꯤꯗꯧꯕ ꯄꯥꯝꯗꯦ꯫ ꯃꯔꯥꯜ ꯂꯩꯖꯗ꯭ꯔꯕ ꯀꯌꯥꯒꯤ ꯊꯃꯣꯏꯗ ꯃꯤꯌꯥꯝꯅ ꯑꯆꯨꯝ ꯑꯔꯥꯟ ꯈꯟꯊꯗꯨꯅ ꯄꯤꯔꯤꯕ ꯆꯩꯅꯥꯁꯤꯡ ꯑꯁꯦ ꯑꯩꯒꯤ ꯌꯨꯝꯁꯤꯅ ꯁꯥꯈꯤ ꯑꯣꯏꯍꯧꯔꯁꯨ꯫ ꯑꯗꯨꯕꯨ ꯅꯤꯡꯊꯦꯝ, ꯑꯩꯈꯣꯏ ꯃꯤꯑꯣꯏꯕꯁꯤꯡꯁꯤ ꯃꯣꯕ ꯖꯁꯇꯤꯁꯀꯤ ꯆꯠꯅꯕꯤ ꯑꯃ ꯂꯨ ꯇꯣꯡꯗ ꯆꯪꯗꯨꯅ ꯂꯩꯈ꯭ꯔꯕꯅꯤ, ꯅꯤꯡꯊꯦꯝꯕ꯫ ꯂꯦꯝꯕꯤ, ꯃꯣꯏ ꯃꯁꯥ ꯃꯁꯥꯗ ꯀꯌꯥꯝ ꯌꯥꯝꯅ ꯑꯆꯨꯝꯕ ꯇꯧꯕꯅꯣ ꯃꯣꯏꯅ ꯇꯧꯔꯤꯗꯨꯕꯣ? ꯑꯩ ꯂꯥꯟꯖꯗꯕꯅꯤ꯫ ꯑꯩꯅ ꯑꯩꯒꯤ ꯇꯝꯐꯥꯕꯨ ꯍꯥꯠꯈꯤꯕ ꯅꯠꯇꯦ ꯍꯥꯏꯗꯨꯅ ꯃꯣꯏ ꯃꯌꯥꯝꯒꯤ ꯃꯐꯝꯗ ꯑꯩꯅ ꯀꯟꯅ ꯍꯥꯏꯖꯕꯅꯤ꯫ ꯑꯩꯅ ꯍꯥꯏꯕꯗꯨ ꯇꯥꯕꯤꯕꯒꯤ ꯃꯍꯨꯠ ꯃꯣꯏ ꯃꯌꯥꯝ ꯆꯪꯗꯨꯅ ꯑꯩꯒꯤ ꯌꯨꯝ ꯃꯩ ꯊꯥꯕ, ꯑꯩꯕꯨ ꯐꯨꯕ ꯍꯧꯔꯛꯄ ꯃꯇꯝꯗꯨꯗ ꯑꯩꯒꯤ ꯁꯣꯜꯂꯕꯤ ꯏꯃꯥꯗꯣ ꯈꯨꯗꯛꯇꯨꯗ BP stroke ꯇꯧꯔ ꯂꯩꯈꯤꯗꯕꯅꯦ꯫ ꯌꯥꯔꯦ, ꯌꯥꯔꯦ, ꯇꯣꯛꯑꯣ, ꯅꯤꯡꯊꯦꯝ, ꯃꯈꯥ ꯇꯥꯔꯅꯨꯕ꯫ ꯑꯩꯒꯤ ꯅꯨꯡꯁꯤꯔꯕꯤ ꯇꯝꯐꯥ, ꯅꯨꯡꯁꯤꯕꯤ ꯏꯃꯥꯒꯤ ꯑꯔꯣꯏꯕ ꯃꯊꯣꯡ ꯃꯉꯝꯗꯣ ꯑꯩꯗꯤ ꯌꯥꯎꯕ ꯐꯪꯈꯤꯗꯦ, ꯆꯤꯡꯂꯦꯝꯕꯤ꯫ ꯈꯥꯒꯦꯝꯕ, ꯆꯪꯉꯣ ꯂꯥꯎ꯫ ꯈꯥꯒꯦꯝꯕ ꯂꯩꯌꯦ꯫ ꯅꯪꯁꯨ ꯂꯩꯅꯦ꯫ ꯃꯔꯨꯞ, ꯅꯪ ꯀꯩꯗꯧꯔꯦ? ꯀꯩꯁꯨ ꯇꯧꯗꯦ꯫ ꯑꯩ ꯌꯨꯝꯁꯦ ꯐꯝꯐꯝ ꯈꯣꯡꯐꯝ ꯅꯥꯇꯩ ꯑꯃ ꯆꯥꯗ꯭ꯔꯤꯕꯅꯤ꯫ ꯂꯥꯎ, ꯐꯝꯁꯤ꯫ ꯆꯤꯡꯂꯦꯝꯕꯤ, ꯑꯩꯅ ꯂꯥꯛꯏꯁꯦ, ꯑꯩꯅ ꯉꯔꯥꯡ ꯅꯉꯣꯟꯗ ꯍꯥꯏꯔꯝꯕ ꯋꯥꯗꯨꯒꯤꯅꯤ꯫ ꯀꯩꯅꯣ? ꯉꯔꯥꯡ ꯍꯥꯏꯔꯝꯕ ꯋꯥꯁꯤ ꯀꯔꯤ? ꯍꯦꯔꯥ, ꯑꯇꯩ ꯀꯩꯁꯨ ꯅꯠꯇꯦꯗ꯫ ꯍꯟꯗꯛ ꯑꯩꯈꯣꯏ ꯃꯔꯨꯞꯀꯤ ꯌꯨꯝꯕꯨ ꯃꯥꯒꯤ ꯅꯨꯄꯤꯁꯤ ꯃꯥ ꯃꯈꯨꯠꯃꯛꯅ ꯍꯥꯠꯂꯦ ꯍꯥꯏꯗꯅ ꯃꯌꯥꯝ ꯆꯪ ꯏꯔꯥꯡ ꯍꯧꯗꯅ ꯃꯥꯒꯤ ꯌꯨꯝ ꯃꯩ ꯊꯥꯕ, ꯍꯦꯛꯇ ꯊꯨꯒꯥꯏꯕ, ꯃꯤꯁꯤꯡꯗꯣ ꯑꯩꯅ ꯐꯥꯔꯒꯅꯦ, ꯈꯨꯗꯛꯇ ꯑꯩꯅ FIR ꯑꯃ ꯆꯪ ꯌꯥꯔꯝꯃꯦ꯫ ꯑꯩꯈꯣꯏꯒꯤ ꯂꯩꯕꯥꯛꯁꯤ ꯁꯤ ꯌꯥꯏ꯫ ꯑꯥꯏꯟꯁꯤ ꯃꯣꯏꯒꯤ ꯃꯈꯨꯠꯇ ꯄꯥꯏꯔꯁꯤ ꯃꯉꯥꯏꯌꯦꯕ꯫ ꯑꯆꯨꯝ ꯑꯔꯥꯟꯗꯤ ꯀꯩꯝꯇ ꯈꯟꯊꯗꯕ, ꯍꯦꯛꯇ ꯇꯧꯅꯤꯡꯉꯦ ꯍꯥꯏꯗꯅ ꯌꯨꯝ ꯍꯦꯛꯇ ꯃꯩ ꯊꯥꯕ, ꯍꯦꯛꯇ ꯊꯨꯒꯥꯏꯕ, ꯍꯦꯛꯇ ꯃꯥꯡꯍꯟꯕ꯫ ꯃꯤꯁꯤꯡꯗꯣ ꯅꯪꯅ ꯑꯩꯉꯣꯟꯗ ꯂꯤꯁ ꯍꯥꯟꯅ ꯈꯛ ꯄꯤꯌꯨ꯫ ꯑꯁ, ꯃꯈꯥ ꯇꯥꯕꯗꯤ ꯑꯩ ꯊꯣꯛ ꯇꯧꯒꯅꯤ꯫ ꯅꯪꯅ ꯍꯥꯟꯅ ꯑꯩꯉꯣꯟꯗ ꯈꯛ ꯄꯤꯌꯨꯀꯣ꯫ ꯃꯔꯨꯞ꯫ ꯃꯔꯨꯞ꯫ ꯑꯩꯗꯤ ꯀꯅꯥꯒꯨꯝꯕ ꯃꯤꯑꯣꯏ ꯑꯃꯠꯇꯒꯤ ꯃꯊꯛꯇ ꯀꯔꯤꯒꯨꯝꯕ ꯑꯃꯠꯇ ꯋꯥꯀꯠꯅꯤꯡꯗ꯭ꯔꯦꯗ꯫ ꯃꯔꯝꯗꯤ? ꯍꯣꯏ, ꯑꯩꯒꯤ ꯊꯃꯣꯏꯁꯤꯗ ꯄꯦꯟꯗꯕ ꯅꯨꯡꯉꯥꯏꯇꯕꯕꯨꯗꯤ ꯂꯩ꯫ ꯄꯨꯝꯅꯃꯛꯁꯤ ꯑꯩꯒꯤ ꯂꯥꯏꯕꯛꯇ ꯇꯝꯂꯝꯕꯅꯦꯅ ꯈꯟꯊꯣꯛꯎ꯫ ꯅꯤꯡꯊꯦꯝ, ꯈꯥꯒꯦꯝꯕꯅ ꯍꯥꯏꯔꯤꯕ ꯋꯥꯁꯤ ꯌꯥꯝꯅ ꯆꯨꯝꯕ ꯋꯥꯅꯤ꯫ ꯃꯤ ꯑꯃ ꯐꯅ ꯃꯔꯥꯜ ꯂꯩ ꯍꯥꯏꯗꯨꯅ ꯆꯤꯡꯅꯔꯒꯁꯨ, ꯃꯔꯥꯜꯗꯨꯒꯤ ꯃꯔꯝꯗ ꯃꯥꯕꯨ ꯐꯖꯅ ꯋꯥꯌꯦꯜ ꯆꯠꯊꯔꯕ ꯃꯇꯨꯡꯗ, ꯀ꯭ꯔꯥꯏꯝꯗꯨꯒꯤ ꯃꯔꯝꯗ ꯃꯥꯕꯨ ꯐꯖꯅ ꯏꯟꯚꯦꯁꯇꯤꯒꯦꯠ ꯇꯧꯕꯤꯔꯕ ꯃꯇꯨꯡꯗ, ꯃꯔꯥꯜꯒꯤ ꯃꯇꯨꯡ ꯏꯟꯅ ꯃꯍꯥꯛ ꯗꯟꯗꯤ ꯄꯤꯒꯗꯕꯅꯤ꯫ ꯃꯥꯅꯦ, ꯃꯥꯅꯦ, ꯃꯥꯅꯦ꯫ ꯀꯔꯤꯒꯨꯝꯕ ꯃꯔꯥꯜ ꯂꯩꯔꯝꯗ꯭ꯔꯒꯅ ꯃꯤꯗꯣ ꯊꯥꯗꯣꯛꯄꯤꯒꯗꯕꯅꯤ ꯍꯥꯏꯕꯁꯦ ꯃꯤꯌꯥꯝꯗ ꯈꯪꯍꯟꯕ ꯑꯃꯗꯤ ꯆꯪꯉꯤ꯫ ꯃꯁꯥ ꯇꯥꯕꯅꯤ꯫ ꯑꯗꯨꯕꯨ ꯊꯧꯗꯣꯛꯇꯨꯒꯤ ꯃꯔꯝꯗ ꯐꯖꯅ ꯄ꯭ꯔꯨꯐ ꯄꯤꯗ꯭ꯔꯤꯕ ꯃꯈꯩꯗꯤ ꯃꯤꯗꯨꯁꯨ ꯀ꯭ꯔꯤꯃꯤꯅꯦꯜ ꯑꯃꯅꯤ ꯍꯥꯏꯕ ꯌꯥꯗꯦ꯫ ꯑꯗꯨꯕꯨ ꯑꯩꯈꯣꯏꯒꯤ ꯁꯤꯗꯗꯤ ꯀꯔꯤꯒꯨꯝꯕ ꯀ꯭ꯔꯥꯏꯝ ꯑꯃ ꯍꯦꯛ ꯊꯣꯛꯑꯦ ꯇꯥꯕꯒ, ꯀ꯭ꯔꯥꯏꯝ ꯁꯤꯟꯗꯨꯗ, ꯁ꯭ꯄꯣꯠꯇꯨꯗ ꯃꯌꯥꯝ ꯆꯪꯁꯤꯟꯗꯨꯅ ꯌꯩꯈꯥꯏꯕꯒ ꯊꯨꯒꯥꯏꯕꯒ ꯃꯌꯥꯝ ꯑꯃ ꯊꯣꯛꯍꯜꯂꯅꯤ꯫ ꯀ꯭ꯔꯤꯃꯤꯅꯦꯜ ꯑꯗꯨꯅ ꯅꯥꯟꯊꯣꯛꯇꯨꯅ ꯆꯦꯟꯈꯤꯗꯧꯔꯤꯕꯅꯤ꯫ ꯃꯁꯤꯗ ꯃꯥꯡꯖꯍꯧꯒꯗꯧꯔꯤꯕꯁꯦ ꯑꯁꯤꯕꯗꯣ ꯈꯛꯇꯅꯤꯅꯦ, ꯅꯤꯡꯊꯦꯝ꯫ ꯃꯥꯅꯦ, ꯃꯥꯅꯦ꯫ ꯑꯗꯨꯕꯨ ꯀꯅꯥꯅ ꯈꯪꯅꯣꯗ, ꯅꯤꯡꯊꯦꯝꯕ? ꯊꯧꯗꯣꯛꯇꯨꯗ ꯆꯦꯟꯅꯔꯤꯕ ꯃꯤꯁꯛꯇꯨꯅ ꯑꯁꯦꯡꯕ ꯑꯆꯨꯝꯕ ꯈꯔ ꯁꯥꯁꯤꯟꯅꯗꯨꯅ ꯚꯤꯛꯇꯤꯝꯗꯨꯒꯤ ꯏꯃꯨꯡꯗꯨꯗ ꯑꯀꯥꯏ ꯑꯇꯣꯏ ꯊꯣꯛꯍꯟꯅꯕ ꯍꯣꯠꯅꯕꯗꯁꯨ ꯌꯥꯎꯔꯝꯕꯁꯨ ꯀꯅꯥꯅ ꯈꯪꯕꯅꯣꯗ, ꯅꯤꯡꯊꯦꯝ? ꯆꯤꯡꯂꯦꯝꯕꯤ, ꯅꯪꯅ ꯍꯥꯏꯔꯤꯕ ꯋꯥꯗꯨ ꯌꯥꯝ ꯆꯨꯝꯃꯦ, ꯌꯥꯝ ꯐꯖꯩ꯫ ꯑꯗꯣ ꯑꯩꯅ ꯉꯁꯤ ꯍꯥꯏꯖꯒꯗꯧꯔꯤꯕ ꯋꯥꯐꯝꯁꯦ, ꯑꯩꯒꯤ ꯃꯔꯨꯞ ꯏꯟꯁꯄꯦꯛꯇꯔ ꯈꯥꯒꯦꯝꯕ, ꯑꯗꯨꯒ ꯑꯩꯒꯤ ꯃꯔꯨꯞ ꯑꯦꯗꯚꯣꯀꯦꯠ ꯆꯤꯡꯂꯦꯝꯕꯤ ꯑꯅꯤꯅ ꯂꯥꯟꯅ ꯂꯧꯕꯤꯔꯣꯏ ꯍꯥꯏꯅ ꯈꯜꯂꯤ꯫ ꯀꯩꯅꯣ, ꯍꯦꯛꯇ ꯍꯥꯏꯕꯤꯌꯣ꯫ ꯉꯁꯤ ꯑꯩꯈꯣꯏꯒꯤ ꯂꯝꯗꯝꯁꯤꯗ ꯊꯧꯗꯣꯛ ꯑꯃ ꯊꯣꯛꯄ ꯃꯇꯝꯗ ꯃꯤꯌꯥꯝꯅ ꯑꯆꯨꯝ ꯑꯔꯥꯟ ꯈꯟꯊꯗꯅ ꯍꯧꯔꯛꯂꯤꯕ ꯏꯔꯥꯡꯁꯤꯡ ꯑꯁꯤ ꯎꯀꯤꯜꯁꯤꯡ ꯑꯃꯗꯤ ꯄꯨꯂꯤꯁ ꯗꯤꯄꯥꯔꯠꯃꯦꯟꯠꯁꯤꯡꯒꯤ ꯑꯁꯣꯏꯕ ꯂꯩꯕꯗꯒꯤꯅꯤ ꯍꯥꯏꯖꯅꯤꯡꯏ꯫ ꯃꯔꯝꯗꯤ? ꯃꯔꯝꯗꯤ ꯂꯣ ꯏꯟꯐꯣꯔꯁꯤꯡ ꯑꯦꯖꯦꯟꯁꯤꯁꯤꯡꯅ ꯀꯔꯤꯒꯨꯝꯕ ꯀ꯭ꯔꯥꯏꯝ ꯑꯃ ꯃꯇꯝ ꯆꯥꯅ ꯁꯣꯜꯕ ꯇꯧꯕ ꯉꯝꯂꯝꯂꯕ, ꯀ꯭ꯔꯤꯃꯤꯅꯦꯜ ꯑꯃ ꯃꯇꯝ ꯆꯥꯅ ꯗꯟꯗꯤ ꯄꯤꯕ ꯉꯝꯂꯝꯕ ꯇꯥꯔꯕꯗꯤ, ꯉꯁꯤ ꯃꯤꯌꯥꯝꯅ ꯈꯟꯊꯗꯅ ꯍꯧꯔꯛꯂꯤꯕ ꯏꯍꯧꯁꯤꯡꯁꯦ ꯍꯧꯔꯛꯂꯝꯗꯕꯁꯨ ꯌꯥꯏ꯫ ꯑꯩ ꯏꯁꯥꯃꯛꯁꯨꯅꯦ, ꯃꯣꯕ ꯖꯁꯇꯤꯁꯀꯤ ꯚꯤꯛꯇꯤꯝ ꯑꯃ ꯑꯣꯏꯖꯕ ꯇꯥꯔꯕꯁꯨ, ꯑꯩꯒꯤ ꯇꯝꯐꯥ ꯍꯥꯠꯈꯤꯕ ꯃꯤꯗꯨ ꯃꯁꯛ ꯈꯪꯂꯝꯕ ꯇꯥꯔꯕꯗꯤ, ꯃꯥꯅ ꯀꯣꯔꯠꯀꯤ ꯊꯣꯡ ꯌꯧꯕ ꯅꯪꯗ꯭ꯔꯤꯉꯩ ꯏꯈꯪ ꯈꯪꯅ ꯂꯃꯟ ꯈꯨꯝꯂꯝꯒꯅꯤ ꯑꯩꯁꯨ꯫ ꯃꯔꯨꯞ, ꯁꯤ ꯋꯥꯁꯤ ꯇꯣꯛꯑꯁꯤ꯫ ꯑꯩ ꯃꯔꯨꯞꯀꯤ ꯅꯨꯄꯤ ꯍꯥꯠꯄ ꯀꯥꯡꯕꯨꯁꯤꯡꯗꯣ, ꯑꯩ ꯑꯗꯨꯒꯤ ꯃꯊꯛꯇꯒ ꯑꯩ ꯀꯦꯁꯀꯁꯦ ꯑꯩ ꯑꯃꯠꯇ ꯂꯧꯈꯠꯆꯔꯣꯏ꯫ ꯁꯤ ꯃꯇꯥꯡꯗ ꯑꯩ ꯀꯩꯝꯇ ꯌꯥꯎꯔꯣꯏ꯫ ꯅꯕꯥꯅꯤ ꯊꯣꯛ, ꯅꯕꯥꯅꯤ꯫ ꯃꯔꯨꯞ꯫ ꯑꯗꯨꯕꯨ ꯅꯤꯡꯊꯦꯝ, ꯃꯩꯇꯩ ꯍꯥꯏꯕ ꯐꯨꯔꯨꯞꯁꯦ ꯈꯔꯁꯨ ꯁꯣꯔꯠ ꯇꯦꯝꯄꯔ ꯂꯩꯕ ꯐꯨꯔꯨꯞꯅꯤ꯫ ꯅꯤꯡꯁꯤꯡꯕ ꯌꯥꯏ, ꯏꯄꯥ ꯏꯄꯨꯁꯤꯡꯅ ꯁꯅꯥ ꯀꯣꯅꯨꯡꯗ ꯂꯩꯔꯤꯉꯩꯗ ꯕ꯭ꯔꯤꯇꯤꯁꯁꯤꯡꯅ ꯂꯣꯟꯅ ꯂꯥꯟꯗꯥꯔꯛꯏ ꯍꯥꯏꯗꯨꯅ ꯕꯤꯆꯥꯔ ꯑꯝꯇ ꯆꯠꯊꯗꯕ ꯃꯈꯩ ꯕ꯭ꯔꯤꯇꯤꯁ ꯑꯣꯐꯤꯁꯥꯔ ꯃꯉꯥ ꯈꯨꯗꯛꯇ ꯃꯉꯛ ꯀꯛꯇꯨꯅ ꯍꯥꯠꯈꯤꯕ꯫ ꯃꯗꯨꯅ ꯇꯨꯡꯗ ꯀꯔꯤ ꯊꯣꯛꯂꯛꯀꯗꯒꯦ ꯍꯥꯏꯕꯁꯤ ꯈꯟꯊꯗꯕ ꯃꯈꯩ ꯃꯗꯨꯒꯤ ꯆꯥꯗꯥ ꯅꯧꯗꯥꯅꯤꯅꯦ ꯑꯩꯈꯣꯏꯁꯦ, ꯅꯤꯡꯊꯦꯝ꯫ ꯃꯥꯅꯤ, ꯃꯥꯅꯤ, ꯃꯔꯨꯞ꯫ ꯆꯤꯡꯂꯦꯝꯕꯤꯅ ꯍꯥꯏꯔꯤꯁꯦ ꯃꯁꯤ ꯑꯁꯦꯡꯕ ꯉꯥꯛꯇꯅꯤ꯫ ꯃꯔꯝꯗꯤ ꯊꯧꯗꯣꯛꯁꯤꯡꯁꯤ ꯈꯟꯊꯗꯕꯗꯒꯤ ꯊꯣꯛꯈꯤꯕ ꯊꯧꯗꯣꯛ ꯉꯥꯛꯇꯅꯦꯅ ꯍꯥꯏꯔꯤꯕ꯫ ꯑꯗꯣ, ꯋꯥꯔꯤꯁꯨ ꯁꯥꯔꯤ, ꯑꯩꯕꯨ ꯃꯇꯥꯡ ꯆꯥꯗꯦ ꯍꯥꯏꯒꯗ꯭ꯔꯣ? ꯀꯔꯤꯒꯨꯝꯕ ꯋꯥꯐꯝ ꯑꯝꯇ ꯑꯩ ꯍꯧꯗꯣꯛꯆꯒꯦ, ꯌꯥꯒꯗ꯭ꯔꯥ, ꯃꯔꯨꯞ? ꯀꯩꯅꯣ, ꯍꯦꯛꯇ ꯍꯥꯏꯌꯨ, ꯀꯩꯗꯧꯔꯒꯦ? ꯃꯔꯨꯞ, ꯅꯪꯗꯤ ꯑꯩꯒ ꯑꯉꯥꯡ ꯄꯤꯁꯛ ꯑꯣꯏꯔꯤꯉꯩꯗꯒꯤ ꯂꯣꯏꯅꯔꯛꯄꯅꯦ꯫ ꯃꯔꯨꯞ꯫ ꯅꯪꯒꯤ ꯄꯨꯛꯆꯦꯜ ꯑꯩꯅ ꯆꯞ ꯆꯥꯅ ꯈꯪꯉꯤ꯫ ꯅꯪꯅ ꯋꯥꯕꯗꯨ ꯎꯔꯒ ꯑꯩ ꯌꯦꯡꯕꯗ ꯌꯥꯝ ꯅꯨꯡꯉꯥꯏꯖꯗꯦ꯫ ꯃꯥ ꯂꯩꯈꯤꯗ꯭ꯔꯦ꯫ ꯂꯩꯈꯤꯗꯕ ꯃꯥꯒꯤꯗꯤ ꯃꯔꯥꯏꯕꯛ ꯌꯥꯝꯅ ꯐꯔꯕꯅꯤ꯫ ꯂꯩꯍꯧꯔꯤꯕ ꯅꯪ ꯅꯁꯥꯒꯤꯁꯨ ꯈꯤꯇꯪ ꯈꯟꯗꯕ ꯌꯥꯗꯦ꯫ ꯅꯪ ꯄꯨꯟꯁꯤꯕꯨ ꯅꯥꯏꯇꯣꯝ ꯇꯥꯅ ꯑꯗꯨꯃꯛ ꯆꯠꯀꯦ ꯍꯥꯏꯅ ꯈꯜꯂꯤꯕ꯭ꯔꯅꯦ, ꯃꯔꯨꯞ? ꯃꯔꯨꯞ, ꯑꯗꯨꯒꯤ ꯋꯥꯐꯝꯗꯨꯗꯤ ꯑꯅꯤꯔꯛ ꯁꯨꯅ ꯍꯧꯗꯣꯛꯅꯔꯒꯨꯝꯁꯤꯗ꯫ ꯁꯣꯔꯤ꯫ ꯑꯩ ꯃꯔꯨꯞꯅ ꯋꯥꯕꯗꯨ ꯎꯔꯒ ꯌꯦꯡ ꯅꯨꯡꯉꯥꯏꯇꯕꯗꯒꯤ ꯑꯩ ꯋꯥꯐꯝꯁꯦ ꯍꯧꯗꯣꯛꯆꯕꯅꯤ꯫ ꯑꯗꯣ ꯃꯔꯨꯞꯅ ꯅꯨꯡꯉꯥꯏꯇ꯭ꯔꯒꯗꯤ ꯋꯥꯐꯝꯁꯦ ꯑꯩ ꯑꯅꯤꯔꯛ ꯁꯨꯅ ꯑꯩ ꯍꯥꯏꯔꯔꯣꯏ, ꯃꯔꯨꯞ꯫ ꯅꯤꯡꯊꯦꯝ, ꯈꯥꯒꯦꯝꯕꯅ ꯍꯧꯗꯣꯛꯂꯤꯕ ꯋꯥꯐꯝꯁꯤ ꯑꯩꯁꯨ ꯍꯧꯗꯣꯛꯁꯤꯔꯥꯅ ꯈꯜꯂꯝꯃꯤꯅꯤ꯫ ꯆꯤꯡꯂꯦꯝꯕꯤ, ꯑꯩ ꯅꯣꯏꯅꯤꯒꯤ ꯃꯇꯦꯡꯗꯒꯤ ꯀꯩꯁꯨꯝꯁꯪꯗꯒꯤ ꯊꯣꯛꯂꯛꯄꯗ ꯉꯥꯏꯔꯤꯕꯅꯤ꯫ ꯑꯩꯕꯨ ꯆꯥꯅꯤꯡ ꯇꯥꯅ ꯁꯣꯔ ꯍꯣꯟꯗꯣꯛꯅꯕꯒꯤ ꯇꯥꯟꯖꯥ ꯈꯤꯇꯪꯗꯤ ꯄꯤꯕꯤꯈꯣ꯫ ꯍꯣꯏ, ꯑꯗꯣꯝꯒꯤ ꯄꯨꯟꯁꯤꯅ ꯍꯤꯡꯅꯤꯡꯕ ꯃꯑꯣꯡꯗ ꯍꯤꯡꯕꯤꯌꯨ꯫ ꯑꯗꯨꯕꯨ ꯑꯗꯣꯝꯒꯤ ꯄꯨꯟꯁꯤꯕꯨ ꯀꯜꯂꯛꯆꯕꯤ ꯀꯅꯥꯒꯨꯝꯕꯤ ꯑꯃ ꯂꯩ ꯍꯥꯏꯕꯁꯤꯁꯨ ꯈꯪꯖꯤꯟꯕꯤꯌꯨꯀꯣ꯫ ꯁꯥꯔ, ꯀꯩꯗꯧꯔꯦ? ꯃꯤ ꯈꯔ ꯂꯩ, ꯊꯥꯖꯤꯟꯖꯔꯣ, ꯁꯥꯔ꯫ ꯀꯅꯥ ꯀꯅꯥꯅꯣ? ꯁꯥꯔ, ꯑꯍꯜ ꯑꯃꯒ ꯅꯍꯥ ꯑꯃꯒ, ꯁꯥꯔ꯫ ꯑꯦ, ꯃꯣꯏꯗꯤ ꯀꯔꯤ ꯀꯦꯁꯅꯤ ꯍꯥꯏꯒꯦ? ꯑꯩꯈꯣꯏ ꯇꯥꯃꯣ ꯅꯤꯡꯊꯦꯝ ꯎꯅꯕ ꯂꯥꯛꯄ ꯑꯣꯏ ꯃꯥꯜꯂꯦ꯫ ꯑꯁ, ꯒꯙꯥꯁꯤꯗꯤ꯫ ꯑꯗꯨꯗꯤ ꯀꯅꯥꯅꯣ ꯀꯔꯤꯅꯣ ꯍꯪꯉꯒ ꯊꯣꯛ ꯂꯥꯎꯅ ꯆꯪꯍꯜꯂꯨ ꯌꯥꯗ꯭ꯔꯣ? ꯆꯪꯍꯜꯂꯣ, ꯆꯪꯍꯜꯂꯣ꯫ ꯌꯥꯏ, ꯆꯪꯉꯣ, ꯆꯪꯉꯣ꯫ ꯀꯅꯥ ꯑꯣꯏꯖꯥꯠꯅꯣ ꯑꯩꯕꯨ ꯎꯅꯕ ꯍꯥꯏꯁꯤꯅ? ꯈꯪꯗꯦ, ꯀꯅꯥ ꯑꯣꯏꯖꯥꯠꯅꯣ꯫ ꯑꯣ, ꯁꯣꯝꯗ ꯂꯥꯛꯏꯁꯤ ꯑꯣꯏꯔ ꯃꯥꯜꯂꯦ꯫ ꯀꯅꯥ ꯀꯅꯥ ꯑꯣꯏꯔꯕꯅꯣ ꯍꯦꯛꯇ ꯂꯦꯡꯁꯤꯟꯕꯤꯔꯛꯑꯣ꯫ ꯆꯪꯕꯤꯔꯛꯑꯣ, ꯏꯃꯥ꯫ ꯑꯩ ꯌꯨꯝꯁꯦ ꯅꯥꯇꯩ ꯑꯃ ꯏꯆꯥ ꯆꯥꯕ ꯖꯥꯠ ꯅꯠꯇꯦ꯫ ꯆꯪꯁꯤꯟꯕꯤꯔꯛꯑꯣ, ꯏꯃꯥ, ꯀꯔꯤ ꯍꯥꯏꯕꯤꯒꯗꯧꯅꯣ? ꯌꯥꯅꯤ, ꯌꯥꯅꯤ, ꯆꯪꯕꯤꯔꯣ, ꯆꯪꯕꯤꯔꯣ꯫ ꯏꯆꯥꯁꯤꯡꯗ ꯀꯔꯤꯒꯨꯝꯕ ꯑꯝꯇ ꯍꯪꯖꯅꯤꯡꯗꯅ ꯏꯃꯥ ꯑꯩꯈꯣꯏꯁꯤ ꯑꯦꯗ꯭ꯔꯦꯁꯁꯤꯗ ꯑꯣꯟꯊꯣꯛꯅ ꯀꯤꯅ ꯈꯪꯅ ꯂꯥꯛꯆꯕꯅꯤ, ꯏꯕꯨꯡꯉꯣ꯫ ꯇꯥꯛꯄꯤꯌꯨ, ꯏꯃꯥ꯫ ꯀꯔꯤ ꯍꯥꯏꯕꯤꯒꯗꯕꯅꯣ, ꯏꯃꯥ? ꯂꯥꯡꯃꯩꯗꯣꯡ ꯃꯃꯥꯡ ꯂꯩꯀꯥꯏ ꯍꯥꯏꯕ, ꯃꯃꯤꯡꯅ ꯅꯤꯡꯊꯦꯝꯕ ꯀꯧꯏ ꯍꯥꯏꯌꯦ, ꯏꯕꯨꯡꯉꯣ꯫ ꯂꯥꯏꯁꯨ ꯌꯦꯛꯑꯦꯅ ꯍꯥꯏꯕ ꯏꯆꯥꯗꯨ ꯃꯌꯥꯝ ꯃꯔꯛꯁꯤꯗ ꯌꯥꯎꯕꯤꯔꯤꯕ꯭ꯔꯣ? ꯑꯩ ꯏꯁꯥꯃꯛꯅꯦ꯫ ꯀꯔꯤ ꯍꯥꯏꯕꯤꯒꯗꯣꯏꯅꯣ, ꯏꯃꯥ? ꯋꯥꯍꯪꯁꯤꯕꯨ ꯏꯃꯥ ꯀꯔꯤ ꯍꯥꯏꯅ ꯍꯪꯖꯒꯗꯕꯅꯣ? ꯍꯦꯛꯇ ꯍꯥꯏꯕꯤꯌꯨ, ꯏꯃꯥ꯫ ꯏꯃꯥ, ꯑꯩ ꯍꯦꯛꯇ ꯍꯪꯖꯒꯦ, ꯏꯃꯥ꯫ ꯌꯥꯅꯤ, ꯃꯔꯨꯞ ꯍꯥꯏꯒꯗ꯭ꯔꯥ? ꯏꯃꯥ ꯍꯣꯏꯅ ꯍꯥꯏꯒꯗꯕꯗꯣ ꯀꯔꯤꯅꯣ? ꯍꯦꯛꯇ ꯇꯣꯡ ꯇꯣꯡ ꯍꯥꯏꯕꯤꯌꯨ, ꯀꯩꯁꯨ ꯀꯥꯏꯗꯦ꯫ ꯑꯣ, ꯐꯅꯤ, ꯐꯅꯤ꯫ ꯁꯣꯝꯁꯤ ꯃꯔꯨꯞ ꯍꯥꯏꯖꯒꯗ꯭ꯔꯥ, ꯀꯔꯤ ꯍꯥꯏꯖꯒꯗꯕꯅꯣ ꯈꯪꯖꯗ꯭ꯔꯦ꯫ ꯑꯩꯒꯤ ꯃꯤꯡꯕꯨꯗꯤ ꯆꯤꯡꯁꯣꯝꯕ ꯀꯧꯖꯩ꯫ ꯑꯣ꯫ ꯃꯤꯡꯒꯧꯁꯤꯕꯨ ꯀꯃꯥꯏꯅ ꯀꯧꯅꯁꯤꯒꯦ ꯁꯣꯝ? ꯑꯩꯒꯤ ꯃꯤꯡꯁꯦ ꯅꯤꯡꯊꯦꯝꯕ ꯍꯥꯏꯕꯅꯤ꯫ ꯃꯤꯡ ꯍꯦꯛꯇ ꯀꯧꯅꯁꯤ, ꯀꯔꯤ ꯍꯥꯏꯕꯤꯒꯗꯣꯏꯅꯣ? ꯑꯣ, ꯐꯅꯤ, ꯐꯅꯤ꯫ ꯏꯃꯥ, ꯐꯣꯇꯣꯗꯣ ꯑꯝꯇ ꯄꯤꯕꯤꯔꯛꯑꯣ꯫ ꯀꯅꯥ ꯑꯣꯏꯔꯕꯅꯣ ꯁꯤꯕꯣ? ꯏꯕꯨꯡꯉꯣ, ꯏꯆꯥꯒꯤ ꯄꯨꯟꯁꯤꯗ ꯐꯣꯇꯣꯗꯨꯗ ꯌꯥꯎꯔꯤꯕ ꯅꯨꯄꯤ ꯃꯆꯥꯗꯨ ꯊꯦꯡꯅꯈꯤꯕ, ꯀꯔꯤꯒꯨꯝꯕ ꯃꯇꯝꯗ ꯏꯆꯥꯅ ꯎꯕꯤꯈꯤꯕꯒ ꯂꯩꯕꯤꯔꯕ꯭ꯔꯥ? ꯑꯩꯒꯤ ꯄꯨꯟꯁꯤꯗꯗꯤ ꯑꯃꯨꯛꯇ ꯎꯈꯤꯗ꯭ꯔꯤꯕ, ꯊꯦꯡꯅꯈꯤꯗ꯭ꯔꯤꯕ ꯑꯩꯅ ꯈꯜꯂꯤ꯫ ꯍꯥ? ꯆꯤꯡꯂꯦꯝꯕꯤ, ꯅꯪꯅ ꯎꯈ꯭ꯔꯕꯁꯦ? ꯑꯩꯁꯨ ꯎꯗꯦꯗ, ꯀꯅꯥꯅꯣ ꯁꯤꯕꯣ? ꯏꯃꯥꯅ ꯂꯩꯔꯝꯃꯣꯏ꯫ ꯃꯐꯝ ꯃꯔꯥꯡ ꯈꯪꯗꯅ ꯏꯆꯥꯅ ꯄꯪꯉꯥꯡꯗ ꯉꯥꯡꯕꯗꯨꯕꯨꯅ ꯑꯩꯅ ꯐꯅ ꯌꯥꯝ ꯍꯥꯏꯔꯦ ꯅꯣꯏ꯫ ꯁꯤ ꯏꯃꯥ, ꯑꯩ ꯀꯩꯅꯣꯝꯇꯒ ꯍꯪꯖꯈꯤꯒꯦ ꯏꯃꯥ, ꯌꯥꯅꯤ? ꯃꯁꯛꯄꯨ ꯐꯅꯌꯥꯝ ꯅꯥꯞꯄꯤꯅꯦ ꯁꯤ꯫ ꯀꯩꯅꯣꯅꯦ, ꯁꯣꯝꯅ ꯀꯔꯤꯒꯨꯝꯕꯗ ꯇꯝꯐꯥ ꯀꯧꯕꯤ ꯅꯨꯄꯤ ꯑꯃꯒꯗꯤ ꯁꯛ ꯈꯪꯕꯤꯕꯒ ꯌꯥꯎꯕꯤꯕ꯭ꯔꯥ? ꯀꯔꯤꯑꯕ? ꯁꯣꯝꯒꯤ ꯄꯨꯟꯁꯤꯗ ꯇꯝꯐꯥ ꯀꯧꯕꯤ ꯅꯨꯄꯤ ꯑꯃꯒ ꯁꯛ ꯁꯣꯝꯅ ꯑꯩꯉꯣꯟꯗ ꯍꯪꯅꯤꯡꯉꯤꯁꯤ ꯀꯩꯅꯣ? ꯁꯣꯝꯅ ꯑꯩꯉꯣꯟꯗ ꯈꯪꯅꯤꯡꯉꯤ ꯋꯥꯁꯤ ꯀꯩꯅꯣ? ꯑꯝꯇ ꯇꯞꯊꯕꯤꯌꯨ꯫ ꯏꯃꯥ ꯑꯩꯈꯣꯏꯅ ꯀꯔꯤ ꯑꯀꯥꯏꯕ ꯍꯥꯏꯈ꯭ꯔꯕꯒꯦ ꯏꯕꯨꯡꯉꯣ? ꯑꯝꯇ ꯉꯥꯏꯈꯣꯁꯤ꯫ ꯋꯥꯔꯤꯁꯤ ꯒ꯭ꯌꯥꯟ ꯇꯥꯅ ꯐꯖꯅ ꯑꯝꯇ ꯉꯥꯡꯅꯈꯤꯁꯤ ꯅꯪꯕꯨ꯫ ꯑꯩ ꯀꯔꯤꯝ ꯇꯥꯅꯤꯡꯗꯦ꯫ ꯂꯥꯏꯕ ꯏꯃꯥꯁꯨ, ꯂꯥꯛꯄꯤ ꯃꯔꯨꯞꯁꯨ ꯑꯩꯒꯤ ꯄꯨꯟꯁꯤꯗ ꯍꯥꯟꯅ ꯑꯝꯇꯁꯨ ꯈꯪꯅꯈꯤꯗ꯭ꯔꯤ꯫ ꯅꯠꯇꯦ, ꯅꯠꯇꯦ꯫ ꯍꯥꯟꯅ ꯑꯝꯇ ꯊꯦꯡꯅꯈꯤꯕꯁꯨ ꯅꯠꯇꯦ꯫ ꯃꯌꯥꯝꯅ ꯂꯥꯛꯄꯤꯔꯦ ꯑꯩꯉꯣꯟꯗ ꯍꯪꯕꯤꯔꯤꯕ ꯋꯥꯍꯪꯁꯤ ꯀꯩꯅꯣ? ꯏꯕꯨꯡꯉꯣ꯫ ꯌꯥꯔꯦ꯫ ꯄ꯭ꯂꯤꯖ꯫ ꯑꯩ ꯌꯨꯝꯗ ꯂꯥꯛꯄꯅꯤ꯫ ꯑꯩꯕꯨ ꯋꯥꯉꯥꯡ ꯁꯉꯥꯡ ꯐꯖꯗꯕ ꯇꯥꯍꯟꯕꯤꯒꯅꯨ꯫ ꯌꯥꯎꯕꯤꯔꯣ, ꯌꯥꯎꯕꯤꯔꯣ, ꯌꯥꯔꯦ꯫ ꯑꯝꯇ ꯇꯞꯊꯕꯤꯈꯣ ꯏꯕꯨꯡꯉꯣ꯫ ꯏꯃꯥꯒꯤ ꯋꯥꯁꯦ ꯑꯝꯇꯗꯤ ꯇꯥꯕꯤꯈꯣ꯫ ꯏꯕꯨꯡꯉꯣ, ꯐꯣꯇꯣꯗꯣ ꯑꯝꯇ ꯄꯤꯕꯤꯔꯣ꯫ ꯏꯕꯦꯝꯃ, ꯁꯤꯗ ꯌꯥꯎꯔꯤꯕ ꯐꯣꯇꯣꯗ ꯌꯥꯎꯔꯤꯕ ꯅꯨꯄꯤ ꯃꯆꯥꯁꯤ ꯏꯃꯥꯅ ꯍꯦꯛ ꯄꯣꯛꯆꯕ ꯏꯆꯥꯅꯤ꯫ ꯃꯇꯣꯝꯇꯅꯤ꯫ ꯃꯃꯤꯡꯅ ꯏꯃꯥꯅ ꯊꯣꯏꯕꯤꯅꯥꯎ ꯀꯧꯕꯗꯨ ꯃꯄꯨꯡ ꯐꯥꯅ ꯅꯣꯡꯃꯇ ꯀꯧꯗꯕ ꯃꯈꯩ ꯊꯣꯏꯕꯤ ꯍꯥꯏꯕꯗꯒꯤ ꯍꯦꯟꯖꯗꯕꯤ ꯏꯆꯥꯅꯤ꯫ ꯑꯗꯨꯕꯨ ꯏꯕꯨꯡꯉꯣꯁꯤꯒ ꯂꯨꯍꯣꯡ ꯈꯣꯡꯗꯣꯡꯅꯕ ꯍꯥꯏꯅ ꯁꯤꯡꯅꯔꯒ ꯑꯎꯟꯄꯣꯠ ꯈꯔ ꯌꯦꯡꯕ ꯆꯠꯂꯨꯕꯒꯤ ꯍꯜꯂꯛꯄ ꯂꯝꯕꯤꯗ ꯂꯥꯏꯕꯛ ꯊꯤꯕ ꯊꯧꯗꯣꯛꯁꯦ ꯊꯣꯛꯈꯤꯕ꯫ ꯏꯃꯥꯒꯤ ꯆꯤꯟꯁꯤꯗ ꯄꯟꯕꯗ ꯍꯪꯕꯨ ꯍꯪꯕꯨ ꯏꯆꯥꯁꯦ ꯗꯣꯛꯇꯔꯁꯤꯅꯗꯤ ꯌꯥꯗ꯭ꯔꯦ ꯍꯥꯏꯗꯨꯅ ꯃꯣꯔꯒꯇ ꯄꯨꯁꯟꯕꯤꯔꯨꯔꯕꯅꯤ꯫ ꯑꯗꯨꯕꯨ ꯄꯨꯟꯁꯤꯗ ꯇꯥꯗꯤꯡ ꯐꯥꯎꯕ ꯁꯥꯕ ꯍꯩꯔꯛꯇꯕ ꯏꯆꯥꯁꯤꯅ ꯖꯒꯣꯏ ꯁꯥꯕꯤꯅꯤ ꯑꯗꯨꯅꯤꯅ ꯄꯉꯥꯡꯗ ꯉꯥꯡꯗ ꯂꯩꯔꯦ ꯑꯩ ꯏꯆꯥꯁꯦ꯫ ꯑꯗꯨꯕꯨ ꯃꯣꯔꯒꯇꯒꯤ ꯑꯉꯛꯄ ꯃꯑꯣꯡꯗ ꯍꯤꯡꯒꯠꯂꯛꯑꯦꯅ ꯈꯕꯔꯗ ꯀꯔꯤꯗ ꯃꯌꯥꯝ ꯋꯥ ꯋꯥ ꯂꯥꯎꯅꯈꯤꯕꯗꯨꯕꯨ ꯏꯆꯥꯁꯤꯡ ꯇꯥꯕꯤꯍꯧꯗꯕ꯭ꯔꯅꯦ? ꯅꯠꯇꯦ, ꯏꯃꯥ ꯍꯥꯏꯁꯤ ꯃꯣꯔꯒꯇ ꯄꯨꯁꯤꯜꯂꯨꯕ ꯃꯤꯗꯣ ꯑꯃꯨꯛ ꯍꯤꯡꯒꯠꯂꯛꯑꯦꯕ? ꯑꯆꯨꯝꯕꯅꯤ ꯏꯕꯨꯡꯉꯣ꯫ ꯍꯤꯡꯒꯠꯂꯛꯄ ꯃꯤꯀꯨꯞꯇꯒꯤ ꯃꯥꯒꯤ ꯃꯃꯤꯡ ꯊꯣꯏꯕꯤꯅꯥꯎ ꯀꯧꯏ꯫ ꯌꯨꯝꯅ ꯂꯥꯡꯃꯩꯗꯣꯡ ꯃꯃꯥꯡ ꯂꯩꯀꯥꯏꯅꯤ꯫ ꯑꯩꯗꯤ ꯖꯒꯣꯏ ꯁꯥꯕꯤꯅꯤ꯫ ꯁꯤꯒꯨꯝꯕ ꯉꯥꯛꯇ ꯍꯥꯏꯗꯅ ꯂꯩꯔꯕ ꯃꯥꯏ ꯃꯃꯤꯡꯅ ꯇꯝꯐꯥ ꯀꯧꯋꯦꯅ꯫ ꯏꯆꯥꯅ ꯍꯥꯏꯔꯤꯕꯁꯤꯡꯗꯨ ꯂꯩꯕ꯭ꯔꯥ ꯂꯩꯇꯕ꯭ꯔꯥ ꯃꯗꯨꯗꯗꯤ ꯌꯦꯡꯉꯨꯔꯁꯤ ꯍꯥꯏꯗꯨꯅ ꯏꯃꯥ ꯏꯆꯥꯁꯤ ꯑꯣꯟꯊꯣꯛꯅ ꯀꯤ ꯍꯪꯒꯣꯏꯅ ꯂꯥꯛꯆꯕꯅꯤ꯫ ꯏꯆꯥꯁꯤꯡ ꯂꯥꯟꯅ ꯈꯟꯕꯤꯒꯅꯨꯀꯣ ꯏꯕꯨꯡꯉꯣ꯫ ꯃꯌꯥꯝ ꯂꯥꯟꯅ ꯈꯟꯕꯤꯒꯅꯨ꯫ ꯏꯃꯥꯅ ꯉꯥꯡꯉꯤꯁꯤꯡꯁꯤ ꯑꯁꯦꯡꯕ ꯉꯥꯛꯇꯅꯤ ꯃꯔꯨꯞ꯫ ꯂꯥꯟꯅ ꯈꯟꯕꯤꯒꯅꯨ꯫ ꯋꯥꯁꯦ ꯃꯈꯥ ꯌꯥꯝ ꯇꯥꯅꯔꯒꯨꯝꯁꯤ꯫ ꯅꯠꯇꯦ, ꯃꯔꯨꯞ꯫ ꯀꯩꯅꯣ ꯃꯌꯥꯝ ꯇꯧꯕꯤꯔꯤꯁꯤ? ꯃꯔꯨꯞꯅ ꯚꯥꯞꯇꯣ ꯂꯥꯟꯅ ꯈꯟꯈꯤꯗꯧꯔꯤ꯫ ꯆꯩꯅꯥ ꯀꯌꯥ ꯈꯥꯡꯗꯨꯅ ꯂꯩꯔꯤꯕ ꯑꯩꯒꯤ ꯊꯃꯣꯏꯁꯤꯗ ꯃꯌꯥꯝꯅ ꯁꯥꯟꯅꯔꯤꯕ ꯀꯨꯝꯍꯩꯁꯤ ꯀꯔꯤꯅꯣ? ꯅꯠꯇꯦ, ꯃꯔꯨꯞ꯫ ꯍꯩ! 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 ꯀꯩꯅꯣ ꯇꯧꯔꯤꯗꯨꯕꯣ? ꯃꯔꯨꯞ! ꯀꯃꯥꯏꯅ ꯇꯧꯔꯤꯅꯣ, ꯃꯤꯊꯦꯝ? ꯃꯤꯊꯦꯝꯕ! ꯑꯗꯨ ꯁꯥꯎꯔꯤꯗꯨ ꯀꯩꯗꯧꯕꯩ ꯅꯪꯕꯣ? ꯑꯁ, ꯃꯥꯅ ꯃꯔꯣꯟ ꯑꯃ ꯁꯥꯎꯒꯪꯕꯁꯤꯅ꯫ ꯑꯁ, ꯏꯃꯥ ꯍꯣꯏꯁꯤ ꯀꯗꯥꯏꯗꯒꯤꯅꯣ? ꯁꯤꯈ꯭ꯔ ꯃꯤꯗꯨꯕꯨ ꯍꯤꯡꯒꯠꯂꯛꯑꯦꯁꯨ ꯚꯥꯞ ꯃꯦꯟ ꯇꯥꯗꯕ꯫ ꯈꯥꯒꯤ ꯃꯆꯥ꯫ ꯀꯩꯒꯤꯅꯣ ꯇꯥꯔꯣ? ꯃꯤꯊꯦꯝ ꯑꯗꯨ ꯑꯝꯇ ꯊꯦꯝꯖꯤꯜꯂꯝꯃꯨꯀꯣ꯫ ꯑꯁ, ꯀꯃꯥꯏꯅ ꯇꯧꯅꯤ ꯇꯧꯔꯤꯁꯦ? ꯏꯃꯥ, ꯏꯃꯥ, ꯑꯩꯈꯣꯏ ꯃꯥꯒꯤ ꯃꯔꯝꯗ ꯀꯩꯝꯇ ꯈꯪꯕꯤꯗꯕ꯭ꯔꯥ, ꯏꯃꯥ? ꯑꯗꯨꯒ ꯉꯁꯤ ꯏꯃꯥꯈꯣꯏꯅ ꯃꯐꯝ ꯑꯁꯤꯗ ꯂꯥꯛꯑꯒ ꯂꯤꯕꯤꯔꯤꯕ ꯋꯥꯔꯤꯁꯤꯅ ꯀꯔꯤꯅꯣ? ꯃꯁꯤꯕꯨ ꯑꯁꯦꯡꯕꯔꯣ, ꯏꯃꯥ? ꯑꯁꯦꯡꯕꯅꯤ꯫ ꯍꯧꯖꯤꯛ ꯍꯧꯖꯤꯛ ꯄꯦꯁꯦꯟ ꯃꯁꯥꯃꯛꯇꯨ ꯍꯣꯁꯄꯤꯇꯥꯜꯗ ꯇ꯭ꯔꯤꯠꯃꯦꯟ ꯇꯧꯔꯒ ꯂꯩꯔꯤꯕꯅꯤ꯫ ꯃꯥꯅ ꯍꯥꯏꯕꯗ ꯃꯍꯥꯛ ꯃꯁꯥꯃꯛꯁꯤ ꯇꯝꯐꯥ ꯀꯧꯏ, ꯂꯥꯡꯃꯩꯗꯣꯡꯗꯒꯤꯅꯤ, ꯖꯒꯣꯏ ꯁꯥꯕꯤ ꯑꯐꯥꯎꯕꯤ ꯑꯃꯅꯤꯁꯨ ꯍꯥꯏ꯫ ꯑꯗꯨꯒ ꯃꯥꯒꯤ ꯅꯨꯄꯥꯗꯨꯅ ꯅꯤꯡꯊꯦꯝꯕ ꯀꯧꯏ, ꯃꯅꯤꯄꯨꯔꯒꯤ ꯂꯥꯏ ꯌꯦꯛꯄ ꯑꯐꯥꯎꯕ ꯅꯨꯄꯥ ꯑꯃꯅꯤꯁꯨ ꯍꯥꯏ꯫ ꯑꯩꯈꯣꯏꯁꯨ ꯃꯥꯅ ꯉꯥꯡꯉꯤ ꯁꯛꯏ ꯃꯌꯥꯝꯗꯣ ꯊꯥꯖꯕ ꯑꯃꯠꯇ ꯉꯝꯗꯦ꯫ ꯑꯗꯨꯕꯨ ꯃꯥꯅ ꯑꯗꯨꯛ ꯌꯥꯝ ꯀꯨꯏꯅ ꯍꯣꯁꯄꯤꯇꯥꯜꯗ ꯇ꯭ꯔꯤꯠꯃꯦꯟ ꯇꯧꯗꯨꯅ ꯂꯩꯔꯒ ꯃꯥꯒꯤ ꯅꯨꯄꯥꯅ ꯅꯣꯡꯇ ꯍꯪꯕ ꯂꯥꯛꯇꯕꯁꯤ ꯀꯔꯤꯒꯤꯅꯣ ꯍꯥꯏꯗꯨꯅ ꯇꯠꯇꯅ ꯁꯣꯟꯗꯨꯅꯇ ꯂꯩꯕ꯫ ꯁꯤꯗ ꯏꯃꯥꯒ ꯑꯩꯈꯣꯏꯅꯤꯁꯤ ꯋꯥꯐꯝꯁꯤ ꯀꯗꯥꯏ ꯐꯥꯎꯕ ꯆꯨꯝꯕꯅꯣ ꯍꯥꯏꯕꯗꯨ ꯑꯃꯨꯛꯇꯪ ꯊꯤꯗꯣꯛꯎꯒꯦ ꯍꯥꯏꯗꯨꯅ ꯂꯥꯛꯆꯕꯅꯤ꯫ ꯁꯤꯗ ꯃꯌꯥꯝ ꯊꯦꯡꯅꯕꯤꯔꯤꯕꯁꯤꯅꯤ꯫ ꯑꯣ, ꯑꯗꯨꯗꯤ ꯁꯣꯝꯅ ꯍꯥꯏꯔꯤꯁꯤꯗꯤ ꯁꯣꯝꯒ ꯂꯨꯍꯣꯡꯒꯗꯧꯔꯤꯕꯤ ꯅꯨꯄꯤꯅꯤꯅꯦ꯫ ꯌꯦꯁ꯫ ꯑꯆꯨꯝꯕꯅꯤ, ꯏꯕꯦꯝꯃ꯫ ꯏꯆꯥꯒ ꯂꯨꯍꯣꯡꯒꯗꯧꯕ ꯏꯕꯨꯡꯉꯣꯗꯨ ꯁꯤꯅꯤ꯫ ꯑꯗꯨ ꯏꯕꯨꯡꯉꯣ ꯆꯪꯈ꯭ꯔꯤꯕꯗꯨꯅ ꯑꯗꯨ ꯌꯥꯝ ꯁꯥꯎꯈ꯭ꯔꯤꯕꯁꯤꯕꯨ ꯏꯃꯥ ꯑꯩꯈꯣꯏꯅ ꯀꯔꯤ ꯑꯀꯥꯏꯕ, ꯀꯔꯤ ꯑꯍꯦꯟꯕ ꯋꯥ ꯍꯥꯏꯕ ꯌꯥꯎꯈꯤꯕꯒꯦꯅꯦ, ꯏꯕꯦꯝꯃ? ꯏꯃꯥ, ꯅꯤꯡꯊꯦꯝꯕ ꯍꯥꯏꯔꯤꯕ ꯅꯨꯄꯥꯗꯣ ꯍꯧꯖꯤꯛꯀꯤ ꯅꯨꯄꯥꯗꯨꯅꯤ, ꯏꯃꯥ꯫ ꯌꯦꯡꯕꯤꯌꯨ꯫ ꯁꯤꯒꯤ ꯑꯌꯦꯛꯄ ꯁꯛꯇꯝꯁꯤ ꯌꯦꯡꯕꯤꯌꯨ꯫ ꯇꯝꯐꯥ ꯍꯥꯏꯔꯤꯕꯤ ꯅꯨꯄꯤꯗꯣ ꯁꯤꯒꯤ ꯑꯌꯦꯛꯄ ꯁꯛꯇꯝꯁꯤꯅꯦ, ꯏꯃꯥ꯫ ꯅꯤꯡꯊꯦꯝꯕꯒꯤ ꯃꯈꯨꯠꯃꯛꯅ ꯌꯦꯛꯆꯕ ꯃꯥꯒꯤ ꯅꯨꯄꯤꯒꯤ ꯑꯌꯦꯛꯄ ꯁꯛꯇꯝꯅꯦ, ꯏꯃꯥ꯫ ꯑꯗꯨꯕꯨ ꯂꯥꯏꯕꯛ ꯊꯤꯕꯗꯤ ꯇꯝꯐꯥꯗꯤ ꯂꯩꯈꯤꯗꯕ ꯆꯍꯤ ꯐꯥꯖꯤꯜꯂꯛꯀꯗꯧꯔꯦ, ꯏꯃꯥ꯫ ꯑꯁꯦꯡꯕꯅꯦ, ꯌꯦꯡꯕꯤꯌꯨ, ꯏꯃꯥ꯫ ꯃꯥꯡꯗ ꯎꯔꯤꯕ ꯃꯩꯅ ꯇꯨꯝꯅ ꯆꯥꯛꯊꯦꯛꯈ꯭ꯔꯕ ꯌꯨꯝ ꯑꯁꯤ ꯌꯦꯡꯕꯤꯌꯨ꯫ ꯃꯁꯦ ꯃꯥꯒꯤ ꯅꯨꯄꯤꯗꯣ ꯃꯥꯅ ꯍꯥꯠꯄꯅꯦ ꯍꯥꯏꯕꯒꯤ ꯃꯔꯥꯜꯗ ꯅꯨꯄꯤ ꯃꯌꯨꯝꯗꯒꯤ ꯃꯤ ꯃꯌꯥꯝ ꯍꯧꯔꯛꯇꯨꯅ, ꯂꯩꯀꯥꯏ ꯃꯌꯥꯝ ꯍꯧꯔꯛꯇꯨꯅ ꯃꯩ ꯊꯥꯗꯣꯛꯄꯤꯈꯤꯕ ꯌꯨꯝꯅꯦ, ꯏꯃꯥ꯫ ꯃꯥ ꯃꯇꯝ ꯀꯨꯏꯅꯁꯨ ꯖꯦꯜꯗ ꯂꯩꯔꯨꯔꯦ, ꯏꯃꯥ, ꯅꯨꯄꯤ ꯍꯥꯠꯄꯒꯤ ꯃꯔꯥꯜꯗꯨꯗ꯫ ꯑꯗꯨꯕꯨ ꯍꯧꯖꯤꯛꯄꯨꯗꯤ ꯃꯍꯥꯛ ꯃꯔꯥꯜ ꯂꯩꯇ꯭ꯔꯦ ꯍꯥꯏꯗꯨꯅ ꯖꯦꯜꯗꯒꯤ ꯊꯥꯗꯣꯔꯛꯄ ꯉꯁꯤ ꯉꯔꯥꯡꯇ ꯉꯥꯏꯔꯤꯅꯦ, ꯏꯃꯥ꯫ ꯍꯧꯖꯤꯛ ꯁꯤꯗ ꯂꯩꯔꯝꯕ ꯅꯨꯄꯥꯗꯣ, ꯑꯗꯨꯅ ꯃꯥꯒꯤ IOꯅꯤ, ꯏꯟꯁꯄꯦꯛꯇꯔ ꯈꯥꯒꯦꯝꯕ꯫ ꯑꯩꯅ ꯃꯥꯒꯤ ꯎꯀꯤꯜꯅꯤ, ꯑꯦꯗꯚꯣꯀꯦꯠ ꯆꯤꯡꯂꯦꯝꯕꯤ ꯏꯃꯥ꯫ ꯑꯗꯨꯕꯨ ꯑꯩꯈꯣꯏ ꯑꯅꯤꯗꯤ ꯄꯤꯁꯛ ꯄꯤꯛꯏꯉꯩꯗꯒꯤ ꯂꯩꯀꯥꯏꯒꯤ ꯏꯁꯨꯡ ꯏꯃꯥꯟꯅꯕ ꯑꯃ ꯑꯣꯏꯅ ꯇꯤꯟꯅꯖꯔꯛꯄꯅꯤ, ꯏꯃꯥ꯫ ꯑꯗꯨꯕꯨ ꯃꯥꯒꯤ ꯃꯆꯤꯟꯅꯗꯤ ꯍꯥꯏ, ꯃꯥꯒꯤ ꯇꯝꯐꯥꯕꯨ ꯃꯥꯅ ꯍꯥꯠꯈꯤꯗꯦ ꯍꯥꯏ꯫ ꯃꯥꯒꯤ ꯑꯁꯦꯡꯕ ꯋꯥꯍꯩꯁꯤꯡꯗꯣ ꯀꯣꯔꯠꯅ ꯇꯥꯕꯤꯔꯗꯨꯅ ꯃꯍꯥꯛ ꯃꯔꯥꯜ ꯂꯩꯇ꯭ꯔꯦ ꯍꯥꯏꯗꯨꯅ ꯖꯦꯜꯗꯒꯤ ꯊꯥꯗꯣꯔꯛꯄ ꯉꯁꯤ ꯉꯔꯥꯡꯇ ꯉꯥꯏꯔꯤꯅꯦ, ꯏꯃꯥ꯫ ꯏꯕꯦꯝꯃ꯫ ꯑꯗꯨꯒ ꯍꯧꯖꯤꯛ ꯏꯃꯥꯈꯣꯏꯅ ꯃꯐꯝ ꯑꯁꯤꯗ ꯂꯥꯛꯑꯒ ꯂꯤꯕꯤꯔꯤꯕ ꯋꯥꯔꯤ ꯃꯌꯥꯝꯁꯦ ꯃꯥꯒꯤ ꯃꯐꯝꯗꯗꯤ ꯂꯛꯅꯕꯣꯏ ꯀꯔꯦꯝꯅꯕꯣꯏ ꯊꯣꯛꯑꯝꯃꯅꯤ꯫ ꯑꯗꯨꯅꯅꯦ ꯃꯥꯅ ꯍꯧꯖꯤꯛ ꯁꯥꯎꯔꯒ ꯆꯠꯈ꯭ꯔꯤꯕꯗꯣ, ꯏꯃꯥ꯫ ꯑꯣꯀꯦ, ꯑꯣꯀꯦ, ꯏꯃꯥ, ꯑꯩ ꯚꯥꯞ ꯇꯥꯖꯔꯦ꯫ ꯇꯝꯐꯥꯒꯤ ꯋꯥꯔꯤꯁꯤ ꯊꯣꯏꯕꯤꯅꯥꯎꯅ ꯀꯅꯥꯒꯨꯝꯕ ꯈꯔꯗꯒꯤ ꯇꯥꯕ ꯅꯠꯇ꯭ꯔꯒ ꯈꯕꯔꯗ ꯀꯔꯤꯗ ꯄꯥꯔꯨꯕꯗꯒꯤ ꯊꯦꯡꯅꯈꯤꯕ ꯑꯃ ꯁꯣꯏꯗꯅ ꯌꯥꯎꯔꯝꯒꯅꯤꯕ꯫ ꯑꯗꯨꯒ ꯇꯝꯐꯥꯒꯤ ꯋꯥꯔꯤꯁꯤꯃꯛ ꯊꯣꯏꯕꯤꯅꯥꯎ ꯃꯁꯥꯃꯛꯇ ꯊꯣꯛꯈꯤꯕꯅꯤ ꯍꯥꯏꯗꯨꯅ ꯃꯉꯣꯟꯗ ꯈꯟꯖꯤꯟꯈꯤꯕ ꯑꯃꯈꯛ ꯁꯣꯏꯗꯅ ꯂꯩꯔꯝꯕꯁꯨ ꯌꯥꯏ꯫ ꯏꯃꯥ ꯗꯣꯛꯇꯔꯅꯁꯨ ꯍꯥꯏꯗꯥꯏꯅꯦ, ꯀꯣꯛꯇ ꯈꯔ ꯍꯦꯟꯅ ꯁꯣꯛꯈꯤꯕ ꯄꯦꯁꯦꯟ ꯑꯌꯥꯝꯕꯁꯤꯡ ꯁꯨꯃꯥꯏꯅ ꯍꯦꯛ ꯍꯦꯛ ꯈꯟꯒꯜꯂꯤ ꯇꯧꯒꯜꯂꯤ ꯍꯥꯏꯗꯅ꯫ ꯃꯗꯨ ꯑꯣꯏꯔꯝꯕ ꯌꯥꯏ꯫ ꯑꯗꯨꯕꯨ ꯏꯃꯥ, ꯃꯈꯣꯏ ꯑꯅꯤꯒꯤ ꯋꯥꯔꯤꯁꯤꯗꯤ ꯂꯩꯕꯥꯛ ꯄꯨꯝꯖꯥꯎ ꯊꯤꯟꯈ꯭ꯔꯕ ꯋꯥꯔꯤꯅꯤꯗ, ꯏꯃꯥ꯫ ꯈꯪꯗ꯭ꯔꯦ ꯏꯕꯦꯝꯃ, ꯑꯉꯛꯄꯒꯤ ꯑꯉꯛꯄ ꯉꯥꯛꯇ꯫ ꯋꯥꯗꯤ ꯋꯥꯔꯧꯕꯤꯒꯅꯨ꯫ ꯑꯩꯒꯤ ꯏꯆꯥꯕꯨ ꯁꯦꯟꯅꯔꯤꯕ ꯍꯣꯁꯄꯤꯇꯥꯜꯗ ꯂꯩꯍꯧꯔꯤꯕ ꯁꯤꯁꯇꯔꯗꯨꯒ ꯁꯣꯝꯒꯤ ꯏꯆꯥ ꯏꯕꯦꯝꯃꯒ ꯑꯁꯨꯛ ꯌꯥꯝ ꯃꯥꯟꯅꯔꯤꯁꯤꯅ ꯀꯔꯝꯍꯥꯏꯅ ꯇꯧꯕꯅꯣ? ꯑꯣ, ꯏꯃꯥ꯫ ꯍꯣꯏꯅꯦ꯫ ꯃꯥ ꯑꯩꯒꯤ ꯏꯅꯥꯎꯅꯨꯄꯤꯅꯤ꯫ ꯑꯩꯒ ꯃꯥꯒꯁꯦ ꯐꯥꯏꯕꯣꯛꯅꯤ, ꯏꯃꯥ꯫ ꯑꯗꯨꯕꯨ ꯃꯥꯗꯤ ꯄꯤꯁꯛ ꯄꯤꯛꯏꯉꯩꯗꯒꯤ ꯑꯕꯣꯛꯀꯤ ꯃꯅꯥꯛꯇ ꯑꯗꯨꯝ ꯂꯩꯈ꯭ꯔꯕ, ꯏꯃꯥ꯫ ꯑꯣ꯫ ꯌꯥꯝ ꯃꯥꯟꯅꯕꯅꯦ ꯑꯩꯈꯣꯏ ꯑꯅꯤ, ꯏꯃꯥ꯫ ꯏꯃꯥꯗꯤ ꯄꯨꯡꯉꯛ ꯉꯛꯎꯔꯦꯗꯅ꯫ ꯐꯔꯦ ꯏꯕꯦꯝꯃ, ꯏꯃꯥ꯫ ꯏꯃꯥꯈꯣꯏꯁꯨ ꯌꯧꯔꯒꯦ꯫ ꯏꯆꯥꯅ ꯁꯥꯎꯔꯤꯕꯗꯨ ꯁꯥꯎꯒꯅꯨ꯫ ꯏꯃꯥꯈꯣꯏꯁꯨ ꯌꯥꯝ ꯏꯀꯥꯏ ꯏꯀꯥꯏꯅ ꯏꯆꯥꯒꯤ ꯃꯆꯤꯟꯗ ꯄꯜꯂꯤꯕꯗꯨ ꯆꯨꯝꯕ꯭ꯔꯥꯗꯗꯤ ꯌꯦꯡꯉꯨꯔꯁꯤ ꯍꯥꯏꯗꯨꯅ ꯑꯣꯟꯊꯣꯛꯅ ꯀꯤꯅ ꯂꯥꯛꯆꯕꯅꯤ꯫ ꯁꯥꯎꯒꯅꯨ, ꯑꯆꯨꯝꯕꯅꯤꯅ ꯑꯝꯇ ꯍꯥꯏꯕꯤꯌꯨꯀꯣ, ꯑꯗꯨꯗꯤ ꯏꯕꯦꯝꯃ꯫ ꯑꯩꯈꯣꯏꯁꯨ ꯑꯃꯨꯛ ꯌꯧꯅꯕ ꯇꯧꯖꯔꯒꯦꯀꯣ꯫ ꯌꯧꯖꯔꯒꯦ꯫ ꯑꯗꯨꯒ ꯃꯈꯥ ꯇꯥꯕ ꯊꯣꯏꯕꯤꯅꯥꯎꯒꯤ ꯇ꯭ꯔꯤꯠꯃꯦꯟꯗ ꯗꯣꯛꯇꯔꯅ ꯅꯤꯡꯊꯦꯝꯕꯒꯤ ꯗꯔꯀꯥꯔ ꯂꯩꯔꯛꯀꯅꯤꯅ ꯍꯥꯏꯔꯒꯗꯤ ꯑꯩꯈꯣꯏ ꯑꯃꯨꯛ ꯃꯐꯝꯁꯤꯗ ꯂꯥꯛꯆꯈꯤꯕꯁꯨ ꯌꯥꯔꯤ꯫ ꯍꯣꯏ꯫ ꯁꯣꯝꯅ ꯃꯥꯕꯨ ꯁꯥꯎꯗꯅꯕ ꯈꯔ ꯊꯦꯝꯖꯤꯟꯕꯤꯔꯝꯃꯨꯀꯣ꯫ ꯑꯩ ꯊꯦꯝꯖꯤꯟꯖꯒꯦ꯫ ꯆꯠꯆꯔꯨꯈꯤꯒꯦ꯫ ꯐꯅꯤ꯫ ꯌꯧꯔꯦ, ꯌꯧꯔꯦ, ꯏꯕꯦꯝꯃ꯫ ꯑꯁ, ꯑꯉꯛ ꯑꯉꯛꯄꯒꯤ ꯊꯧꯗꯣꯛ ꯉꯥꯛꯇ ꯍꯦꯛ ꯊꯣꯛꯏꯗꯀꯣ, ꯁꯩꯇ꯫ ꯃꯥꯒꯤ ꯃꯑꯣꯡ ꯃꯇꯧꯁꯤꯒ ꯁꯥꯎꯅ ꯃꯔꯣꯟ ꯑꯃ ꯁꯥꯎꯒꯠꯂꯤꯕ꯫ ꯑꯗꯨꯕꯨ ꯃꯥ ꯃꯍꯧꯁꯥꯗꯤ ꯁꯨꯃꯥꯏꯅ ꯇꯧꯔꯝꯕ ꯅꯠꯇꯦꯀꯣ꯫ ꯑꯗꯨꯒ ꯀꯩꯒꯤꯅꯣ ꯑꯩꯅ ꯃꯥꯕꯨ ꯌꯥꯝ ꯅꯨꯡꯁꯤꯔꯤꯁꯤꯅ ꯀꯔꯤꯒꯤꯅꯣ? ꯑꯗꯨꯕꯨ ꯑꯩꯈꯣꯏꯒꯤ ꯑꯍꯜ ꯂꯃꯟꯁꯤꯡꯅꯗꯤ ꯃꯈꯣꯏꯒꯤ ꯑꯍꯜ ꯂꯃꯟꯁꯤꯡꯒ ꯋꯥꯁꯦ ꯍꯧꯗꯣꯛꯅꯈ꯭ꯔꯦꯅ ꯍꯥꯏ, ꯑꯩꯈꯣꯏꯅꯤ ꯂꯨꯍꯣꯡꯅꯕꯒꯤꯗꯃꯛꯇ꯫ ꯑꯗꯨꯒ ꯍꯧꯖꯤꯛ ꯃꯥꯒꯤ ꯃꯆꯤꯟꯅ ꯀꯔꯤ ꯑꯃꯨꯛ ꯈꯨꯝꯃꯛꯄ? ꯈꯪꯗꯦꯗ꯫ ꯑꯗꯨꯕꯨ ꯃꯥꯕꯨ ꯑꯁꯣꯏ ꯑꯉꯥꯝ ꯌꯥꯎꯗꯅꯕ ꯁꯦꯟꯅꯕ ꯍꯥꯏꯕꯁꯤꯗꯤ ꯑꯩꯒꯤ ꯊꯧꯗꯥꯡ ꯑꯣꯏꯕ ꯇꯥꯕꯅꯤꯅꯦ꯫ ꯏꯃꯥ, ꯅꯤꯡꯊꯦꯝ, ꯅꯪ ꯉꯁꯥꯏꯗꯤ ꯀꯥꯏ ꯂꯩꯔꯨꯒꯦ ꯅꯪꯕꯣ? ꯍꯥ? ꯃꯣꯏ ꯆꯠꯈ꯭ꯔꯕꯣ? ꯎꯝ, ꯆꯠꯈ꯭ꯔꯦ꯫ ꯑꯩꯁꯨ ꯑꯁꯥꯎꯕꯅ ꯍꯦꯟꯃꯟꯈꯤꯗꯅ ꯐꯥꯊꯍꯧꯗꯅ ꯀꯩ ꯀꯩꯅꯣ ꯄꯨꯡꯉꯥꯡꯗ ꯉꯥꯡꯈ꯭ꯔ ꯃꯥꯜꯂꯦ꯫ ꯐꯔꯦꯁꯦ, ꯀꯩꯁꯨ ꯈꯟꯕꯤꯔꯨꯅꯨ꯫ ꯑꯗꯨ ꯑꯣꯏꯁꯨ ꯆꯠꯅꯕ ꯇꯧꯔꯒꯦ, ꯅꯤꯡꯊꯦꯝ꯫ ꯃꯇꯝꯁꯦ ꯑꯥ ꯌꯧꯈ꯭ꯔꯦ꯫ ꯆꯠꯂꯒꯦꯀꯣ꯫ ꯐꯔꯦ꯫ ꯅꯪ ꯅꯨꯡꯉꯥꯏꯇꯕ ꯋꯥꯈꯜ ꯈꯜꯂꯅꯨꯀꯣ꯫ ꯍꯣꯏ꯫ ꯑꯩ ꯆꯠꯂꯦ꯫ ꯑꯩ ꯊꯤꯟꯗꯣꯛꯇ꯭ꯔꯦ, ꯁꯨꯝ ꯂꯩꯍꯧꯔꯦꯀꯣ꯫ ꯍꯣꯏ꯫ ꯀꯩꯗꯧꯔꯦ? ꯑꯩꯗꯤ ꯏꯀꯥꯎ ꯀꯥꯎꯏꯅꯦ꯫ ꯁꯦ, ꯑꯩꯒꯤ ꯑꯦꯀꯥꯎꯟꯗꯒꯤ ꯂꯧꯊꯣꯔꯛꯄꯅꯤ꯫ ꯂꯨꯄꯥ ꯂꯥꯈ 2ꯅꯤ, ꯄꯥꯏꯁꯤꯜꯂꯨ꯫ ꯀꯔꯤꯒꯤ ꯄꯩꯁꯥꯅꯣ? ꯅꯪꯒꯤ ꯑꯋꯥꯠꯄ ꯃꯇꯦꯡ ꯑꯣꯏꯅꯅꯕꯅꯤ ꯀꯩꯅꯣ꯫ ꯆꯤꯡꯂꯦꯝꯕꯤ, ꯅꯣꯏ ꯏꯃꯨꯡꯅ ꯑꯩꯒꯤꯗꯃꯛꯇ ꯄꯥꯡꯕꯤꯕ ꯃꯇꯦꯡꯁꯦ ꯍꯦꯟꯃꯟꯈ꯭ꯔꯦ꯫ ꯅꯉꯣꯟꯗ ꯑꯗꯨꯝ ꯊꯝꯖꯤꯜꯂꯣ ꯄꯩꯁꯥꯗꯣ꯫ ꯑꯗꯣ ꯁꯤꯗꯤ ꯑꯩꯒꯤ ꯑꯁꯦꯡꯕ ꯏꯔꯜꯅꯦꯕ꯫ ꯁꯤ ꯄꯥꯏꯁꯜꯂꯨꯁꯤ꯫ ꯑꯗꯣ ꯑꯩ ꯗꯔꯀꯥꯔ ꯂꯩꯔꯀꯥꯟꯗ ꯅꯉꯣꯟꯗ ꯍꯥꯏꯔꯛꯑꯒꯦ, ꯅꯪ ꯑꯗꯨꯝ ꯊꯝꯖꯤꯜꯂꯣ꯫ ꯐꯔꯦꯅꯦ, ꯑꯗꯨꯗꯤ ꯅꯪꯒꯤ ꯑꯋꯥꯠꯄ ꯂꯩꯔꯀꯥꯟꯗ ꯑꯩꯉꯣꯟꯗ ꯍꯦꯛꯇ ꯍꯥꯏꯔꯛꯎꯀꯣ꯫ ꯑꯩ ꯆꯠꯂꯒꯦ꯫ ꯅꯪ ꯅꯨꯡꯉꯥꯏꯇꯕ ꯋꯥꯈꯜ ꯈꯜꯂꯅꯨ꯫ ꯑꯩꯁꯨ ꯇꯣꯏ ꯇꯣꯏ ꯂꯥꯛꯀꯅꯤꯗ꯫ ꯑꯩ ꯆꯠꯂꯦꯀꯣ, ꯅꯤꯡꯊꯦꯝ꯫ ꯑꯩ ꯁꯨꯝ ꯂꯩꯍꯧꯔꯦꯀꯣ꯫ ꯆꯩꯅꯥꯅ ꯌꯣꯝꯂꯕ ꯄꯨꯟꯁꯤꯅ ꯃꯩꯆꯥꯛꯁꯤ ꯈꯥꯡꯂꯤ ꯉꯁꯤꯁꯨ ꯑꯩꯅ꯫ ꯅꯪꯅꯗꯤ ꯑꯩꯕꯨ ꯁꯣꯏꯗꯅ ꯋꯥꯔꯧꯔꯝꯒꯅꯤ꯫ ꯇꯥꯏꯕꯪꯄꯥꯜꯗ ꯍꯤꯡꯂꯤꯉꯩ ꯃꯇꯝꯗ ꯅꯪꯕꯨ ꯅꯣꯡꯃꯇ ꯑꯩꯅ ꯅꯅꯤꯡ ꯊꯨꯡꯍꯟꯕ ꯉꯝꯈꯤꯗꯕꯅꯦ꯫ ꯄꯦꯟꯊꯣꯛꯄꯗꯅ ꯅꯪꯒꯤ ꯅꯁꯔꯨꯛ ꯑꯣꯏꯖꯈꯤꯕ꯫ ꯅꯥꯏꯇꯣꯝ ꯇꯥꯔꯕ ꯑꯩꯒꯤ ꯄꯨꯟꯁꯤꯁꯤꯕꯨ ꯅꯪꯕꯨ ꯌꯦꯡꯕ ꯅꯨꯡꯉꯥꯏꯔꯤꯕ꯭ꯔꯣ, ꯇꯝꯐꯥ? ꯑꯩꯁꯨ ꯅꯪꯒꯤ ꯅꯇꯨꯡ ꯏꯜꯂꯛꯂꯁꯤꯔꯅ ꯈꯟꯕꯅꯦ꯫ ꯑꯗꯨꯕꯨ ꯑꯩ ꯃꯇꯝ ꯈꯖꯤꯛꯇꯪꯗꯤ ꯍꯤꯡꯅꯤꯡꯉꯤ, ꯇꯝꯐꯥ꯫ ꯅꯪꯕꯨ ꯍꯥꯠꯄ ꯃꯤꯑꯣꯏꯁꯤꯡꯗꯨꯒꯤ ꯂꯪꯂꯥ ꯂꯪꯖꯤꯜ ꯑꯃ ꯐꯥꯎꯕ ꯐꯪꯗ꯭ꯔꯤ꯫ ꯅꯪꯕꯨ ꯍꯥꯠꯄ ꯃꯤꯑꯣꯏꯁꯤꯡꯗꯨ ꯃꯁꯛ ꯃꯃꯤꯡ ꯍꯦꯛ ꯈꯪꯂꯕ ꯃꯇꯨꯡꯗ ꯑꯩꯒꯤ ꯈꯨꯠꯁꯦ ꯄꯦꯟꯅ ꯂꯃꯟ ꯈꯨꯝꯂꯝꯂꯒ ꯑꯩꯁꯨ ꯅꯪꯒꯤ ꯅꯇꯨꯡ ꯏꯜꯂꯛꯀꯅꯤꯌꯦ, ꯇꯝꯐꯥ꯫ ꯉꯁꯥꯏ ꯏꯕꯨꯡꯒꯤ ꯃꯆꯥ ꯅꯨꯄꯤꯗꯨ ꯂꯨꯍꯣꯡꯉꯦꯗꯨꯗ ꯄꯣꯌꯦꯡ ꯑꯝꯇ ꯊꯤꯟꯒꯦ ꯆꯠꯂꯨꯕꯕꯨ ꯀꯔꯤꯒꯤꯅꯣ ꯑꯉꯥꯎꯕ ꯑꯃ ꯂꯥꯛꯑꯝꯕꯗꯨ ꯐꯔꯛ ꯈꯨꯇꯥ ꯑꯃꯅꯤꯅꯦ꯫ ꯑꯩꯗꯤ ꯀꯣꯡꯀꯥ ꯈꯛꯇ ꯆꯥꯒꯦꯅ ꯆꯪꯉꯨꯕꯅꯤ ꯑꯔꯥꯡꯕꯝ ꯃꯅꯥꯛꯇ꯫ ꯑꯔꯥꯡꯕꯝꯒꯤ ꯊꯥꯡ ꯁꯣꯔꯤ ꯄꯥꯏꯔ ꯊꯤꯟꯒꯦ ꯇꯧꯔꯛꯏꯅꯦ꯫ ꯏꯃꯥ, ꯑꯩ ꯊꯥꯖꯤꯟꯗ ꯄꯥꯟꯕꯅꯤ, ꯑꯩ ꯊꯕꯛ ꯇꯠꯇꯅ ꯑꯩꯅ ꯉꯁꯥꯏ ꯐꯥꯎꯕꯗꯤꯅꯦ ꯀꯩꯅꯣ? ꯃꯥꯅ ꯀꯩꯅꯣ ꯒꯥꯔꯤ ꯀꯨꯝꯃꯛꯏꯁꯤꯅ? ꯍꯨꯏꯍꯩ! ꯅꯪꯒꯤ ꯍꯨꯏꯁꯤ ꯈꯥꯝꯖꯜꯂꯨ, ꯑꯩꯈꯣꯏ CBIꯒꯤ ꯇꯤꯝꯅꯤ꯫ ꯎꯏ! ꯈꯔ ꯃꯥꯡꯉꯁꯤ꯫ ꯍꯥꯏ, ꯆꯣ, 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 ꯆꯣ꯫ ꯈꯨꯕꯥꯛꯅ ꯊꯥꯗꯦ, ꯆꯠꯂꯨꯔꯣ꯫ ꯀꯥꯏꯗꯤ? CBIꯗ ꯈꯨꯕꯥꯛꯅ ꯊꯥꯅꯤ ꯍꯥꯏꯔꯤꯕ ꯅꯪꯕꯨ ꯅꯍꯥꯟ ꯃꯄꯣꯛꯇ ꯀꯔꯤ ꯑꯣꯏꯅ ꯄꯣꯛꯂꯛꯀꯦ? ꯌꯣꯡ ꯑꯣꯏꯅ ꯄꯣꯛꯂꯛꯄꯔꯣ, ꯌꯣꯡ ꯃꯥꯟꯕꯣ? ꯅꯃꯩꯗꯤ ꯌꯥꯎꯁꯨ ꯌꯥꯎꯗꯅ꯫ ꯀꯔꯤ ꯃꯥꯡꯉꯁꯨ? ꯍꯥꯏ, ꯍꯥꯏ, ꯆꯠꯂꯨ, ꯍꯥꯏ! ꯅꯪꯅ ꯍꯜꯂꯣ ꯐꯣꯟ-ꯏꯟ ꯄ꯭ꯔꯣꯒ꯭ꯔꯥꯝꯗ ꯅꯪꯅ ꯋꯥꯀꯠꯂꯒ ꯑꯩꯉꯣꯟꯗ ꯅꯪꯅ ꯀꯔꯤ ꯇꯧꯕ ꯉꯝꯖꯗꯧꯔꯤꯕ? ꯀꯔꯤꯅꯣ? ꯑꯗꯨꯗꯤ ꯅꯣꯏ ꯃꯁꯦꯟ ꯇꯥꯟꯅꯔꯣ, ꯑꯗꯨꯒ ꯏꯔꯝꯗꯝ ꯃꯅꯤꯄꯨꯔꯁꯤ ꯉꯥꯛꯑꯣꯗꯅ꯫ ꯑꯗꯨꯁꯨ ꯉꯝꯃꯣꯏꯗꯕꯗ꯫ ꯅꯪ ꯌꯦꯜꯍꯧꯃꯤ ꯌꯣꯛꯈꯠꯄ ꯅꯃꯥꯂꯣꯟ ꯀꯟꯕ ꯌꯥꯝꯅ ꯄꯥꯝꯕ ꯇꯥꯏ꯫ ꯀꯔꯤꯅꯣ ꯃꯥ ꯇꯧꯔꯤꯁꯤꯕꯣ? ꯑꯗꯨ ꯑꯣꯏꯕ ꯇꯥꯔꯕꯗꯤ ꯍꯥꯏꯌꯨ, ꯃꯩꯇꯩꯂꯣꯟꯗ ꯔꯦꯗꯤꯑꯣꯁꯦ ꯀꯔꯤ ꯍꯥꯏꯇꯥꯔꯦ? ꯍꯥꯏ, ꯆꯠꯂꯨ, ꯍꯥꯏ! ꯍꯥ? ꯑꯀꯥꯁꯕꯥꯅꯤ ꯏꯝꯐꯥꯜꯒꯁꯤ ꯅꯪ ꯁꯦꯝꯗꯣꯛꯑꯣꯅꯦ꯫ ꯈꯪꯁꯨ ꯈꯪꯗꯅ꯫ ꯈꯪꯗꯕ ꯅꯪꯗꯤ ꯑꯈꯪꯕ ꯑꯩꯉꯣꯟꯗ ꯍꯪꯉꯨ, ꯇꯥꯛꯄꯤꯒꯦ꯫ ꯍꯦ, ꯃꯗꯨ ꯈꯨꯗꯤꯡꯃꯛꯇꯣ ꯃꯩꯇꯩ ꯄꯨꯌꯥꯗ ꯂꯣꯏꯅ ꯌꯥꯎꯕꯅꯤ꯫ ꯑꯗꯨꯕꯨ ꯄꯨꯌꯥ, ꯄꯨꯌꯥ ꯍꯥꯏꯔꯤꯕꯗꯣ ꯍꯧꯖꯤꯛ ꯑꯩꯉꯣꯟꯗ ꯑꯃꯐꯥꯎ ꯌꯥꯎꯗꯦ꯫ ꯃꯅꯤꯄꯨꯔꯒꯤ ꯆꯤꯡꯈꯣꯡ ꯆꯤꯡꯌꯥ, ꯂꯧꯕꯨꯛ ꯂꯝꯍꯥꯡꯗ ꯂꯣꯏꯅ ꯃꯆꯦꯠ ꯃꯆꯦꯠ ꯁꯦꯒꯥꯏꯗꯨꯅ ꯃꯥꯡꯍꯟꯗꯨꯅ ꯂꯣꯏꯈ꯭ꯔꯕꯅꯤ꯫ ꯑꯗꯨꯒ ꯀꯔꯤꯁꯨ ꯈꯪꯗ꯭ꯔꯕ ꯃꯤꯑꯣꯏ ꯈꯔꯅ ꯃꯩꯇꯩꯒꯤ ꯁꯦꯡꯈ꯭ꯔꯕ ꯄꯨꯌꯥꯕꯨ ꯃꯀꯣꯛꯇꯒꯤ ꯊꯣꯛꯂꯛꯄ ꯉꯥꯏꯍꯥꯛꯀꯤ ꯋꯥꯈꯜꯅ ꯄꯪꯏ ꯏꯁꯤꯜꯂꯒ ꯆꯥꯛꯈꯨꯝ ꯂꯞꯄꯛꯇ ꯊꯥꯡꯀꯠꯂꯕ ꯑꯃꯨꯕ ꯃꯩꯈꯨ ꯆꯨꯔꯕ ꯑꯗꯨꯒꯨꯝꯕ ꯂꯥꯏꯔꯤꯛꯇꯨꯕꯨ ꯃꯩꯇꯩ ꯑꯩꯈꯣꯏꯒꯤ ꯄꯨꯌꯥꯅꯤ ꯍꯥꯏꯕ ꯌꯥꯒꯗ꯭ꯔꯥ? ꯐꯖꯩꯅꯦ ꯃꯥ ꯉꯥꯡꯁꯦ꯫ ꯐꯗꯤ ꯐꯖꯩꯅꯦ꯫ ꯍꯥꯏ, ꯆꯠꯂꯣ꯫ ꯐꯨꯅꯤꯡꯗꯦ꯫ ꯀꯗꯥꯏꯗꯩꯅꯣ ꯅꯪ ꯑꯩ ꯒꯥꯔꯤꯗ ꯀꯨꯝꯊꯔꯛꯏꯗꯤ? ꯅꯪꯅ ꯉꯁꯥꯏ ꯊꯧꯔꯛꯄ ꯀꯥꯔꯁꯤꯒꯤ ꯃꯅꯤꯡꯒꯤ ꯇꯌꯥꯔꯗ ꯇꯨꯃꯤꯟꯅ ꯅꯞꯄꯛꯄ꯫ ꯅꯪ ꯉꯛꯄ꯭ꯔꯣ? ꯍꯥꯏ, ꯆꯠꯂꯣ! ꯆꯠꯈ꯭ꯔꯣ, ꯑꯉꯥꯎ ꯑꯐꯩ ꯃꯥꯟꯅꯩꯅ ꯍꯥꯏꯅꯤ꯫ ꯈꯣꯡꯄꯥꯛꯅ ꯍꯥꯠꯇꯣꯛꯀꯅꯤꯀꯣ ꯅꯪ꯫ ꯅꯪꯅ ꯑꯩ ꯍꯥꯠꯀꯗꯧꯔꯤꯕ? ꯍꯥ? ꯅꯪꯅ ꯑꯩ ꯍꯥꯠꯀꯗꯧꯔꯤꯕ? ꯍꯥꯠꯇꯣꯛꯎꯔꯣ? ꯑꯗꯨ ꯑꯣꯏꯇꯥꯔꯗꯤ ꯑꯩꯒꯤ ꯑꯁꯇꯤꯁꯤ ꯇꯥꯡ ꯀꯌꯥ ꯇꯥꯔꯦ? ꯀꯔꯤꯅꯣ? ꯏꯔꯥꯏꯅꯤ ꯄꯥꯟꯗ ꯇꯥꯔꯦꯀꯣ꯫ ꯀꯔꯤꯅꯣ ꯇꯧꯔꯤꯁꯤꯕꯣ? ꯑꯗꯨ ꯑꯣꯏꯕ ꯇꯥꯔꯕꯗꯤ ꯁꯣꯔꯥꯠꯇꯤ ꯊꯥꯡꯖ ꯀꯩꯁꯥ꯫ ꯍꯥꯏ, ꯆꯠꯂꯣ, ꯅꯪ ꯑꯩꯉꯣꯟꯗ ꯕꯥꯔꯇꯣꯟ ꯇꯧꯔꯛꯑꯣ, ꯅꯪꯒꯤ ꯁꯣꯔꯥꯠ ꯂꯩ ꯁꯣꯏꯗꯅ ꯌꯥꯎꯕ ꯂꯥꯛꯀꯅꯤꯀꯣ꯫ ꯆꯠꯂꯣ, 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 ꯆꯠꯂꯣ꯫ ꯑꯩ, ꯑꯗꯨꯒ ꯅꯪꯅ ꯉꯁꯥꯏ ꯃꯤꯠꯌꯦꯡ ꯀꯥꯔꯟ ꯆꯟꯈꯤꯕꯤ ꯂꯩꯁꯥꯕꯤ ꯃꯆꯥꯗꯣ ꯑꯩꯒꯤ ꯏꯆꯥꯒꯤ ꯃꯃꯥ ꯑꯣꯏꯗꯧꯔꯤꯅꯤ꯫ ꯀꯩꯅꯣ ꯍꯥꯏꯁꯦ? ꯑꯩꯒꯤ ꯏꯆꯥꯒꯤ ꯃꯃꯥ ꯑꯣꯏꯗꯧꯔꯤꯅꯤ ꯍꯥꯏꯗꯨꯅ ꯃꯥ ꯑꯩ ꯅꯨꯡꯁꯤ ꯆꯥꯟꯅꯅ ꯋꯥꯁꯛꯅꯈꯤꯕ꯫ ꯃꯗꯨꯒꯤ ꯁꯣꯛꯇꯣ, ꯃꯗꯨꯒꯤ ꯆꯍꯤꯗꯣ ꯅꯪ ꯈꯪꯅꯤꯡꯕ꯭ꯔꯥ? 1709꯫ ꯑꯣꯏ꯫ ꯍꯥꯏꯔꯤꯕ 1709ꯁꯤꯗ ꯃꯥ ꯑꯩ ꯄꯨꯂꯞ ꯄꯨꯟꯁꯤ ꯂꯩꯄꯨꯟ ꯁꯦꯝꯗꯨꯅ ꯌꯦꯜꯍꯧ ꯃꯤ ꯀꯟꯅꯅꯕꯒꯤꯗꯃꯛꯇ ꯌꯦꯜꯍꯧ ꯏꯆꯥ ꯄꯣꯛꯁꯦ ꯍꯥꯏꯗꯨꯅ ꯀꯌꯥꯔꯛꯅꯤ ꯅꯨꯡꯁꯤ ꯋꯥꯁꯛꯅꯈꯤꯕ꯫ ꯍꯥꯏꯗꯦ, ꯍꯥꯏꯗꯦ, ꯆꯠꯂꯣ, ꯍꯥꯏ꯫ 1709 ꯍꯥꯏꯔꯤꯕ ꯆꯍꯤꯁꯤꯗꯅꯤ ꯃꯩꯇꯩ ꯑꯩꯈꯣꯏꯒꯤ ꯁꯦꯡꯈ꯭ꯔꯕ ꯄꯨꯌꯥꯕꯨ ꯃꯐꯝ ꯃꯔꯥꯡ ꯈꯪꯗꯅ ꯆꯤꯡꯂꯛ ꯃꯥꯔꯛ ꯎꯔꯛ ꯋꯥꯔꯛꯇ ꯃꯆꯦꯠ ꯃꯆꯦꯠ ꯁꯦꯒꯥꯏꯗꯨꯅ ꯃꯥꯡꯍꯟꯈꯤꯕꯗ ꯅꯠꯇꯅ, ꯏꯃꯥ ꯏꯕꯦꯜ ꯏꯆꯦ ꯏꯆꯜ ꯀꯌꯥꯅ ꯊꯋꯥꯏꯗꯒꯤ ꯍꯦꯟꯅ ꯂꯨꯅ ꯈꯟꯖꯔꯤꯕ ꯃꯩꯇꯩ ꯑꯩꯈꯣꯏꯒꯤ ꯄꯨꯌꯥꯕꯨ ꯀꯪꯂꯥ ꯎꯇ꯭ꯔꯥꯁꯪꯗ ꯈꯥꯝꯕꯤ ꯃꯔꯛꯇ ꯂꯪꯁꯤꯟꯗꯨꯅ ꯃꯩꯈꯨ ꯅꯣꯡꯗꯣꯟ ꯄꯪꯅ ꯋꯥꯡꯅ ꯎꯠꯂꯣꯟꯗꯨꯅ ꯃꯥꯡꯍꯟꯈꯤꯕ ꯅꯪ ꯀꯔꯤꯒꯤꯗꯃꯛꯇ ꯈꯪꯗꯦ? ꯑꯣ, ꯑꯣꯟꯊꯣꯛꯄ ꯉꯥꯎꯕꯗ꯫ ꯃꯁꯛ ꯍꯨꯏ ꯊꯧꯖꯅꯤꯀꯣ ꯉꯁꯤ ꯑꯩꯅ꯫ ꯅꯪ ꯍꯨꯏ ꯃꯆꯥ ꯃꯤꯇꯩ ꯅꯠꯇ꯭ꯔꯥ? ꯅꯪ ꯃꯤꯇꯩ ꯅꯠꯇ꯭ꯔꯥ? ꯃꯤꯇꯩ ꯑꯣꯏꯕ ꯇꯥꯔꯕꯗꯤ ꯕꯣꯏ, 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 ꯂꯥꯎ꯫ ꯅꯪꯒꯤ ꯍꯨꯏꯁꯦ ꯈꯥꯝꯖꯜꯂꯨ꯫ ꯃꯁꯤ ꯍꯨꯏꯅꯥꯎ ꯃꯆꯥꯅ ꯊꯥꯔ ꯍꯥꯠꯇꯣꯏꯅꯤꯀꯣ ꯅꯪ꯫ ꯅꯪꯅ ꯁꯤ ꯍꯨꯏꯅꯥꯎ ꯃꯆꯥꯅ ꯊꯥꯔ ꯍꯥꯠꯇꯧꯔꯤꯕ? ꯑꯩꯅ ꯍꯨꯏꯕꯤꯅ ꯉꯥꯛꯄꯤꯒꯦ꯫ ꯑꯁ, ꯀꯔꯤꯅꯣ ꯇꯧꯔꯤꯁꯤꯕꯣ? ꯀꯗꯥꯏꯗ ꯉꯥꯎꯔꯤꯁꯤ ꯆꯪꯉ ꯇꯧꯔꯤꯁꯤꯕꯣ? ꯆꯠꯂꯣ, ꯆꯠꯂꯣ, ꯆꯠꯂꯣ꯫ ꯅꯪꯅ ꯌꯦꯜꯍꯧꯃꯤ ꯀꯟꯕꯒꯤ ꯃꯥꯌꯣꯛꯇ ꯑꯩꯅ ꯅꯪꯕꯨ ꯑꯍꯛꯄ ꯆꯩꯔꯥꯛ ꯄꯤꯒꯅꯤ ꯍꯥꯏꯗꯨꯅ ꯑꯩꯅ ꯅꯪꯕꯨ ꯋꯥꯁꯛ ꯄꯔꯤꯅꯈ꯭ꯔꯕꯅꯤ꯫ ꯉꯁꯤꯁꯨ ꯍꯥꯏꯕꯤꯒꯦ, ꯅꯪꯅ ꯌꯦꯜꯍꯧꯃꯤꯕꯨ ꯅꯪꯅ ꯑꯁꯨꯛ ꯎꯁꯤꯠ ꯊꯑꯣꯏꯅ ꯈꯟꯕꯒꯤꯗꯃꯛꯇ ꯑꯩꯅ ꯅꯪꯕꯨ ꯍꯥꯠꯀꯅꯤ ꯍꯥꯏꯗꯨꯅ ꯉꯁꯤ ꯍꯥꯏꯔꯤꯕ ꯀꯣꯔꯧ ꯅꯨꯃꯤꯠ ꯑꯁꯤꯗ ꯃꯩ ꯄꯥꯏꯗꯨꯅ ꯋꯥꯁꯛꯏ꯫ ꯑꯣꯏ ꯃꯥ! ꯀꯔꯤꯅꯣ ꯇꯧꯔꯤꯁꯤꯕꯣ? ꯑꯣꯟꯊꯣꯛꯄ ꯑꯉꯥꯎ ꯑꯐꯩꯁꯦ ꯑꯃ ꯂꯪ ꯑꯇꯥ ꯍꯣꯏ! ꯃꯩꯇꯩ ꯑꯣꯏꯅ ꯄꯣꯛꯂꯕꯗꯤ ꯃꯩꯇꯩ ꯑꯣꯏꯅ ꯍꯤꯡꯉꯨ, ꯃꯩꯇꯩ ꯑꯣꯏꯅ ꯁꯤꯁꯤ꯫ ꯑꯩꯈꯣꯏ ꯌꯦꯜꯍꯧꯃꯤ ꯀꯟꯁꯤ, ꯑꯩꯈꯣꯏ ꯌꯦꯜꯍꯧꯃꯤ ꯀꯟꯁꯤ꯫ ꯑꯗꯨꯒ ꯅꯪ ꯌꯨ ꯊꯛꯄ ꯃꯇꯝꯗ ꯌꯨꯗ ꯏꯁꯤꯡ ꯌꯥꯟꯕ ꯌꯨ ꯊꯛꯎꯅꯨ꯫ ꯂꯣꯛ ꯌꯥꯝ ꯈꯨꯕꯅꯤ, ꯍꯥꯛꯊꯤ ꯌꯥꯝꯅ ꯈꯟꯕꯅꯤ꯫ ꯑꯩꯈꯣꯏ ꯌꯦꯜꯍꯧꯃꯤ ꯀꯟꯁꯤꯀꯣ, ꯌꯦꯜꯍꯧꯃꯤ ꯀꯟꯁꯤꯀꯣ꯫ ꯏꯕꯥꯏ, ꯆꯠꯂꯦ꯫ ꯃꯁꯤ, ꯑꯣ꯫ ꯑꯁꯨꯛ ꯑꯉꯥꯎꯕꯁꯤ, ꯑꯁꯤꯕꯨ ꯃꯃꯥ ꯃꯄꯥꯅ ꯐꯥꯖꯤꯜꯂ ꯊꯝꯒꯦ ꯍꯥꯏꯗꯗꯅ, ꯃꯤꯅꯨꯡꯁꯤ ꯈꯪꯗꯕ ꯃꯃꯥ ꯃꯄꯥ ꯀꯧꯏꯅꯦ꯫ ꯑꯉꯥꯎ ꯑꯐꯩꯁꯤꯕꯨ ꯂꯝꯖꯥꯎ ꯁꯣꯔꯣꯛ ꯊꯥꯗꯣꯛꯏꯁꯤꯕꯣ꯫ ꯑꯩ ꯒꯥꯔꯤꯗꯤ ꯀꯥꯈꯠꯈ꯭ꯔꯦ ꯑꯃꯁꯨ꯫ ꯍꯥꯏ! ꯍꯥꯏ! ꯀꯥꯈꯠꯈ꯭ꯔꯦꯅꯦ꯫ ꯅꯪ ꯀꯥꯏ ꯂꯩꯒꯦ? ꯀꯔꯤ? ꯗ꯭ꯌꯨꯇꯤ ꯂꯣꯏꯔꯦ, ꯌꯨꯝꯗ ꯍꯥꯏꯗꯅꯕ ꯇꯧꯔꯤꯌꯦ? ꯑꯣ, ꯐꯔꯦ, ꯐꯔꯦ, ꯐꯔꯦ꯫ ꯑꯗꯨꯗꯤ ꯅꯪ ꯌꯨꯝ ꯌꯧꯗ꯭ꯔꯤꯉꯩꯗꯅꯦ, ꯅꯪ ꯑꯩ ꯅꯥꯛꯇ ꯑꯝꯇ ꯆꯪꯉꯝꯃꯨ꯫ ꯀꯩꯅꯣ, ꯍꯌꯦꯡ ꯌꯥꯔꯣꯏꯅꯦ꯫ ꯍꯧꯖꯤꯛ ꯂꯥꯛꯀꯗꯕꯅꯦ꯫ ꯉꯜꯂꯤ, ꯄꯨꯡ 10:30 ꯈꯤꯇꯪ ꯍꯦꯟꯅ ꯉꯥꯏꯔꯦ꯫ ꯀꯩꯗꯧꯔꯒꯦꯅꯦ? ꯑꯩ ꯅꯉꯣꯟꯗ ꯀꯔꯤꯒꯨꯝꯕ ꯑꯝꯇꯪ ꯍꯪꯅꯤꯡ ꯇꯧꯕꯅꯦ꯫ ꯑꯩꯒꯤ ꯀ꯭ꯋꯥꯔꯇꯔꯗꯅꯤ ꯀꯩꯅꯣ꯫ ꯅꯣꯏ ꯕꯥꯕꯤꯁꯨ ꯃꯣꯏ ꯃꯄꯥꯝꯒꯤ ꯀꯅꯥꯅꯣ ꯑꯍꯜ ꯑꯃ ꯂꯩꯇꯦ ꯍꯥꯏꯕ꯭ꯔꯥ ꯀꯩꯅꯣ, ꯑꯗꯨꯒꯤ ꯍꯪꯒꯦ ꯆꯠꯈꯤꯌꯦ꯫ ꯑꯣ, ꯐꯔꯦ, ꯐꯔꯦ꯫ ꯑꯗꯨꯗꯤ ꯈꯤꯇꯪ ꯊꯨꯔꯛꯄ ꯌꯥꯕ꯭ꯔꯥ ꯌꯦꯡꯉꯨꯀꯣ꯫ ꯌꯥꯔꯦ, ꯌꯥꯔꯦ, ꯊꯝꯃꯣ, ꯊꯝꯃꯣ꯫ ꯍꯧꯖꯤꯛꯄꯨ ꯁꯤꯗꯨꯅ ꯃꯩ ꯊꯥꯗꯣꯛꯈ꯭ꯔꯕ ꯅꯨꯄꯤ ꯑꯃꯕꯨ ꯅꯤꯡꯊꯦꯝꯕꯒꯤ ꯅꯨꯄꯤꯅꯦꯅ ꯃꯨꯠꯊꯣꯛꯂꯦ ꯍꯥꯏꯔꯤꯁꯤꯅ ꯁꯤꯅ ꯀꯃꯥꯏ ꯇꯧꯔꯤꯖꯥꯠꯅꯣ? ꯁꯤꯗꯨꯅ ꯃꯩ ꯊꯥꯗꯣꯛꯈ꯭ꯔꯕ, ꯄꯣꯠꯂꯣꯏ ꯊꯣꯛꯈ꯭ꯔꯕ, ꯐꯤꯔꯣꯏ ꯍꯌꯦꯡꯅ ꯉꯥꯏꯔꯕ ꯅꯨꯄꯤ ꯑꯃꯕꯨ ꯍꯣꯁꯄꯤꯇꯥꯜꯗ ꯂꯥꯌꯦꯡꯗꯨꯅ ꯂꯩꯔꯤꯕꯤ ꯊꯣꯏꯕꯤꯅꯥꯎ ꯀꯧꯕꯤ ꯅꯨꯄꯤ ꯑꯃꯅ, "ꯑꯩꯗꯤ ꯊꯣꯏꯕꯤꯅꯥꯎ ꯅꯠꯇꯦ, ꯑꯩ ꯅꯤꯡꯊꯦꯝꯕꯒꯤ ꯅꯨꯄꯤꯅꯤ, ꯑꯩ ꯇꯝꯐꯥꯅꯤ" ꯍꯥꯏꯔꯤꯕꯁꯤꯅ ꯁꯤꯅ ꯀꯃꯥꯏ ꯇꯧꯔꯤꯖꯥꯠꯅꯣ? ꯋꯥꯐꯝꯁꯤ ꯑꯔꯥꯏꯕ ꯋꯥꯐꯝꯗꯤ ꯅꯠꯇꯦ꯫ ꯅꯠꯇ꯭ꯔꯒꯅ ꯃꯥꯒ ꯂꯨꯍꯣꯡꯒꯅꯤ ꯇꯧꯔꯤꯕꯤ ꯅꯨꯄꯤꯗꯨꯒꯤ ꯃꯃꯥꯗꯨꯒ ꯃꯥꯒ ꯂꯨꯍꯣꯡꯒꯅꯤ ꯍꯥꯏꯕ ꯅꯨꯄꯥꯗꯨꯒ ꯃꯈꯣꯏ ꯑꯅꯤ ꯃꯥꯟꯅꯔꯒ ꯁꯔꯧ ꯁꯤꯟꯅꯔꯒ ꯄꯨꯊꯣꯛꯏ ꯖꯥꯠꯂꯥ? ꯋꯥꯐꯝꯁꯦ ꯑꯔꯥꯏꯕꯗꯤ ꯅꯠꯇꯦ꯫ ꯅꯠꯇ꯭ꯔꯒꯅ ꯀꯦꯁ ꯑꯁꯤꯒꯤ ꯃꯇꯥꯡꯗ ꯕꯨꯝꯕꯔ ꯁꯦꯟꯅꯕ ꯖꯥꯠꯂꯥ? ꯑꯣ, ꯑꯩꯒꯤ ꯑꯂꯣꯟ ꯑꯊꯨꯞ ꯄꯨꯝꯅꯃꯛ ꯈꯪꯕꯗꯤ ꯃꯥꯅꯤ꯫ ꯑꯗꯨꯕꯨ ꯃꯥꯅ ꯈꯪꯗꯕ ꯑꯔꯣꯟꯕ ꯀꯌꯥ ꯑꯃꯁꯨ ꯑꯩꯅ ꯂꯣꯟꯅ ꯈꯥꯛꯇꯨꯅ ꯊꯝꯂꯤ꯫ ꯑꯩ ꯑꯁꯦꯡꯕ ꯑꯃꯇꯪꯗꯤ ꯈꯪꯅꯤꯡꯉꯤꯁꯦ꯫ ꯑꯩꯅ ꯇꯨꯝꯐꯝ ꯆꯥꯐꯝ ꯈꯪꯂꯛꯇ꯭ꯔꯤꯁꯦ ꯃꯇꯝꯗꯤ ꯐꯅ ꯀꯨꯏꯔꯦꯁꯦ꯫ ꯂꯥꯛꯇꯦꯁꯦ꯫ ꯁꯥꯔ꯫ ꯍꯩ! ꯍꯩ! ꯕꯕꯥ, ꯆꯪꯉꯣ, ꯆꯪꯉꯣ, ꯆꯪꯉꯣ꯫ ꯑꯩꯁꯦ ꯉꯥꯏꯍꯥꯛꯇꯪ, ꯑꯩ ꯁꯨꯝ ꯉꯥꯏꯍꯥꯛ ꯇꯨꯝꯃꯨꯔ ꯃꯥꯜꯂꯦ ꯅꯪ ꯉꯥꯏꯕꯗ꯫ ꯑꯩ ꯋꯥꯈꯜ ꯑꯃ ꯁꯨꯝ, ꯌꯥꯔꯦ, ꯐꯝꯃꯣ꯫ ꯅꯪ ꯀꯅꯥ ꯀꯅꯥ ꯂꯥꯛꯏ? ꯅꯪ ꯅꯊꯟꯇ꯭ꯔꯥ? ꯆꯪꯉꯣ, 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 ꯐꯝꯃꯣ꯫ ꯆꯠꯄꯨ ꯆꯠꯂꯝꯅꯤꯅꯦ ꯇꯧꯔꯤꯁꯦ꯫ ꯍꯦ, ꯐꯝꯃꯨꯅꯦ, ꯐꯝꯃꯨꯅꯦ, ꯅꯪ ꯍꯪꯉꯣꯏꯒꯦ, ꯐꯝꯃꯨ꯫ ꯌꯥꯔꯦ, ꯐꯝꯗ꯭ꯔꯁꯨ ꯌꯥꯔꯦ꯫ ꯅꯣꯏ ꯕꯥꯕꯤ ꯁꯤꯕ ꯃꯐꯝ ꯆꯠꯈꯤ꯫ ꯌꯥꯔꯦ, ꯐꯝꯃꯨ꯫ ꯑꯣ, ꯁꯥꯔ, ꯀꯩ ꯂꯩꯔꯒꯦ ꯐꯣꯟ ꯄꯪꯇꯧ ꯇꯧꯁꯜꯂꯤꯁꯤꯕꯣ? ꯀꯩꯁꯨ ꯅꯠꯇꯦ꯫ ꯍꯣꯏ, ꯁꯥꯔ꯫ ꯑꯩꯅꯦ, ꯅꯪꯒ ꯀꯔꯤꯒꯨꯝꯕ ꯋꯥꯐꯝ ꯈꯔ ꯇꯥꯟꯅꯅꯤꯡꯕꯗꯒꯤ ꯏꯌꯥꯝꯕꯅ ꯅꯪꯕꯨ ꯀꯧꯕꯅꯦ꯫ ꯅꯪ ꯏꯌꯥꯝꯕ ꯂꯥꯜꯍꯧꯅꯨ, ꯐꯝ, ꯐꯝ, ꯐꯝ꯫ ꯁꯥꯔ, ꯀꯩ ꯃꯇꯥꯡꯅꯣ? ꯀꯩꯁꯨ ꯅꯠꯇꯦ꯫ ꯕꯨꯝꯕꯔ꯫ ꯁꯥꯔ꯫ ꯏꯌꯥꯝꯕꯅ ꯅꯪ ꯀꯧꯔꯤꯁꯦ꯫ ꯍꯣꯏ, ꯁꯥꯔ꯫ ꯀꯩꯁꯨ ꯅꯠꯇꯦꯗ꯫ ꯍꯟꯗꯛ ꯁꯤꯗꯨꯅ ꯃꯩ ꯊꯥꯗꯣꯛꯄ ꯅꯨꯄꯤ ꯑꯃꯕꯨ ꯅꯤꯡꯊꯦꯝꯕꯒꯤ ꯅꯨꯄꯤꯅꯦꯅ ꯃꯨꯊꯣꯛꯅꯔꯤꯁꯤ ꯅꯪ ꯃꯥꯒꯤ ꯃꯁꯛꯇꯨ ꯈꯪꯕ꯭ꯔꯥ? ꯁꯥꯔ, ꯈꯪꯗꯦ ꯁꯥꯔ, ꯀꯩꯗꯧꯔꯒꯦ? ꯀꯔꯤ? ꯅꯪ ꯇꯁꯦꯡꯅ ꯈꯪꯗꯕ꯭ꯔꯥꯅꯦ? ꯁꯥꯔ, ꯈꯪꯗꯕ ꯑꯁꯦꯡꯕ꯫ ꯍꯦ, ꯅꯪ ꯈꯪꯗ꯭ꯔꯗꯤ ꯅꯪ ꯑꯩꯉꯣꯟꯗ ꯋꯥ ꯂꯣꯠꯀꯅꯨ꯫ ꯀꯩꯗꯧꯔꯒꯦ? ꯅꯪ ꯇꯁꯦꯡꯅ ꯈꯪꯉꯗꯤ꯫ ꯁꯥꯔ, ꯈꯪꯗꯦ, ꯀꯩꯗꯧꯔꯒꯦ? ꯀꯅꯥꯅ ꯀꯩ ꯃꯇꯥꯡꯒꯤꯅꯣ, ꯀꯩꯒꯤꯅꯣ? ꯑꯗꯣ ꯅꯪ ꯃꯥꯒꯤ ꯃꯃꯥꯗꯨꯗꯤ ꯅꯪ ꯃꯁꯛ ꯈꯪꯕ꯭ꯔꯥ? ꯁꯥꯔ, ꯃꯥꯏ ꯃꯃꯥꯗꯤ ꯅꯍꯥꯟ ꯅꯤꯡꯊꯦꯝ ꯍꯣꯏ ꯃꯌꯨꯝꯗ ꯂꯥꯛꯏꯗꯨꯗꯤ꯫ ꯑꯩꯈꯣꯏ ꯁꯥꯔꯁꯨ ꯌꯥꯎꯔꯤꯗꯨꯗꯤ ꯀꯩꯅꯣꯅꯦ? ꯍꯦ, ꯍꯦ, ꯑꯗꯨꯗꯕꯨꯗꯤ ꯏꯌꯥꯝꯕꯁꯨ ꯎꯔꯦ꯫ ꯍꯣꯏꯅꯦ, ꯍꯣꯏꯅꯦ꯫ ꯅꯪ ꯑꯗꯨꯒꯤ ꯃꯃꯥꯡꯗ ꯅꯪ ꯍꯥꯟꯅ ꯊꯦꯡꯅꯈ꯭ꯔꯕ꯭ꯔꯥ? ꯅꯪ ꯃꯥꯒ ꯎꯅꯈꯤꯕ, ꯋꯥꯔꯤ ꯁꯥꯟꯅꯈꯤꯕ ꯂꯩꯕ꯭ꯔꯥ? ꯅꯪ ꯑꯩꯉꯣꯟꯗ ꯁꯦꯡꯅ ꯑꯝꯇ ꯍꯥꯏꯌꯨ꯫ ꯁꯥꯔ, ꯃꯃꯥꯡꯗ ꯊꯦꯡꯅꯈꯤꯕ ꯂꯩꯇꯦꯗ ꯁꯥꯔ, ꯀꯩꯗꯧꯔꯒꯦ ꯁꯥꯔ? ꯅꯪ ꯇꯁꯦꯡꯅ ꯂꯩꯇꯕ꯭ꯔꯥꯅꯦ? ꯂꯩꯇꯕ ꯑꯁꯦꯡꯕꯅꯤ, ꯀꯩꯗꯧꯔꯒꯦ ꯁꯥꯔ? ꯑꯗꯨꯒ ꯃꯥꯒ ꯂꯨꯍꯣꯡꯒꯅꯤ ꯍꯥꯏꯔꯤꯕ ꯅꯨꯄꯥꯗꯣ, ꯅꯪ ꯃꯥꯒꯤ ꯃꯇꯥꯡꯗ ꯀꯔꯤ ꯈꯪꯉꯤ? ꯅꯪ ꯏꯌꯥꯝꯕꯗ ꯑꯝꯇ ꯁꯦꯡꯅ ꯍꯥꯏꯌꯨꯍꯦ꯫ ꯑꯩ ꯈꯪꯅꯤꯡꯗꯅ ꯍꯪꯕꯅꯦ, ꯀꯩꯁꯨ ꯊꯣꯏꯗꯣꯛꯄ ꯑꯀꯥꯏꯕ ꯂꯩꯇꯦ꯫ ꯅꯨꯄꯥꯗꯨꯒꯤ ꯃꯇꯥꯡꯗ ꯀꯔꯤꯝ ꯈꯪꯕ ꯀꯔꯤꯝ ꯂꯩꯇꯦ꯫ ꯀꯩꯒꯤꯅꯣ ꯁꯥꯔ, ꯑꯗꯨꯝ ꯀꯨꯞꯅ ꯍꯪꯉꯤꯗꯨꯕꯣ? ꯅꯪ ꯇꯁꯦꯡꯅ ꯈꯪꯗꯤꯌꯦ? ꯁꯥꯔ, ꯈꯪꯗꯕ ꯑꯁꯦꯡꯕꯅꯤ ꯀꯩꯅꯣ, ꯑꯗꯣꯝꯗ ꯍꯥꯏꯌꯨ, ꯀꯩꯗꯧꯔꯒꯦ ꯁꯥꯔ? ꯑꯣ, ꯐꯔꯦ, ꯐꯔꯦ, ꯅꯪꯅ ꯈꯪꯗꯦ ꯍꯥꯏꯔꯃꯤꯅꯅꯦ꯫ ꯍꯣꯏ, ꯁꯥꯔ꯫ ꯑꯩ ꯅꯪ ꯁꯨꯝ ꯍꯥꯟꯅ ꯈꯪꯅꯕꯗꯨꯗ, ꯅꯪ ꯅꯍꯥꯟ ꯃꯣꯏꯒ ꯆꯪꯃꯤꯟꯅꯔꯛꯏꯗꯅ? ꯍꯣꯏ, ꯍꯣꯏ, ꯍꯣꯏ꯫ ꯑꯗꯨꯗ ꯅꯪ ꯈꯔ ꯈꯪꯕ ꯂꯩꯔꯝꯒꯗ꯭ꯔꯅ ꯏꯌꯥꯝꯕ ꯅꯉꯣꯟꯗ ꯍꯪꯕꯅꯤ꯫ ꯐꯔꯦ, ꯅꯪꯅ ꯈꯪꯗ꯭ꯔꯒꯗꯤ ꯁꯤ ꯋꯥꯁꯦ ꯍꯣꯏ, ꯁꯥꯔ꯫ ꯇꯣꯛꯑꯁꯤ꯫ ꯌꯥꯔꯦ, ꯁꯥꯔ꯫ ꯕꯨꯝꯕꯔ꯫ ꯁꯥꯔ꯫ ꯍꯟꯗꯛ ꯑꯩꯈꯣꯏ ꯃꯔꯨꯞ ꯅꯤꯡꯊꯦꯝꯕꯒꯤ ꯂꯨꯍꯣꯡꯕꯁꯦ, ꯍꯣꯏꯅꯦ, ꯍꯣꯏꯅꯦ꯫ ꯏꯕꯥꯅꯤ ꯌꯥꯝꯅ ꯀꯟꯅ ꯍꯣꯠꯅꯔꯒ ꯃꯥꯒꯤ ꯂꯨꯍꯣꯡꯕꯁꯤ ꯃꯆꯨ ꯃꯃꯦꯟ ꯇꯥꯅ ꯐꯖꯅꯅꯕ ꯅꯪ ꯑꯩ ꯆꯪꯗꯅ ꯍꯣꯠꯅꯒꯗꯕꯅꯤꯀꯣ꯫ ꯁꯥꯔ, ꯍꯣꯠꯅꯗ꯭ꯔꯗꯤ ꯀꯩꯅꯣ, ꯁꯥꯔ? ꯁꯥꯔꯅ ꯍꯥꯏꯕ ꯉꯥꯛꯇ ꯅꯠꯇ꯭ꯔꯣ ꯑꯩꯈꯣꯏꯅ ꯍꯣꯠꯅꯗꯨꯅ ꯂꯥꯛꯏ ꯃꯌꯥꯝꯁꯦ? ꯍꯣꯏ, ꯍꯣꯏ, ꯍꯣꯏ꯫ ꯑꯗꯣ ꯁꯥꯔ, ꯀꯩꯗꯧꯔꯦ? ꯅꯤꯡꯊꯦꯝꯕꯗꯤ ꯍꯟꯗꯛꯀꯤ ꯂꯨꯍꯣꯡꯕꯁꯦ ꯀꯥ ꯍꯦꯟꯅ ꯌꯥꯅꯤꯡꯗꯕ ꯃꯥꯜꯂꯤꯅꯦ ꯃꯥꯗꯤ꯫ ꯀꯃꯥꯏꯅ? ꯀꯃꯥꯏꯅꯕꯨ? ꯃꯥ ꯇꯧꯔꯤ ꯃꯑꯣꯡ ꯁꯣꯝꯗ ꯑꯩꯈꯣꯏꯅ ꯑꯍꯜ ꯂꯃꯟ ꯉꯥꯡꯅꯗꯅ ꯂꯣꯏ ꯂꯣꯏꯁꯤꯜꯂꯕꯅꯤ꯫ ꯍꯣꯏ, ꯍꯣꯏ꯫ ꯃꯥꯒꯤ ꯂꯨꯍꯣꯡꯒꯗꯕ ꯃꯇꯝ ꯂꯦꯞꯀꯗꯕ ꯑꯗꯨ ꯋꯥꯗꯨ ꯈꯛꯇ ꯉꯥꯏꯔꯕꯅꯤ꯫ ꯀꯩꯗꯧꯕꯒꯤ ꯅꯤꯡꯊꯦꯝꯕꯅ ꯂꯨꯍꯣꯡꯕꯁꯤ ꯌꯥꯔꯣꯏꯗꯧꯅꯣ? ꯍꯥ? ꯁꯥꯔ, ꯑꯩꯗꯤ ꯅꯤꯡꯊꯦꯝꯕꯁꯦ ꯃꯔꯥꯏ ꯐꯩꯌꯦꯅ ꯈꯜꯂꯦ, ꯁꯥꯔ꯫ ꯀꯃꯥꯏꯅ ꯐꯗꯨꯕ? ꯃꯥꯅ ꯍꯥꯟꯅ ꯂꯧꯔꯝꯕꯤ ꯀꯔꯤ? ꯇꯝꯐꯥ ꯍꯥꯏ ꯅꯨꯄꯤꯗꯨ ꯖꯒꯣꯏ ꯁꯥꯕꯤ ꯑꯐꯥꯎꯕꯤꯅꯤ꯫ ꯃꯥꯅꯤ, ꯃꯥꯅꯤ, ꯃꯥꯅꯤ꯫ ꯑꯗꯨ ꯎꯗꯤꯅꯦ ꯏꯕꯣꯛꯀꯤ ꯆꯤꯡꯂꯦꯝꯕꯤ꯫ ꯏꯕꯣꯛꯀꯤ ꯆꯤꯡꯂꯦꯝꯕꯤ ꯂꯨꯍꯣꯡꯅꯤ ꯇꯧꯔꯤꯁꯦ꯫ ꯃꯤ ꯃꯇꯤꯛ ꯆꯥꯏ, ꯃꯔꯜ ꯂꯩ꯫ ꯑꯋꯥꯠꯄ ꯑꯝꯇ ꯂꯩꯄꯣꯟꯇꯦ ꯁꯥꯔ, ꯀꯩꯅꯣꯅꯦ? ꯍꯣꯏꯅꯦ꯫ ꯃꯤ ꯑꯃꯅ ꯑꯃ ꯐꯪꯕꯗ ꯀꯗꯥꯏꯅꯣꯕ? ꯃꯥꯏ ꯂꯥꯏꯕꯛꯇꯨꯅ ꯀꯃꯥꯏꯅ ꯇꯧꯕꯅꯣ ꯈꯪꯗꯦ꯫ ꯖꯣꯔꯣ, ꯖꯣꯔꯣ, ꯖꯣꯔꯣ꯫ ꯃꯁꯤꯒꯤ ꯈꯜꯂꯨꯔꯒꯗꯤ ꯑꯩꯗꯤ ꯅꯤꯡꯊꯦꯝꯕꯁꯦ ꯑꯩꯗꯤ ꯑꯁ, ꯄꯥꯝꯈ꯭ꯔꯦ ꯃꯥꯏ ꯄꯨꯝꯅꯃꯛ ꯂꯥꯏꯕꯛꯁꯦ, ꯏꯇꯥꯎ꯫ ꯑꯗꯨ ꯁꯥꯔ, ꯀꯩꯒꯤꯅꯣ ꯑꯗꯣꯝꯗ ꯍꯥꯏꯕꯗꯣ? ꯅꯪ ꯑꯗꯣ ꯍꯧꯖꯤꯛ ꯈ꯭ꯋꯥꯏꯗꯒꯤ ꯂꯨꯔꯤꯁꯦ꯫ ꯍꯣꯏ, ꯁꯥꯔ꯫ ꯑꯩꯈꯣꯏꯅꯒ ꯁꯤꯗꯨꯅ ꯃꯩ ꯊꯥꯗꯣꯛꯅ ꯄꯣꯠꯂꯣꯏ ꯊꯣꯛꯈ꯭ꯔꯕ ꯐꯤꯔꯣꯏꯗꯤ ꯍꯌꯦꯡ ꯉꯥꯏꯁꯤꯜꯂꯕ ꯇꯝꯐꯥꯁꯦ꯫ ꯍꯣꯏ꯫ ꯍꯧꯖꯤꯛ ꯍꯣꯁꯄꯤꯇꯥꯜꯗ ꯂꯥꯌꯦꯡꯗꯨ ꯂꯩꯔꯤꯕꯤ ꯊꯣꯏꯕꯤꯅꯥꯎ ꯀꯧꯕꯤ ꯅꯨꯄꯤ ꯑꯃꯅ꯫ ꯍꯣꯏꯅꯦ, ꯍꯣꯏꯅꯦ꯫ ꯑꯩꯗꯤ ꯊꯣꯏꯕꯤꯅꯥꯎ ꯅꯠꯇꯦ, ꯑꯩ ꯅꯤꯡꯊꯦꯝꯕꯒꯤ ꯅꯨꯄꯤꯅꯦ, ꯑꯩ ꯇꯝꯐꯥꯅ ꯍꯥꯏꯔꯤꯁꯦ꯫ ꯁꯤꯒꯤ ꯃꯇꯥꯡꯗꯅꯤꯅꯦ꯫ ꯑꯦꯅꯤꯋꯦ, ꯁꯤ ꯋꯥꯁꯦ ꯇꯣꯛꯑꯁꯤ꯫ ꯍꯣꯏ, ꯐꯔꯦ, ꯁꯥꯔ꯫ ꯅꯪꯁꯨꯅꯦ, ꯃꯇꯝꯁꯤ ꯑꯥ ꯌꯧꯔꯦ꯫ ꯍꯣꯏ, ꯁꯥꯔ꯫ ꯑꯗꯣ ꯑꯩꯅ ꯐꯣꯟ ꯇꯧꯕꯗ ꯅꯪ ꯈꯔ ꯈꯔꯗꯤ ꯄꯥꯏꯕ ꯐꯕ꯭ꯔꯅ ꯈꯜꯂꯦ꯫ ꯑꯩꯅ ꯍꯟꯗꯛ CID ꯗꯤꯄꯥꯔꯠꯃꯦꯟꯁꯤ ꯂꯩꯕꯁꯤꯗ ꯅꯣꯏꯅ ꯑꯩꯒꯤ ꯋꯥꯁꯤ ꯀꯩꯝꯇ ꯇꯥꯕꯤꯗꯕ ꯃꯥꯜꯂꯤꯅꯦ, ꯄꯨꯝꯕ꯫ ꯁꯥꯔ, ꯀꯩꯝꯇ ꯂꯩꯖꯗꯦ, ꯀꯩꯗꯧꯔꯒꯦ? ꯁꯥꯔꯅ ꯄꯪꯈꯟ ꯈꯟꯖꯟꯕꯩꯅꯤ, ꯁꯥꯔ꯫ ꯑꯩꯁꯨ ꯍꯥꯟꯅ ꯃꯐꯝꯗꯣ ꯍꯜꯂꯛꯅꯕꯅꯦ, ꯍꯣꯏ, ꯑꯩ ꯌꯥꯝ ꯀꯟꯅ ꯍꯣꯠꯅꯔꯤ꯫ ꯑꯣ꯫ ꯃꯇꯝꯗꯨꯗ ꯏꯆꯤꯟ ꯏꯅꯥꯎ ꯑꯃꯨꯛ ꯄꯨꯟꯅ ꯆꯠꯃꯤꯟꯅ ꯂꯣꯏꯔꯦ꯫ ꯌꯥꯏ, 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 ꯌꯥꯏ꯫ ꯁꯥꯔ, ꯑꯗꯨꯒꯤꯗꯤ ꯌꯥꯏ꯫ ꯐꯔꯦ, ꯐꯔꯦ, ꯁꯥꯔ, ꯁꯥꯔ, ꯑꯗꯨꯗꯤ ꯑꯩ ꯌꯧꯅꯕ ꯇꯧꯔꯒꯦ꯫ ꯌꯥꯏ, ꯁꯥꯔ, ꯊꯦꯡꯁꯨ ꯊꯦꯡꯖꯤꯜꯂꯦ, ꯄꯨꯡ ꯍꯣꯏ꯫ ꯍꯦ, ꯑꯩ ꯊꯤꯟꯗꯣꯛꯀꯦꯀꯣ꯫ ꯌꯥꯏ, ꯁꯥꯔ, ꯌꯥꯏ, ꯁꯥꯔ꯫ ꯁꯥꯔ꯫ ꯁꯥꯔ, ꯀꯩꯒꯨꯝꯕ ꯑꯝꯇ ꯈꯟꯅꯗ ꯌꯥꯗ꯭ꯔꯦꯅꯦ꯫ ꯀꯩꯗꯧꯔꯦ? ꯁꯥꯔ, ꯍꯧꯖꯤꯛꯁꯤꯅ ꯁꯤꯈꯤꯕ ꯃꯤ ꯃꯌꯥꯝꯁꯤꯅ ꯃꯊꯪ ꯃꯊꯪ ꯍꯦꯟꯒꯠꯂꯛꯑꯦꯅ ꯈꯜꯂꯣꯅꯦ, ꯁꯥꯔ꯫ ꯅꯠꯇꯦ, ꯃꯇꯝꯗꯤ ꯏꯕꯥꯅꯤ ꯀꯥꯞꯈꯤ ꯃꯌꯥꯝꯗꯨꯕꯨ ꯄꯨꯂꯞ ꯍꯧꯒꯠꯂ ꯁꯨꯃꯥꯡꯗ ꯙꯔꯅꯥ ꯐꯝ ꯂꯩꯔꯝꯃꯣꯅꯦ, ꯁꯥꯔ꯫ ꯒꯙꯥ! ꯃꯤꯒꯤ ꯊꯪꯅꯕ ꯀ꯭ꯋꯥꯇꯔ ꯂꯩꯕ ꯃꯤ ꯇꯥꯕꯤꯔꯕꯣ? ꯁꯥꯔ, ꯑꯩ ꯃꯁꯤ ꯈꯟꯕ ꯇꯨꯝꯐꯝ ꯆꯥꯐꯝ ꯈꯪꯗ꯭ꯔꯦ, ꯁꯥꯔ, ꯑꯩ ꯍꯧꯖꯤꯛ꯫ ꯕꯨꯝꯕꯥ꯫ ꯍꯥꯎ, ꯁꯥꯔ꯫ ꯑꯩ ꯉꯁꯤ ꯅꯉꯣꯟꯗ ꯋꯥ ꯑꯃ ꯍꯥꯏꯒꯦꯀꯣ꯫ ꯀꯩ ꯃꯇꯥꯡꯅꯣ? ꯏꯕꯥꯅꯤꯅ ꯃꯇꯝ ꯑꯃꯗ ꯍꯥꯠꯈꯤꯕ ꯃꯤꯁꯤꯡꯗꯣ ꯌꯥꯝ ꯌꯥꯝꯈ꯭ꯔꯦ, ꯁꯥꯔ꯫ ꯅꯪꯅ ꯀꯅꯥꯒꯨꯝꯕ ꯁꯛ ꯑꯃꯒꯤ ꯃꯅꯥꯀꯣꯡꯗ ꯌꯧꯍꯜꯂꯕ, ꯅꯪ ꯑꯩꯕꯨ ꯐꯠꯇꯦ꯫ ꯑꯩꯈꯣꯏꯅ ꯍꯥꯠꯈꯤꯕ ꯃꯤꯁꯤꯡ ꯑꯗꯨꯒꯤ ꯃꯇꯨꯡꯗ ꯅꯪꯁꯨ ꯏꯟꯅꯔꯦ ꯍꯥꯏꯅ ꯈꯜꯂꯣ꯫ ꯅꯪ ꯀꯅꯥꯝꯇ ꯍꯥꯏꯗꯣꯛꯀꯦ ꯍꯥꯏꯔꯣꯀꯣ? ꯌꯥꯔꯦ, ꯁꯥꯔ, ꯑꯩ ꯆꯠꯂꯒꯦ꯫ ꯑꯩ ꯌꯥꯔꯦ, ꯁꯥꯔ꯫ ꯍꯣꯏ, ꯁꯥꯔ, ꯑꯩ ꯂꯥꯏꯟ ꯃꯔꯛ ꯆꯠꯂꯣ꯫ ꯃꯥꯁꯨ ꯀꯔꯤꯁꯨ ꯈꯪꯗꯕ ꯃꯥꯜꯂꯦ꯫ ꯑꯗꯨꯕꯨ ꯑꯩꯅ ꯈ꯭ꯋꯥꯏꯗꯒꯤ ꯉꯛꯂꯤꯕꯗꯤ, ꯆꯍꯤ ꯑꯃꯒꯤ ꯃꯃꯥꯡꯗ ꯇꯝꯐꯥꯅ ꯎꯠꯀꯦ ꯇꯧꯔꯝꯕ ꯖꯒꯣꯏꯒꯤ ꯄꯥꯔꯐꯣꯔꯃꯦꯟꯁ ꯑꯃ ꯃꯥꯅ ꯍꯟꯗꯛ ꯎꯠꯀꯦ ꯇꯧꯔꯛꯄꯁꯦ, ꯑꯩ ꯃꯁꯤꯗꯒꯤ ꯍꯦꯟꯅ ꯉꯛꯄ ꯂꯩꯇꯦ꯫ ꯑꯗꯨꯒ ꯑꯩꯅ ꯈ꯭ꯋꯥꯏꯗꯒꯤ ꯉꯛꯂꯤꯕꯗꯤ, ꯍꯣꯁꯄꯤꯇꯥꯜ ꯑꯗꯨꯒꯤ ꯗꯥꯏꯔꯦꯛꯇꯔ ꯑꯗꯨꯅ ꯖꯒꯣꯏꯒꯤꯗꯃꯛꯇ ꯏꯟꯚꯥꯏꯇꯦꯁꯟ ꯇꯧꯔꯝꯕꯗꯨꯅ ꯃꯥꯅ ꯃꯇꯧ ꯀꯔꯝꯅ ꯎꯍꯧꯔꯤꯕ? ꯑꯗꯨꯒ ꯑꯩꯅ ꯍꯧꯖꯤꯛ ꯉꯥꯏꯍꯥꯛꯇꯪ ꯇꯨꯝꯕ ꯃꯇꯝꯗ ꯑꯩꯒꯤ ꯃꯪꯗ ꯊꯣꯛꯑꯝꯕ ꯊꯧꯗꯣꯛꯁꯤꯡ ꯑꯗꯨꯅ ꯀꯔꯤ ꯀꯔꯤ? ꯑꯩ ꯍꯣꯁꯄꯤꯇꯥꯜ ꯆꯠꯀꯅꯤ꯫ ꯑꯩ ꯃꯥꯕꯨ ꯆꯦꯛ ꯇꯧꯒꯅꯤ꯫ ꯀꯔꯤꯒꯨꯝꯕ ꯑꯩꯉꯣꯟꯗ ꯆꯤꯡꯅꯔꯒꯗꯤ ꯑꯩꯅ ꯃꯥ ꯑꯃꯁꯨ ꯍꯥꯠ! Thank you. ꯄꯨꯝꯅꯃꯛꯄꯨ ꯊꯥꯒꯠꯆꯔꯤ꯫ ꯑꯩꯈꯣꯏꯒꯤ ꯍꯣꯁꯄꯤꯇꯥꯜ ꯑꯁꯤꯅ ꯆꯍꯤ 50 ꯆꯨꯞꯅ ꯃꯤꯌꯥꯝꯒꯤ ꯊꯧꯒꯜ ꯇꯧꯖꯔꯛꯄ ꯒꯣꯜꯗꯟ ꯖꯨꯕꯤꯂꯤ ꯁꯦꯂꯦꯕ꯭ꯔꯦꯁꯟ ꯑꯁꯤꯒ ꯏꯔꯣꯏꯅꯅ ꯉꯁꯤ ꯄ꯭ꯔꯣꯒ꯭ꯔꯥꯝ ꯄꯔꯐꯣꯔꯃꯦꯟꯁ ꯄꯤꯕꯤꯈꯤꯕ ꯄꯨꯝꯅꯃꯛꯄꯨ ꯍꯣꯁꯄꯤꯇꯥꯜꯒꯤ ꯃꯥꯏꯀꯩꯗꯒꯤ ꯑꯃꯨꯛꯀ ꯍꯟꯅ ꯇꯔꯥꯝꯅ ꯑꯣꯛꯆꯔꯤ, ꯊꯥꯒꯠꯆꯕ ꯐꯣꯡꯗꯣꯛꯆꯩ꯫ ꯃꯈꯥ ꯇꯥꯕꯁꯤꯗꯤ ꯍꯣꯁꯄꯤꯇꯥꯜ ꯑꯁꯤꯃꯛꯇꯗ ꯂꯥꯌꯦꯡꯗꯨꯅ ꯂꯩꯔꯤꯕ ꯑꯦ ꯃꯤꯔꯦꯀꯜ ꯒꯔꯜ ꯑꯃꯈꯛ ꯃꯤꯌꯥꯝ ꯃꯥꯡꯗ ꯍꯧꯖꯤꯛ ꯀꯧꯊꯣꯛꯆꯗꯨꯅ ꯃꯅꯤꯄꯨꯔ ꯀ꯭ꯂꯥꯁꯤꯀꯦꯜ ꯁꯣꯂꯣ ꯗꯥꯟꯁ ꯎꯠꯄꯤꯅꯕꯒꯤꯗꯃꯛ ꯑꯩ ꯀꯧꯊꯣꯛꯆꯒꯦ꯫ So now, may I request Miss Thoibinao alias Tampha, please come over the stage for your performance. ꯃꯤꯌꯥꯝꯅꯁꯨ ꯈꯨꯕꯥꯛ ꯈꯨꯕꯤꯔꯤ, ꯃꯍꯥꯛꯄꯨ ꯇꯔꯥꯝꯅ ꯑꯣꯛꯄꯤꯒꯅꯤ꯫ Thank you. ꯃꯌꯥꯝ ꯄꯨꯝꯅꯃꯛꯄꯨ ꯑꯍꯥꯟꯕꯃꯛꯇꯗ ꯑꯩ ꯀꯣꯡꯅꯅ ꯈꯨꯔꯨꯝꯖꯔꯤ꯫ ꯉꯁꯤꯒꯤ ꯄ꯭ꯔꯣꯒ꯭ꯔꯥꯝ ꯀꯝꯄꯤꯌꯔ ꯇꯧꯕꯤꯔꯤꯕ ꯑꯩꯈꯣꯏꯒꯤ ꯁꯥꯔ ꯗꯣꯛꯇꯔ ꯂꯣꯡꯖꯝꯕꯅ ꯇꯥꯛꯄꯤꯕ ꯋꯥꯐꯝꯗꯨꯗ ꯑꯩ ꯀꯔꯤꯒꯨꯝꯕ ꯑꯝꯇ ꯁꯦꯡꯗꯣꯛꯆꯒꯦ꯫ ꯃꯤꯌꯥꯝꯅ ꯑꯩꯉꯣꯟꯗ ꯊꯣꯏꯕꯤꯅꯥꯎ ꯍꯥꯏꯅ ꯀꯧꯕꯤꯔꯤꯕ ꯑꯗꯨ ꯊꯣꯏꯕꯤꯅꯥꯎ ꯍꯥꯏꯅ ꯀꯧꯕꯤꯒꯅꯨ꯫ ꯑꯩꯗꯤ ꯊꯣꯏꯕꯤꯅꯥꯎ ꯅꯠꯆꯗꯦ, ꯇꯝꯐꯥꯅꯤ꯫ ꯇꯝꯐꯥ ꯍꯥꯏꯅ ꯑꯁꯨꯃꯛꯇꯪ ꯀꯧꯕꯤꯌꯨ꯫ ꯉꯁꯤꯒꯤ ꯍꯣꯁꯄꯤꯇꯥꯜ ꯑꯁꯤꯒꯤ ꯃꯦꯗꯤꯀꯦꯜ ꯗꯤꯔꯦꯛꯇꯔ ꯑꯣꯏꯅ ꯂꯩꯕꯤꯔꯤꯕ ꯑꯩꯈꯣꯏꯒꯤ ꯃꯥꯡꯗ ꯂꯦꯡꯁꯤꯟꯕꯤꯔꯤꯕ ꯁꯥꯔ ꯂꯨꯈꯣꯏ ꯂꯨꯋꯥꯡꯒꯤ ꯑꯄꯣꯛꯄꯤ, ꯑꯩꯒꯤꯅ ꯏꯃꯥ ꯒꯨꯔꯨ ꯇꯣꯅꯣꯟ ꯁꯅꯥꯗꯒꯤ ꯇꯝꯖꯔꯛꯄ ꯖꯒꯣꯏꯅꯤ꯫ ꯃꯤꯌꯥꯝꯅ ꯑꯩꯉꯣꯟꯗ ꯊꯣꯏꯕꯤꯅꯥꯎ ꯅꯠꯇꯦ ꯍꯥꯏꯕꯗꯨ ꯇꯥꯛꯆꯅꯕꯒꯤꯗꯃꯛꯇ ꯑꯩꯅ ꯖꯒꯣꯏ ꯁꯥꯖꯒꯗꯧꯔꯤꯕꯅꯤ꯫ ꯃꯤꯌꯥꯝꯅ ꯑꯩꯉꯣꯟꯗ ꯑꯉꯥꯎꯕꯤꯅꯤ ꯍꯥꯏꯅ ꯈꯟꯕꯤꯔꯤꯕꯗꯨꯁꯨ ꯈꯟꯕꯤꯒꯅꯨ꯫ ꯑꯩꯗꯤ ꯑꯉꯥꯎꯕꯤꯁꯨ ꯅꯠꯆꯗꯦ, ꯑꯩꯗꯤ ꯇꯝꯐꯥꯅꯤ꯫ Thank you. ꯃꯌꯥꯝ ꯄꯨꯝꯅꯃꯛ ꯑꯩꯒꯤ ꯖꯒꯣꯏ ꯃꯤꯠꯌꯦꯡ ꯇꯥꯕꯤꯔꯁꯤ꯫ Thank you. Music, please. ꯃꯌꯥꯝ ꯑꯝꯇ ꯀꯩꯅꯣ ꯇꯧꯕꯤꯌꯨ꯫ ꯏꯕꯦꯝꯃ, ꯃꯥꯕꯨ ꯐꯖꯅ ꯍꯧꯒꯠꯍꯜꯂꯣ, ꯐꯖꯅ ꯍꯧꯒꯠꯍꯜꯂꯣ꯫ ꯁꯣꯝꯗ ꯄꯨꯕꯤꯔꯣ, ꯁꯣꯝꯗ ꯄꯨꯕꯤꯔꯣ꯫ Thank you, thank you. ꯑꯩꯉꯣꯟꯗ ꯇꯨꯝꯅꯕ ꯍꯤꯗꯥꯛ ꯀꯥꯞꯄꯤꯒꯅꯨ꯫ ꯗꯣꯛꯇꯔꯅ ꯃꯌꯥꯝ ꯎꯅꯅꯦꯅ ꯀꯧꯔꯤꯕ ꯀꯥꯗꯨꯕꯨ ꯁꯤ ꯅꯠꯇꯕ꯭ꯔꯥ? ꯀꯔꯤꯒꯤꯅꯣ ꯃꯌꯥꯝ ꯑꯝꯇ ꯂꯥꯛꯅꯗ꯭ꯔꯤꯗꯤ? ꯔꯨꯝ ꯅꯝꯕꯔ 18, ꯀꯟꯐꯔꯦꯟꯁ ꯍꯣꯜꯗꯨꯕꯨ ꯁꯤ ꯅꯠꯇꯕ꯭ꯔꯥꯅꯦ? ꯀꯔꯤꯅꯣ ꯃꯣꯏꯅ ꯑꯩꯉꯣꯟꯗ ꯍꯪꯅꯤꯡꯉꯤꯕ ꯋꯥꯍꯪꯁꯦ? ꯑꯩꯉꯣꯟꯗꯒꯤ ꯃꯣꯏꯅ ꯄꯥꯝꯃꯤꯕ ꯄꯥꯎꯈꯨꯝꯁꯤ ꯀꯔꯤꯅꯣ? ꯑꯣ, ꯏꯃꯥꯒꯤ ꯊꯣꯏꯕꯤ, ꯏꯃꯥ ꯏꯆꯥꯒꯤ ꯊꯧꯗꯣꯛꯁꯤ ꯄ꯭ꯔꯤꯊꯤꯕꯤꯒꯤ ꯀꯔꯝꯕ ꯖꯒꯥꯗ ꯑꯅꯤ ꯁꯨꯅ ꯊꯣꯛꯂꯝꯒꯗꯒꯦꯅꯦ, ꯏꯕꯦꯝꯃ? ꯄꯥꯟꯊꯣꯏꯕꯤ ꯑꯣꯛꯅꯕꯅꯤ, ꯄꯥꯟꯊꯣꯏꯕꯤ ꯑꯣꯛꯅꯕꯅꯤ ꯍꯥꯏꯕꯤꯔꯦ꯫ ꯈꯨꯔꯨꯝꯕ ꯂꯥꯏ ꯈꯨꯔꯨꯝꯃꯦ, ꯏꯆꯥꯒꯤ ꯐꯤꯕꯝꯗꯤ ꯀꯩꯁꯨ ꯑꯍꯣꯡꯕ ꯂꯩꯇꯦ꯫ ꯃꯤꯋꯥ ꯉꯥꯡꯅꯕ ꯃꯤꯒꯤ ꯃꯆꯤꯟꯁꯨ ꯀꯅꯥꯅ ꯃꯦꯜꯂꯨꯅꯤ? ꯃꯄꯥꯟ ꯂꯝꯗ ꯂꯥꯏꯔꯤꯛ ꯇꯝꯃꯤꯉꯩꯗ ꯑꯇꯣꯞꯄ ꯅꯨꯄꯥꯒ ꯃꯔꯤ ꯂꯩꯅꯔꯝꯕꯗꯨ ꯈꯪꯗꯅꯕ ꯍꯣꯠꯅꯕꯗ ꯉꯥꯎꯁꯤꯟꯅꯔꯤꯅꯤ ꯈꯔ ꯍꯥꯏꯕꯤ꯫ ꯋꯥꯔꯦꯗꯀꯣ ꯏꯕꯦꯝꯃ꯫ ꯀꯔꯝꯕ ꯃꯥꯕꯨ ꯍꯧꯖꯤꯛ ꯄꯣꯊꯥꯔꯤꯕ ꯅꯠꯇ꯭ꯔꯣ? ꯇꯨꯝꯅꯅꯕ ꯍꯤꯗꯥꯛ ꯀꯥꯞꯁꯤꯟꯕꯤꯈ꯭ꯔ ꯃꯥꯜꯂꯦ꯫ ꯇꯨꯝꯈ꯭ꯔꯦ꯫ ꯃꯌꯥꯝ ꯁꯤꯗ ꯎꯅꯅꯕ ꯀꯧꯔꯒ ꯀꯅꯥꯝꯇ ꯂꯥꯛꯇ꯭ꯔꯤꯁꯤ ꯀꯔꯤꯒꯤꯅꯣ, ꯏꯕꯨꯡꯉꯣ? ꯌꯧꯔꯛꯑꯅꯤ, ꯏꯃꯥ꯫ ꯉꯥꯛꯇꯪ ꯉꯥꯏꯃꯤꯟꯅꯔꯁꯤ꯫ ꯑꯗꯣ ꯗꯣꯛꯇꯔꯅ ꯍꯥꯏꯕꯗ ꯑꯍꯟꯗꯣ ꯍꯥꯟꯅ ꯎꯅꯔꯒ ꯊꯥꯗꯣꯛꯈ꯭ꯔꯁꯤ, ꯑꯗꯨꯒ ꯀꯣꯟꯅ ꯅꯤꯡꯊꯦꯝꯕꯗꯨ ꯑꯃꯨꯛ ꯎꯅꯁꯦꯅ ꯍꯥꯏꯔꯛꯏ, ꯏꯃꯥ꯫ ꯃꯣꯏꯅ ꯎꯅꯅꯤꯡꯕ ꯃꯤ ꯎꯅꯖꯁꯅꯨ, ꯀꯩꯁꯨ ꯀꯥꯏꯗꯦ, ꯏꯃꯥ꯫ ꯑꯗꯨꯕꯨ ꯉꯁꯤꯗꯤ ꯏꯃꯥ ꯅꯉꯣꯟꯗ ꯋꯥ ꯈꯤꯇꯪ ꯍꯥꯏꯒꯦ꯫ ꯍꯥꯏꯕꯤꯌꯨ, ꯏꯃꯥ, ꯀꯔꯤ? ꯏꯆꯥꯒꯤ ꯐꯝ ꯁꯦꯟꯅꯕꯗ ꯅꯪꯁꯨ ꯑꯁꯨꯛ ꯀꯨꯏꯕ ꯃꯇꯝꯁꯤ ꯑꯋꯥ ꯑꯅꯥ ꯈꯥꯡꯗꯨꯅ ꯂꯥꯛꯏ꯫ ꯌꯨꯝꯒꯤ ꯑꯍꯜ ꯂꯃꯟꯁꯤꯡꯅ ꯁꯣꯏꯗꯅ ꯋꯥꯔꯧꯔꯛꯑꯅꯤ꯫ ꯑꯥꯗꯒꯤ ꯊꯕꯛ ꯖꯣꯏꯟ ꯇꯧꯔ ꯂꯥꯛꯑꯣ ꯍꯥꯏꯅ ꯉꯥꯏꯍꯥꯛ ꯂꯩꯇꯅ ꯀꯣꯜ ꯂꯦꯇꯔ ꯊꯥꯔꯛꯏꯁꯤ ꯅꯪ ꯊꯕꯛꯇꯣ ꯑꯃꯨꯛꯇꯪ ꯖꯣꯏꯟ ꯇꯧꯔꯨꯕꯅ ꯐꯔꯣꯏꯗ꯭ꯔꯅꯦ, ꯏꯕꯨꯡꯉꯣ? ꯃꯥꯒꯤ ꯐꯤꯕꯝꯁꯤꯗꯕꯨ ꯑꯩꯅ ꯃꯥꯕꯨ ꯍꯨꯟꯗꯣꯛꯑꯒ ꯀꯃꯥꯏꯅ ꯆꯠꯇꯣꯏꯅꯣ, ꯏꯃꯥ? ꯊꯕꯛꯇꯨꯁꯨ ꯏꯕꯥꯅꯤꯃꯛ ꯄꯨꯟꯅ ꯖꯣꯏꯟ ꯇꯧꯃꯤꯟꯅꯒꯗꯕꯅꯤ꯫ ꯑꯩ ꯏꯆꯥꯅ ꯊꯕꯛ ꯖꯣꯏꯟ ꯇꯧꯕ ꯑꯣꯏꯔꯔꯣꯏꯗ ꯏꯕꯨꯡꯉꯣ꯫ ꯏꯃꯥꯗꯤ ꯆꯤꯡꯅꯕꯅ ꯊꯜꯂꯦ ꯄꯨꯛꯅꯤꯡꯁꯤꯗ꯫ ꯃꯄꯨꯟꯁꯤꯗ ꯑꯉꯥꯡ ꯑꯣꯏꯔꯤꯉꯩꯗꯒꯤ ꯇꯥꯗꯤꯡ ꯐꯥꯎꯕ ꯁꯥꯕ ꯍꯩꯔꯛꯇꯕ, ꯅꯣꯡꯃꯇ ꯃꯈꯨꯠꯇꯨ ꯀꯣꯜꯂꯨ ꯌꯥꯔꯛꯇꯕ ꯏꯆꯥꯅ ꯅꯍꯥꯟ ꯍꯣꯁꯄꯤꯇꯥꯜꯒꯤ ꯐꯥꯎꯟꯗꯦꯁꯟ ꯗꯦ ꯅꯨꯃꯤꯠꯇ ꯁꯥꯈꯤꯕ ꯖꯒꯣꯏꯗꯨ ꯎꯕꯗ ꯏꯃꯥꯗꯤ ꯑꯉꯛꯄꯅ ꯂꯣꯏꯔꯦ꯫ ꯑꯩ ꯏꯆꯥꯁꯤ ꯐꯔꯛꯀꯗꯧꯕ ꯃꯥꯟꯗ꯭ꯔꯦꯗ꯫ ꯅꯠꯇꯦ, ꯏꯃꯥ, ꯑꯗꯨꯝ ꯍꯥꯏꯕꯤꯒꯅꯨ꯫ ꯃꯍꯥꯛ ꯁꯣꯏꯗꯅ ꯐꯔꯛꯈꯤꯒꯅꯤ, ꯏꯃꯥ꯫ ꯀꯔꯤꯒꯨꯝꯕ ꯃꯥꯕꯨ ꯃꯐꯝꯁꯤꯗ ꯐꯅꯕ ꯂꯥꯌꯦꯡꯕ ꯉꯝꯗ꯭ꯔꯕꯁꯨ, ꯄ꯭ꯔꯤꯊꯤꯕꯤꯒꯤ ꯈ꯭ꯋꯥꯏꯗꯒꯤ ꯐꯕ ꯃꯦꯟꯇꯦꯜ ꯍꯦꯜꯊꯀꯤ ꯍꯣꯁꯄꯤꯇꯥꯜꯗꯨꯗ ꯑꯩꯅ ꯃꯥꯕꯨ ꯄꯨꯔꯒ ꯂꯥꯌꯦꯡꯒꯅꯤ, ꯏꯃꯥ꯫ ꯃꯥ ꯁꯣꯏꯗꯅ ꯐꯔꯛꯈꯤꯒꯅꯤ, ꯏꯃꯥ꯫ ꯏꯕꯨꯡꯉꯣ, ꯊꯥꯖꯗ꯭ꯔꯦ꯫ ꯑꯩ ꯏꯆꯥꯁꯤ, ꯑꯩ ꯏꯆꯥ ꯊꯣꯏꯕꯤꯅꯥꯎꯗꯨ ꯅꯠꯇ꯭ꯔ ꯃꯥꯜꯂꯦꯗ, ꯏꯕꯨꯡꯉꯣ꯫ ꯅꯠꯇꯦ, ꯏꯃꯥ, ꯄ꯭ꯂꯤꯖ꯫ ꯋꯥꯐꯝꯗꯨ ꯑꯅꯤꯔꯛ ꯁꯨꯅ ꯍꯥꯏꯕꯤꯒꯅꯨ, ꯏꯃꯥ꯫ ꯃꯍꯥꯛ ꯑꯩꯒꯤ ꯊꯣꯏꯕꯤꯅꯥꯎꯗꯨꯅꯦ, ꯏꯃꯥ꯫ ꯏꯃꯥꯅ ꯍꯦꯛ ꯄꯣꯛꯆꯕꯤ ꯏꯃꯥꯒꯤ ꯏꯆꯥꯅꯨꯄꯤꯗꯨꯅꯦ꯫ ꯏꯃꯥꯒꯤ ꯅꯨꯡꯁꯤꯕ ꯂꯩꯔꯤꯕ ꯃꯈꯩ, ꯑꯩꯒꯤ ꯊꯥꯖꯕꯅ ꯃꯥꯡꯗ꯭ꯔꯤꯕ ꯃꯈꯩ ꯃꯍꯥꯛ ꯁꯣꯏꯗꯅ ꯐꯔꯛꯀꯅꯤ, ꯏꯃꯥ꯫ ꯍꯧꯖꯤꯛꯇꯤ ꯑꯩꯒꯤ ꯅꯨꯡꯁꯤꯕ, ꯏꯃꯥꯒꯤ ꯅꯨꯡꯁꯤꯕꯅ ꯃꯍꯥꯛ ꯑꯁꯤꯕ ꯀꯧꯕ ꯂꯥꯏꯗꯨꯒꯤ ꯈꯌꯥꯠꯇꯒꯤꯗꯤ ꯀꯟꯕ ꯉꯝꯍꯧꯔꯦꯗꯅ꯫ ꯃꯥꯅ ꯋꯥꯈꯜ ꯇꯥꯔꯛꯄꯗꯨ ꯈꯛꯇ ꯉꯥꯏꯔꯕꯅꯤ ꯑꯩꯈꯣꯏꯅ ꯉꯥꯏꯔꯤꯁꯦ, ꯏꯃꯥ꯫ ꯏꯆꯥꯕꯨ ꯀꯌꯥꯝ ꯀꯨꯏꯅꯅꯣ ꯏꯃꯥꯅ ꯒ꯭ꯌꯥꯟ ꯇꯥꯔꯛꯄ ꯉꯥꯏꯒꯗꯕ ꯃꯇꯝꯁꯦ? ꯅꯪꯅ ꯏꯆꯥꯕꯨ ꯀꯌꯥꯝ ꯀꯨꯏꯅ ꯉꯥꯏꯕ ꯉꯝꯈꯤꯒꯗꯒꯦ, ꯆꯤꯡꯁꯣꯝꯕ? ꯅꯪ ꯏꯆꯥꯕꯨ ꯀꯌꯥꯝ ꯀꯨꯏꯅ ꯉꯥꯏꯕ ꯉꯝꯈꯤꯒꯗꯒꯦ? ꯑꯝꯇ ꯈꯨꯝꯃꯣ꯫ ꯃꯥꯒꯤꯗꯃꯛꯇꯗꯤ ꯃꯄꯣꯛ ꯁꯤꯕꯇ ꯅꯠꯇꯦ, ꯅꯨꯃꯤꯠ, ꯊꯥ, ꯆꯍꯤ, ꯃꯄꯣꯛ ꯃꯄꯣꯛ ꯈꯨꯗꯤꯡꯃꯛꯇ ꯑꯩꯅ ꯃꯥꯕꯨ ꯉꯥꯏꯕ ꯉꯝꯒꯅꯤ, ꯏꯃꯥ꯫ ꯁꯤꯟꯕꯤꯌꯨ, ꯏꯃꯥ꯫ ꯃꯥꯒꯤ ꯈꯨꯠꯁꯥꯗ ꯁꯤꯖꯕ ꯅꯪꯈꯤꯗ꯭ꯔꯕ ꯈꯨꯗꯣꯞꯁꯤꯅ ꯃꯥꯇꯕꯨ ꯐꯔꯛꯄ ꯉꯥꯏꯔꯤꯕꯅꯤ, ꯏꯃꯥ꯫ ꯅꯪ ꯏꯃꯥꯗ ꯃꯩꯆꯥꯛ ꯍꯥꯞꯄꯅꯨꯕ, ꯆꯤꯡꯁꯣꯝꯕ꯫ ꯏꯃꯥ ꯈꯥꯡꯕ ꯋꯥꯔꯦ꯫ ꯑꯩ ꯈꯥꯡꯕ ꯌꯥꯝ ꯋꯥꯔꯦ꯫ ꯅꯪ ꯏꯃꯥꯗ ꯃꯩꯆꯥꯛ ꯑꯃꯨꯛ ꯍꯥꯞꯄꯅꯨ꯫ ꯌꯥꯝ ꯅꯨꯡꯉꯥꯏꯖꯔꯦ, ꯃꯌꯥꯝ ꯃꯇꯝ ꯆꯥꯅ ꯂꯩꯕꯤꯔꯝꯕ꯫ ꯑꯗꯨꯗꯤ ꯍꯧꯅꯕ ꯊꯧꯔꯥꯡ ꯇꯧꯁꯤ꯫ ꯗꯣꯛꯇꯔ, ꯇꯥꯛꯄꯤꯌꯨ꯫ ꯏꯆꯥꯅꯨꯄꯤꯕꯨ ꯁꯦꯟꯅꯗꯨꯅ ꯂꯩꯕ ꯃꯥꯒꯤ ꯃꯥꯝꯇꯣꯟꯁꯨ ꯏꯆꯥꯒꯤ ꯃꯣꯛꯇꯒꯤ ꯑꯁꯤꯕ ꯍꯧꯒꯠꯂꯛꯄꯗꯒꯤ ꯉꯥꯎꯅ ꯐꯩꯅ ꯐꯅ ꯀꯨꯏꯅ ꯆꯠꯂꯨꯕꯗꯨ ꯍꯧꯖꯤꯛꯇꯤ ꯗꯣꯛꯇꯔꯁꯤꯡꯅ ꯐꯥꯖꯤꯟꯗꯨꯅ ꯂꯥꯌꯦꯡꯕꯤꯕꯗꯒꯤ ꯏꯄ꯭ꯋꯥ ꯅꯨꯄꯥ ꯑꯇꯣꯝꯕꯒꯤ ꯂꯥꯌꯦꯡꯕꯗꯤ ꯐꯍꯟꯕꯤꯔꯦ꯫ ꯑꯁꯨꯛ ꯀꯨꯏꯕ ꯃꯇꯝꯁꯤ ꯏꯆꯥꯕꯨꯗꯤ ꯃꯃꯥ ꯑꯩꯉꯣꯟꯗ ꯏꯃꯥ ꯍꯥꯏꯕ ꯋꯥꯍꯩꯁꯦ ꯑꯃꯨꯛꯇ ꯀꯧꯍꯟꯕꯤꯕ ꯉꯝꯃꯔꯣꯏꯗ꯭ꯔꯣ? ꯑꯟꯇꯤ꯫ ꯗꯣꯛꯇꯔꯁꯤꯡꯅ ꯉꯝꯕꯤꯔꯣꯏꯗꯕ ꯑꯣꯏꯔꯕꯗꯤ ꯃꯃꯥ ꯑꯩꯉꯣꯟꯗ ꯁꯤꯟꯅꯕꯤꯔꯣ꯫ ꯏꯆꯥꯕꯨ ꯃꯄꯥꯗ ꯄꯨꯗꯨꯅ ꯏꯆꯥ ꯑꯃꯨꯛꯇꯗꯤ ꯂꯥꯏꯕꯛ ꯑꯩꯈꯣꯏꯁꯨ ꯍꯣꯠꯅꯕ ꯌꯥꯕ ꯍꯣꯠꯅꯖꯔꯤ꯫ ꯇꯥꯏꯕꯪ ꯃꯄꯨ ꯈꯨꯔꯨꯝꯗꯨꯅ ꯑꯩꯈꯣꯏ ꯍꯣꯠꯅꯃꯤꯟꯅꯕ ꯇꯥꯕꯅꯤ꯫ ꯑꯩꯈꯣꯏ ꯃꯄꯥꯟ ꯂꯩꯕꯥꯛꯁꯤꯡꯗ, ꯀꯦꯂꯤꯐꯣꯔꯅꯤꯌꯥꯗ, ꯁ꯭ꯋꯤꯗꯦꯟꯗ, ꯗꯦꯟꯃꯥꯔꯛꯇ, ꯕꯩꯖꯤꯡꯗ ꯁꯤꯒ ꯃꯥꯟꯅꯕ ꯊꯧꯗꯣꯛꯁꯤꯡꯒꯤ ꯂꯤꯇꯔꯦꯆꯔ ꯑꯃꯗꯤ ꯍꯤꯁꯇ꯭ꯔꯤ ꯀꯂꯦꯛꯁꯟ ꯇꯧꯖꯔꯒ ꯑꯩꯈꯣꯏ ꯅꯩꯅꯖꯕ ꯍꯧꯖꯔꯤꯕꯅꯤ꯫ ꯉꯁꯤ ꯑꯩꯈꯣꯏ ꯃꯌꯥꯝ ꯎꯅꯁꯤꯑꯅ ꯑꯩꯅ ꯁꯤꯒꯤ ꯀꯥ ꯑꯆꯧꯕꯁꯤꯗ ꯁꯤꯟꯖꯔꯤꯕꯁꯤꯃꯛꯁꯨ ꯌꯦꯡꯕꯤꯌꯨ, ꯃꯥꯏꯀꯩ ꯃꯔꯤꯗ ꯀꯦꯃꯦꯔꯥ ꯐꯤꯠ ꯇꯧꯖꯔꯤꯕꯁꯤꯅꯤ꯫ ꯚꯤꯗꯤꯑꯣ ꯔꯦꯀꯣꯔꯗꯤꯡ ꯇꯧꯔꯕꯒꯤ ꯇꯨꯡꯗ ꯑꯩꯈꯣꯏ ꯏꯪꯂꯤꯁ ꯂꯣꯟꯗ ꯑꯃꯨꯛ ꯁꯕꯇꯥꯏꯇꯜ ꯇꯧꯔꯒ, ꯇ꯭ꯔꯥꯟꯁꯂꯦꯠ ꯇꯧꯔꯒ ꯃꯄꯥꯟ ꯂꯩꯕꯥꯛꯁꯤꯡꯗ ꯊꯥꯖꯒꯗꯧꯔꯤꯕꯅꯤ꯫ ꯗꯣꯛꯇꯔ꯫ ꯍꯣꯠꯅꯕ ꯌꯥꯕ ꯑꯗꯨ ꯂꯥꯛꯀꯅꯤ ꯍꯥꯏꯕꯁꯤꯡꯗꯨꯗꯤ ꯌꯧꯕꯤꯔꯛꯑꯕ꯭ꯔꯥ ꯀꯔꯤ? ꯗꯣꯛꯇꯔ ꯂꯥꯛꯑꯅꯤ, ꯉꯥꯛꯇꯪ ꯉꯥꯏꯃꯤꯟꯅꯔꯁꯤ꯫ ꯑꯣ꯫ ꯑꯩꯈꯣꯏ ꯕꯕꯥꯗꯤ ꯌꯧꯕꯨ ꯌꯧꯁꯤꯜꯂꯦ, ꯕꯕꯥ ꯂꯦꯡꯁꯤꯟꯕꯤꯔꯛꯑꯣ, ꯕꯕꯥ꯫ ꯍꯥ, ꯕꯕꯥ? ꯑꯩ ꯇꯝꯐꯥꯒꯤ ꯕꯕꯥꯅꯦ ꯍꯥꯏꯕ꯫ ꯑꯣ, ꯑꯍꯜꯁꯤ ꯇꯣꯝꯆꯧ꯫ ꯌꯥꯝ ꯅꯨꯡꯉꯥꯏꯖꯔꯦ꯫ ꯑꯗꯣ ꯑꯩꯅ ꯍꯥꯏꯖꯒꯗꯕꯗꯤ, ꯉꯁꯤ ꯎꯅꯖꯒꯗꯧꯔꯤꯕꯁꯤ ꯚꯤꯗꯤꯑꯣ ꯔꯦꯀꯣꯔꯗꯤꯡ ꯇꯧꯖꯒꯗꯧꯔꯤꯕꯅꯤ꯫ ꯌꯥꯔꯤꯕ ꯃꯈꯩ ꯅꯨꯄꯤ ꯃꯆꯥꯁꯤ ꯊꯣꯔꯛꯄ ꯃꯇꯝꯗ, ꯑꯪꯀꯜꯗꯤ ꯁꯛ ꯍꯥꯟꯅ ꯎꯠꯄꯤꯒꯅꯨ꯫ ꯏꯕꯨꯡꯉꯣꯒꯤ ꯃꯔꯨꯝꯗ ꯅꯠꯇ꯭ꯔꯒ ꯑꯟꯇꯤꯒꯤ ꯃꯔꯨꯝꯗ ꯌꯥꯔꯤꯕ ꯃꯈꯩ ꯁꯛꯁꯤ ꯎꯍꯟꯕꯤꯗꯨꯅ ꯂꯩꯕꯤꯌꯨ꯫ ꯑꯩꯒꯤ ꯋꯥꯍꯪ ꯄꯥꯎꯈꯨꯝ ꯈꯔꯒꯤ ꯇꯨꯡꯗ ꯀꯣꯟꯅ ꯑꯪꯀꯜꯒꯤ ꯁꯛ ꯎꯠꯄꯤꯒꯗꯕꯅꯤ꯫ ꯑꯗꯨꯗꯤ ꯑꯩ ꯃꯊꯪ ꯃꯊꯪ ꯀꯧꯊꯣꯛꯆꯅꯕ ꯊꯧꯔꯥꯡ ꯇꯧꯖꯒꯦ꯫ ꯇꯥꯏꯉꯣ, ꯏꯆꯥꯒꯤ ꯃꯐꯝ ꯃꯔꯥꯡ ꯈꯪꯗꯕ ꯀꯦꯁꯁꯤꯗ ꯇꯥꯏꯉꯣꯁꯨ ꯄꯛꯆꯦꯟ ꯆꯦꯟꯅꯍꯟꯕꯤꯔꯦ꯫ ꯂꯦꯝꯊꯣꯏꯕꯤ꯫ ꯋꯥꯔꯧꯕꯤꯅꯨꯀꯣ ꯇꯥꯏꯉꯣ꯫ ꯈꯪꯗ꯭ꯔꯦ, ꯁꯤꯈ꯭ꯔꯕ ꯏꯆꯥꯅꯨꯄꯤꯕꯨ ꯑꯃꯨꯛ ꯍꯤꯡꯒꯠꯂꯦ ꯍꯥꯏꯕꯗꯨ ꯏꯕꯨꯡ ꯈꯪꯗꯅ ꯂꯥꯛꯄꯅꯤꯅꯦ꯫ ꯀꯔꯤꯅꯣ ꯏꯕꯨꯡ, ꯀꯔꯤ ꯍꯥꯏꯕ ꯍꯥꯏꯕꯅꯣ? ꯍꯣꯏ, ꯅꯨꯄꯤ ꯃꯆꯥꯗꯨ ꯄꯣꯔꯛꯑꯣ ꯍꯥꯏꯔ ꯀꯩꯗꯧꯔꯦ? ꯃꯥ ꯃꯈꯣꯡꯅ ꯆꯠꯄ ꯉꯝꯃꯦꯅꯦ, ꯗꯣꯛꯇꯔ꯫ ꯑꯣꯀꯦ, ꯅꯪ ꯍꯤꯗꯥꯛ ꯂꯥꯡꯊꯛ ꯆꯥꯡ ꯅꯥꯏꯅ ꯆꯥꯔꯤꯀꯣ? ꯑꯩ ꯆꯥꯡ ꯅꯥꯏꯅ ꯑꯗꯨꯝ ꯆꯥꯖꯔꯤ꯫ ꯐꯔꯦ, ꯐꯔꯦ, ꯑꯗꯨꯗꯤ ꯃꯥ ꯆꯪꯉꯛꯑꯒꯀꯣ, ꯅꯪ ꯃꯄꯥꯟꯗ ꯑꯗꯨꯝ ꯂꯩꯔꯣ, ꯃꯥ ꯊꯥꯖꯟꯕꯤꯔꯛꯑꯣꯀꯣ꯫ ꯌꯥꯔꯦ, ꯌꯥꯔꯦ꯫ ꯏꯃꯥ, ꯌꯥꯝ ꯅꯨꯡꯉꯥꯏꯔꯦ꯫ ꯅꯪꯅ ꯁꯨꯃꯥꯏꯅ ꯄꯥꯡꯒꯜ ꯀꯟꯈꯠꯂꯛꯄꯁꯤ ꯍꯣꯁꯄꯤꯇꯥꯜꯒꯤ ꯑꯆꯧꯕ ꯃꯥꯏ ꯄꯥꯛꯄꯅꯤꯀꯣ꯫ ꯅꯍꯥꯟꯗꯤ ꯖꯒꯣꯏ ꯌꯥꯝ ꯐꯖꯅ ꯎꯠꯄꯤꯈ꯭ꯔꯦꯅꯦꯀꯣ꯫ Thank you. ꯑꯗꯣ ꯑꯩꯗꯤ ꯃꯄꯨꯡ ꯐꯥꯅ ꯐꯖꯅ ꯎꯠꯄ ꯉꯝꯈꯤ꯫ ꯍꯣꯏ, ꯑꯗꯨꯕꯨꯗꯤ ꯄꯥꯡꯒꯜꯗꯨ ꯃꯄꯨꯡ ꯐꯥꯅ ꯀꯟꯕꯩꯗꯨ ꯑꯣꯏꯗ꯭ꯔꯤꯗꯅ꯫ ꯖꯒꯣꯏꯁꯤ ꯀꯅꯥꯅ ꯇꯝꯕꯤꯕꯅꯦ ꯍꯥꯏꯕ? ꯑꯩꯒꯤ ꯏꯃꯥ ꯒꯨꯔꯨ ꯇꯣꯅꯣꯟ ꯁꯅꯥꯗꯒꯤ ꯇꯝꯖꯔꯛꯄ ꯖꯒꯣꯏꯅꯤ꯫ ꯑꯣꯀꯦ, ꯖꯒꯣꯏꯒꯤ ꯋꯥꯔꯤꯁꯨ ꯋꯥꯔꯤꯅꯤ, ꯉꯁꯤꯗꯤ ꯑꯩ ꯅꯪꯉꯣꯟꯗ ꯍꯪꯅꯤꯡꯕ ꯈꯔ ꯂꯩ꯫ ꯑꯗꯣ ꯅꯪ ꯆꯨꯝꯅ ꯄꯥꯎꯈꯨꯝ ꯄꯤꯕꯤꯒꯗꯕꯅꯤꯀꯣ꯫ ꯍꯣꯏ, ꯍꯪꯕꯤꯌꯨ꯫ ꯑꯗꯨꯕꯨ ꯃꯥꯡꯗ ꯂꯦꯞꯄꯤꯔꯤꯕ ꯑꯟꯇꯤꯁꯤꯒ ꯅꯨꯄꯥꯁꯤꯒ ꯃꯔꯝꯗꯗꯤ ꯍꯪꯕꯤꯔꯒꯅꯨ꯫ ꯅꯪ ꯑꯗꯨꯃꯥꯏꯅ ꯍꯥꯏꯅꯨꯕ ꯏꯃꯥ, ꯈꯥꯡꯕ ꯌꯥꯝ ꯋꯥꯏ ꯏꯕꯦꯝꯃ꯫ ꯅꯪ ꯏꯃꯥꯕꯨ ꯄꯨꯟꯁꯤꯒꯤ ꯃꯁꯛ ꯈꯪꯕꯤꯔꯔꯣꯏꯗ꯭ꯔꯣ ꯅꯪ? ꯏꯃꯥ ꯈꯥꯡꯕ ꯌꯥꯝ ꯋꯥꯏ, ꯏꯃꯥꯗ ꯑꯗꯨꯃꯥꯏꯅ ꯍꯥꯏꯒꯅꯨ꯫ ꯑꯩ ꯀꯔꯤ ꯍꯥꯏꯒꯗꯕꯅꯣ ꯈꯪꯗ꯭ꯔꯦ꯫ ꯍꯣꯏ, ꯑꯩ ꯃꯤꯡꯁꯦꯜꯗ ꯌꯦꯡꯕ ꯃꯇꯝꯗ ꯑꯩꯒꯤ ꯃꯥꯏꯊꯣꯡ, ꯑꯩꯒꯤ ꯍꯛꯆꯥꯡ, ꯃꯁꯤ ꯄꯨꯝꯅꯃꯛ ꯑꯩꯒꯤ ꯍꯛꯆꯥꯡ ꯑꯃꯠꯇ ꯅꯠꯇꯦ꯫ ꯁꯤꯒꯤ ꯍꯛꯆꯥꯡꯁꯤ ꯑꯟꯇꯤꯒꯤ ꯏꯆꯥꯅꯨꯄꯤ ꯊꯣꯏꯕꯤꯅꯥꯎꯗꯨꯒꯤ ꯍꯛꯆꯥꯡ ꯑꯣꯏꯔꯝꯕ ꯌꯥꯏ꯫ ꯑꯩꯒꯤꯗꯤ ꯍꯥꯏꯖꯈ꯭ꯔꯕꯗꯨꯅꯤ꯫ ꯑꯩꯗꯤ ꯂꯨꯍꯣꯡꯂꯗꯤ, ꯌꯨꯝ ꯄꯥꯜꯂꯗꯤ ꯃꯧꯅꯤ꯫ ꯑꯩꯒꯤ ꯏꯃꯥꯗꯤ ꯑꯩꯅ ꯄꯤꯁꯛ ꯄꯤꯛꯂꯤꯉꯩ ꯃꯇꯝ, ꯇꯥꯏꯕꯪ ꯃꯤꯔꯣꯜ ꯇꯥꯗ꯭ꯔꯤꯉꯩ ꯃꯇꯝꯗ ꯇꯥꯏꯕꯪ ꯊꯥꯗꯣꯛꯈ꯭ꯔꯦꯅ ꯍꯥꯏ꯫ ꯏꯆꯣꯝꯕ! ꯀꯩꯔꯣꯏ ꯂꯩꯀꯥꯏꯒꯤ ꯏꯅꯦ ꯏꯟꯗꯣꯜꯁꯤꯡꯅ ꯑꯩꯉꯣꯟꯗ ꯋꯥꯔꯤ ꯂꯤꯕꯤ꯫ ꯑꯩꯒꯤ ꯏꯃꯥ ꯂꯩꯈꯤꯗ꯭ꯔꯕꯒꯤ ꯇꯨꯡꯗ ꯑꯩꯅ ꯀꯅꯥꯗꯒꯤꯁꯨ ꯏꯄꯨꯛ ꯊꯛꯎ ꯍꯥꯏꯕ ꯌꯥꯗ꯭ꯔꯕꯗ ꯂꯩꯈꯤꯗ꯭ꯔꯕꯤ ꯏꯃꯥꯒꯤ ꯐꯣꯇꯣꯗꯣ ꯕꯕꯥꯒꯤ ꯃꯃꯥꯏꯗ ꯅꯞꯁꯤꯜꯂꯒ ꯕꯣꯇꯜꯗꯒꯤ ꯁꯪꯒꯣꯝ ꯏꯟꯕꯤꯔꯛꯈꯤꯅ ꯍꯥꯏ꯫ ꯏꯃꯥ, ꯅꯪ ꯋꯥꯔꯤ ꯃꯌꯥꯝꯗꯨ ꯀꯅꯥꯗꯒꯤ ꯇꯥꯕꯅꯣ? ꯕꯕꯥ, ꯅꯪ ꯉꯁꯥꯏꯗꯒꯤ ꯁꯤꯗ ꯂꯩꯕ꯭ꯔꯣ? ꯏꯕꯦꯝꯃ꯫ ꯑꯗꯨꯒ ꯀꯩꯒꯤ ꯇꯨꯃꯤꯟꯅ ꯂꯩꯔꯤꯅꯣ, ꯕꯕꯥ? ꯏꯃꯥꯒꯤ ꯊꯣꯏꯕꯤ꯫ ꯑꯟꯇꯤꯒ ꯏꯕꯨꯡꯉꯣꯒꯗꯤ ꯊꯪꯅꯕ ꯀꯥ ꯑꯁꯣꯝꯗ, ꯃꯣꯅꯤꯇꯔ ꯈꯤꯟꯕ ꯀꯥ ꯑꯁꯣꯝꯗ꯫ ꯏꯕꯨꯡꯉꯣ꯫ ꯏꯃꯥꯒꯤ ꯊꯣꯏꯕꯤ꯫ ꯑꯩ ꯈꯪꯉꯦ, ꯕꯕꯥ꯫ ꯏꯃꯥꯕꯨ ꯃꯤꯀꯨꯞ ꯑꯃꯇꯁꯨ ꯏꯃꯥꯕꯨ ꯏꯃꯥ ꯍꯥꯏꯅ ꯑꯝꯇ ꯀꯧꯕꯤꯌꯨ꯫ ꯏꯃꯥ ꯈꯥꯡꯕ ꯌꯥꯝ ꯋꯥꯔꯦ꯫ ꯏꯃꯥꯕꯨ ꯑꯝꯇ ꯀꯧꯕꯤꯌꯨ꯫ ꯕꯕꯥꯅ ꯑꯩꯕꯨ ꯋꯥꯔꯧꯈꯤ ꯍꯥꯏꯕ꯫ ꯑꯗꯣ ꯕꯕꯥ, ꯏꯟꯈꯠꯂꯛꯄꯒꯤ ꯐꯥꯊꯕ ꯉꯝꯗꯕ ꯅꯣꯡꯂꯩ ꯑꯃꯅ ꯅꯆꯥꯒꯤ ꯊꯃꯣꯏꯅ ꯍꯨꯝꯗꯨꯅ ꯄꯨꯈ꯭ꯔꯕꯁꯨ, ꯑꯩ ꯕꯕꯥꯕꯨ ꯃꯤꯀꯨꯞ ꯈꯨꯗꯤꯡ ꯅꯤꯡꯁꯤꯡꯗꯨꯅꯇ ꯂꯩꯌꯦ꯫ ꯑꯩ ꯀꯥꯎꯗꯤꯌꯦ ꯕꯕꯥ꯫ ꯑꯍꯤꯡꯗ ꯅꯣꯡꯊꯥꯡ ꯀꯨꯞꯄꯒꯤ ꯃꯈꯣꯜꯗ ꯅꯆꯥꯅ ꯃꯤꯄꯥꯏꯗꯨꯅ ꯕꯕꯥꯅ ꯑꯩꯉꯣꯟꯗ ꯆꯦꯠꯅ ꯀꯣꯟꯁꯤꯟꯕꯤꯔꯒ ꯀꯞꯈꯤꯕ꯫ ꯕꯕꯥꯅ ꯑꯩꯉꯣꯟꯗ ꯅꯥꯎꯁꯨꯝ ꯏꯁꯩ ꯀꯌꯥ ꯁꯛꯑꯒ ꯅꯆꯥ ꯑꯩꯕꯨ ꯊꯦꯝꯕꯤꯈꯤꯕ ꯑꯩ ꯉꯁꯤꯁꯨ ꯅꯤꯡꯁꯤꯡꯂꯤꯌꯦ ꯕꯕꯥ꯫ ꯑꯗꯨꯒ ꯕꯕꯥ, ꯑꯩꯅ ꯏꯃꯥꯒꯤ ꯁꯛ ꯌꯦꯡꯅꯤꯡꯗꯨꯅ ꯕꯕꯥꯒꯤ ꯐꯝꯃꯦꯟ ꯀꯥꯗ ꯊꯦꯠꯇꯨꯅ ꯊꯝꯃꯤꯕ ꯏꯃꯥ ꯕꯕꯥꯒꯤ ꯂꯨꯍꯣꯡꯕꯒꯤ ꯐꯣꯇꯣꯗꯣ ꯑꯩꯅ ꯌꯦꯡꯅꯤꯡꯉꯤ ꯍꯥꯏꯗꯨꯅ ꯂꯥꯝꯊꯅꯕ ꯍꯣꯠꯅꯕꯗ ꯕꯕꯥꯅ ꯑꯩꯉꯣꯟꯗ ꯆꯦꯠꯅ ꯀꯣꯟꯁꯤꯟꯕꯤꯔꯒ ꯀꯞꯈꯤꯕꯗꯣ ꯑꯩ ꯉꯁꯤꯁꯨ ꯀꯥꯎꯗ꯭ꯔꯤꯌꯦ ꯕꯕꯥ꯫ ꯑꯩ ꯅꯪꯒꯤ ꯅꯆꯥꯅꯨꯄꯤꯅꯦ꯫ ꯑꯩ ꯅꯪꯒꯤ ꯅꯆꯥꯅꯨꯄꯤ ꯇꯝꯐꯥꯅꯦ ꯕꯕꯥ꯫ ꯑꯩ ꯅꯪꯕꯨ ꯃꯁꯛ ꯈꯪꯗꯦ꯫ ꯅꯪ ꯀꯅꯥꯅꯣ? ꯑꯩ ꯏꯆꯥꯗꯤ ꯀꯨꯏꯔꯦ ꯃꯥꯒꯤ ꯃꯁꯛ ꯈꯪꯗꯕ꯫ ꯅꯪꯕꯨ ꯃꯁꯛ ꯈꯪꯗꯦ꯫ ꯑꯗꯨꯝꯅ ꯍꯥꯏꯕꯤꯒꯅꯨ ꯕꯕꯥ꯫ ꯑꯩ ꯅꯪꯒꯤ ꯅꯆꯥꯅꯨꯄꯤ ꯇꯝꯐꯥꯅꯦ꯫ ꯑꯩ ꯉꯁꯤꯁꯨ ꯀꯥꯎꯗ꯭ꯔꯤꯌꯦ ꯕꯕꯥ꯫ ꯑꯩꯅ ꯏꯖꯔꯒ ꯕꯕꯥꯅ ꯑꯩꯉꯣꯟꯗ ꯇꯝꯕꯤꯈꯤꯕ ꯏꯁꯩꯗꯣ ꯑꯩ ꯉꯁꯤꯁꯨ ꯀꯥꯎꯗ꯭ꯔꯤꯌꯦ꯫ ꯑꯩ ꯁꯛꯂꯛꯀꯦ ꯕꯕꯥ꯫ ꯏꯆꯥ ꯀꯩꯗꯧꯔꯦ? ꯍꯥ? ꯅꯪ ꯐꯔꯕ? ꯐꯔꯕ꯭ꯔꯥ? ꯆꯠꯂꯣꯏ ꯑꯩꯗꯤ ꯂꯥꯏꯐꯝ ꯑꯃꯠꯇ, ꯇꯥꯏꯕꯪ ꯃꯄꯨ ꯈꯨꯔꯨꯝꯗ꯭ꯔꯤꯉꯩ꯫ ꯆꯠꯂꯣꯏ ꯑꯩꯗꯤ ꯂꯥꯏꯐꯝ ꯑꯃꯠꯇ, ꯇꯥꯏꯕꯪ ꯃꯄꯨ ꯈꯨꯔꯨꯝꯗ꯭ꯔꯤꯉꯩ꯫ ꯈꯨꯔꯨꯝꯖꯒꯦ ꯅꯪꯕꯨ ꯍꯥꯟꯅ, ꯂꯥꯠꯆꯒꯦ ꯄꯟꯊꯧꯒꯤ ꯁꯛꯇꯝ, ꯂꯥꯠꯆꯒꯦ ꯄꯟꯊꯧꯒꯤ ꯁꯛꯇꯝ꯫ ꯑꯣ, ꯄꯟꯊꯧ ꯅꯨꯡꯁꯤꯕ, ꯑꯣ, ꯄꯟꯊꯧ ꯅꯨꯡꯁꯤꯕ꯫ ꯅꯪꯒꯤ ꯏꯁꯩꯗꯨ ꯏꯄꯥ ꯃꯉꯣꯟꯗ ꯇꯥꯍꯜꯂꯒꯅꯨ꯫ ꯏꯁꯩꯗꯨ ꯏꯄꯥ ꯇꯥꯕ ꯉꯝꯗ꯭ꯔꯦ꯫ ꯀꯔꯤꯒꯤꯅꯣ ꯅꯣꯏꯅ ꯃꯐꯝ ꯑꯁꯤꯗ ꯑꯩꯕꯨ ꯉꯁꯤ ꯀꯧꯕꯤꯔꯤꯕ? ꯃꯥꯅ ꯍꯪꯉꯤꯕ ꯋꯥꯍꯪꯁꯤ ꯄꯥꯎꯈꯨꯝ ꯑꯩ ꯄꯤꯕ ꯉꯝꯗ꯭ꯔꯦ꯫ ꯀꯨꯏꯔꯦ ꯑꯩꯒꯤ ꯏꯆꯥꯗꯤ ꯁꯤꯈꯤꯕ꯫ ꯑꯩ ꯃꯥꯕꯨ ꯃꯁꯛ ꯈꯪꯗꯦ꯫ ꯑꯩ ꯆꯠꯂꯦ꯫ ꯄꯟꯊꯧ ꯅꯨꯡꯁꯤꯕ꯫ ꯑꯩꯈꯣꯏ ꯄꯨꯟꯅ ꯎꯅꯔꯒ ꯋꯥꯔꯤ ꯁꯥꯟꯅꯃꯤꯟꯅꯈꯤꯁꯦ, ꯕꯕꯥ꯫ ꯆꯠꯈꯤꯅꯨ꯫ ꯗꯣꯛꯇꯔ, ꯃꯥꯕꯨ ꯂꯥꯛꯑꯗꯤ ꯑꯃꯨꯛꯇ ꯀꯧꯁꯤꯟꯕꯤꯔꯛꯑꯣ꯫ ꯑꯪꯀꯜ, ꯏꯕꯨꯡꯉꯣꯁꯤꯒ ꯄꯨꯟꯅ ꯎꯅꯕꯗ ꯑꯩꯈꯣꯏ ꯄꯥꯝꯗꯕ ꯊꯧꯗꯣꯛ ꯊꯣꯛꯍꯟꯒꯨꯝꯁꯤ꯫ ꯃꯥꯕꯨ ꯂꯥꯌꯦꯡꯕꯁꯤꯗ꯫ ꯅꯪꯒꯤ ꯅꯤꯡꯉꯥꯏꯁꯦ ꯑꯩꯒꯤ ꯏꯆꯥꯅꯨꯄꯤꯒꯤ ꯅꯤꯡꯉꯥꯏꯒ ꯆꯞ ꯃꯥꯟꯅꯩ꯫ ꯑꯗꯨꯕꯨ ꯑꯩꯒꯤ ꯏꯆꯥꯗꯤ ꯀꯨꯏꯔꯦ ꯑꯩꯅ ꯃꯥꯏ ꯃꯊꯧ ꯃꯉꯝ ꯄꯥꯡꯈꯤꯕ꯫ ꯑꯩ ꯅꯪꯉꯣꯟꯗ ꯈꯪꯗꯦꯌꯦ꯫ ꯑꯗꯨꯝꯅ ꯍꯥꯏꯕꯤꯒꯅꯨꯕ, ꯕꯕꯥ꯫ ꯑꯩ ꯅꯪꯒꯤ ꯅꯆꯥꯅꯤ꯫ ꯃꯈꯣꯏ ꯗꯗꯥ꯫ ꯀꯩꯅꯣ ꯗꯗꯥ? ꯅꯪꯗꯤ ꯑꯃꯨꯛ ꯍꯣꯡꯉꯝꯃꯦ꯫ ꯁꯝꯁꯨ ꯀꯣꯏꯁꯨ ꯑꯝꯇ ꯀꯛꯇ꯭ꯔꯕꯣ? ꯀꯩꯒꯤꯅꯣ ꯑꯩ ꯎꯔꯒ ꯅꯃꯥꯏ ꯂꯩꯊꯣꯛꯇꯨꯅ ꯆꯠꯂꯤꯕ? ꯑꯩꯒꯤ ꯃꯥꯏꯊꯣꯡꯗ ꯌꯦꯡꯕꯤꯒꯅꯨ, ꯑꯩꯒꯤ ꯍꯛꯆꯥꯡꯁꯤꯗꯁꯨ ꯌꯦꯡꯕꯤꯒꯅꯨ꯫ ꯅꯪꯒꯤ ꯅꯃꯤꯠ ꯎꯏꯁꯜꯂꯣ, ꯑꯗꯨꯒ ꯑꯩꯒꯤ ꯈꯨꯠꯁꯦ ꯄꯥꯏꯌꯣ꯫ ꯑꯩꯒꯤ ꯃꯤꯍꯨꯟ ꯈꯣꯟꯖꯦꯜꯁꯦ ꯇꯥꯕꯤꯌꯣ꯫ ꯅꯪꯒꯤ ꯅꯃꯤꯡꯇꯅꯦ ꯑꯩꯅ ꯀꯧꯔꯤꯕ꯫ ꯅꯪꯇꯕꯨꯅꯦ ꯑꯩꯅ ꯁꯣꯜꯂꯤꯁꯦ꯫ ꯕꯕꯥ, ꯃꯥꯕꯨ ꯑꯃꯨꯛꯇ ꯉꯥꯛꯄꯤꯔꯦ ꯍꯥꯏꯅ ꯑꯃꯨꯛꯇꯗꯤ ꯈꯨꯝꯕꯤꯌꯨꯕ, ꯕꯕꯥ꯫ ꯅꯤꯡꯊꯦꯝꯃ, ꯏꯄꯥ ꯀꯔꯤ ꯇꯧ ꯍꯥꯏꯕꯅꯣ? ꯂꯥꯎ, ꯏꯄꯥ ꯅꯪꯕꯨ ꯀꯣꯟꯒꯦ, ꯏꯄꯥ ꯃꯐꯝ ꯃꯔꯥꯡ ꯈꯪꯗ꯭ꯔꯦ, ꯂꯥꯎꯅꯦ꯫ ꯑꯣ, ꯅꯆꯥ ꯈꯨꯔꯨꯝꯖꯔꯤ꯫ ꯏꯄꯥ ꯀꯩꯗꯧ ꯍꯥꯏꯕꯅꯣ? ꯕꯕꯥ, ꯉꯁꯤꯗꯤ ꯅꯆꯥꯒꯤ ꯊꯃꯣꯏꯁꯤꯅ ꯀꯌꯥꯗ ꯄꯦꯟꯖꯔꯕ꯫ ꯅꯆꯥ ꯑꯩꯈꯣꯏꯅ ꯂꯥꯟꯈꯤꯕ ꯉꯥꯛꯇꯅꯦ, ꯕꯕꯥ꯫ ꯅꯆꯥ ꯑꯩꯈꯣꯏꯕꯨ ꯑꯃꯨꯛꯇ ꯉꯥꯛꯄꯤꯌꯨ꯫ ꯗꯗꯥ, ꯕꯕꯥꯒꯤ ꯃꯈꯣꯡ ꯄꯥꯏꯗꯨꯅ ꯈꯨꯔꯨꯝꯁꯤ꯫ ꯑꯝꯇ ꯉꯥꯏꯕꯤꯈꯣ꯫ ꯁꯣꯝ, ꯑꯩꯕꯨ ꯋꯥꯔꯧꯕꯤꯒꯅꯨ꯫ ꯑꯩꯗꯤ ꯇꯁꯦꯡꯅ ꯁꯣꯝꯕꯨ ꯃꯁꯛ ꯈꯪꯖꯗꯦ꯫ ꯗꯣꯛꯇꯔ, ꯑꯩꯕꯨ ꯋꯥꯈꯜ ꯇꯥꯍꯟꯕꯤꯌꯨ꯫ ꯍꯥꯟꯅꯁꯨ ꯋꯥꯔꯤꯁꯤ ꯇꯥꯕꯤꯔꯝꯃꯅꯤ꯫ ꯃꯥꯕꯨ ꯂꯥꯌꯦꯡꯕꯗ ꯑꯩꯈꯣꯏ ꯄꯨꯝꯅꯃꯛꯀꯤ ꯃꯇꯦꯡ ꯆꯪꯉꯤ, ꯍꯣꯏ꯫ ꯅꯤꯡꯊꯦꯝ꯫ ꯍꯥꯏ꯫ ꯑꯩꯁꯤ ꯈꯤꯇꯪ ꯉꯟꯅ ꯂꯥꯛꯀꯦꯅ ꯇꯧꯕꯅꯤ꯫ ꯍꯣꯏ꯫ ꯑꯩꯈꯣꯏ ꯅꯔꯁꯇꯨ ꯅꯠꯇ꯭ꯔꯣ ꯅꯪꯕꯣ? ꯗꯣꯛꯇꯔ, ꯃꯥꯁꯤ ꯑꯩꯒꯤ ꯂꯤꯒꯦꯜ ꯑꯦꯗꯚꯥꯏꯖꯔ ꯑꯦꯗꯚꯣꯀꯦꯠ ꯆꯤꯡꯂꯦꯝꯕꯤ꯫ ꯃꯥꯅꯤ꯫ ꯁꯛ ꯌꯥꯝ ꯃꯥꯟꯅꯕ ꯑꯃ ꯑꯩꯈꯣꯏ ꯁ꯭ꯇꯥꯐ ꯅꯔꯁꯇ꯫ ꯃꯥꯒꯤ ꯃꯆꯦꯅꯦ ꯑꯩ꯫ ꯑꯣꯀꯦ꯫ ꯑꯗꯨꯗꯤ ꯑꯩꯈꯣꯏ ꯑꯣꯕꯖꯥꯔꯕꯦꯁꯟ ꯆꯠꯊꯖꯔꯤ꯫ ꯃꯣꯅꯤꯇꯔ ꯈꯤꯟꯕ ꯀꯥ ꯑꯁꯣꯝꯗ ꯇꯥꯒꯅꯤ, ꯎꯒꯅꯤ꯫ ꯑꯁꯣꯝꯗ ꯉꯥꯏꯍꯥꯛꯇꯪ ꯂꯦꯡꯁꯤꯟꯕꯤꯔꯣꯀꯣ꯫ ꯍꯣꯏ, ꯅꯤꯡꯊꯦꯝ, ꯑꯩ ꯑꯁꯣꯝ ꯀꯥꯗ ꯂꯩꯔꯝꯒꯦꯀꯣ꯫ ꯀꯩꯒꯤꯅꯣ ꯗꯗꯥ, ꯅꯪꯅ ꯑꯁꯨꯛ ꯌꯥꯝꯅ ꯀꯣꯏꯔꯤꯕ? ꯑꯩꯅ ꯑꯁꯨꯛ ꯀꯨꯏꯅ ꯍꯣꯁꯄꯤꯇꯥꯜꯁꯤꯗ ꯂꯩꯕꯁꯤꯗ ꯅꯪꯗꯤ ꯅꯣꯡꯃꯇꯁꯨ ꯂꯥꯛꯄꯤꯗꯦ, ꯕꯕꯥꯁꯨ ꯂꯥꯛꯄꯤꯗꯦ꯫ ꯑꯩꯅ ꯍꯣꯁꯄꯤꯇꯥꯜꯁꯤꯗ ꯂꯥꯛꯅꯕ ꯍꯥꯏꯗꯨꯅ ꯄꯥꯎ ꯀꯌꯥ ꯆꯦꯟꯖꯈ꯭ꯔꯕꯁꯨ ꯅꯣꯏꯗꯤ ꯅꯣꯡꯃꯇꯁꯨ ꯂꯥꯛꯄꯤꯗꯦ꯫ ꯑꯗꯨꯒ ꯉꯁꯤ ꯅꯣꯏꯅ ꯍꯣꯁꯄꯤꯇꯥꯜꯁꯤꯗ ꯂꯥꯛꯑꯒ ꯑꯩꯕꯨ ꯂꯝꯂꯥꯟꯕꯤꯗꯧꯅ ꯃꯤꯇꯣꯞꯇꯧꯅ ꯈꯟꯕ ꯃꯥꯜꯂꯤ ꯅꯣꯏ꯫ ꯍꯣꯏ, ꯑꯩꯒꯤ ꯏꯐꯝꯗ ꯀꯔꯤꯒꯨꯝꯕ ꯑꯃ ꯊꯣꯛꯈ꯭ꯔꯦ ꯍꯥꯏꯕꯗꯤ ꯑꯩꯁꯨ ꯈꯪꯉꯦ꯫ ꯑꯗꯨꯕꯨ ꯑꯩ ꯃꯤꯡꯁꯦꯜꯗ ꯌꯦꯡꯕ ꯃꯇꯝꯗ ꯑꯩꯒꯤ ꯃꯥꯏꯊꯣꯡ, ꯑꯩꯒꯤ ꯍꯛꯆꯥꯡ, ꯃꯁꯤ ꯄꯨꯝꯅꯃꯛ ꯑꯩꯒꯤ ꯍꯛꯆꯥꯡ ꯑꯃꯇ ꯅꯠꯇꯦ꯫ ꯁꯤꯒꯤ ꯍꯛꯆꯥꯡꯁꯦ ꯑꯋꯥꯏꯕ ꯍꯛꯆꯥꯡꯅꯤ꯫ ꯑꯩꯒꯤ ꯊꯋꯥꯏꯁꯦ ꯑꯍꯤꯡꯕ ꯊꯋꯥꯏꯅꯤ꯫ ꯑꯩ ꯅꯪꯒꯤ ꯇꯝꯐꯥꯅꯤ, ꯗꯗꯥ꯫ ꯑꯩꯅ ꯑꯃꯨꯛꯀꯁꯨ ꯍꯟꯅ ꯍꯥꯏꯖꯔꯤꯕꯁꯤꯅꯤ, ꯁꯣꯝꯅ ꯀꯅꯥꯒꯨꯝꯕ ꯈꯔꯗꯒꯤ ꯑꯩꯒꯤ ꯇꯝꯐꯥ ꯑꯃꯗꯤ ꯑꯩꯒꯤ ꯄꯨꯟꯁꯤꯒꯤ ꯋꯥꯔꯤꯕꯨ ꯇꯥꯔꯨꯔꯒ ꯑꯩꯒꯤ ꯄꯨꯟꯁꯤꯗ ꯀꯔꯦꯝꯅꯒꯦ ꯍꯥꯏꯅ ꯈꯟꯕꯤꯒꯅꯨ꯫ ꯅꯠꯇꯦ꯫ ꯑꯩꯒꯤ ꯇꯝꯐꯥꯗꯤ ꯂꯩꯈꯤꯗꯕ ꯀꯨꯏꯔꯦ꯫ ꯑꯗꯨꯝꯅ ꯍꯥꯏꯕꯤꯒꯅꯨ, ꯗꯗꯥ꯫ ꯑꯩ ꯅꯪꯒꯤ ꯇꯝꯐꯥꯅꯦ꯫ ꯅꯠꯇꯦ, ꯅꯪ ꯑꯩꯒꯤ ꯇꯝꯐꯥ ꯅꯠꯇꯦ꯫ ꯐꯔꯦ, ꯐꯔꯦ, ꯗꯗꯥ꯫ ꯑꯗꯨꯗꯤ ꯑꯩꯈꯣꯏꯅꯤꯒꯤ ꯄꯨꯟꯁꯤꯒꯤ ꯃꯔꯤ ꯂꯩꯅꯕ ꯋꯥꯔꯤ ꯃꯊꯪ ꯃꯊꯪ ꯂꯤꯊꯖꯔꯛꯀꯦ꯫ ꯃꯁꯤꯗ ꯀꯔꯤ ꯆꯤꯠꯊꯕ ꯌꯥꯎꯕꯤꯔꯤꯕꯒꯦ ꯌꯦꯡꯕꯤꯌꯨ꯫ ꯅꯤꯡꯁꯤꯡꯂꯤꯕ꯭ꯔꯥ? ꯑꯗꯨꯉꯩ 2012ꯀꯤ ꯁꯖꯤꯕꯨꯒꯤ ꯅꯣꯡꯃ ꯄꯥꯟꯕ ꯆꯩꯔꯥꯎꯕ ꯅꯨꯃꯤꯠꯇ ꯑꯩꯈꯣꯏꯅꯤꯅ ꯆꯩꯔꯥꯎ ꯆꯤꯡ ꯀꯥꯈꯤꯕꯒꯤ ꯋꯥꯔꯤꯗꯣ꯫ ꯋꯥꯔꯤꯁꯤ ꯀꯅꯥꯁꯨ ꯈꯪꯗꯕ ꯅꯪ ꯑꯩ ꯈꯛꯀꯤ ꯋꯥꯔꯤ ꯅꯠꯇ꯭ꯔꯥ? ꯆꯨꯝꯃꯦ꯫ ꯋꯥꯔꯤꯁꯤꯡꯗꯨꯗꯤ ꯂꯣꯏꯅ ꯆꯨꯝꯃꯦ꯫ ꯑꯗꯨꯕꯨ ꯅꯪꯗꯤ ꯑꯩꯒꯤ ꯇꯝꯐꯥ ꯅꯠꯇꯦ꯫ ꯑꯩꯒꯤ ꯇꯝꯐꯥꯗꯤ ꯂꯩꯈꯤꯗꯕ ꯀꯨꯏꯔꯦ꯫ ꯑꯗꯨꯝꯅ ꯍꯥꯏꯕꯤꯒꯅꯨ ꯗꯗꯥ, ꯑꯩ ꯅꯪꯒꯤ ꯇꯝꯐꯥꯅꯦ ꯍꯥꯏꯕ꯫ ꯅꯪ ꯑꯩꯒꯤ ꯇꯝꯐꯥ ꯁꯨꯡꯅꯠ ꯅꯠꯇꯦ꯫ ꯑꯩ ꯍꯧꯖꯤꯛ ꯀꯔꯤ ꯇꯧꯔꯒꯗꯤ ꯅꯪꯒꯤ ꯇꯝꯐꯥꯅꯦ ꯍꯥꯏꯕ ꯊꯥꯖꯒꯗꯒꯦ ꯗꯗꯥ? ꯍꯥꯏꯕꯤꯌꯨ ꯗꯗꯥ, ꯑꯩ ꯍꯧꯖꯤꯛ ꯀꯔꯤ ꯇꯧꯔꯒꯗꯤ ꯅꯪꯒꯤ ꯇꯝꯐꯥꯅꯦ ꯍꯥꯏꯕ? ꯐꯔꯦ, ꯅꯪꯅ ꯑꯩꯒꯤ ꯇꯝꯐꯥꯅꯤ ꯍꯥꯏꯔꯕꯅꯤꯅ, ꯅꯪ ꯑꯩꯒꯤ ꯋꯥꯍꯪ ꯑꯅꯤꯒꯤ, ꯁꯨꯞꯅꯒꯤ ꯑꯩꯒꯤ ꯋꯥꯍꯪ ꯑꯅꯤꯒꯤ ꯄꯥꯎꯈꯨꯝ ꯄꯤꯕ ꯇꯥꯏ꯫ ꯑꯩꯈꯣꯏꯅꯤꯒꯤ ꯄꯨꯟꯁꯤꯒꯤ ꯃꯔꯤ ꯂꯩꯅꯕ ꯋꯥꯍꯪꯒꯤ ꯄꯥꯎꯈꯨꯝ ꯄꯨꯝꯅꯃꯛ ꯑꯩꯅ ꯄꯤꯒꯅꯤ꯫ ꯑꯗꯨꯗꯤ ꯍꯥꯏꯌꯨ꯫ ꯑꯩꯒꯤ ꯑꯍꯥꯟꯕ ꯋꯥꯍꯪ, ꯅꯪꯅ ꯑꯩꯒꯤ ꯑꯁꯦꯡꯕ ꯇꯝꯐꯥꯃꯛꯇ ꯑꯣꯏꯔꯕꯗꯤ ꯅꯪꯕꯨ ꯀꯅꯥꯅ ꯍꯥꯠꯄꯅꯣ? ꯑꯩꯒꯤ ꯑꯅꯤꯁꯨꯕ ꯋꯥꯍꯪ, ꯑꯩꯈꯣꯏꯅꯤ ꯄꯨꯟꯁꯤꯒꯤ ꯈꯣꯡꯂꯣꯏ ꯑꯣꯏꯃꯤꯟꯅꯁꯤ ꯍꯥꯏꯗꯨꯅ ꯆꯦꯟꯕ ꯅꯨꯃꯤꯠꯇꯨꯒꯤ ꯀꯅꯥꯁꯨ ꯈꯪꯗ꯭ꯔꯕ, ꯃꯤꯁꯤꯡ ꯃꯤꯅꯥꯈꯣꯜ ꯇꯥꯗ꯭ꯔꯕ ꯑꯍꯤꯡꯗꯨꯗ ꯑꯩꯈꯣꯏꯅꯤ ꯀꯔꯤ ꯀꯧꯅꯁꯤꯅ ꯍꯥꯏꯅꯈꯤ? ꯈꯨꯝꯃꯣ! ꯅꯪꯅ ꯑꯩꯒꯤ ꯇꯝꯐꯥ ꯑꯁꯦꯡꯕꯃꯛꯇ ꯑꯣꯏꯔꯕꯗꯤ ꯅꯪꯕꯨ ꯀꯅꯥꯅ ꯍꯥꯠꯄꯅꯣ ꯍꯥꯏꯌꯣ! ꯑꯩꯗꯤ ꯀꯅꯥꯅꯁꯨ ꯍꯥꯠꯇꯤꯌꯦ꯫ ꯑꯩꯗꯤ ꯅꯪꯒꯤ ꯅꯃꯥꯡꯗ ꯂꯦꯞꯂꯤꯁꯤꯗꯤ ꯗꯗꯥ꯫ ꯑꯩ ꯅꯪꯒꯤ ꯇꯝꯐꯥꯅꯦ꯫ ꯑꯗꯨꯗꯤ ꯅꯪꯅ ꯉꯥꯡꯉꯤ ꯄꯨꯝꯅꯃꯛ ꯑꯣꯏꯗꯕꯅꯦ, ꯃꯤꯅꯝꯕꯅꯦ, ꯅꯝꯊꯥꯛꯅꯦ꯫ ꯅꯪꯕꯨ ꯍꯥꯠꯂꯦ ꯍꯥꯏꯕꯒꯤꯗꯃꯛ ꯑꯩ ꯖꯦꯜꯗ ꯂꯩꯔꯨꯔꯕꯅꯦ꯫ ꯑꯩꯒꯤ ꯌꯨꯝ ꯃꯩ ꯊꯥꯗꯣꯛꯄꯤꯈ꯭ꯔꯕꯅꯦ꯫ ꯑꯩꯒꯤ ꯁꯣꯜꯂꯕꯤ ꯏꯃꯥꯗꯣ BP stroke ꯇꯧꯗꯨꯅ ꯁꯤꯈ꯭ꯔꯕꯅꯦ꯫ ꯑꯩꯒꯤ ꯂꯥꯏꯐ ꯀꯦꯔꯤꯌꯔ ꯄꯨꯡꯂꯣꯏ ꯂꯣꯏꯈ꯭ꯔꯕꯅꯦ꯫ ꯑꯗꯨ ꯅꯪ ꯀꯅꯥꯅꯁꯨ ꯍꯥꯠꯇꯦ꯫ ꯅꯪ ꯁꯤꯗꯦ ꯍꯥꯏꯕꯗꯨꯗꯤ ꯅꯪ ꯑꯩꯒꯤ ꯇꯝꯐꯥ ꯁꯨꯡꯅꯠ ꯅꯠꯇꯦ꯫ ꯊꯋꯥꯏꯒꯤ ꯊꯋꯥꯏ꯫ ꯅꯪꯗꯤ ꯑꯩꯒꯤ ꯊꯋꯥꯏꯒꯤ ꯊꯋꯥꯏ꯫ ꯑꯩꯈꯣꯏꯅꯤꯅ ꯆꯦꯟꯕꯒꯤ ꯅꯨꯃꯤꯠ, ꯑꯍꯤꯡꯗ ꯃꯤꯆꯤꯛ ꯃꯤꯔꯥꯎꯈꯣꯜ ꯇꯥꯗ꯭ꯔꯕ ꯃꯇꯝꯗ ꯅꯪꯅ ꯑꯩꯉꯣꯟꯗ ꯃꯤꯡ ꯀꯧꯅꯕ ꯅꯨꯡꯉꯥꯏꯇꯦ ꯍꯥꯏꯗꯅ ꯊꯋꯥꯏꯒꯤ ꯊꯋꯥꯏ ꯀꯧꯁꯦ ꯍꯥꯏꯈꯤꯕ ꯅꯠꯇ꯭ꯔꯥ? ꯃꯁꯤ ꯅꯠꯇ꯭ꯔꯥ ꯅꯪꯒꯤ ꯑꯅꯤꯁꯨꯕ ꯋꯥꯍꯪꯒꯤ ꯄꯥꯎꯈꯨꯝ? ꯆꯨꯝꯃꯤ꯫ ꯀꯅꯥꯁꯨ ꯈꯪꯗ꯭ꯔꯕ, ꯃꯤꯁꯤꯡ ꯃꯤꯔꯥꯎꯈꯣꯜ ꯇꯥꯗ꯭ꯔꯕ ꯑꯍꯤꯡꯗꯨꯗ ꯑꯩꯈꯣꯏꯅꯤ ꯊꯋꯥꯏꯒꯤ ꯊꯋꯥꯏ ꯀꯧꯅꯁꯦꯅ ꯍꯥꯏꯅꯈꯤꯕꯅꯦ꯫ ꯑꯗꯨ ꯅꯪ ꯑꯝꯇ ꯈꯨꯝꯃꯣ꯫ ꯅꯪꯅ ꯑꯩꯒꯤ ꯇꯝꯐꯥ ꯑꯁꯦꯡꯕ ꯑꯣꯏꯔꯕꯗꯤ ꯅꯪꯕꯨ ꯍꯥꯠꯄ ꯃꯤꯗꯣ ꯑꯩꯉꯣꯟꯗ ꯍꯥꯏꯌꯣ꯫ ꯅꯪꯕꯨ ꯍꯥꯠꯂꯦ ꯍꯥꯏꯕꯒꯤꯗꯃꯛ ꯑꯩ ꯊꯥ ꯀꯌꯥ ꯖꯦꯜꯗ ꯂꯩꯔꯨꯔꯕꯅꯦ꯫ ꯑꯩꯒꯤ ꯃꯔꯨꯞ ꯏꯟꯁꯄꯦꯛꯇꯔ ꯈꯥꯒꯦꯝꯕ ꯑꯃꯗꯤ ꯑꯩꯒꯤ ꯃꯔꯨꯞ ꯑꯦꯗꯚꯣꯀꯦꯠ ꯆꯤꯡꯂꯦꯝꯕꯤ ꯑꯅꯤꯒꯤ ꯃꯇꯦꯡꯗꯒꯤ ꯑꯩ ꯖꯦꯜꯗꯒꯤ ꯊꯣꯛꯂꯛꯈꯤꯕꯅꯦ꯫ ꯍꯥꯏꯌꯣ꯫ ꯁꯦ, ꯅꯪꯅ ꯑꯩꯒꯤ ꯇꯝꯐꯥ ꯑꯁꯦꯡꯕ ꯑꯣꯏꯔꯕꯗꯤ ꯅꯪꯕꯨ ꯍꯥꯠꯄ ꯃꯤꯗꯣ ꯑꯩꯉꯣꯟꯗ ꯍꯥꯏꯌꯣ꯫ ꯁꯦ, ꯅꯪꯕꯨ ꯍꯥꯠꯄ ꯃꯤꯗꯣ ꯑꯩꯉꯣꯟꯗ ꯑꯝꯇ ꯍꯥꯏꯌꯣ ꯁꯦ꯫ ꯈꯥꯒꯦꯝꯕ, ꯈꯥꯒꯦꯝꯕ, ꯈꯥꯒꯦꯝꯕ꯫ ꯅꯍꯥꯛ ꯅꯣꯡꯃ ꯅꯨꯃꯤꯗꯥꯡ ꯏꯟꯁꯄꯦꯛꯇꯔ ꯈꯥꯒꯦꯝꯕ ꯀꯧꯕ ꯅꯃꯥꯟꯅꯕ ꯑꯃꯒ ꯆꯥꯛ ꯆꯥꯅꯕ ꯆꯠꯈꯤ꯫ ꯆꯨꯝꯃꯦ, ꯆꯨꯝꯃꯦ꯫ ꯃꯔꯨꯞ, ꯃꯈꯥ꯫ ꯑꯩꯗꯤ ꯁꯣꯝꯗ ꯅꯪ ꯂꯩꯔꯝꯒꯗ꯭ꯔꯅ ꯀꯣꯏꯊꯤ ꯊꯤꯔꯦ, ꯑꯗꯨꯒ ꯅꯪꯅ ꯁꯤꯗ ꯑꯃꯨꯛ ꯂꯩꯔꯝꯃꯦ꯫ ꯑꯩ ꯈꯤꯇꯪ ꯊꯦꯡꯈ꯭ꯔꯦ꯫ ꯍꯣꯏ, ꯆꯠꯁꯤ ꯃꯔꯨꯞ꯫ ꯗꯣꯛꯇꯔ, ꯃꯥꯁꯤ ꯑꯩꯒꯤ ꯃꯔꯨꯞꯅꯦ, ꯏꯟꯁꯄꯦꯛꯇꯔ ꯈꯥꯒꯦꯝꯕ꯫ ꯀꯔꯤ? ꯃꯄꯥꯟꯗ ꯉꯥꯛꯇ ꯂꯩꯕꯤꯌꯨꯕ꯫ ꯅꯠꯇꯦ, ꯃꯥꯁꯤ ꯑꯩꯒꯤ ꯀꯦꯁ ꯑꯗꯨꯒꯤ I O ꯅꯤ, ꯗꯣꯛꯇꯔ꯫ ꯃꯐꯝꯁꯤꯗ ꯆꯠꯊꯗꯦ, ꯃꯄꯥꯟꯗ ꯉꯥꯛꯇ ꯂꯩꯕꯤꯌꯨ꯫ ꯑꯩ ꯌꯥꯅꯤꯅꯦ ꯃꯔꯨꯞ꯫ ꯑꯩ ꯑꯁꯤ ꯂꯩꯔꯝꯃꯒꯦ꯫ ꯅꯪ ꯈꯤꯇꯪꯗꯤ ꯊꯨꯔꯛꯄ ꯌꯥꯕ ꯌꯦꯡꯉꯨꯀꯣ꯫ ꯑꯩ ꯑꯁꯤ ꯂꯩꯔꯝꯃꯒꯦ꯫ ꯍꯣꯏ꯫ ꯁꯤ, ꯈꯨꯝꯃꯣ꯫ ꯅꯪ ꯑꯝꯇ ꯍꯥꯏꯌꯣ꯫ ꯅꯪꯅ ꯑꯩꯒꯤ ꯇꯝꯐꯥ ꯑꯁꯦꯡꯕ ꯑꯣꯏꯔꯕꯗꯤ ꯅꯪꯕꯨ ꯀꯅꯥꯅ ꯍꯥꯠꯄꯅꯣ ꯍꯥꯏꯌꯣ꯫ ꯅꯪꯕꯨ ꯍꯥꯠꯄ ꯃꯤꯗꯣ ꯑꯩꯉꯣꯟꯗ ꯍꯥꯏꯌꯣ꯫ ꯅꯪꯕꯨ ꯍꯥꯠꯄ ꯃꯤꯗꯣ ꯑꯩꯉꯣꯟꯗ ꯑꯝꯇ ꯍꯥꯏꯌꯣ ꯁꯦ꯫ ꯋꯥꯍꯪꯗꯣ ꯑꯣꯟꯅꯔꯦ꯫ ꯑꯩꯗꯤ ꯀꯅꯥꯅꯁꯨ ꯍꯥꯠꯇꯤꯌꯦ꯫ ꯑꯩꯗꯤ ꯅꯪꯒꯤ ꯅꯃꯥꯡꯗ ꯂꯦꯞꯂꯤꯁꯤꯗꯤ꯫ ꯑꯩ ꯅꯪꯒꯤ ꯇꯝꯐꯥꯅꯦ꯫ ꯑꯗꯨꯗꯤ ꯅꯪꯅ ꯉꯥꯡꯉꯤ ꯄꯨꯝꯅꯃꯛꯇꯣ ꯑꯣꯏꯗꯕꯅꯦ, ꯃꯤꯅꯝꯕꯅꯦ꯫ ꯅꯪ ꯑꯩꯒꯤ ꯇꯝꯐꯥ ꯁꯨꯔ ꯅꯠꯇꯦ꯫ ꯐꯔꯦ, ꯐꯔꯦ, ꯗꯗꯥ꯫ ꯗꯗꯥꯅ ꯑꯩꯁꯦ ꯅꯪꯒꯤ ꯇꯝꯐꯥꯅꯤ ꯍꯥꯏꯕꯁꯤꯗ ꯂꯧꯁꯤꯟꯕꯤꯔꯔꯣꯏꯗꯕ ꯅꯠꯇ꯭ꯔꯥ? ꯕꯕꯥꯅꯁꯨ ꯅꯪꯒꯤ ꯅꯆꯥꯅꯨꯄꯤ ꯇꯝꯐꯥꯅꯤ ꯍꯥꯏꯕꯁꯤꯗ ꯌꯥꯕꯤꯔꯔꯣꯏꯗꯕ ꯅꯠꯇ꯭ꯔꯥ? ꯅꯣꯏꯅ ꯄꯥꯝꯃꯤꯁꯦ ꯑꯩꯅ ꯁꯤꯕꯗꯣ ꯅꯠꯇ꯭ꯔꯣ? ꯏꯃꯥ, ꯍꯥꯏꯗꯦ꯫ ꯑꯩꯅ ꯁꯤꯔꯒ ꯅꯣꯏ ꯄꯦꯜꯂꯗꯕ ꯅꯠꯇ꯭ꯔꯥ? ꯑꯩꯅ ꯁꯤꯔꯒ ꯅꯣꯏ ꯄꯦꯜꯂꯗꯕ꯫ ꯗꯣꯛꯇꯔ, ꯍꯧꯖꯤꯛ ꯑꯣꯏꯔꯤꯕ ꯃꯑꯣꯡꯁꯤ ꯀꯩꯅꯣ, ꯗꯣꯛꯇꯔ? ꯁꯣꯝꯒꯤ ꯑꯥꯏꯑꯣꯅꯤ ꯍꯥꯏꯔꯤꯕ ꯈꯥꯒꯦꯝꯕ ꯍꯥꯏꯔꯤꯕ ꯃꯤꯁꯛꯁꯤ ꯁꯣꯝꯒ ꯀꯌꯥꯝ ꯅꯛꯅ ꯂꯣꯏꯅꯕ ꯃꯤꯁꯛ? ꯗꯣꯛꯇꯔ, ꯏꯟꯁꯄꯦꯛꯇꯔ ꯈꯥꯒꯦꯝꯕꯁꯦ ꯑꯩꯒ ꯄꯤꯁꯛ ꯄꯤꯛꯂꯤꯉꯩꯗ ꯌꯥꯝ ꯅꯨꯡꯁꯤꯅ ꯆꯥꯛ ꯄꯨꯈꯝ ꯑꯃꯠꯇꯗ ꯅꯝꯃꯤꯟꯅꯗꯨꯅ ꯆꯥꯃꯤꯟꯅꯔꯛꯄ, ꯌꯥꯝ ꯅꯨꯡꯁꯤꯅ ꯍꯧꯃꯤꯟꯅꯔꯛꯄ ꯑꯩꯒꯤ ꯃꯔꯨꯞꯅꯤ꯫ ꯑꯗꯨꯒ ꯁꯣꯝꯒꯤ ꯂꯩꯈꯤꯗ꯭ꯔꯕꯤ ꯂꯣꯏꯅꯕꯤ ꯑꯣꯏꯔꯝꯕ ꯇꯝꯐꯥ ꯍꯥꯏꯔꯤꯕꯁꯤꯒ ꯍꯥꯏꯔꯤꯕ ꯈꯥꯒꯦꯝꯕ ꯍꯥꯏꯔꯤꯕ ꯃꯤꯁꯛꯁꯤꯒ ꯑꯩꯈꯣꯏꯒꯤ ꯂꯣꯟꯗ ꯀꯔꯤ ꯍꯥꯏꯖꯕ ꯇꯥꯔꯦ? ꯑꯩꯈꯣꯏꯒꯤ ꯇꯣꯔꯣꯛ ꯈꯣꯟꯗꯥꯅꯕ ꯀ ꯍꯥꯏꯅꯕ, ꯅꯛꯅ ꯂꯣꯏꯅꯕꯒꯨꯝꯕ ꯀꯔꯤ? ꯗꯣꯛꯇꯔ, ꯑꯩꯒꯤ ꯂꯩꯈꯤꯗ꯭ꯔꯕꯤ ꯇꯝꯐꯥꯅꯗꯤ ꯑꯩꯒꯤ ꯃꯔꯨꯞ ꯈꯥꯒꯦꯝꯕꯕꯨ ꯃꯁꯛ ꯈꯪꯗꯦ꯫ ꯃꯔꯝꯗꯤ ꯇꯝꯐꯥꯒ ꯑꯩꯈꯣꯏꯅꯤ ꯆꯤꯟꯕꯥꯟ ꯄꯨꯟꯁꯤꯗ ꯆꯠꯃꯤꯟꯅꯕꯗꯨꯒ ꯑꯩꯒꯤ ꯇꯝꯐꯥꯅ ꯂꯩꯈꯤꯗ꯭ꯔꯕ ꯃꯇꯝꯗꯨꯒ ꯌꯥꯝꯅ ꯇꯦꯜꯂꯕ ꯃꯇꯝꯅꯤ꯫ ꯑꯩꯈꯣꯏꯅꯤ ꯆꯤꯟꯕꯥꯟꯃꯤꯟꯅꯔꯀꯥꯟꯗ ꯑꯩꯒꯤ ꯃꯔꯨꯞ ꯈꯥꯒꯦꯝꯕ ꯑꯩꯈꯣꯏꯗ ꯑꯃꯨꯛꯇ ꯂꯥꯛꯈꯤꯗ꯭ꯔꯦ꯫ ꯃꯤ ꯑꯃꯒꯤ ꯊꯋꯥꯏ ꯄꯨꯟꯁꯤ ꯀꯟꯕꯤꯕ ꯍꯥꯏꯕꯁꯤꯗꯒꯤ ꯍꯦꯟꯅ ꯃꯃꯜ ꯌꯥꯝꯕ ꯗꯥꯟ ꯑꯃꯃꯨꯛ ꯂꯩꯇꯕꯅꯤ꯫ ꯉꯥꯏꯍꯥꯛ ꯋꯥꯃꯤꯟꯅꯔꯦ, ꯉꯥꯏꯍꯥꯛꯇꯪ ꯂꯦꯡꯁꯤꯟꯕꯤꯌꯨ꯫ ꯗꯣꯛꯇꯔ! ꯇꯝꯐꯥ! ꯑꯩꯅ ꯍꯧꯖꯤꯛ ꯊꯥꯡꯒꯗꯧꯔꯤꯕ ꯈꯣꯡꯊꯥꯡꯁꯦ ꯀꯗꯣꯝꯗꯅꯣ? ꯃꯁꯛ ꯁꯨꯈꯪ ꯈꯪꯗꯕꯤ ꯂꯝꯂꯥꯟꯕꯤ ꯅꯨꯄꯤ ꯑꯃꯅ ꯅꯪꯒꯤ ꯊꯋꯥꯏꯅꯤ, ꯑꯩꯒꯤ ꯇꯝꯐꯥꯅꯤ ꯍꯥꯏꯗꯨꯅ ꯃꯥꯡꯗ ꯂꯦꯞꯇꯨꯅ ꯂꯩꯔꯦ꯫ ꯑꯩꯅ ꯂꯧꯒꯗꯧꯔꯤꯕ ꯐꯤꯕꯝꯁꯤꯕꯨ ꯀꯔꯤꯅꯣ, ꯇꯝꯐꯥ? ꯅꯤꯡꯊꯦꯝꯕ, ꯑꯩꯁꯨ ꯅꯈꯣꯏꯒꯤ ꯋꯥꯔꯤ ꯂꯣꯏ ꯇꯥꯔꯦ, ꯅꯤꯡꯊꯦꯝꯕ꯫ ꯆꯤꯡꯂꯦꯝꯕꯤ, ꯍꯧꯖꯤꯛ ꯑꯣꯏꯔꯤꯕ ꯐꯤꯕꯝꯁꯤꯗ ꯑꯩꯅ ꯂꯧꯒꯗꯧꯕ ꯐꯤꯔꯦꯞꯁꯦ ꯑꯩ ꯍꯥꯏꯐꯝ ꯈꯪꯗ꯭ꯔꯦ꯫ ꯑꯗꯨ ꯅꯤꯡꯊꯦꯝ, ꯑꯩ ꯍꯥꯏꯒꯦꯕ꯫ ꯉꯁꯤ ꯑꯩꯅ ꯍꯥꯏꯒꯗꯧꯔꯤꯕ ꯋꯥꯁꯦ ꯅꯨꯄꯤ ꯑꯃ ꯑꯣꯏꯅꯅꯤ꯫ ꯍꯣꯏ, ꯑꯩꯈꯣꯏ ꯑꯅꯤ ꯑꯍꯜ ꯂꯃꯟꯁꯤꯡꯅ ꯌꯨꯝꯕꯥꯟ ꯄꯨꯟꯁꯤꯗ ꯆꯠꯂꯣ ꯇꯥꯛꯄꯤꯕꯗꯒꯤ ꯂꯨꯍꯣꯡꯕꯒꯤ ꯑꯌꯥꯕꯁꯨ ꯄꯤꯊꯣꯛꯈ꯭ꯔꯦ꯫ ꯑꯩꯁꯨ ꯑꯗꯣꯝꯒꯤ ꯄꯨꯟꯁꯤꯕꯨ ꯀꯜꯂꯛꯆꯕ ꯃꯤꯁꯛ ꯑꯃꯈꯛꯅꯤ꯫ ꯑꯗꯨꯕꯨ ꯉꯁꯤ ꯊꯣꯏꯕꯤꯅꯥꯎꯒꯤ ꯋꯥꯍꯩꯁꯤꯡ ꯇꯥꯔꯨꯔꯒ, ꯃꯥꯒꯤ ꯃꯤꯠꯀꯤ ꯄꯤꯔꯥꯡ ꯎꯔꯨꯔꯒ, ꯑꯩꯒꯤ ꯊꯃꯣꯏ ꯑꯁꯤꯅ ꯈꯜꯂꯤ, ꯃꯍꯥꯛ ꯅꯪꯒꯤ ꯇꯝꯐꯥꯅꯤ ꯅꯤꯡꯊꯦꯝ꯫ ꯅꯈꯣꯏ ꯑꯅꯤꯒꯤ ꯋꯥꯔꯤꯁꯤꯗꯤ ꯇꯥꯏꯕꯪꯒꯤ ꯁꯛꯇꯤ ꯑꯃꯠꯇꯅ ꯃꯨꯊꯠꯄ ꯉꯝꯒꯗꯕ ꯋꯥꯔꯤ ꯅꯠꯇꯦ꯫ ꯅꯤꯡꯊꯦꯝꯕ, ꯅꯪ ꯇꯝꯐꯥꯕꯨ ꯂꯧꯁꯤꯟꯕꯤꯌꯨ, ꯅꯤꯡꯊꯦꯝ꯫ ꯆꯤꯂꯦꯝꯕꯤ, ꯅꯣꯏ ꯄꯨꯝꯅꯃꯛꯅ ꯑꯩꯉꯣꯟꯗ ꯍꯥꯏꯔꯤꯕ ꯋꯥꯐꯝꯁꯤ ꯀꯔꯤꯅꯣ? ꯅꯪ ꯇꯥꯍꯧꯕ ꯅꯠꯇ꯭ꯔꯥ? ꯍꯧꯖꯤꯛ ꯃꯥꯅ ꯍꯥꯏꯔꯤꯕ ꯋꯥꯍꯩ ꯄꯨꯝꯅꯃꯛ ꯆꯤꯝꯕꯥꯜꯒꯤ ꯋꯥꯍꯩ ꯅꯠꯇꯦ, ꯊꯃꯣꯏꯒꯤ ꯄꯥꯎꯗꯝꯅꯤ, ꯅꯤꯡꯊꯦꯝ꯫ ꯅꯪꯒꯤꯗꯃꯛ ꯍꯤꯡꯂꯤꯕ ꯊꯋꯥꯏ ꯑꯃꯅ ꯅꯪꯕꯨ ꯊꯃꯣꯏ ꯄꯥꯟꯕ ꯃꯤꯅꯤ ꯍꯥꯏꯔꯣꯏꯌꯦ ꯇꯥꯏꯕꯪꯅ꯫ ꯀꯔꯤꯒꯨꯝꯕ ꯃꯔꯣꯜ ꯊꯣꯛꯇ꯭ꯔꯕ ꯅꯨꯡꯒꯤ ꯃꯨꯔꯇꯤ ꯑꯃꯗ ꯂꯤꯔꯨꯕ ꯋꯥꯔꯤ ꯑꯣꯏꯔ ꯐꯥꯎꯕꯗ ꯃꯍꯤ ꯆꯦꯟꯒꯅꯤꯅꯦ ꯅꯨꯡꯒꯤ ꯊꯃꯣꯏꯗꯣ꯫ ꯇꯝꯐꯥꯅ ꯅꯪꯕꯨ ꯅꯨꯡꯁꯤ, ꯅꯪꯅꯁꯨ ꯇꯝꯐꯥꯕꯨ ꯅꯨꯡꯁꯤ꯫ ꯅꯈꯣꯏ ꯑꯅꯤꯒꯤ ꯅꯨꯡꯁꯤꯕꯒꯤ ꯃꯃꯥꯡꯗ ꯑꯩꯒꯤ ꯂꯨꯍꯣꯡꯕꯗꯤ ꯀꯥꯏꯈ꯭ꯔꯁꯅꯨꯗ꯫ ꯑꯁꯤꯕ ꯀꯧꯕ ꯂꯥꯏ ꯐꯥꯎꯕꯗ ꯉꯁꯤꯗꯤ ꯃꯥꯏꯊꯤꯔꯕꯅꯤ ꯅꯤꯡꯊꯦꯝ꯫ ꯅꯤꯡꯊꯦꯝꯕ, ꯅꯪ ꯇꯝꯐꯥꯕꯨ ꯂꯧꯁꯤꯟꯕꯤꯌꯨꯀꯣ꯫ ꯅꯪ ꯇꯝꯐꯥꯕꯨ ꯂꯧꯁꯤꯟꯕꯤꯌꯨꯀꯣ, ꯅꯤꯡꯊꯦꯝ꯫ ꯅꯤꯡꯊꯦꯝ, ꯅꯨꯄꯤꯒꯤ ꯑꯋꯥꯕꯗꯤ ꯅꯨꯄꯤꯇꯅ ꯈꯪꯕꯅꯤ, ꯅꯤꯡꯊꯦꯝ꯫ ꯇꯝꯐꯥ ꯌꯥꯎꯗ꯭ꯔꯕ ꯅꯪꯒꯤ ꯄꯨꯟꯁꯤꯗꯣ ꯄꯨꯟꯁꯤ ꯅꯠꯇꯤꯌꯦ, ꯅꯤꯡꯊꯦꯝꯕ꯫ ꯑꯟꯇꯤꯒ ꯑꯪꯀꯜꯒ ꯂꯦꯡꯁꯤꯟ ꯂꯥꯛꯄꯤꯔꯣ, ꯂꯥꯛꯄꯤꯔꯣ꯫ ꯇꯁꯦꯡꯅ ꯑꯩꯅ ꯊꯝꯖꯒꯗꯧꯔꯤꯕ ꯋꯥꯐꯝꯁꯤ ꯀꯅꯥꯒꯨꯝꯕꯒꯤ ꯊꯃꯣꯏ ꯀꯥꯏꯕ ꯌꯥꯏ, ꯀꯅꯥꯒꯨꯝꯕꯒꯤ ꯅꯨꯡꯉꯥꯏꯕ ꯌꯥꯏ꯫ ꯃꯁꯤ ꯅꯠꯇꯕ ꯑꯩꯈꯣꯏꯗ ꯃꯤꯅꯝꯕ ꯌꯥꯗꯕꯅꯤꯅ ꯑꯁꯦꯡꯕ ꯋꯥꯐꯝꯗꯨꯅꯤ ꯊꯝꯖꯒꯗꯧꯔꯤꯕꯁꯦ꯫ ꯑꯟꯇꯤ, ꯑꯟꯇꯤ ꯑꯃꯗꯤ ꯏꯕꯨꯡꯉꯣ ꯆꯤꯡꯁꯣꯝꯕꯅ ꯈꯨꯌꯥ ꯂꯨꯈꯨꯝ ꯁꯦꯟꯅꯖꯗꯨꯅ ꯁꯥꯡꯂꯕ ꯃꯇꯝ ꯀꯌꯥ ꯋꯥꯅ ꯍꯣꯠꯅꯖꯔꯛꯂꯤꯕ ꯑꯟꯇꯤꯒꯤ ꯏꯆꯥꯅꯨꯄꯤ ꯊꯣꯏꯕꯤꯅꯥꯎꯗꯤ ꯂꯩꯈꯤꯗ꯭ꯔꯦ꯫ ꯍꯤꯡꯂꯤꯕꯁꯤ ꯇꯝꯐꯥꯅꯤ, ꯑꯪꯀꯜꯒꯤ ꯏꯆꯥꯅꯨꯄꯤ ꯑꯗꯨꯒ ꯏꯕꯨꯡꯉꯣꯒꯤ ꯂꯣꯏꯅꯕꯤ꯫ ꯍꯣꯏ, ꯕꯣꯗꯤ ꯑꯁꯤꯗꯤ ꯏꯆꯥꯅꯨꯄꯤ ꯊꯣꯏꯕꯤꯅꯥꯎꯅꯤ, ꯑꯗꯨꯒ ꯃꯍꯥꯛꯀꯤ ꯊꯋꯥꯏ ꯑꯁꯤꯗꯤ ꯇꯝꯐꯥꯅꯤ꯫ ꯑꯩꯈꯣꯏꯅ ꯁꯥꯡꯂꯕ ꯃꯇꯝ ꯀꯌꯥ ꯑꯣꯕꯖꯥꯔꯕꯦꯁꯟ ꯆꯠꯊꯖꯔꯛꯄꯗ, ꯇ꯭ꯔꯤꯠꯃꯦꯟ ꯄꯤꯖꯔꯛꯄꯗ, ꯉꯁꯤ ꯐꯥꯎꯕꯗ ꯊꯦꯡꯅꯖꯔꯛꯄ, ꯅꯩꯅꯖꯕꯗ ꯃꯍꯥꯛꯁꯤ ꯑꯉꯥꯎꯕꯤꯁꯨ ꯅꯠꯇꯦ꯫ ꯃꯥꯅ ꯂꯤꯔꯤꯕ ꯋꯥꯔꯤ ꯄꯨꯝꯅꯃꯛ ꯇꯝꯐꯥꯒꯤ ꯄꯨꯟꯁꯤꯒꯤ ꯋꯥꯔꯤ ꯉꯥꯛꯇꯅꯤ꯫ ꯃꯁꯤꯒꯨꯝꯕꯁꯤ ꯊꯣꯛꯄ ꯂꯩꯈ꯭ꯔꯦ꯫ ꯌꯨꯔꯣꯞ ꯑꯃꯗꯤ ꯑꯃꯦꯔꯤꯀꯥꯒꯤ ꯂꯩꯕꯥꯛꯁꯤꯡꯗ, ꯀꯟꯇ꯭ꯔꯤꯁꯤꯡꯗ ꯊꯣꯛꯄ ꯂꯩꯈ꯭ꯔꯦ꯫ ꯌꯥꯝ ꯇꯥꯡꯅ ꯊꯣꯛꯄ ꯀꯦꯁ ꯑꯃꯈꯛꯅꯤ꯫ ꯑꯩꯈꯣꯏ ꯇꯣꯉꯥꯟ ꯇꯣꯉꯥꯟꯕ ꯂꯩꯕꯥꯛꯁꯤꯡꯒ ꯄꯥꯎ ꯊꯥꯅꯖꯔꯦ, ꯎꯅꯖꯔꯦ꯫ ꯑꯩꯈꯣꯏꯒꯤ ꯂꯝꯗꯝꯁꯤꯗꯁꯨ ꯊꯣꯛꯄ ꯂꯩꯕ ꯖꯥꯠꯅꯤ, ꯂꯣꯟ ꯂꯩꯔꯝꯃꯤ ꯏꯄꯥ ꯏꯄꯨꯗ, ꯀꯔꯤ ꯍꯥꯏꯔꯦ, ꯃꯤꯔꯥ ꯂꯝꯕꯥ ꯀꯥ ꯍꯥꯏꯅꯕꯗꯣ꯫ ꯁꯥꯏꯀꯣꯂꯣꯖꯤꯀꯦꯜ ꯇꯥꯔꯝꯗ ꯃꯁꯤ ꯋꯥꯛ ꯏꯟ ꯁꯣꯜ ꯀꯧꯏ꯫ ꯌꯥꯝꯅ ꯅꯤꯡꯉꯝꯗꯅ ꯁꯤꯈꯤꯕ ꯊꯋꯥꯏ ꯑꯃꯅ ꯄꯣꯛꯄꯗ ꯉꯥꯏꯔꯤꯕ ꯑꯉꯥꯡꯗ ꯆꯪꯁꯤꯟꯕꯁꯨ ꯌꯥꯎꯏ, ꯅꯠꯇ꯭ꯔꯒꯅ ꯅꯤꯡꯉꯝꯗꯅ ꯁꯤꯈꯤꯕ ꯊꯋꯥꯏ ꯑꯁꯤꯅ ꯑꯁꯤꯕ ꯍꯛꯆꯥꯡ ꯑꯃꯗ ꯑꯃꯨꯛ ꯆꯪꯁꯤꯟꯕꯅꯤ꯫ ꯏꯃꯥꯈꯣꯏꯅ ꯈꯪꯗꯕꯒꯤꯅꯤ꯫ ꯊꯣꯏꯕꯤꯅꯥꯎ ꯍꯤꯡꯂꯤꯉꯩ ꯃꯇꯝꯗ ꯃꯥꯒꯤ ꯄꯨꯟꯁꯤꯗ ꯑꯆꯤꯛꯄꯗ ꯀꯅꯥꯒꯨꯝꯕꯅ ꯃꯥꯕꯨ ꯍꯦꯛ ꯀꯧꯔꯛꯄꯒꯨꯝꯕ, ꯐꯤꯖꯤꯠ ꯐꯤꯅꯥꯗ ꯌꯥꯜꯂꯛꯄꯒꯨꯝꯕ ꯁꯥꯍꯨꯝ ꯁꯣꯏꯗꯅ ꯃꯉꯣꯟꯗ ꯈꯔ ꯄꯤꯔꯝꯒꯅꯤ꯫ ꯑꯩꯅ ꯑꯔꯣꯏꯕꯗ ꯊꯝꯖꯅꯤꯡꯕꯗꯤ, ꯗꯥꯏꯔꯦꯛꯇꯔꯒꯤ ꯀꯥꯗ ꯑꯟꯇꯤ ꯑꯪꯀꯜ ꯁꯣꯏ ꯇꯧꯕꯤꯕ ꯑꯃꯈꯛ ꯆꯪꯉꯤ꯫ ꯑꯗꯨꯒ ꯃꯁꯤꯗ ꯑꯩꯈꯣꯏꯅ ꯊꯣꯏꯕꯤꯅꯥꯎꯅꯤ, ꯇꯝꯐꯥꯅꯤ ꯍꯥꯏꯗꯨꯅ ꯌꯦꯠꯅꯔꯒꯗꯤ ꯃꯃꯩꯊꯪꯗ ꯃꯍꯥꯛ ꯁꯣꯏꯗꯅ ꯁꯨꯏꯁꯥꯏꯠ ꯑꯦꯇꯦꯝ ꯇꯧꯔꯛꯀꯅꯤ꯫ ꯍꯟꯗꯛꯇꯤ ꯃꯥꯕꯨ ꯀꯅꯥꯅꯁꯨ ꯀꯟꯕ ꯉꯝꯃꯣꯏ꯫ ꯑꯗꯨꯒ ꯃꯁꯤ ꯒꯨꯒꯜꯁꯇ ꯌꯦꯡꯉꯒꯁꯨ ꯈꯪꯕꯤꯒꯅꯤ, ꯔꯨꯠ ꯒꯣꯔꯃꯔꯤꯅ ꯏꯕ ꯂꯤꯂꯥ ꯂꯥꯏꯔꯤꯛ ꯑꯃꯈꯛ ꯂꯩꯕꯅꯤ, ꯗ ꯁ꯭ꯇ꯭ꯔꯦꯟꯖꯔꯁ ꯑꯃꯣꯡ ꯑꯁ ꯍꯥꯏꯅ꯫ ꯃꯁꯤꯗ ꯊꯣꯛꯄ ꯋꯥꯔꯤ ꯃꯌꯥꯝ ꯑꯃ, ꯃꯗꯨꯗꯤ ꯌꯥꯝ ꯁꯥꯡꯉꯅꯤ꯫ ꯃꯁꯤꯒꯤ ꯊꯧꯗꯣꯛꯁꯤꯗꯤ ꯑꯣꯏꯗꯕ ꯐꯤꯛꯁꯟꯅꯤ꯫ ꯃꯁꯤ ꯑꯟꯙꯕꯤꯁ꯭ꯋꯥꯁ ꯍꯥꯏꯇꯥꯔꯦ, ꯑꯃꯝꯕꯗ ꯊꯥꯖꯕ, ꯁꯨꯄꯔꯁꯇꯤꯁꯟꯅꯤ ꯍꯥꯏꯅ ꯂꯧꯕꯤꯒꯅꯨ꯫ ꯃꯁꯤꯒꯤ ꯋꯥꯔꯤꯁꯤꯗꯤ ꯁꯥꯏꯀꯣꯂꯣꯖꯤꯀꯦꯜ ꯇꯥꯔꯝꯗ ꯋꯥꯛ ꯏꯟ ꯁꯣꯜ ꯀꯧꯏ꯫ ꯁꯤꯗ ꯂꯣꯏꯖꯔꯦ꯫ ꯃꯥꯕꯨ ꯃꯄꯥꯡꯒꯜ ꯀꯟꯅꯕ ꯇ꯭ꯔꯤꯠꯃꯦꯟ ꯈꯔ ꯄꯤꯕ, ꯀꯥꯎꯟꯁꯤꯂꯤꯡ ꯄꯤꯒꯗꯕ ꯈꯛ ꯑꯩꯈꯣꯏꯒꯤ ꯏꯊꯧꯗꯥꯡ ꯑꯗꯨ ꯈꯛꯇꯅꯤ꯫ ꯃꯁꯤꯗ ꯑꯟꯇꯤ ꯈꯣꯏ ꯂꯥꯟꯅ ꯂꯧꯕꯤꯒꯅꯨ꯫ ꯑꯩ ꯃꯥꯏꯊꯤꯔꯦ꯫ ꯑꯁꯨꯛ ꯀꯨꯏꯕ ꯃꯇꯝꯁꯦ ꯏꯆꯥꯒꯤ ꯃꯆꯤꯟꯗꯒꯤ ꯏꯃꯥ ꯍꯥꯏꯅ ꯀꯧꯔꯛꯄ ꯈꯣꯟꯖꯦꯜꯗꯨꯗꯪ ꯇꯥꯒꯗ꯭ꯔꯥ? ꯃꯃꯥ ꯑꯩꯅ ꯑꯁꯨꯛ ꯀꯨꯏꯅ ꯉꯥꯏꯖꯔꯛꯄꯅꯤ, ꯑꯗꯨꯕꯨ ꯑꯁꯨꯛ ꯌꯥꯝꯕ ꯍꯣꯁꯄꯤꯇꯥꯜꯁꯤꯒꯤ ꯃꯤꯌꯥꯝ ꯃꯃꯥꯡꯗ ꯏꯆꯥꯅ ꯃꯤꯀꯨꯞ ꯑꯃꯠꯇꯁꯨ ꯑꯩꯕꯨ ꯃꯃꯥꯅꯤ ꯍꯥꯏꯕ ꯋꯥꯍꯩ ꯑꯃꯠꯇ ꯍꯥꯏꯕꯤꯗ꯭ꯔꯦ꯫ ꯑꯩ ꯃꯥꯏꯊꯤꯔꯦ꯫ ꯑꯗꯨꯕꯨ ꯗꯣꯛꯇꯔ, ꯊꯥꯕꯨꯝ ꯇꯔꯥ ꯅꯥꯎꯄꯨꯗꯨꯅ ꯏꯆꯥꯕꯨ ꯀꯗꯥꯏꯗ ꯀꯔꯤ ꯁꯣꯏꯈꯤꯒꯗꯒꯦ ꯈꯟꯗꯨꯅ ꯈꯨꯌꯥꯅ ꯈꯨꯝ ꯁꯦꯟꯖꯔꯛꯄ ꯏꯆꯥꯒꯤ ꯃꯨꯔꯇꯤ ꯎꯅ ꯎꯅ, ꯏꯆꯥꯒꯤ ꯁꯛꯐꯝ ꯃꯃꯥꯒꯤ ꯃꯃꯥꯡꯗ ꯂꯦꯞꯅ ꯂꯦꯞꯅ, ꯀꯔꯝꯕ ꯃꯃꯥꯅ ꯅꯪꯕꯨ ꯏꯆꯥ ꯅꯠꯇꯦ ꯍꯥꯏꯗꯨꯅ ꯈꯣꯡꯐꯝ ꯍꯟꯗꯨꯅ ꯆꯠꯈꯤꯕ ꯉꯝꯕ ꯌꯥꯎꯕꯒꯦ? ꯑꯩ ꯃꯥꯏꯊꯤꯔꯦ꯫ ꯃꯦꯝꯊꯣꯏꯕꯤ, ꯍꯧꯖꯤꯛꯇꯤ ꯁꯤꯈ꯭ꯔꯕ ꯑꯩꯒꯤ ꯏꯆꯥꯕꯨ ꯅꯪꯒꯤ ꯅꯆꯥꯗꯨꯅꯤ ꯑꯃꯨꯛ ꯍꯤꯡꯒꯠꯂꯦ ꯍꯥꯏꯔꯦ꯫ ꯏꯕꯨꯡꯅ ꯑꯍꯣꯡꯕ ꯇꯝꯕꯅꯤ, ꯅꯪꯅ ꯀꯩꯅꯥꯗꯥꯟ ꯄꯤꯔꯣ꯫ ꯏꯕꯨꯡꯉꯣ ꯅꯤꯡꯊꯦꯝ ꯃꯐꯝꯗ ꯑꯃꯨꯛ ꯁꯤꯟꯅꯈ꯭ꯔꯁꯤ, ꯅꯪ ꯌꯥꯔꯣꯅꯦ꯫ ꯏꯕꯨꯡꯉꯣ, ꯑꯩ ꯀꯅꯥꯗꯁꯨ ꯌꯦꯠꯆꯔꯔꯣꯏ꯫ ꯑꯩꯅ ꯏꯆꯥꯕꯨ ꯏꯆꯥꯅꯤ, ꯏꯆꯥꯅꯤ ꯍꯥꯏꯗꯨꯅ ꯃꯥꯕꯨ ꯁꯨꯝ ꯇꯥꯜꯂꯕꯗꯤ, ꯏꯆꯥꯅ ꯁꯨꯏꯁꯥꯏꯗ ꯇꯧꯗꯨꯅ ꯁꯤꯈꯤꯒꯗꯕ ꯑꯣꯏꯔꯕꯗꯤ, ꯗꯣꯛꯇꯔ, ꯑꯩ ꯆꯤꯟꯗꯒꯤ ꯃꯥꯕꯨ ꯏꯆꯥꯅꯤ ꯍꯥꯏꯕ ꯋꯥꯍꯩꯁꯦ ꯑꯩ ꯀꯩꯗꯧꯉꯩꯗ ꯍꯥꯏꯖꯔꯔꯣꯏ꯫ ꯏꯆꯥꯅ ꯅꯨꯡꯉꯥꯏ ꯌꯥꯏꯐꯅ ꯄꯨꯟꯁꯤ ꯅꯨꯡꯁꯥꯡꯅ ꯂꯦꯟꯕꯗꯣ ꯃꯃꯥ ꯑꯩꯅ ꯂꯥꯞꯅ ꯏꯆꯥꯒꯤ ꯀꯨꯝꯍꯩ ꯌꯦꯡꯖꯕ ꯃꯗꯨꯇꯅꯤ ꯏꯁꯣꯔ ꯃꯥꯅ ꯄꯤꯅꯕꯤꯁꯦ꯫ ꯗꯥꯛꯇꯔ, ꯐꯔꯦ꯫ ꯏꯃꯥꯒꯤ ꯏꯕꯦꯝꯃ꯫ ꯁꯣꯏꯗꯣꯛꯈ꯭ꯔꯦ꯫ ꯏꯃꯥꯒꯤ ꯏꯕꯦꯝꯃ, ꯅꯪ ꯅꯨꯡꯉꯥꯏꯅ ꯄꯥꯜꯂꯨꯀꯣ꯫ ꯗꯣꯛꯇꯔ, ꯍꯧꯖꯤꯛ ꯑꯩꯅ ꯂꯧꯒꯗꯕ ꯐꯤꯔꯦꯞꯁꯤ ꯀꯔꯤꯅꯣ, ꯗꯣꯛꯇꯔ? ꯍꯧꯖꯤꯛ ꯁꯣꯝꯒꯤ ꯂꯣꯏꯅꯕꯤ ꯇꯝꯐꯥꯃꯛꯅꯤ ꯈꯜꯂꯒ ꯃꯍꯥꯛꯄꯨ ꯂꯣꯏꯅꯕꯤꯕ ꯇꯥꯕꯅꯤ꯫ ꯁꯤ ꯅꯠꯇ꯭ꯔꯒꯗꯤ ꯃꯥ ꯃꯃꯩꯊꯪꯗ ꯍꯟꯗꯛ ꯁꯨꯏꯁꯥꯏꯗ ꯑꯦꯇꯦꯝ ꯇꯧꯔꯛꯀꯅꯤ꯫ ꯍꯟꯗꯛꯇꯤ ꯃꯥꯕꯨ ꯀꯅꯥꯅꯁꯨ ꯀꯟꯕ ꯉꯝꯃꯣꯏ꯫ ꯑꯗꯣ ꯁꯣꯝꯒꯤ ꯈꯥꯒꯦꯝꯕ ꯍꯥꯏꯔꯤꯕ ꯃꯤꯁꯛꯁꯤ ꯑꯩꯅ ꯆꯤꯡꯅꯖꯕꯗ ꯑꯣꯕꯖꯥꯔꯚꯦꯁꯟ ꯆꯠꯊꯖꯔꯤꯉꯩꯗ ꯃꯥꯒꯤ ꯋꯥꯔꯤ, ꯃꯥꯒꯤ ꯃꯃꯤꯡ, ꯃꯥꯒꯤ ꯃꯁꯛ ꯎꯕꯃꯛꯇꯗ ꯑꯩꯒꯤ ꯄꯦꯁꯦꯟꯗ ꯐꯥꯎꯈꯤꯕ ꯗ꯭ꯔꯥꯁꯇꯤꯛ ꯆꯦꯟꯖ, ꯁꯗꯟ ꯆꯦꯟꯖ ꯑꯃ ꯃꯉꯣꯟꯗ ꯂꯥꯛꯈꯤꯕ ꯏꯃꯣꯁꯟ ꯐꯤꯂꯤꯡ ꯄꯨꯝꯅꯃꯛꯁꯤ ꯅꯩꯅꯖꯔꯨꯔꯒ ꯈꯥꯒꯦꯝꯕ ꯍꯥꯏꯔꯤꯕ ꯁꯣꯝꯒꯤ IOꯁꯤ, ꯁꯣꯝꯒꯤ ꯂꯣꯏꯅꯕꯤ ꯇꯝꯐꯥ ꯍꯥꯏꯔꯤꯕ ꯃꯤꯁꯛꯁꯤ ꯍꯧꯖꯤꯛ ꯐꯥꯎꯕ ꯃꯥ ꯍꯥꯠꯄ ꯂꯪꯅꯥ ꯂꯪꯖꯤꯟ ꯈꯪꯗ꯭ꯔꯤ ꯍꯥꯏꯅ ꯇꯥꯛꯄꯤꯕꯅꯤꯅ, ꯍꯣꯏ, ꯗꯣꯛꯇꯔ꯫ ꯁꯣꯏꯗꯅ ꯃꯍꯥꯛ ꯑꯣꯏꯒꯗ꯭ꯔꯥ ꯍꯥꯏꯅ ꯆꯤꯡꯅꯖꯩ꯫ ꯗꯣꯛꯇꯔ, ꯁꯤꯒꯤ ꯂꯨꯄꯥ 50 ꯆꯠꯄꯤꯁꯤ ꯑꯩꯅ ꯉꯁꯤꯗꯒꯤ ꯅꯨꯃꯤꯠ 10ꯅꯤꯃꯨꯛꯀꯤ ꯃꯃꯥꯡꯗ ꯑꯩꯒꯤ ꯄꯦꯁꯦꯟꯒꯤ ꯃꯣꯟ ꯃꯈꯥꯗꯒꯤ ꯊꯦꯡꯅꯖꯕꯅꯤ꯫ ꯃꯁꯤꯒꯤ ꯆꯦꯔꯪꯁꯤꯗ ꯑꯩꯅ ꯀꯣꯟꯅ ꯍꯥꯞꯆꯤꯟꯖꯕꯅꯤ꯫ ꯃꯁꯤꯃꯛꯇ ꯑꯍꯥꯡꯕ ꯁꯔꯨꯛꯇ ꯏꯔꯤꯕꯁꯤ ꯎꯕꯤꯒꯅꯤ, ꯈꯥꯒꯦꯝꯕ ꯍꯥꯏꯅ ꯃꯥꯒꯤ ꯃꯈꯨꯠꯃꯛ ꯏ꯫ ꯑꯩꯅ ꯍꯌꯦꯡ ꯐꯣꯔꯦꯟꯁꯤꯛ ꯁꯥꯏꯟꯁꯇ ꯀꯔꯤꯗ ꯊꯥꯔꯒꯁꯨ ꯃꯁꯤꯒꯤ ꯕ꯭ꯂꯨ ꯄ꯭ꯔꯤꯟ ꯂꯧꯕ, ꯐꯤꯡꯒꯔ ꯄ꯭ꯔꯤꯟ ꯂꯧꯕꯒꯤ ꯆꯨꯝꯕ ꯑꯀꯨꯞꯄ ꯋꯥꯔꯤ ꯃꯌꯥꯝ ꯂꯩꯈ꯭ꯔꯦ꯫ ꯃꯤꯍꯥꯠꯄꯁꯤ ꯑꯁꯣꯝꯒꯤ IOꯅꯤ ꯍꯥꯏꯔꯤꯕ ꯈꯥꯒꯦꯝꯕꯁꯤ ꯁꯣꯏꯗꯅ ꯑꯣꯏꯒꯗ꯭ꯔꯥ ꯃꯁꯤ? ꯍꯩ! ꯀꯩꯅꯣ ꯃꯩ ꯃꯨꯠꯂꯤꯁꯦ? ꯍꯩ, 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 ꯏꯃꯥꯔꯖꯦꯟꯁꯤ ꯖꯦꯅꯦꯔꯦꯇꯔ ꯑꯝꯇ ꯊꯥꯗꯣꯛꯑꯣ꯫ ꯍꯩ, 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 ꯃꯩꯗꯤ ꯂꯥꯛꯑꯦꯅꯦ꯫ ꯀꯩꯅꯣ ꯃꯌꯥꯝ ꯂꯥꯡꯅꯔꯤꯁꯤꯕꯣ? ꯍꯩ, ꯀꯩꯅꯣ? ꯍꯩ! ꯀꯅꯥꯅꯣ ꯏꯕꯨꯡꯉꯣꯁꯦ? ꯁꯤ ꯀꯅꯥꯅꯣ ꯌꯦꯡꯁꯤ꯫ ꯍꯥ? ꯃꯁꯥꯁꯤ ꯌꯨ ꯊꯛꯄꯁꯨ ꯃꯥꯜꯂꯤ, ꯌꯨ ꯅꯝ ꯅꯝꯃꯦ꯫ ꯀꯔꯤ? ꯃꯥꯅ ꯃꯩ ꯃꯨꯠꯈꯤꯕ ꯈꯨꯗꯣꯡꯆꯥꯕ ꯂꯧꯔꯒ꯫ ꯍꯦ! ꯊꯣꯏꯕꯤꯅꯥꯎꯒꯤ ꯀꯥꯗ ꯂꯣꯟꯅ ꯆꯪꯉ ꯃꯉꯣꯟꯗ ꯃꯣꯟꯅ ꯅꯝꯃ ꯍꯥꯠꯀꯦ ꯇꯧꯔꯝꯕꯅꯤ꯫ ꯁꯤ ꯈꯨꯠꯂꯥꯏꯁꯤ ꯃꯉꯣꯟꯗ ꯐꯪꯕꯅꯤ꯫ ꯃꯔꯨꯞ, ꯑꯩ ꯂꯩꯁꯤ ꯀꯗꯥꯏꯗꯅꯣ? ꯀꯅꯥꯅꯣ ꯃꯁꯛ ꯈꯪꯗꯕ ꯅꯨꯄꯥ ꯑꯃꯅ ꯑꯩ ꯀꯣꯛꯇ ꯀꯟꯅ ꯊꯥꯔꯒ ꯑꯩ ꯀꯥ ꯑꯃꯗ ꯂꯪꯁꯤꯜꯂꯝꯕꯅꯤ, ꯃꯔꯨꯞ꯫ ꯁꯦꯀ꯭ꯌꯨꯔꯤꯇꯤ, ꯅꯣꯏ ꯃꯌꯥꯝ ꯂꯦꯡꯒꯅꯨ꯫ ꯑꯃ ꯆꯠꯂꯣ, ꯄꯨꯂꯤꯁꯇ ꯄꯥꯎ ꯄꯤꯌꯨ꯫ ꯅꯣꯏ ꯑꯗꯨ ꯂꯩꯌꯨ꯫ ꯅꯪꯅ ꯃꯩ ꯃꯨꯠꯄ ꯈꯨꯗꯣꯡꯆꯥꯕ ꯂꯧꯔꯒ ꯃꯁꯤ ꯅꯪ ꯏꯕꯨꯡꯉꯣ, ꯅꯪ ꯃꯔꯨ ꯌꯥꯝ ꯂꯩ꯫ ꯅꯪꯒꯤ ꯅꯃꯤꯡ ꯑꯃꯗ ꯅꯁꯛ ꯍꯦꯛ ꯎꯕ ꯃꯇꯝ, ꯇꯥꯕ ꯃꯇꯝꯗ ꯑꯩꯒꯤ ꯄꯦꯁꯦꯟꯗ ꯐꯥꯎꯈꯤꯕ ꯗ꯭ꯔꯥꯁꯇꯤꯛ ꯆꯦꯟꯖ ꯃꯗꯨꯅ ꯇꯥꯛꯄꯗꯤ ꯃꯤꯍꯥꯠꯄꯁꯦ ꯅꯍꯥꯛ ꯁꯣꯏꯗꯅ ꯑꯣꯏꯈ꯭ꯔꯦ꯫ ꯑꯩꯉꯣꯟꯗ ꯄ꯭ꯔꯃꯥꯟ ꯂꯩꯇꯕ ꯋꯥ ꯉꯥꯡꯒꯅꯨ꯫ ꯃꯔꯨꯞ, ꯃꯔꯨꯞ, ꯑꯩ ꯌꯥꯝ ꯋꯥꯔꯦ꯫ ꯅꯪꯅ ꯌꯥꯝ ꯅꯨꯡꯁꯤꯅ ꯍꯧꯃꯤꯟꯅꯔꯛꯈꯤꯕ ꯑꯩꯒꯤ ꯅꯨꯡꯁꯤꯕ ꯃꯔꯨꯞꯅꯤ꯫ ꯅꯪꯅ ꯊꯣꯏꯕꯤꯅꯥꯎ ꯃꯣꯟꯅ ꯅꯝꯗꯨꯅ ꯍꯥꯠꯀꯦ ꯇꯧꯔꯝꯕꯒꯤ ꯃꯔꯝ ꯀꯔꯤꯒꯤꯅꯣ? ꯍꯥꯏꯌꯣ, ꯈꯨꯝꯃꯣ꯫ ꯅꯪꯅ ꯊꯣꯏꯕꯤꯅꯥꯎ ꯑꯩ ꯋꯥꯁꯦ ꯅꯪ ꯇꯥꯗꯧꯕ ꯅꯠꯇꯦ꯫ ꯑꯩ ꯌꯥꯝ ꯋꯥꯔꯦ, ꯌꯥꯝ ꯅꯣꯡꯃ ꯅꯨꯃꯤꯠ꯫ ꯑꯩ ꯋꯥꯔꯦ꯫ ꯃꯍꯥꯛꯅ ꯆꯥꯛ ꯀꯧꯏ ꯍꯥꯏꯗꯨꯅ ꯅꯪ ꯆꯥꯛ ꯆꯥꯕ ꯆꯠꯈꯤꯕ ꯅꯠꯇ꯭ꯔꯣ? ꯆꯨꯝꯃꯦ, ꯑꯩ ꯆꯠꯂꯦ꯫ ꯅꯪꯒꯤ ꯄꯨꯟꯁꯤꯗ ꯌꯨ ꯑꯃꯨꯛ ꯐꯥꯎꯕ ꯊꯛꯇꯕ ꯅꯪꯅ ꯃꯍꯥꯛꯅ ꯅꯪꯕꯨ ꯌꯨ ꯄꯤꯊꯛꯑꯒ ꯊꯥꯔꯛꯈꯤ꯫ ꯆꯨꯝꯃꯦ꯫ ꯅꯪꯗꯤ ꯅꯊꯟꯇ ꯅꯈꯣꯡꯅ ꯂꯦꯞꯄ ꯐꯥꯎꯕ ꯉꯝꯗꯅ ꯂꯥꯛꯈꯤ꯫ ꯑꯗꯨꯒ ꯃꯥꯅ ꯅꯪꯕꯨ ꯊꯤꯜꯂꯛꯑꯒ ꯅꯪꯗꯤ ꯅꯤꯡꯉꯥꯏꯗꯅ ꯑꯗꯨꯝ ꯇꯨꯝꯈ꯭ꯔꯦ꯫ ꯑꯗꯨꯒ ꯃꯥꯅ ꯍꯟꯈꯤꯕ ꯁꯥꯔꯒ ꯑꯃꯨꯛ ꯆꯪꯉꯛꯑꯒ ꯃꯥꯅ ꯑꯩꯕꯨ ꯁꯔꯥꯛ ꯇꯝꯅꯕ ꯍꯣꯠꯅꯈꯤ꯫ ꯃꯔꯨꯞ꯫ ꯃꯥꯅ ꯉꯥꯡꯉꯤꯁꯦ ꯑꯔꯥꯟꯕ ꯉꯥꯛꯇꯅꯦ꯫ ꯅꯪꯃꯛꯅ, ꯃꯔꯨꯞ꯫ ꯑꯗꯨꯛ ꯅꯨꯡꯁꯤꯕ ꯃꯔꯨꯞ ꯅꯪꯃꯛꯅ ꯑꯩꯒꯤ ꯄꯨꯟꯁꯤꯗꯁꯨ ꯃꯇꯦꯡ ꯌꯥꯝꯅ ꯄꯥꯡꯕ, ꯑꯗꯨ ꯑꯩꯒꯤ ꯇꯝꯐꯥꯕꯨ ꯅꯪꯒꯤ ꯅꯈꯨꯠꯃꯛꯅ꯫ ꯅꯠꯇꯦ ꯃꯔꯨꯞ, ꯅꯪ ꯑꯩ ꯗꯣꯛꯇꯔ, ꯉꯁꯤ ꯊꯣꯏꯕꯤꯅꯥꯎꯅ ꯍꯥꯏꯔꯤꯕ ꯄꯨꯝꯅꯃꯛ ꯑꯆꯨꯝꯕ ꯑꯁꯦꯡꯕ ꯉꯥꯛꯇꯅꯤ꯫ ꯃꯥꯕꯨ ꯂꯦꯝꯅ ꯁꯨꯇꯥ ꯊꯥꯔꯣꯏ꯫ ꯑꯩ ꯍꯣꯁꯄꯤꯇꯥꯜ ꯍꯥꯏꯁꯦ ꯃꯤ ꯍꯥꯠꯐꯝ ꯅꯠꯇꯦ, ꯃꯤ ꯀꯟꯐꯝꯅꯤꯅꯦ, ꯏꯅꯥꯎꯆꯥ꯫ ꯑꯥꯏꯟꯒꯤ ꯐꯪꯐꯝ ꯊꯣꯛꯄ ꯃꯥꯒꯤ ꯗꯟꯗꯤ ꯄꯨꯂꯤꯁꯇ ꯁꯤꯟꯅꯈ꯭ꯔꯒ ꯃꯔꯥꯜ ꯐꯪꯖꯅꯤ꯫ ꯑꯩꯈꯣꯏ ꯑꯁꯨꯛ ꯌꯥꯝꯕ ꯁꯥꯈꯤ ꯁꯥꯄꯣꯟ ꯑꯩꯈꯣꯏ ꯃꯌꯥꯝ ꯂꯩꯔꯤꯁꯤꯗꯤ꯫ ꯑꯗꯨꯒ ꯁꯨ ꯃꯊꯛꯇ ꯃꯥꯒꯤ ꯃꯀꯣꯛꯇ ꯀꯔꯝꯕ ꯑꯍꯦꯟꯕ ꯁꯤꯡꯂꯤ, ꯃꯤꯑꯣꯏꯕꯒꯤ ꯅꯠꯇꯕ ꯀꯔꯝꯕ ꯁꯥꯒꯤ ꯁꯤꯡꯂꯤ ꯌꯥꯎꯒꯦꯁꯦ ꯑꯩꯈꯣꯏ ꯇ꯭ꯔꯤꯠꯃꯦꯟ ꯑꯝꯇ ꯆꯠꯊꯖꯒꯦ꯫ ꯑꯦ, ꯁꯦꯀ꯭ꯌꯨꯔꯤꯇꯤ, ꯅꯣꯏ ꯁꯤ ꯑꯃꯨꯛ ꯂꯧꯊꯣꯛꯂꯣ꯫ ꯆꯠꯂꯣ꯫ ꯍꯥꯏ, ꯆꯠꯂꯣ꯫ ꯀꯔꯤ ꯍꯥꯏꯅꯤꯡꯉꯤ? ꯍꯥꯏꯌꯨ꯫ ꯗꯣꯛꯇꯔ, ꯑꯩꯉꯣꯟꯗ ꯀꯟꯕꯤꯌꯣ, ꯌꯥꯝ ꯋꯥꯔꯦ꯫ ꯗꯗꯥ꯫ ꯆꯠꯂꯁꯦ꯫ ꯑꯩ ꯌꯨꯝꯗ ꯄꯨꯕꯤꯔꯣ, ꯑꯩ ꯌꯥꯝ ꯋꯥꯔꯦ꯫ ꯃꯥꯅꯦ, ꯅꯪꯁꯦ ꯑꯩꯒꯤ ꯇꯝꯐꯥꯅꯦ꯫ ꯅꯪꯗꯤ ꯑꯩꯒꯤ ꯊꯋꯥꯏꯒꯤ ꯊꯋꯥꯏꯅꯦ꯫ ꯑꯩꯒꯤ ꯊꯋꯥꯏꯒꯤ ꯊꯋꯥꯏ꯫ ꯆꯤꯡꯁꯥꯡꯕ, ꯑꯩ ꯅꯪꯒꯤ ꯅꯐꯝꯗ ꯀꯔꯤꯒꯨꯝꯕ ꯑꯝꯇ ꯍꯥꯏꯖꯒꯦ꯫ ꯑꯟꯇꯤꯒ ꯅꯪꯒꯅ ꯊꯣꯏꯕꯤꯅꯥꯎꯒꯤꯗꯃꯛꯇ ꯋꯥꯖꯈꯤꯕ ꯅꯈꯣꯏꯒꯤ ꯊꯃꯣꯏꯒꯤ ꯃꯩꯆꯥꯛ ꯄꯨꯝꯅꯃꯛ ꯑꯩ ꯈꯪꯖꯩ꯫ ꯑꯗꯨꯕꯨ ꯑꯩꯗꯤ ꯇꯝꯐꯥꯅꯦ, ꯗꯥ ꯅꯤꯡꯊꯦꯝꯕꯒꯤ ꯇꯝꯐꯥ꯫ ꯃꯄꯣꯛ ꯃꯄꯣꯛ ꯈꯨꯗꯤꯡꯗ ꯅꯪꯁꯨ ꯅꯪꯒꯤ ꯊꯣꯏꯕꯤꯅꯥꯎꯗꯨꯒ ꯊꯨꯡꯅꯕ ꯉꯝꯕ ꯑꯣꯏꯕꯤꯌꯨꯀꯣ꯫ ꯃꯔꯨꯞ, ꯑꯩ ꯉꯁꯤꯗꯤ ꯋꯥꯐꯝ ꯑꯝꯇ ꯍꯥꯏꯖꯒꯦ꯫ ꯑꯩꯒꯤ ꯋꯥꯁꯤ ꯅꯈꯣꯏ ꯑꯅꯤꯅ ꯑꯃꯨꯛꯇꯪꯗꯤ ꯌꯥꯕꯤꯌꯨꯀꯣ, ꯃꯔꯨꯞ꯫ ꯍꯥꯏꯕꯤꯌꯨ, ꯃꯔꯨꯞ꯫ ꯈꯨꯗꯣꯞꯁꯦ ꯑꯩꯅ ꯑꯩꯒꯤ ꯊꯋꯥꯏꯃꯛꯅꯤ ꯍꯥꯏꯗꯨꯅ ꯈꯟꯖꯈꯤꯗꯦ꯫ ꯑꯩꯒꯤ ꯊꯣꯏꯕꯤꯅꯥꯎꯒꯤ ꯈꯨꯠꯁꯥꯗ ꯁꯤꯖꯒꯦ ꯈꯟꯗꯨꯅ ꯑꯩꯅ ꯁꯥꯖꯈꯤꯕꯅꯤ꯫ ꯑꯗꯨꯕꯨ ꯂꯥꯏꯕꯛ ꯊꯤꯕ ꯊꯧꯗꯣꯛ ꯑꯃꯗꯒꯤ ꯃꯉꯣꯟꯗ ꯁꯤꯖꯕꯗꯤ ꯅꯪꯈꯤꯗ꯭ꯔꯦ꯫ ꯊꯋꯥꯏ ꯑꯣꯏꯕꯤ ꯃꯍꯥꯛꯅ ꯃꯤꯠꯃꯥꯡꯁꯤꯗ ꯂꯦꯞꯅ ꯂꯦꯞꯅ ꯑꯩꯒꯤ ꯃꯤꯠꯁꯤꯅ ꯎꯅ ꯎꯅ ꯃꯍꯥꯛꯇꯤ ꯅꯪꯒꯤ ꯇꯝꯐꯥ ꯑꯣꯏꯅ ꯑꯗꯨꯝ ꯂꯩꯈ꯭ꯔꯒꯅꯤꯀꯣ꯫ ꯆꯤꯡꯁꯥꯡꯕ꯫ ꯑꯗꯨꯕꯨ ꯃꯥꯒꯤꯗꯃꯛꯇ ꯇꯝꯈ꯭ꯔꯕ ꯈꯨꯗꯣꯞꯁꯤꯃꯇꯪꯗꯤ ꯃꯔꯨꯞꯅ ꯇꯝꯐꯥꯒꯤ ꯈꯨꯠꯁꯥꯗ ꯁꯤꯕꯤꯌꯨꯀꯣ꯫ ꯍꯧꯖꯤꯛꯇꯤ ꯈꯨꯗꯣꯞꯁꯤꯒꯤ ꯆꯅꯐꯝ ꯑꯩꯒꯤ ꯏꯐꯝꯗ ꯂꯩꯇ꯭ꯔꯦ꯫ ꯍꯧꯖꯤꯛ ꯂꯣꯏꯖꯔꯦ꯫ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟ, ꯃꯤꯌꯥꯝꯅ ꯏꯃꯥ ꯍꯥꯏꯔ ꯈꯪꯅꯕ ꯂꯤꯂꯥ ꯀꯥꯡꯂꯨꯞ ꯑꯁꯤꯅ ꯁꯥꯟꯅꯕ ꯊꯋꯥꯏꯒꯤ ꯊꯋꯥꯏ 46ꯁꯨꯕ ꯑꯣꯜ ꯃꯅꯤꯄꯨꯔ ꯁꯨꯃꯥꯡ ꯂꯤꯂꯥ ꯐꯦꯁꯇꯤꯚꯦꯜꯒꯤ ꯑꯊꯣꯏ ꯑꯍꯦꯟ ꯇꯥꯟꯅꯕꯗ ꯑꯅꯤꯁꯨꯕ ꯃꯅꯥ ꯐꯪꯈ꯭ꯔꯕ ꯂꯤꯂꯥ ꯑꯁꯤ ꯃꯤꯌꯥꯝꯅ ꯃꯤꯠꯌꯦꯡ ꯇꯥꯕꯤꯈ꯭ꯔꯦ꯫ ꯏꯇꯥ ꯆꯥꯟꯅꯕꯤꯈꯣꯏ, ꯏꯔꯣꯜꯅꯨꯡꯗ ꯀꯨꯝꯗꯨꯅ ꯊꯝꯅꯥ ꯊꯝꯕꯥꯜ ꯃꯔꯛꯇ ꯁꯥꯟꯅꯔꯨꯁꯤ ꯍꯥꯏꯃꯤ ꯏꯇꯥꯈꯣꯏ꯫ ꯁꯥꯟꯅꯔꯨꯁꯦ, ꯁꯥꯟꯅꯔꯨꯁꯦ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯊꯋꯥꯏꯒꯤ ꯊꯋꯥꯏ꯫ ꯂꯤꯂꯥ ꯑꯁꯤꯕꯨ ꯁꯥꯟꯅꯕꯤꯔꯤꯕꯁꯤꯡ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯃꯤꯀꯨꯞ ꯈꯔꯒꯤ ꯇꯨꯡꯗ ꯂꯥꯟꯊꯣꯛꯆꯒꯅꯤ ꯍꯦꯜꯂꯣ ꯇꯥꯕꯤꯅꯤꯡꯕ ꯂꯥꯏꯚ ꯐꯣꯟ ꯏꯟ ꯄ꯭ꯔꯣꯒ꯭ꯔꯥꯝ꯫ ꯊꯧꯔꯝ ꯑꯁꯤꯗ ꯃꯌꯥꯝ ꯄꯨꯟꯅ ꯑꯃꯨꯛ ꯁꯔꯨꯛ ꯌꯥꯃꯤꯟꯅꯁꯤ꯫ ꯊꯧꯗ ꯀꯠꯀꯅꯤ ꯍꯥꯏꯅ ꯑꯌꯨꯛ ꯌꯦꯟꯗꯥ ꯉꯟꯕꯗꯒꯤ ꯆꯠꯈ꯭ꯔꯒ ꯃꯣꯡꯕ ꯌꯥꯆꯪꯂꯛꯄ ꯋꯥꯡꯂꯦꯟ ꯑꯁꯤꯗ ꯇꯧꯔꯛꯂꯤꯕ ꯃꯇꯧ ꯑꯁꯤꯕꯨ ꯀꯔꯤ ꯃꯇꯧ ꯀꯧꯕꯒꯦꯅꯦ ꯏꯁꯥꯕꯤ? ꯁꯤ ꯄꯨꯡꯌꯥꯏ ꯆꯕꯨꯛ ꯂꯣꯜꯂꯛꯄ ꯃꯤꯆꯤꯛ ꯃꯤꯔꯥꯎꯈꯣꯜ ꯇꯥꯗ꯭ꯔꯕ ꯋꯥꯡꯂꯦꯟ ꯑꯁꯤꯗ ꯏꯇꯣꯝꯇ ꯀꯔꯝꯅ ꯂꯩꯀꯥꯏ ꯄꯝꯕꯥꯜ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯍꯤꯌꯥꯏ Dental and Aesthetic Clinic, near Thoubal ꯊꯣꯡ꯫ ꯃꯐꯝ ꯑꯁꯤꯗ ꯂꯩꯔꯤꯕ ꯍꯤꯌꯥꯏ ꯗꯦꯟꯇꯦꯜ ꯑꯦꯟ ꯑꯦꯁꯊꯦꯇꯤꯛ ꯀ꯭ꯂꯤꯅꯤꯛ ꯑꯁꯤꯒꯤ ꯑꯍꯥꯟꯕ ꯑꯦꯅꯤꯚꯔꯁꯔꯤꯒꯤ ꯐ꯭ꯔꯤ ꯗꯦꯟꯇꯦꯜ ꯀꯦꯝꯞ ꯑꯃ ꯂꯥꯛꯂꯤꯕ ꯑꯣꯛꯇꯣꯕꯔꯒꯤ ꯇꯥꯡ 10ꯗꯒꯤꯅ ꯅꯣꯕꯦꯝꯕꯔꯒꯤ 10 ꯐꯥꯎꯕꯗ ꯄꯥꯡꯊꯣꯛꯆꯒꯗꯧꯔꯤ꯫ ꯑꯣꯛꯇꯣꯕꯔꯒꯤ 10ꯗꯒꯤꯅ ꯅꯣꯕꯦꯝꯕꯔ 10 ꯐꯥꯎꯕꯒꯤ ꯃꯅꯨꯡ ꯑꯁꯤꯗ ꯅꯣꯝꯗꯨꯅ ꯂꯩꯕ ꯌꯥ ꯐꯥꯎꯕ ꯁꯦꯜ ꯑꯃꯠꯇ ꯂꯧꯗꯅ ꯁꯠꯇꯣꯛꯄ ꯌꯥꯒꯅꯤ꯫ ꯃꯁꯤ ꯈꯛꯇ ꯅꯠꯇꯅ ꯃꯐꯝ ꯑꯁꯤꯗ ꯍꯥꯏꯗ꯭ꯔꯥ ꯐꯦꯁꯤꯌꯦꯜ, ꯎꯔꯤꯡ, ꯃꯥꯏꯍꯤꯡ ꯊꯥꯡꯕ, ꯃꯥꯏ ꯈꯨꯏꯕ, ꯀꯨꯆꯨ ꯉꯧꯊꯣꯛꯍꯟꯕ, ꯃꯤꯊꯨꯞ ꯍꯥꯞꯄ, ꯅꯥꯇꯣꯟ ꯁꯦꯝꯕꯅꯆꯤꯡꯕ ꯈꯨꯗꯣꯡꯆꯥꯕꯁꯤꯡ 20%ꯗ ꯑꯣꯐꯔꯁꯨ ꯇꯧꯖꯔꯤ꯫ ꯄꯟꯖꯔꯤꯕ ꯑꯁꯤꯒꯤ ꯈꯨꯗꯣꯡꯆꯥꯕ ꯑꯃꯗꯤ ꯃꯈꯥꯗ ꯄꯤꯖꯔꯤꯕ ꯃꯣꯕꯥꯏꯜ ꯅꯝꯕꯔ ꯑꯁꯤꯗ ꯗꯥꯏꯃꯟ ꯇꯤꯚꯤ ꯅꯠꯇ꯭ꯔꯒ ꯋꯥꯍꯣꯡ ꯔꯦꯗꯤꯑꯣ ꯍꯥꯏꯅ ꯏꯔꯒ ꯇꯤꯀꯦꯠ ꯕꯨꯛ ꯇꯧꯕꯤꯌꯨ꯫ ꯃꯣꯕꯥꯏꯜ ꯅꯝꯕꯔ 7005044426, ꯑꯃꯨꯛꯀ ꯍꯟꯅ 7005044426꯫ ꯄꯟꯖꯔꯤꯕ ꯅꯝꯕꯔ ꯑꯁꯤꯗ ꯑꯗꯣꯝꯅ ꯃꯦꯁꯦꯖ ꯑꯃꯇꯪ ꯊꯥꯖꯤꯜꯂꯒ ꯈꯨꯗꯣꯡꯆꯥꯕꯁꯤ ꯂꯧꯕꯤꯌꯨ꯫ ꯍꯤꯌꯥꯏ ꯗꯦꯟꯇꯦꯜ ꯑꯦꯟ ꯑꯦꯁꯊꯦꯇꯤꯛ ꯀ꯭ꯂꯤꯅꯤꯛ, ꯊꯧꯕꯥꯜ ꯊꯣꯡꯈꯣꯡ꯫